ꯑꯥꯔꯖꯨꯟꯒꯤ ꯃꯁꯥꯁꯦ ꯑꯁꯨꯝ ꯑꯁꯨꯝ ꯆꯣꯛꯊꯔꯛꯄ ꯂꯦꯞꯇ꯭ꯔꯤꯕꯅꯤ꯫ ꯑꯗꯨꯕꯨ ꯆꯣꯛꯊꯔꯕꯁꯨ ꯆꯣꯛꯊꯅ ꯍꯟꯕ ꯂꯩꯇꯅ ꯅꯨꯄꯥꯁꯤꯒ ꯐꯨꯅꯅꯕꯒꯤꯗꯃꯛꯇ ꯁꯦꯝ ꯁꯥꯗꯨꯅ ꯂꯩꯈ꯭ꯔꯦ꯫ ꯃꯤꯍꯥꯠꯄ ꯅꯨꯄꯥꯁꯤꯅ ꯃꯉꯣꯟꯗ ꯐꯨꯅꯅꯕꯒꯤꯗꯃꯛꯇ ꯆꯪꯁꯤꯜꯂꯛꯏ, ꯑꯗꯨꯕꯨ ꯍꯟꯗꯛꯇꯤ ꯑꯥꯔꯖꯨꯟꯅ ꯃꯥꯕꯨ ꯌꯥꯝꯅ ꯇꯝꯊꯤꯅ ꯐꯨꯈ꯭ꯔꯦ꯫ ꯈꯨꯇꯨꯝ ꯆꯦꯠꯅ ꯇꯥꯁꯤꯜꯂꯕ ꯃꯇꯨꯡꯗ ꯃꯃꯥꯏꯗ ꯌꯥꯝꯅ ꯀꯟꯅ ꯊꯤꯟꯕꯗꯒꯤ ꯅꯨꯄꯥꯁꯤ ꯂꯩꯃꯥꯏꯗ ꯋꯥꯟꯊꯗꯨꯅ ꯇꯥꯔꯒ ꯂꯩ꯫ ꯃꯁꯤꯒꯤ ꯃꯇꯨꯡꯗ ꯑꯥꯔꯖꯨꯟꯅ ꯒꯥꯔꯤꯔꯣꯝꯗ ꯆꯪꯁꯤꯜꯂꯛꯇꯨꯅ ꯍꯥꯠꯅꯕꯒꯤꯗꯃꯛꯇ ꯄꯨꯔꯛꯂꯤꯕ ꯅꯨꯄꯤ ꯑꯁꯤꯒꯤ ꯃꯈꯣꯡꯗ ꯄꯨꯜꯂꯤꯕ ꯊꯧꯔꯤ ꯑꯁꯤꯕꯨ ꯍꯤꯛꯇꯣꯛꯄꯤꯔꯦ꯫ ꯑꯗꯨꯒ ꯃꯥꯅ ꯌꯦꯡꯊꯣꯔꯛꯄ ꯃꯇꯝꯗꯗꯤ ꯂꯩꯃꯥꯏꯗ ꯋꯥꯟꯊꯗꯨꯅ ꯇꯥꯍꯧꯕ ꯃꯤꯍꯥꯠꯄ ꯅꯨꯄꯥ ꯑꯗꯨ ꯂꯩꯔꯝꯗ꯭ꯔꯦ꯫ ꯃꯁꯤꯗꯒꯤ ꯃꯥꯅ ꯉꯛꯇꯨꯅ ꯌꯦꯡꯂꯒ ꯂꯩꯔꯤꯉꯩ ꯃꯥꯒꯤ ꯄꯨꯛꯇ ꯌꯨꯗꯨꯅ ꯂꯩꯔꯤꯕ ꯊꯥꯡ ꯁꯨꯔꯤꯁꯤ ꯈꯪꯍꯧꯗꯅ ꯁꯠꯇꯣꯛꯈꯤ꯫ ꯍꯧꯖꯤꯛꯇꯤ ꯃꯥꯒꯤ ꯑꯁꯣꯛꯄ ꯑꯁꯤꯗꯒꯤ ꯏ ꯀꯌꯥ ꯑꯃ ꯍꯩꯊꯔꯛꯂꯦ꯫ ꯃꯁꯤꯗꯒꯤ ꯑꯥꯔꯖꯨꯟ ꯑꯁꯤ ꯃꯀꯣꯛ ꯉꯥꯎꯔꯛꯇꯨꯅ ꯂꯦꯞꯂꯝꯕꯗꯒꯤ ꯒ꯭ꯌꯥꯟ ꯃꯥꯡꯗꯨꯅ ꯂꯩꯃꯥꯏꯗ ꯍꯥꯏꯊꯔꯒ ꯇꯥꯈ꯭ꯔꯦ꯫ ꯃꯤꯍꯥꯠꯄ ꯅꯨꯄꯥꯁꯤꯅ ꯋꯥꯟꯊꯔꯒ ꯇꯥꯗꯨꯅ ꯂꯩꯔꯤꯕ ꯑꯥꯔꯖꯨꯟꯒꯤ ꯍꯛꯆꯥꯡ ꯑꯁꯤꯕꯨ ꯆꯤꯡꯗꯨꯅ ꯄꯨꯔꯒ ꯃꯥꯒꯤ ꯒꯥꯔꯤ ꯃꯅꯨꯡꯗ ꯍꯥꯞꯆꯤꯟꯈ꯭ꯔꯦ꯫ ꯑꯗꯨꯒ ꯇꯥꯟꯖꯥꯁꯤꯗ ꯃꯥꯅ ꯀꯅꯥꯒꯨꯝꯕ ꯑꯃꯒꯁꯨ ꯀꯣꯜ ꯇꯧꯅꯗꯨꯅ ꯋꯥꯔꯤ ꯁꯥꯟꯅꯔꯤ꯫ ꯃꯥꯅ ꯍꯥꯏꯔꯤ, "ꯂꯝꯕꯤꯗ ꯑꯩꯉꯣꯟꯗ ꯑꯦꯇꯦꯛ ꯇꯧꯁꯤꯜꯂꯛꯄ ꯂꯤꯟ ꯑꯃ ꯊꯦꯡꯅꯕꯗꯒꯤ ꯑꯩꯒꯤ ꯊꯕꯛꯁꯦ ꯈꯔ ꯊꯦꯡꯗꯣꯛꯈ꯭ꯔꯦ꯫ ꯑꯗꯨꯕꯨ ꯃꯥꯕꯨꯁꯨ ꯑꯩꯅ ꯍꯥꯠꯇꯣꯛꯂꯦ꯫ ꯑꯗꯨꯅ ꯄꯨꯡ 1-2ꯒꯤ ꯃꯅꯨꯡꯗ ꯁꯣꯏꯗꯅꯃꯛꯀꯤ ꯌꯧꯔꯛꯂꯒꯅꯤ꯫" ꯃꯇꯧ ꯑꯁꯨꯝꯅ ꯑꯥꯔꯖꯨꯟꯒꯤ ꯍꯛꯆꯥꯡꯁꯤꯁꯨ ꯍꯥꯞꯆꯤꯜꯂꯕ ꯃꯇꯨꯡꯗ ꯃꯥꯒꯤ ꯒꯥꯔꯤꯁꯤ ꯊꯧꯗꯨꯅ ꯆꯠꯈ꯭ꯔꯦ꯫ ꯃꯊꯪꯒꯤ ꯁꯤꯟꯗꯅ CTK ꯍꯥꯏꯔꯤꯕ ꯋꯦꯕꯁꯥꯏꯠ ꯑꯁꯤꯕꯨ ꯆꯂꯥꯏꯔꯤꯕ ꯐꯤꯂꯝ ꯑꯁꯤꯒꯤ ꯃꯦꯟ ꯚꯤꯂꯦꯟ ꯑꯣꯏꯔꯤꯕ ꯁꯛꯈꯪꯗꯕ ꯅꯨꯄꯥ ꯑꯁꯤ ꯎꯠꯂꯛꯏ꯫ ꯑꯗꯨꯕꯨ ꯃꯥꯒꯤ ꯃꯥꯏꯊꯣꯡ ꯑꯁꯤꯗꯤ ꯎꯠꯊꯣꯛꯄ ꯅꯠꯇꯦ꯫ ꯃꯥꯒꯤ ꯂꯩꯐꯝ ꯀꯦꯝ ꯑꯣꯏꯅ ꯍꯥꯡꯗꯣꯛꯇꯨꯅ ꯂꯩꯔꯤꯕ ꯃꯐꯝ ꯑꯁꯤ ꯇꯝꯊꯤꯔꯕ ꯍꯨꯏꯁꯤꯡꯅ ꯉꯥꯛꯍꯟꯗꯨꯅ ꯊꯝꯂꯤꯕꯅꯤ꯫ ꯃꯥꯒꯤ ꯀꯥ ꯃꯅꯨꯡꯗ ꯆꯪꯁꯤꯜꯂꯛꯄ ꯃꯇꯝꯗ ꯃꯤꯑꯣꯏ ꯀꯌꯥ ꯑꯃꯒꯤ ꯀꯛꯊꯠꯂꯕ ꯍꯛꯆꯥꯡ ꯀꯌꯥꯠꯁꯤꯡ ꯃꯇꯨꯞ ꯃꯇꯨꯞ ꯇꯥꯗꯨꯅ ꯂꯩꯔꯤꯕꯁꯤꯁꯨ ꯎꯕ ꯐꯪꯉꯤ꯫ ꯀꯥ ꯃꯅꯨꯡꯗ ꯆꯪꯁꯤꯜꯂꯛꯇꯨꯅ ꯃꯥꯒꯤ ꯀꯝꯄ꯭ꯌꯨꯇꯔ ꯑꯁꯤꯗ ꯌꯦꯡꯂꯤ꯫ ꯃꯁꯤꯗ ꯎꯔꯤꯕꯁꯤ ꯃꯈꯣꯏꯒꯤ CTK ꯍꯥꯏꯔꯤꯕ ꯋꯦꯕꯁꯥꯏꯠ ꯑꯁꯤꯗ ꯊꯥꯒꯠꯂꯛꯄ ꯃꯤ ꯍꯥꯠꯄꯒꯤ ꯚꯤꯗꯤꯑꯣꯁꯤꯡ ꯑꯁꯤꯅꯤ꯫ ꯍꯧꯖꯤꯛ ꯃꯥꯅ ꯌꯦꯡꯂꯛꯄꯗ ꯑꯥꯔꯖꯨꯟꯅ ꯃꯤ ꯍꯥꯠꯂꯒ ꯊꯥꯒꯠꯂꯛꯄꯒꯤ ꯚꯤꯗꯤꯑꯣ ꯑꯁꯤ ꯎꯕ ꯐꯪꯂꯦ꯫ ꯃꯁꯤꯗꯒꯤ ꯑꯥꯔꯖꯨꯟꯕꯨꯁꯨ ꯃꯈꯣꯏꯒꯤ ꯇꯤꯝꯗ ꯖꯣꯏꯟ ꯇꯧꯍꯜꯂꯦ꯫ "Welcome to the dark world" ꯍꯥꯏꯅ ꯏꯕꯒ ꯂꯣꯏꯅꯅ ꯃꯤ ꯍꯥꯠꯄꯒꯤ ꯚꯤꯗꯤꯑꯣ ꯊꯥꯒꯠꯂꯛꯂꯤꯕꯁꯤꯡ ꯑꯁꯤꯕꯨ ꯃꯥꯅ ꯇꯔꯥꯝꯅ ꯑꯣꯛꯂꯤ꯫ ꯅꯥꯀꯜ ꯑꯃꯗꯅ ꯃꯤ ꯍꯥꯠꯄ ꯅꯨꯄꯥꯁꯤꯅ ꯒꯥꯔꯤ ꯊꯧꯗꯨꯅ ꯂꯥꯛꯂꯤꯕꯅꯤ꯫ ꯇꯥꯟꯖꯥꯁꯤꯗ ꯑꯉꯛꯄ ꯊꯧꯗꯣꯛ ꯑꯃ ꯎꯔꯦ, ꯃꯗꯨꯗꯤ ꯉꯁꯥꯏꯗꯒꯤ ꯋꯥꯟꯊꯗꯨꯅ ꯂꯩꯔꯤꯕ ꯑꯥꯔꯖꯨꯟ ꯑꯁꯤꯗꯤ ꯇꯧꯁꯤꯟꯅꯕ ꯑꯣꯏꯔꯝꯂꯦ꯫ ꯃꯥꯒꯤ ꯗꯥꯛꯇꯔꯅ ꯏꯔꯛꯈꯤꯕ ꯇꯦꯕ꯭ꯂꯦꯠ ꯑꯁꯤꯕꯨ ꯃꯥꯅ ꯆꯥꯁꯤꯜꯂꯤ꯫ ꯑꯁꯨꯝꯅ ꯃꯤꯍꯥꯠꯄ ꯅꯨꯄꯥꯁꯤꯅ ꯒꯥꯔꯤ ꯊꯧꯗꯨꯅ ꯃꯐꯝ ꯑꯃꯗ ꯑꯃꯨꯛ ꯆꯪꯁꯤꯜꯂꯛꯂꯦ꯫ ꯅꯨꯄꯤ ꯑꯁꯤꯕꯨ ꯌꯥꯟꯗꯨꯅ ꯊꯝꯂꯒ ꯍꯥꯠꯅꯅꯕꯒꯤꯗꯃꯛꯇ ꯍꯣꯠꯅꯔꯤꯕꯅꯤ꯫ ꯑꯗꯨꯒ ꯑꯥꯔꯖꯨꯟ ꯑꯁꯤꯗꯤ ꯃꯥꯅ ꯁꯤꯔꯦ ꯍꯥꯏꯅ ꯈꯟꯗꯨꯅ ꯂꯩꯔꯤꯕꯅꯤ꯫ ꯅꯨꯄꯥꯁꯤꯅ ꯑꯥꯔꯖꯨꯟꯕꯨꯁꯨ ꯌꯥꯟꯈꯠꯇꯨꯅ ꯊꯝꯅꯅꯕꯒꯤꯗꯃꯛꯇ ꯃꯈꯣꯡꯗ ꯊꯧꯔꯤ ꯀꯤꯅꯅꯕꯒꯤꯗꯃꯛꯇ ꯍꯣꯠꯅꯔꯤ꯫ ꯑꯗꯨꯒꯗꯤ ꯈꯪꯍꯧꯗꯅ ꯑꯥꯔꯖꯨꯟꯅ ꯅꯨꯄꯥꯁꯤꯒꯤ ꯆꯔꯝꯗ ꯊꯥꯡꯅ ꯊꯤꯟꯈ꯭ꯔꯦ꯫ ꯑꯥꯔꯖꯨꯟꯅ ꯍꯥꯏꯔꯤ, "ꯂꯤꯟ ꯑꯃꯕꯨ ꯍꯥꯠꯂꯕꯗꯤ ꯁꯤꯔꯕꯔꯥ ꯁꯤꯗ꯭ꯔꯤꯕꯔꯥ ꯍꯥꯏꯗꯨꯅ ꯂꯥꯞꯇꯛꯅ ꯐꯖꯅ ꯆꯦꯛ ꯇꯧꯊꯣꯛꯀꯗꯕꯅꯤ꯫ ꯃꯗꯨ ꯅꯠꯇꯗꯨꯅ ꯁꯤꯔꯝꯂꯅꯤ ꯈꯟꯗꯨꯅ ꯃꯃꯩꯗ ꯆꯤꯡꯈꯠꯇꯨꯅ ꯁꯥꯟꯅꯔꯨꯕ ꯇꯥꯔꯕꯗꯤ ꯅꯉꯣꯟꯗ ꯑꯃꯨꯛ ꯆꯤꯛꯇꯨꯅ ꯁꯤꯕ ꯍꯥꯏꯕꯁꯤꯗꯤ ꯁꯣꯏꯗ꯭ꯔꯕꯅꯤ꯫" ꯃꯤꯍꯥꯠꯄ ꯅꯨꯄꯥꯁꯤ ꯃꯈꯣꯡ ꯐ꯭ꯔꯤꯡ ꯐ꯭ꯔꯤꯡ ꯀꯥꯎꯗꯨꯅ ꯂꯩꯔꯝꯂꯒ ꯃꯍꯥꯛ ꯁꯤꯔꯦ꯫ ꯃꯁꯤꯒꯤ ꯃꯇꯨꯡꯗ ꯑꯥꯔꯖꯨꯟꯅ ꯄꯨꯂꯤꯁꯁꯤꯡ ꯂꯥꯛꯅꯅꯕꯒꯤꯗꯃꯛꯇ ꯄꯥꯎ ꯄꯤꯈꯤꯕꯗꯒꯤ ꯃꯐꯝꯁꯤꯗ ꯌꯥꯝꯂꯕ ꯄꯨꯂꯤꯁꯁꯤꯡ ꯊꯣꯝꯖꯤꯟꯅꯔꯛꯂꯦ꯫ ꯍꯥꯠꯅꯅꯕꯒꯤꯗꯃꯛꯇ ꯌꯥꯟꯗꯨꯅ ꯊꯝꯂꯝꯕ ꯅꯨꯄꯤ ꯑꯁꯤꯕꯨꯁꯨ ꯃꯥꯅ ꯊꯥꯗꯣꯛꯄꯤꯔꯦ꯫ ꯑꯗꯨꯒ ꯑꯥꯔꯖꯨꯟꯒꯤ ꯃꯁꯥ ꯑꯁꯤꯗꯤ ꯆꯣꯛꯊꯃꯟꯕꯗꯒꯤ ꯂꯦꯞꯄ ꯉꯝꯗꯅ ꯃꯥ ꯐꯝꯗꯨꯅ ꯂꯩꯔꯤ꯫ ꯇꯥꯟꯖꯥꯁꯤꯗ ꯃꯥꯒꯤ ꯃꯅꯥꯛꯇ ꯕꯔꯁꯥꯒꯤ ꯇꯤꯝ ꯆꯦꯟꯁꯤꯜꯂꯛꯇꯨꯅ ꯃꯇꯦꯡ ꯄꯥꯡꯂꯤ꯫ ꯃꯊꯪꯒꯤ ꯁꯤꯟꯗꯅ ꯊꯥꯡꯅ ꯊꯤꯟꯈꯤꯕꯗꯒꯤ ꯁꯣꯛꯂꯕ ꯑꯥꯔꯖꯨꯟꯕꯨ ꯗꯥꯛꯇꯔꯁꯤꯡꯅ ꯂꯥꯌꯦꯡꯂꯤ꯫ ꯃꯁꯤꯒꯤ ꯃꯇꯨꯡꯗ ꯃꯥꯅ ꯃꯤꯀꯞ ꯊꯣꯛꯂꯛꯄ ꯃꯇꯝꯗ ꯃꯅꯥꯛꯃꯛꯇꯗ ꯃꯥꯒꯤ ꯃꯄꯥ ꯐꯝꯗꯨꯅ ꯂꯩꯔꯝꯃꯤ꯫ ꯇꯥꯟꯖꯥꯁꯤꯗ ꯃꯥꯒꯤ ꯈꯨꯠ ꯇꯤꯡꯊꯣꯔꯛꯏ꯫ ꯃꯄꯥꯅ ꯃꯥꯒꯤ ꯈꯨꯠ ꯑꯁꯤꯗ ꯄꯥꯏꯔꯨꯕ ꯃꯇꯝꯗ ꯀꯟꯊꯠꯇꯨꯅ ꯍꯥꯏꯔꯛꯏ, "ꯂꯦꯞꯇꯣꯞ ꯄꯤꯔꯛꯎ" ꯍꯥꯏꯕꯅꯤ꯫ ꯂꯦꯞꯇꯣꯞ ꯑꯁꯤ ꯍꯥꯡꯗꯣꯛꯇꯨꯅ ꯌꯦꯡꯂꯨꯕ ꯃꯇꯝꯗꯗꯤ "Welcome to the dark world" ꯍꯥꯏꯅ ꯊꯥꯕꯒ ꯂꯣꯏꯅꯅ ꯃꯥꯕꯨ ꯃꯈꯣꯏꯒꯤ ꯇꯤꯝ ꯃꯦꯝꯕꯔꯁꯤꯡꯗ ꯖꯣꯏꯟ ꯇꯧꯕꯒꯤ ꯑꯌꯥꯕ ꯄꯤꯗꯨꯅ ꯂꯩꯔꯝꯕꯁꯤ ꯎꯕꯗ ꯃꯥꯗꯤ ꯍꯔꯥꯎꯕꯗ ꯂꯣꯏꯈ꯭ꯔꯦ꯫ ꯃꯊꯪꯒꯤ ꯁꯤꯟꯗꯅ ꯑꯥꯔꯖꯨꯟ ꯑꯣꯐꯤꯁꯇ ꯂꯩꯔꯤꯉꯩ ꯃꯥꯒꯤ ꯂꯦꯞꯇꯣꯞ ꯑꯁꯤꯗ ꯅꯣꯇꯤꯐꯤꯀꯦꯁꯟ ꯑꯃ ꯂꯥꯛꯈꯤꯕꯒꯤ ꯃꯈꯣꯜ ꯇꯥꯔꯦ꯫ ꯃꯁꯤꯗꯒꯤ ꯃꯥꯅ ꯌꯦꯡꯂꯨꯕ ꯃꯇꯝꯗꯗꯤ ꯑꯉꯛꯄ ꯊꯧꯗꯣꯛ ꯑꯃ ꯎꯔꯦ꯫ ꯃꯗꯨꯗꯤ ꯃꯈꯣꯏꯒꯤ ꯇꯤꯝ ꯄꯨꯟꯒꯗꯧꯔꯤꯕ ꯃꯐꯝ ꯑꯁꯤꯗ ꯃꯥꯕꯨꯁꯨ ꯂꯥꯛꯅꯅꯕꯒꯤꯗꯃꯛꯇ ꯏꯟꯚꯥꯏꯠ ꯇꯧꯔꯛꯄ ꯑꯣꯏꯔꯝꯂꯦ꯫ ꯃꯁꯤꯒꯤ ꯃꯇꯨꯡꯗ ꯃꯥꯅ ADGP ꯅꯥꯒꯦꯁꯣꯔ ꯔꯥꯎꯗ ꯍꯥꯏꯔꯤ, "ꯁꯥꯔ, ꯃꯈꯣꯏꯒꯤ ꯇꯤꯝ ꯑꯁꯤ ꯆꯍꯤ ꯑꯃꯒꯤ ꯃꯅꯨꯡꯗ ꯑꯃꯨꯛꯈꯛꯇꯪ ꯄꯨꯟꯕꯅꯤ꯫ ꯑꯔꯨꯅꯥꯏ ꯑꯦꯛꯁꯄ꯭ꯔꯦꯁ ꯍꯥꯏꯔꯤꯕ ꯇ꯭ꯔꯦꯟ ꯑꯁꯤꯗ ꯇꯣꯡꯂꯒ ꯑꯔꯨꯅꯥꯆꯜ ꯄ꯭ꯔꯗꯦꯁꯇ ꯍꯌꯦꯡꯃꯛ ꯂꯥꯛꯅꯅꯕꯒꯤꯗꯃꯛꯇ ꯑꯩꯉꯣꯟꯗ ꯍꯥꯏꯔꯛꯂꯤ꯫ ꯅꯍꯥꯔꯂꯒꯟ ꯔꯦꯜꯋꯦ ꯁ꯭ꯇꯦꯁꯟ ꯍꯦꯛ ꯌꯧꯕꯒ ꯕꯁ ꯁ꯭ꯇꯣꯞ ꯑꯃꯗ ꯃꯈꯣꯏꯒꯤ ꯃꯤꯁꯤꯡ ꯂꯥꯛꯄ ꯉꯥꯏꯗꯨꯅ ꯂꯩꯒꯗꯕꯅꯤ ꯍꯥꯏ꯫ ꯃꯐꯝ ꯑꯗꯨꯗꯒꯤ ꯑꯩꯕꯨ ꯀꯗꯥꯏꯗ ꯄꯨꯈꯤꯒꯗꯕꯅꯣ ꯍꯥꯏꯕꯁꯤꯗꯤ ꯍꯧꯖꯤꯛ ꯐꯥꯎꯕꯗꯗꯤ ꯑꯩꯅ ꯈꯪꯗ꯭ꯔꯤ꯫" ꯑꯗꯨꯒ ꯃꯥꯅ ꯃꯈꯥ ꯇꯥꯔꯤ, "ꯇꯝꯊꯤꯔꯕ ꯀ꯭ꯔꯥꯏꯝ ꯇꯧꯔꯤꯕ ꯃꯤꯑꯣꯏꯁꯤꯡ ꯑꯁꯤꯕꯨ ꯐꯥꯅꯅꯕꯒꯤꯗꯃꯛꯇꯗꯤ ꯃꯁꯤꯒꯤ ꯂꯝꯕꯤꯁꯤ ꯅꯠꯇꯅ ꯑꯇꯩ ꯑꯃꯠꯇ ꯂꯩꯇ꯭ꯔꯕꯅꯤ ꯁꯥꯔ꯫ ꯑꯗꯨꯅ ꯃꯁꯤꯒꯤ ꯈꯨꯗꯣꯡꯆꯥꯕ ꯑꯁꯤ ꯀꯩꯗꯧꯅꯨꯡꯗ ꯃꯥꯡꯍꯜꯂꯣꯏꯗꯕꯅꯤ꯫" ꯅꯥꯒꯦꯁꯣꯔꯅ ꯍꯪꯂꯛꯏ, "ꯑꯩꯅ ꯉꯛꯂꯤꯕ ꯋꯥꯐꯝꯗꯤ ꯃꯇꯧ ꯀꯔꯝꯅ ꯅꯪꯅ ꯃꯈꯣꯏꯒꯤ ꯇꯤꯝ ꯃꯦꯝꯕꯔꯁꯤꯡꯒꯤ ꯃꯔꯛꯇ ꯖꯣꯏꯟ ꯇꯧꯕ ꯉꯝꯂꯤꯕꯅꯣ?" ꯃꯁꯤꯗꯒꯤ ꯑꯥꯔꯖꯨꯟ ꯑꯁꯤ ꯄꯥꯎꯈꯨꯝ ꯄꯤꯕ ꯉꯝꯗ꯭ꯔꯦ꯫ ꯑꯗꯨꯒ ꯐꯝꯊꯔꯒ ꯃꯥꯅ ꯇꯞꯊꯅ ꯍꯥꯏꯔꯛꯏ, "ꯁꯥꯔ, ꯑꯣꯏꯔꯤꯕ ꯁꯤꯆꯨꯋꯦꯁꯟ ꯑꯁꯤꯒꯤ ꯃꯔꯝꯗ ꯌꯥꯝꯅ ꯃꯨꯟꯅ ꯚꯥꯞ ꯇꯥꯕꯤꯌꯨ꯫ ꯃꯁꯤꯒꯤ ꯇꯥꯟꯖꯥꯁꯤꯗ ꯑꯩꯕꯨ ꯊꯥꯕꯤꯗꯕ ꯇꯥꯔꯕꯗꯤ ꯃꯈꯣꯏꯕꯨ ꯐꯥꯅꯅꯕ ꯍꯣꯠꯅꯔꯤꯕꯁꯦ ꯈꯨꯠꯇꯒꯤ ꯁꯣꯏꯗꯅ ꯅꯥꯟꯊꯣꯛꯈ꯭ꯔꯒꯅꯤ꯫" ꯅꯥꯒꯦꯁꯣꯔ ꯔꯥꯎꯅ, "ꯅꯪꯅ ꯀꯦꯁ ꯑꯁꯤꯒꯤ ꯃꯔꯝꯗ ꯑꯗꯨꯛ ꯌꯥꯝꯅ ꯊꯋꯥꯏ ꯌꯥꯎꯔꯤꯕꯁꯤꯕꯨ ꯀꯔꯤꯒꯤꯅꯣ? ꯅꯪꯒꯤ ꯂꯅꯥꯏ ꯑꯣꯏꯕ ꯃꯑꯣꯡꯗ ꯅꯨꯡꯉꯥꯏꯅꯗꯕ ꯂꯩꯕ ꯌꯥꯎꯕ꯭ꯔꯥ?" ꯑꯥꯔꯖꯨꯟꯅ ꯈꯨꯝꯂꯛꯏ, "ꯃꯈꯣꯏꯁꯤꯡ ꯑꯁꯦ ꯀ꯭ꯔꯤꯃꯤꯅꯦꯜ ꯉꯥꯛꯇꯅꯤ ꯁꯥꯔ꯫ ꯃꯈꯣꯏꯕꯨ ꯖꯦꯜꯗ ꯐꯥꯖꯤꯟꯗꯨꯅ ꯉꯧꯔꯒ ꯊꯝꯒꯗꯕꯅꯤ꯫ ꯑꯁꯨꯛ ꯇꯝꯊꯤꯕ ꯀ꯭ꯔꯥꯏꯝ ꯇꯧꯔꯤꯕ ꯃꯈꯣꯏꯅ ꯀꯔꯤꯒꯤꯗꯃꯛꯇ ꯐ꯭ꯔꯤ ꯑꯣꯏꯅ ꯃꯌꯥꯝ ꯃꯔꯛꯇ ꯆꯠꯊꯣꯛ ꯆꯠꯁꯤꯟ ꯇꯧꯍꯟꯗꯨꯅ ꯊꯝꯒꯗꯧꯔꯤꯕꯅꯣ? ꯃꯈꯣꯏꯕꯨ ꯐꯥꯕ ꯍꯥꯏꯕꯁꯤꯗꯤ ꯄꯨꯂꯤꯁ ꯑꯩꯈꯣꯏꯒꯤ ꯏꯊꯧꯅꯤ꯫ ꯃꯁꯤꯗ ꯂꯅꯥꯏ ꯅꯨꯡꯉꯥꯏꯅꯗꯕꯒꯤ ꯋꯥꯐꯝ ꯍꯥꯏꯕ ꯑꯃꯨꯛ ꯂꯩꯐꯝ ꯊꯣꯛꯇꯦ꯫ ꯃꯁꯤꯒꯤ ꯋꯥꯐꯝ ꯑꯁꯤꯒꯤꯗꯃꯛꯇꯗꯤ ꯄꯨꯂꯤꯁ ꯑꯃ ꯑꯣꯏꯕ ꯍꯥꯏꯕꯁꯤꯗꯒꯤ ꯍꯦꯟꯅ ꯃꯇꯤꯛ ꯆꯥꯕ ꯂꯩꯇ꯭ꯔꯕꯅꯤ꯫" ꯃꯁꯤꯗ ꯅꯥꯒꯦꯁꯣꯔ ꯔꯥꯎꯅ, "ꯅꯪꯅ ꯍꯥꯏꯔꯤꯕ ꯋꯥꯐꯝ ꯑꯗꯨꯃꯛ ADGP Rajan ꯍꯥꯏꯔꯤꯕ ꯅꯨꯄꯥꯗꯨꯅꯁꯨ ꯍꯥꯏꯔꯝꯃꯤ꯫ ꯍꯥꯏꯕꯗꯤ ꯅꯪꯒꯤ ꯄꯨꯄꯨ ꯑꯣꯏꯔꯤꯕ ADGP Rajan ꯁꯔꯀꯥꯔ ꯍꯥꯏꯔꯤꯕꯗꯨꯅꯤ꯫ ꯑꯁꯦꯡꯃꯛꯀꯤ ꯑꯣꯏꯅ ꯅꯪꯒꯤ ꯂꯅꯥꯏ ꯅꯨꯡꯉꯥꯏꯅꯗꯕꯗꯤ ꯂꯩꯇꯦꯀꯣ?" ꯃꯁꯤꯗ ꯑꯥꯔꯖꯨꯟꯅ, "ꯁꯥꯔ, ꯑꯩꯉꯣꯟꯗ ꯊꯥꯖꯕꯤꯌꯨ꯫ ꯃꯁꯤꯗ ꯂꯅꯥꯏ ꯅꯨꯡꯉꯥꯏꯅꯗꯕꯒꯤ ꯋꯥꯐꯝ ꯑꯃꯠꯇ ꯂꯩꯇꯦ꯫" ꯅꯥꯒꯦꯁꯣꯔ ꯔꯥꯎꯅ, "ꯐꯔꯦ, ꯑꯗꯨ ꯑꯣꯏꯔꯒꯗꯤ ꯃꯤꯁꯟ ꯑꯁꯤ ꯆꯪꯅꯅꯕꯒꯤꯗꯃꯛꯇ ꯑꯩꯅ ꯑꯌꯥꯕ ꯄꯤꯔꯕꯅꯤ꯫ ꯀꯣꯚꯔ ꯑꯣꯄꯔꯦꯁꯟꯒꯤ ꯃꯑꯣꯡꯗ ꯃꯤꯁꯟ ꯑꯁꯤ ꯆꯪꯒꯗꯕꯅꯤ꯫ ꯑꯔꯨꯅꯥꯆꯜ ꯄ꯭ꯔꯗꯦꯁ ꯍꯥꯏꯕꯁꯤ ꯕꯣꯔꯗꯔ ꯁ꯭ꯇꯦꯠ ꯑꯃꯅꯤ, ꯍꯥꯟꯅꯗꯒꯤꯁꯨ ꯇꯦꯟꯁꯟꯗ ꯂꯩꯔꯤꯕꯅꯤ꯫ ꯃꯔꯝ ꯑꯗꯨꯅ ꯌꯥꯔꯤꯕꯃꯈꯩ ꯋꯥꯐꯝ ꯑꯁꯤꯕꯨ ꯄꯥꯛꯊꯣꯛ ꯆꯥꯎꯊꯣꯛꯍꯜꯂꯛꯀꯅꯨ꯫ ꯑꯩꯒꯤ ꯑꯣꯐꯤꯁꯥꯔ ꯑꯃꯁꯨ ꯅꯈꯣꯏꯒꯤ ꯃꯔꯛꯇ ꯁꯣꯏꯗꯅꯃꯛꯀꯤ ꯊꯥꯔꯛꯀꯅꯤ꯫ ꯍꯦꯛ ꯄꯨꯡꯖꯥ ꯈꯨꯗꯤꯡꯒꯤ ꯏꯟꯐꯣꯔꯃꯦꯁꯟ ꯑꯗꯣ ꯃꯥꯅ ꯑꯩꯉꯣꯟꯗ ꯑꯞꯗꯦꯠ ꯄꯤꯔꯛꯀꯅꯤ꯫ ꯃꯊꯪꯒꯤ ꯁꯤꯟꯗꯅ ꯑꯥꯔꯖꯨꯟꯒꯤ ꯇꯤꯝ ꯑꯁꯤ ꯑꯔꯨꯅꯥꯆꯜ ꯄ꯭ꯔꯗꯦꯁ ꯆꯠꯅꯅꯕꯒꯤꯗꯃꯛꯇ ꯑꯔꯨꯅꯥꯏ ꯑꯦꯛꯁꯄ꯭ꯔꯦꯁ ꯍꯥꯏꯔꯤꯕ ꯇ꯭ꯔꯦꯟ ꯁ꯭ꯇꯦꯁꯟ ꯑꯁꯤꯗ ꯂꯥꯛꯇꯨꯅ ꯂꯩꯔꯦ꯫ ꯇꯥꯟꯖꯥꯁꯤꯗ ADGP ꯅꯥꯒꯦꯁꯣꯔ ꯔꯥꯎꯁꯨ ꯃꯈꯣꯏꯒꯤ ꯃꯅꯥꯛꯇ ꯂꯥꯛꯂꯤ꯫ ꯑꯗꯨꯒꯗꯤ ꯍꯧꯖꯤꯛ ꯑꯥꯔꯖꯨꯟꯅ ꯌꯦꯡꯊꯣꯔꯛꯄ ꯃꯇꯝꯗ ꯃꯉꯣꯟꯗ ꯁꯥꯊꯤꯅ ꯉꯛꯄ ꯊꯧꯗꯣꯛ ꯑꯃꯁꯨ ꯎꯔꯦ꯫ ꯃꯃꯥꯡꯗ ꯅꯥꯒꯦꯁꯣꯔ ꯔꯥꯎꯅ ꯍꯥꯏꯈꯤꯕ ꯃꯥꯒꯤ ꯑꯣꯐꯤꯁꯥꯔ ꯑꯃꯅ ꯑꯩꯈꯣꯏꯒꯤ ꯅꯔꯛꯇ ꯂꯥꯛꯍꯟꯒꯅꯤ ꯍꯥꯏꯈꯤꯕꯗꯣ ꯑꯇꯩ ꯀꯅꯥꯁꯨ ꯑꯣꯏꯔꯝꯗ꯭ꯔꯦ꯫ ꯅꯍꯥꯟꯗꯒꯤ ꯑꯥꯔꯖꯨꯟꯒ ꯅꯨꯡꯁꯤꯅꯔꯤꯕꯤ ꯃ꯭ꯔꯤꯗꯨꯂꯥ ꯑꯁꯤ ꯑꯣꯏꯔꯝꯂꯦ꯫ ꯃꯁꯤ ꯎꯕꯗ ꯑꯥꯔꯖꯨꯟ ꯑꯁꯤꯗꯤ ꯉꯛꯄꯗ ꯂꯣꯏꯈ꯭ꯔꯦ꯫ ꯅꯥꯒꯦꯁꯣꯔꯅ ꯆꯪꯁꯤꯜꯂꯛꯇꯨꯅ ꯍꯥꯏꯔꯛꯏ, "ꯑꯥꯔꯖꯨꯟ, ꯃꯍꯥꯛ ꯑꯁꯦ ꯅꯧꯅ ꯔꯤꯀ꯭ꯔꯨꯠ ꯇꯧꯕꯗ ꯉꯥꯏꯔꯤꯕ ASP ꯃ꯭ꯔꯤꯗꯨꯂꯥ꯫" ꯃꯁꯤ ꯍꯥꯏꯕꯒ ꯂꯣꯏꯅꯅ ꯑꯃꯅ ꯑꯃꯕꯨ ꯃꯁꯛ ꯈꯪꯅꯅꯕꯒꯤꯗꯃꯛꯇ ꯐꯣꯡꯗꯣꯛꯂꯤ꯫ ꯃ꯭ꯔꯤꯗꯨꯂꯥꯅ "ꯁꯥꯔ" ꯍꯥꯏꯗꯨꯅ ꯁꯦꯂꯨꯠ ꯀꯠꯂꯤ꯫ ꯑꯗꯨꯕꯨ ꯑꯥꯔꯖꯨꯟꯅꯗꯤ ꯃꯉꯣꯟꯗ ꯁꯥꯎꯅꯤꯡꯕ ꯃꯤꯠꯌꯦꯡ ꯑꯃꯗ ꯌꯦꯡꯂꯤ꯫ ꯅꯥꯒꯦꯁꯣꯔꯅ ꯍꯥꯏꯔꯛꯏ, "ꯅꯈꯣꯏꯒꯤ ꯔꯤꯄꯣꯔꯠ ꯈꯨꯗꯤꯡꯃꯛ ꯃꯥꯅ ꯑꯩꯉꯣꯟꯗ ꯄꯤꯔꯛꯀꯅꯤ꯫ ꯃꯍꯥꯛꯁꯤ ꯌꯥꯝꯅ ꯄꯨꯛꯆꯦꯜ ꯁꯦꯡꯕ, ꯊꯥꯖꯅꯤꯡꯉꯥꯏ ꯑꯣꯏꯕ ꯃꯤꯁꯛ ꯑꯃꯅꯤ꯫" ꯑꯁꯨꯝꯅ ꯍꯥꯏꯔꯛꯄꯗ ꯑꯥꯔꯖꯨꯟꯒꯤ ꯊꯃꯣꯏꯗꯗꯤ ꯍꯦꯟꯅ ꯍꯦꯟꯅ ꯁꯥꯎꯅꯤꯡꯕ ꯄꯣꯛꯈ꯭ꯔꯦ꯫ ꯃꯁꯤꯒꯤ ꯃꯇꯨꯡꯗ ꯃꯈꯣꯏ ꯇ꯭ꯔꯦꯟ ꯇꯣꯡꯗꯨꯅ ꯂꯥꯛꯂꯤ꯫ ꯇ꯭ꯔꯦꯟ ꯃꯅꯨꯡ ꯑꯁꯤꯗꯁꯨ ꯑꯥꯔꯖꯨꯟꯅ ꯃ꯭ꯔꯤꯗꯨꯂꯥꯗ ꯃꯨꯟꯅ ꯌꯦꯡꯂꯒ ꯂꯩ꯫ ꯑꯗꯨꯕꯨ ꯃ꯭ꯔꯤꯗꯨꯂꯥꯅꯗꯤ ꯃꯉꯣꯟꯗ ꯌꯦꯡꯕ ꯉꯝꯗꯕꯗꯒꯤ ꯃꯃꯥꯏ ꯂꯨꯛꯊꯗꯨꯅ ꯏꯀꯥꯏꯕ ꯈꯥꯡꯗꯨꯅ ꯂꯩ꯫ ꯃꯇꯧ ꯑꯁꯨꯝꯅ ꯇ꯭ꯔꯦꯟ ꯑꯁꯤ ꯑꯁꯨꯝ ꯑꯁꯨꯝ ꯂꯥꯛꯄꯅ ꯅꯣꯔꯠ ꯏꯁꯇꯔꯟ ꯔꯤꯖꯟ ꯌꯧꯁꯤꯜꯂꯛꯂꯦ꯫ ꯅꯨꯃꯤꯗꯥꯡꯒꯤ ꯃꯇꯝ ꯑꯁꯤꯗ ꯑꯥꯔꯖꯨꯟꯅ ꯍꯥꯏꯔꯤ, "ꯑꯩꯈꯣꯏꯒꯤ ꯇꯤꯝ ꯃꯦꯝꯕꯔꯁꯤꯡ ꯄꯨꯟꯁꯤꯟꯗꯨꯅ ꯑꯃꯠꯇ ꯂꯩꯔꯣꯏꯁꯤ꯫ ꯇ꯭ꯔꯦꯟ ꯑꯁꯤꯒꯤ ꯑꯇꯣꯞꯄ ꯀꯝꯄꯥꯔꯠꯃꯦꯟꯠꯁꯤꯡꯗ ꯆꯠ ꯆꯠꯇꯨꯅ ꯇꯣꯈꯥꯏ ꯇꯣꯈꯥꯏ ꯂꯩꯅꯒꯗꯕꯅꯤ꯫ ꯅꯍꯥꯔꯂꯒꯟ ꯍꯥꯏꯔꯤꯕ ꯁ꯭ꯇꯦꯁꯟ ꯑꯗꯨ ꯍꯦꯛ ꯌꯧꯕꯒ ꯑꯩꯅ ꯀꯨꯝꯊꯒꯅꯤ꯫ ꯑꯗꯨꯒ ꯅꯈꯣꯏꯁꯨ ꯑꯩꯒꯤ ꯇꯨꯡ ꯏꯟꯅꯗꯨꯅ ꯂꯣꯠꯅ ꯂꯥꯛꯅꯒꯗꯕꯅꯤ꯫ ꯃꯐꯝ ꯑꯗꯨ ꯍꯦꯛ ꯌꯧꯕꯒ ꯑꯩꯒꯤ ꯐꯣꯟ ꯑꯃꯗꯤ ꯋꯥꯂꯦꯠꯅꯆꯤꯡꯕ ꯗꯁꯕꯤꯟ ꯃꯅꯨꯡꯗ ꯊꯥꯗꯅꯕꯒꯤꯗꯃꯛꯇ ꯃꯈꯣꯏꯅ ꯏꯟꯁꯇ꯭ꯔꯛꯁꯟ ꯄꯤꯔꯛꯏ꯫ ꯃꯗꯨꯅ ꯇꯥꯛꯄꯗꯤ ꯑꯩꯒ ꯅꯈꯣꯏꯒꯁꯤ ꯄꯥꯎ ꯑꯃꯠꯇ ꯐꯥꯎꯅꯕ ꯉꯝꯂꯔꯣꯏ꯫ ꯇ꯭ꯔꯦꯟ ꯁ꯭ꯇꯦꯁꯟ ꯑꯗꯨꯗꯒꯤ ꯀꯤꯂꯣꯃꯤꯇꯔ 1ꯃꯨꯛ ꯆꯠꯂꯕ ꯃꯇꯨꯡꯗ ꯃꯈꯣꯏꯒꯤ ꯒꯥꯔꯤꯅ ꯑꯩꯕꯨ ꯄꯤꯛꯑꯞ ꯇꯧꯒꯗꯕꯅꯤ ꯍꯥꯏ꯫ ꯃꯐꯝ ꯑꯗꯨꯗꯒꯤ ꯃꯤꯇꯔ 500ꯃꯨꯛ ꯂꯥꯞꯅ ꯑꯩꯅ ꯅꯈꯣꯏꯒꯤꯗꯃꯛꯇ ꯒꯥꯔꯤꯁꯤꯡ ꯑꯦꯔꯦꯟꯖ ꯇꯧꯗꯨꯅ ꯊꯝꯈ꯭ꯔꯕꯅꯤ꯫ ꯒꯥꯔꯤ ꯑꯗꯣ ꯄꯨꯔꯥ ꯑꯣꯏꯅ ꯑꯃꯨꯕ ꯃꯆꯨꯗ ꯀꯥꯝꯕꯅꯤ, ꯑꯗꯨꯒ ꯍꯦꯗꯂꯥꯏꯠꯁꯨ ꯃꯊꯧ ꯑꯃꯠꯇ ꯇꯧꯔꯣꯏ꯫ ꯅꯨꯃꯤꯗꯥꯡꯒꯤ ꯃꯇꯝ ꯑꯗꯨꯗ ꯀꯅꯥꯃꯠꯇꯅ ꯅꯈꯣꯏꯕꯨ ꯎꯕ ꯐꯪꯂꯣꯏ꯫ ꯈꯔ ꯂꯥꯞꯇꯛꯅ ꯑꯩꯒꯤ ꯇꯨꯡ ꯅꯈꯣꯏꯅ ꯏꯟꯅꯒꯗꯕꯅꯤ꯫ ꯑꯩꯕꯨ ꯄꯨꯗꯨꯅ ꯆꯠꯈ꯭ꯔꯤꯕ ꯂꯣꯀꯦꯁꯟ ꯑꯗꯨ ꯅꯈꯣꯏꯅ ꯈꯪꯖꯤꯟꯅꯕ ꯍꯣꯠꯅꯒꯗꯕꯅꯤ꯫ ꯃꯈꯣꯏꯅ ꯂꯩꯔꯤꯕ ꯃꯐꯝꯁꯤꯡ ꯑꯃꯗꯤ ꯇꯧꯔꯤꯕ ꯊꯧꯑꯣꯡꯁꯤꯡ ꯂꯣꯏꯅ ꯈꯪꯗꯣꯛꯂꯕ ꯃꯇꯨꯡꯗ ꯂꯣꯀꯦꯜ ꯄꯨꯂꯤꯁꯁꯤꯡꯕꯨ ꯊꯕꯛꯇ ꯁꯤꯖꯤꯟꯅꯒꯗꯕꯅꯤ꯫ ꯑꯩꯅ ꯍꯥꯏꯔꯤꯕꯁꯤꯡ ꯑꯁꯤꯗ ꯅꯈꯣꯏꯅ ꯆꯃꯝꯅꯕ ꯀꯔꯤ ꯂꯩꯔꯤ? ꯀꯔꯤ ꯀꯣꯏꯁꯟꯁꯤꯡ ꯍꯪꯅꯤꯡꯂꯤꯕꯅꯣ?" ꯃꯁꯤꯗ ꯇꯤꯝ ꯃꯦꯝꯕꯔꯁꯤꯡ ꯑꯁꯤꯅ ꯍꯪꯅꯤꯡꯉꯥꯏ ꯀꯣꯏꯁꯟ ꯑꯃꯠꯇ ꯂꯩꯇ꯭ꯔꯦ ꯍꯥꯏꯗꯨꯅ ꯐꯣꯡꯗꯣꯛꯂꯤ꯫ ꯃꯁꯤꯒꯤ ꯃꯇꯨꯡꯗ ꯃꯈꯣꯏꯁꯤꯡ ꯑꯁꯤꯕꯨ ꯇ꯭ꯔꯦꯟꯒꯤ ꯑꯇꯣꯞꯄ ꯀꯥꯁꯤꯡꯗ ꯆꯥꯏꯊꯣꯛꯇꯨꯅ ꯂꯩꯅꯅꯕꯒꯤꯗꯃꯛꯇ ꯊꯥꯗꯣꯛꯈ꯭ꯔꯦ꯫ ꯇꯥꯟꯖꯥꯁꯤꯗ ꯃ꯭ꯔꯤꯗꯨꯂꯥ ꯑꯃꯗꯤ ꯑꯥꯔꯖꯨꯟ ꯃꯈꯣꯏ ꯑꯅꯤ ꯈꯛꯇ ꯉꯥꯏꯍꯧꯔꯦ꯫ ꯃ꯭ꯔꯤꯗꯨꯂꯥꯁꯨ ꯊꯣꯛꯈꯤꯅꯕꯒꯤꯗꯃꯛꯇ ꯍꯧꯒꯠꯂꯛꯏ꯫ ꯑꯗꯨꯕꯨ ꯃꯥꯅ ꯑꯃꯨꯛ ꯑꯣꯟꯁꯤꯜꯂꯛꯇꯨꯅ ꯇꯞꯅ ꯍꯥꯏꯔꯛꯏ, "ꯑꯩꯈꯣꯏ ꯑꯅꯤ ꯃꯤꯅꯤꯠ 2 ꯈꯛꯇꯪ ꯑꯣꯏꯔꯕꯁꯨ ꯋꯥꯔꯤ ꯁꯥꯟꯅꯕ ꯌꯥꯔꯣꯏꯗ꯭ꯔꯥ?" ꯃꯁꯤꯗ ꯑꯥꯔꯖꯨꯟꯅ ꯃꯉꯣꯟꯗ ꯃꯨꯟꯅ ꯌꯦꯡꯂꯒ ꯈꯨꯝꯂꯛꯏ, "ꯌꯥꯔꯣꯏ꯫" ꯃ꯭ꯔꯤꯗꯨꯂꯥ ꯑꯁꯤ ꯋꯥꯈꯜ ꯅꯨꯡꯉꯥꯏꯇꯅ ꯃꯐꯝꯁꯤꯗꯒꯤ ꯊꯣꯛꯈ꯭ꯔꯦ꯫ ꯑꯗꯨꯕꯨ ꯃ꯭ꯔꯤꯗꯨꯂꯥ ꯑꯁꯤ ꯑꯥꯔꯖꯨꯟꯒꯤ ꯃꯅꯥꯛꯇ ꯑꯃꯨꯛ ꯆꯪꯁꯤꯜꯂꯛꯂꯦ꯫ ꯑꯔꯖꯨꯟꯅ ꯃꯐꯝꯁꯤꯗꯒꯤ ꯊꯣꯛꯈꯤꯒꯦ ꯇꯧꯏ, ꯑꯗꯨꯕꯨ ꯃ꯭ꯔꯤꯗꯨꯂꯥꯅ ꯃꯥꯒꯤ ꯐꯨꯔꯤꯠꯇ ꯄꯥꯏꯗꯨꯅ ꯊꯝꯂꯒ ꯍꯥꯏꯔꯛꯏ, "ꯀꯔꯤꯒꯨꯝꯕ ꯅꯪꯅ ꯍꯦꯛ ꯂꯦꯡꯕ ꯇꯥꯔꯕꯗꯤ ꯃꯈꯥꯗ ꯏꯟꯊꯈꯤꯒꯅꯤ꯫" ꯈꯣꯟꯖꯦꯜ ꯅꯤꯛꯇꯨꯅ ꯍꯥꯏꯔꯛꯏ, "ꯁꯨꯞꯅꯒꯤ ꯃꯤꯅꯤꯠ 2ꯈꯛꯀꯤ ꯃꯇꯝ ꯈꯛꯇꯅꯤ ꯅꯪꯉꯣꯟꯗꯒꯤ ꯅꯤꯖꯔꯤꯕꯁꯤ꯫" ꯑꯔꯖꯨꯟꯅ, "ꯑꯦꯗꯤꯖꯤꯄꯤ ꯅꯥꯒꯦꯁꯣꯔ ꯔꯥꯎꯅ ꯑꯩꯒꯤ ꯇꯨꯡ ꯏꯟꯅꯗꯨꯅ ꯑꯔꯣꯟꯕ ꯈꯨꯗꯤꯡꯃꯛ ꯈꯪꯗꯣꯛꯅꯕꯒꯤꯗꯃꯛꯇ ꯅꯪꯅ ꯑꯩꯒꯤ ꯅꯥꯛꯇ ꯂꯥꯛꯈꯤꯕ ꯅꯠꯇ꯭ꯔꯥ? ꯖꯩꯄꯨꯔꯗ ꯂꯥꯛꯈꯤꯕꯗꯨꯁꯨ ꯃꯗꯨꯒꯤ ꯑꯣꯏꯔꯝꯒꯅꯤ꯫ ꯑꯗꯨꯒ ꯏꯃꯥꯒꯤ ꯁꯦꯝꯖꯤꯟꯕ ꯚꯤꯗꯤꯑꯣꯗꯨꯁꯨ ꯅꯪꯅ ꯑꯩꯉꯣꯟꯗ ꯅꯝꯊꯥꯛ ꯇꯧꯕ ꯌꯥꯅꯕ ꯃꯣꯏꯊꯦꯝ ꯇꯧꯕ ꯅꯠꯇ꯭ꯔꯥ?" ꯃ꯭ꯔꯤꯗꯨꯂꯥꯅ, "ꯍꯥꯏꯔꯤꯕ ꯋꯥꯐꯝꯁꯤꯡ ꯑꯗꯣ ꯅꯪꯅ ꯈꯟꯖꯕꯒꯤ ꯋꯥꯅꯤ, ꯑꯁꯦꯡꯕꯗꯤ ꯃꯗꯨ ꯅꯠꯇꯦ꯫" ꯃꯁꯤ ꯍꯥꯏꯔꯗꯨꯅ ꯃꯃꯥꯡꯗ ꯊꯣꯛꯈ꯭ꯔꯕ ꯋꯥꯔꯤ ꯑꯃ ꯂꯤꯔꯛꯂꯦ꯫ ꯃ꯭ꯔꯤꯗꯨꯂꯥꯅ ꯍꯥꯏꯔꯤ, "ꯅꯪꯒ ꯅꯨꯡꯁꯤꯅꯗ꯭ꯔꯤꯉꯩ ꯆꯍꯤ 4ꯒꯤ ꯃꯃꯥꯡꯗ ꯅꯪꯒ ꯑꯩꯒꯁꯤ ꯊꯦꯡꯅꯈ꯭ꯔꯕꯅꯤ꯫ ꯅꯣꯡꯃ ꯑꯩꯒꯤ ꯏꯆꯦꯒ ꯂꯣꯏꯅꯅ ꯕꯥꯏꯖꯦꯛꯀꯤ ꯁꯃꯨꯗ꯭ꯔ ꯃꯄꯥꯟꯗ ꯆꯠꯇꯨꯅ ꯂꯩꯔꯤꯉꯩ, ꯃꯣꯇꯣꯔ ꯁꯥꯏꯀꯜ ꯊꯧꯗꯨꯅ ꯂꯥꯛꯄ ꯃꯤꯑꯣꯏ ꯑꯅꯤꯅ ꯏꯆꯦꯗ ꯀꯔꯦꯝꯅꯗꯨꯅ ꯃꯊꯣꯡ ꯆꯥꯗꯕ ꯊꯕꯛꯁꯤꯡ ꯇꯧꯔꯛꯈꯤꯕꯅꯤ꯫ ꯃꯐꯝ ꯑꯁ꯭ꯋꯥꯏꯁꯤꯗ ꯑꯁꯤꯒꯨꯝꯕ ꯊꯧꯗꯣꯛꯇꯤ ꯑꯗꯨꯝ ꯊꯣꯛꯇꯨꯅ ꯂꯩ ꯍꯥꯏꯗꯨꯅ ꯑꯩꯅ ꯇꯥꯈꯤ꯫ ꯑꯗꯨꯕꯨ ꯅꯨꯃꯤꯠ ꯑꯗꯨꯗ ꯏꯆꯦꯗ ꯑꯁꯤꯒꯨꯝꯕ ꯊꯧꯗꯣꯛ ꯑꯁꯤ ꯊꯣꯛꯂꯛꯄ ꯃꯇꯝꯗ ꯑꯩꯒꯤ ꯃꯇꯦꯡ ꯄꯥꯡꯕꯤꯅꯕ ꯀꯅꯥꯃꯠꯇ ꯂꯩꯇ꯭ꯔꯦ ꯍꯥꯏꯗꯨꯅ ꯑꯩꯉꯣꯟꯗ ꯌꯥꯝꯅ ꯅꯨꯡꯉꯥꯏꯇꯕ ꯐꯥꯎꯈꯤ꯫ ꯑꯗꯨꯒꯗꯤ ꯈꯪꯍꯧꯗꯅ ꯑꯔꯖꯨꯟ ꯁꯔꯀꯥꯔ ꯍꯥꯏꯔꯤꯕ ꯅꯍꯥꯛꯄꯨ ꯏꯍꯥꯟ ꯍꯥꯟꯕ ꯑꯣꯏꯅ ꯑꯩꯅ ꯎꯖꯈꯤꯕꯅꯤ꯫" ꯑꯁꯨꯝꯅ ꯍꯥꯏꯕꯒ ꯃ꯭ꯔꯤꯗꯨꯂꯥꯒꯤ ꯃꯆꯦꯗ ꯂꯛꯅꯔꯝꯂꯤꯕ ꯃꯈꯣꯏ ꯑꯅꯤꯅ ꯕꯥꯏꯛ ꯊꯧꯗꯨꯅ ꯂꯥꯛꯂꯤꯉꯩ ꯑꯔꯖꯨꯟꯅ ꯊꯥꯔꯛꯄꯗꯒꯤ ꯃꯈꯣꯏ ꯑꯅꯤ ꯂꯩꯃꯥꯏꯗ ꯁꯤꯠꯇꯨꯅ ꯇꯨꯔꯦ꯫ ꯑꯗꯨꯒ ꯆꯩ ꯑꯃ ꯄꯥꯏꯗꯨꯅ ꯑꯔꯖꯨꯟ ꯑꯁꯤ ꯆꯪꯁꯤꯜꯂꯛꯂꯤꯕꯅꯤ꯫ ꯃꯤꯑꯣꯏ ꯑꯅꯤꯁꯤꯕꯨ ꯌꯥꯝꯅ ꯇꯝꯊꯤꯅ ꯆꯩꯅ ꯀꯟꯊꯗꯨꯅ ꯐꯨꯊꯔꯦ꯫ ꯃꯁꯤ ꯎꯕꯗ ꯃ꯭ꯔꯤꯗꯨꯂꯥꯒꯤ ꯊꯃꯣꯏꯗꯁꯨ ꯅꯨꯡꯉꯥꯏꯕ ꯑꯃ ꯄꯣꯛꯆꯔꯤꯕꯅꯤ꯫ ꯆꯩ ꯑꯁꯤꯕꯨ ꯃ꯭ꯔꯤꯗꯨꯂꯥꯒꯤ ꯃꯆꯦꯗ ꯑꯃꯨꯛ ꯁꯤꯟꯅꯗꯨꯅ ꯃꯥꯅ ꯑꯣꯏꯅ ꯅꯨꯄꯥ ꯑꯅꯤꯁꯤꯕꯨ ꯐꯨꯊꯍꯜꯂꯤ꯫ ꯃ꯭ꯔꯤꯗꯨꯂꯥꯅ ꯍꯥꯏꯔꯤ, "ꯅꯨꯃꯤꯠ ꯑꯁꯤꯗꯒꯤ ꯑꯩꯒꯤ ꯊꯃꯣꯏꯗ ꯈꯟꯈꯤꯕꯅꯤ, ꯑꯩꯁꯨ ꯁꯣꯏꯗꯅꯃꯛꯀꯤ ꯄꯨꯂꯤꯁ ꯗꯤꯄꯥꯔꯠꯃꯦꯟꯗ ꯊꯕꯛ ꯇꯧꯒꯦ ꯍꯥꯏꯗꯨꯅ꯫" ꯍꯧꯖꯤꯛ ꯃ꯭ꯔꯤꯗꯨꯂꯥꯅ ꯃꯈꯥ ꯇꯥꯔꯛꯏ, "ꯑꯗꯨꯝꯅ ꯃꯇꯝ ꯑꯁꯤ ꯍꯧꯈ꯭ꯔꯕ ꯃꯇꯨꯡꯗ, ꯆꯍꯤ 4ꯒꯤ ꯃꯇꯨꯡꯗ, ꯑꯩꯅ ꯄꯨꯂꯤꯁꯀꯤ ꯇ꯭ꯔꯦꯅꯤꯡ ꯇꯧꯔꯤꯉꯩ ꯑꯩꯈꯣꯏꯒꯤ ꯑꯦꯀꯥꯗꯃꯤꯗꯨꯗ ꯅꯪꯁꯤ ꯒꯦꯁ ꯑꯣꯏꯗꯨꯅ ꯂꯦꯛꯆꯔ ꯄꯤꯅꯅꯕꯒꯤꯗꯃꯛꯇ ꯂꯥꯛꯈꯤꯕꯅꯤ꯫ ꯍꯟꯗꯛꯇꯤ ꯑꯩꯅ ꯅꯪꯕꯨ ꯅꯛꯁꯤꯟꯅ ꯎꯕꯒꯤ ꯇꯥꯟꯖꯥ ꯑꯃ ꯐꯪꯖꯔꯦ꯫ ꯅꯪꯒꯤ ꯃꯔꯝꯗ ꯑꯩꯅ ꯋꯥꯐꯝ ꯀꯌꯥ ꯑꯃ ꯇꯥꯈꯤ꯫ ꯃꯌꯥꯝꯅ ꯍꯥꯏꯅꯔꯤꯕ ꯋꯥꯐꯝꯁꯤꯒꯤ ꯃꯇꯨꯡ ꯏꯟꯅꯗꯤ ꯑꯩꯅ ꯅꯪꯉꯣꯟꯗ ꯁꯥꯎꯅꯤꯡꯐꯝ ꯊꯣꯛꯄꯅꯤ꯫ ꯇꯧꯕꯇꯕꯨ ꯑꯩꯒꯤ ꯊꯃꯣꯏꯁꯤꯅ ꯅꯪꯒꯤ ꯅꯨꯡꯁꯤꯕꯗ ꯑꯗꯨꯝ ꯑꯗꯨꯝ ꯂꯨꯞꯁꯤꯟꯈꯤꯕꯅꯤ꯫" ꯑꯔꯖꯨꯟꯅ, "ꯑꯗꯨ ꯑꯣꯏꯔꯒꯗꯤ ꯃꯦꯇ꯭ꯔꯤꯃꯣꯅꯤ ꯁꯥꯏꯠꯇ ꯊꯦꯡꯅꯈꯤꯕꯒꯤ ꯋꯥꯐꯝ ꯑꯗꯨꯅ ꯀꯔꯤꯅꯣ?" ꯃ꯭ꯔꯤꯗꯨꯂꯥꯅ, "ꯑꯩꯒꯤ ꯇ꯭ꯔꯦꯅꯤꯡ ꯂꯣꯏꯗꯨꯅ ꯄꯣꯁꯇꯤꯡ ꯊꯥꯔꯕ ꯃꯇꯨꯡꯗ ꯅꯪꯉꯣꯟꯗ ꯄ꯭ꯔꯄꯣꯁ ꯇꯧꯒꯦ ꯍꯥꯏꯗꯨꯅ ꯈꯟꯈꯤꯕꯅꯤ꯫ ꯑꯗꯨꯕꯨ ꯅꯪꯗꯤ ꯅꯁꯥꯅ ꯊꯕꯛ ꯇꯧꯔꯤꯕ ꯗꯤꯄꯥꯔꯠꯃꯦꯟꯒꯤ ꯅꯨꯄꯤ ꯑꯃꯠꯇꯒ ꯂꯨꯍꯣꯡꯂꯣꯏ ꯍꯥꯏꯕ ꯋꯥꯐꯝ ꯑꯃ ꯂꯩ ꯍꯥꯏꯕꯁꯤ ꯑꯩꯅ ꯈꯪꯂꯛꯈꯤꯕꯅꯤ꯫ ꯃꯔꯝ ꯑꯗꯨꯅ ꯅꯪꯕꯨ ꯍꯥꯟꯅꯗꯒꯤ ꯀꯔꯤꯃꯠꯇ ꯃꯁꯛ ꯈꯪꯗꯕ ꯃꯤ ꯁꯥꯗꯨꯅ ꯃꯦꯇ꯭ꯔꯤꯃꯣꯅꯤ ꯁꯥꯏꯠꯀꯤ ꯈꯨꯠꯊꯥꯡꯗ ꯅꯪꯒ ꯈꯪꯅꯅꯕꯒꯤꯗꯃꯛꯇ ꯍꯣꯠꯅꯈꯤꯕꯅꯤ꯫ ꯃꯁꯤ ꯄꯨꯝꯅꯃꯛꯁꯦ ꯑꯩꯅ ꯅꯪꯉꯣꯟꯗ ꯉꯥꯎꯖꯕ, ꯀꯂꯛꯆꯕꯗꯒꯤ ꯇꯧꯈꯤꯕ ꯉꯥꯛꯇꯅꯤ꯫" ꯑꯁꯨꯝꯅ ꯍꯥꯏꯔꯛꯄꯗꯒꯤ ꯁꯥꯎꯗꯨꯅ ꯂꯩꯔꯝꯂꯤꯕ ꯑꯔꯖꯨꯟ ꯑꯁꯤ ꯃꯥꯒꯤ ꯊꯃꯣꯏ ꯇꯦꯊꯈꯤ꯫ ꯃꯁꯤꯗꯒꯤ ꯃꯈꯣꯏ ꯑꯅꯤ ꯌꯥꯝꯅ ꯅꯨꯡꯁꯤꯅꯅ ꯃꯐꯝꯁꯤꯗ ꯄꯨꯟꯈ꯭ꯔꯦ꯫ ꯃꯊꯪꯒꯤ ꯁꯤꯟꯗꯅ ꯇ꯭ꯔꯦꯟ ꯑꯁꯤꯅ ꯑꯁꯨꯝ ꯌꯧꯁꯤꯜꯂꯛꯄꯅ ꯑꯔꯨꯅꯥꯆꯜ ꯄ꯭ꯔꯗꯦꯁꯀꯤ ꯅꯍꯥꯔꯂꯒꯟ ꯍꯥꯏꯔꯤꯕ ꯃꯐꯝꯁꯤ ꯌꯧꯔꯦ꯫ ꯁ꯭ꯇꯦꯁꯟꯗ ꯀꯨꯝꯊꯅꯕꯒꯤꯗꯃꯛꯇ ꯑꯔꯖꯨꯟꯁꯨ ꯁꯦꯝ ꯁꯥꯗꯨꯅ ꯂꯣꯏꯔꯕꯅꯤ꯫ ꯃꯈꯨꯠꯇ ꯕꯦꯒ ꯑꯃ ꯄꯥꯏꯗꯨꯅ ꯅꯥꯏꯇꯣꯝ ꯑꯣꯏꯅ ꯁ꯭ꯇꯦꯁꯟ ꯑꯁꯤꯗ ꯀꯨꯝꯊꯔꯛꯂꯤ꯫ ꯋꯦꯕꯁꯥꯏꯠꯇ ꯍꯥꯏꯔꯛꯈꯤꯕ ꯏꯟꯁꯇ꯭ꯔꯛꯁꯟꯒꯤ ꯃꯇꯨꯡ ꯏꯟꯅ ꯃꯥꯒꯤ ꯐꯣꯟ ꯑꯃꯗꯤ ꯄꯔꯁꯅꯆꯤꯡꯕ ꯗꯁꯕꯤꯟ ꯑꯃꯒꯤ ꯃꯅꯨꯡꯗ ꯂꯣꯏꯅ ꯊꯥꯗꯔꯝꯂꯦ꯫ ꯃꯁꯤꯒꯤ ꯃꯇꯨꯡꯗ ꯁꯨꯛꯅ ꯃꯝꯂꯕ ꯂꯝꯕꯤꯁꯤꯗ ꯅꯥꯏꯇꯣꯝ ꯑꯣꯏꯅ ꯀꯤꯂꯣꯃꯤꯇꯔ 1ꯔꯣꯝ ꯈꯣꯡꯅ ꯂꯥꯛꯂꯤꯕꯅꯤ꯫ ꯋꯦꯕꯁꯥꯏꯠꯇ ꯍꯥꯏꯔꯛꯈꯤꯕ ꯃꯐꯝꯁꯤ ꯌꯧꯗꯨꯅ ꯃꯥ ꯂꯦꯞꯇꯨꯅ ꯂꯩ꯫ ꯇꯥꯟꯖꯥꯁꯤꯗ ꯃꯥꯕꯨ ꯄꯤꯛꯑꯞ ꯇꯧꯅꯅꯕꯒꯤꯗꯃꯛꯇ ꯒꯥꯔꯤ ꯂꯥꯛꯂꯤꯕꯁꯤ ꯃꯥꯅꯁꯨ ꯎꯏ꯫ ꯑꯗꯨꯒ ꯅꯥꯀꯜ ꯑꯃꯔꯣꯝꯗꯁꯨ ꯃ꯭ꯔꯤꯗꯨꯂꯥꯒꯤ ꯀꯥꯡꯕꯨꯅ ꯑꯥꯔꯖꯨꯟꯅ ꯆꯠꯂꯤꯕ ꯃꯐꯝꯁꯤꯡ ꯑꯁꯤꯗ ꯂꯣꯠꯅ ꯇꯨꯡ ꯏꯟꯅꯔꯛꯂꯤꯕꯅꯤ꯫ ꯑꯥꯔꯖꯨꯟꯕꯨ ꯂꯧꯅꯅꯕꯒꯤꯗꯃꯛꯇ ꯂꯥꯛꯂꯤꯕ ꯒꯥꯔꯤꯁꯤ ꯑꯍꯨꯝꯅꯤ꯫ ꯊꯧꯔꯛꯂꯤꯕ ꯒꯥꯔꯤꯁꯤꯡ ꯑꯁꯤꯅ ꯑꯥꯔꯖꯨꯟꯕꯨ ꯈꯟꯖꯤꯟꯈꯤꯕꯗꯒꯤ ꯀꯔꯝꯕ ꯒꯥꯔꯤꯗ ꯃꯥꯅ ꯇꯣꯡꯈꯤꯕꯅꯣ ꯍꯥꯏꯕꯁꯤ ꯃ꯭ꯔꯤꯗꯨꯂꯥꯒꯤ ꯀꯥꯡꯕꯨꯅ ꯎꯕ ꯐꯪꯗ꯭ꯔꯦ꯫ ꯈꯔ ꯂꯥꯞꯇꯛꯅ ꯃꯈꯣꯏꯒꯤꯗꯃꯛꯇ ꯍꯥꯟꯅꯗꯒꯤ ꯔꯦꯗꯤꯗ ꯊꯝꯂꯕ ꯒꯥꯔꯤ ꯑꯁꯤꯗ ꯃꯈꯣꯏꯒꯤ ꯇꯤꯝꯁꯤꯡ ꯇꯣꯡꯈꯠꯇꯨꯅ ꯊꯧꯈ꯭ꯔꯤꯕ ꯒꯥꯔꯤ ꯑꯁꯤꯕꯨ ꯇꯥꯟꯅꯔꯛꯂꯤ꯫ ꯒꯥꯔꯤꯒꯤ ꯂꯥꯏꯠ ꯊꯥꯟꯕ ꯇꯧꯗꯅ ꯂꯥꯞꯇꯛꯅ ꯃꯇꯨꯡ ꯏꯟꯅꯗꯨꯅ ꯊꯧꯔꯤꯕꯅꯤ꯫ ꯃꯥꯡꯗ ꯊꯧꯗꯨꯅ ꯆꯠꯂꯤꯕ ꯒꯥꯔꯤ ꯑꯍꯨꯝ ꯑꯁꯤꯒꯤ ꯃꯅꯨꯡꯗ ꯑꯃꯗꯤ ꯅꯥꯀꯜ ꯑꯃꯔꯣꯝꯗ ꯍꯥꯏꯖꯤꯜꯍꯧꯔꯦ꯫ ꯃꯁꯤꯗꯒꯤ ꯃ꯭ꯔꯤꯗꯨꯂꯥꯅꯁꯨ ꯒꯥꯔꯤ ꯑꯁꯤ ꯈꯥꯝꯗꯨꯅ SI ꯗꯤꯕꯥꯀꯔꯕꯨ ꯒꯥꯔꯤ ꯑꯁꯤꯒꯤ ꯃꯇꯨꯡ ꯏꯟꯅꯅꯕꯒꯤꯗꯃꯛꯇ ꯀꯨꯝꯊꯍꯜꯂꯦ꯫ ꯃꯁꯤꯒꯤ ꯃꯇꯨꯡꯗ ASP ꯕꯔꯁꯥꯒ ꯃꯈꯣꯏ ꯑꯅꯤꯗꯤ ꯒꯥꯔꯤ ꯊꯧꯗꯨꯅ ꯑꯃꯨꯛ ꯇꯥꯟꯅꯈ꯭ꯔꯦ꯫ ꯃꯃꯥꯡꯗ ꯆꯠꯂꯤꯕ ꯒꯥꯔꯤ ꯑꯅꯤꯁꯤꯒꯤ ꯃꯅꯨꯡꯗ ꯑꯃꯃꯨꯛ ꯅꯥꯀꯜ ꯑꯃꯔꯣꯝꯗ ꯍꯥꯏꯖꯤꯜꯍꯧꯔꯦ꯫ ꯃꯁꯤꯗꯒꯤ ꯒꯥꯔꯤꯁꯤꯒꯤ ꯃꯇꯨꯡ ꯏꯟꯅꯅꯕꯒꯤꯗꯃꯛꯇ ASP ꯕꯔꯁꯥ ꯀꯨꯝꯊꯍꯧꯔꯦ꯫ ꯃ꯭ꯔꯤꯗꯨꯂꯥꯅ ꯑꯔꯣꯏꯕ ꯑꯣꯏꯅ ꯊꯧꯔꯤꯕ ꯒꯥꯔꯤꯁꯤꯒꯤ ꯃꯇꯨꯡ ꯏꯟꯅꯗꯨꯅ ꯑꯃꯨꯛ ꯆꯠꯈ꯭ꯔꯦ꯫ ꯑꯁꯨꯝꯅ ꯃꯇꯨꯡ ꯏꯟꯅꯗꯨꯅ ꯑꯗꯨꯝ ꯊꯧꯔꯛꯄꯅ ꯑꯔꯣꯏꯕ ꯒꯥꯔꯤꯁꯤꯁꯨ ꯃꯐꯝ ꯑꯃꯗ ꯆꯪꯁꯤꯟꯈ꯭ꯔꯦ꯫ ꯃꯁꯤꯗꯒꯤ ꯃ꯭ꯔꯤꯗꯨꯂꯥꯅ ꯒꯥꯔꯤꯗꯒꯤ ꯀꯨꯝꯊꯔꯛꯇꯨꯅ ꯈꯣꯡꯅ ꯆꯦꯟꯁꯤꯜꯂꯛꯇꯨꯅ ꯒꯥꯔꯤꯁꯤꯒꯤ ꯃꯇꯨꯡ ꯏꯟꯅꯔꯛꯂꯤꯕꯅꯤ꯫ ꯒꯥꯔꯤꯗꯒꯤ ꯃꯤ ꯈꯔ ꯀꯨꯝꯊꯗꯨꯅ ꯆꯪꯈꯤꯕꯁꯤ ꯃꯥꯅ ꯎꯏ꯫ ꯑꯗꯨꯒ ꯕꯔꯁꯥꯅ ꯂꯩꯔꯤꯕ ꯃꯐꯝ ꯑꯁꯤꯗꯁꯨ ꯒꯥꯔꯤꯗꯒꯤ ꯃꯤ ꯈꯔ ꯀꯨꯝꯊꯗꯨꯅ ꯆꯪꯈꯤꯕꯁꯤ ꯎꯔꯦ꯫ SI ꯗꯤꯕꯥꯀꯔꯁꯨ ꯂꯨꯝꯗꯨꯅ ꯆꯪꯁꯤꯜꯂꯛꯂꯤꯕꯅꯤ꯫ ꯃ꯭ꯔꯤꯗꯨꯂꯥꯗ ꯕꯔꯁꯥꯅ ꯀꯣꯜ ꯇꯧꯔꯛꯇꯨꯅ ꯍꯥꯏꯔꯛꯏ, ꯒꯥꯔꯤꯗꯒꯤ ꯃꯤ ꯈꯔ ꯀꯨꯝꯊꯗꯨꯅ ꯆꯪꯈꯤꯕꯗꯤ ꯎꯏ, ꯇꯧꯕꯇꯕꯨ ꯑꯥꯔꯖꯨꯟ ꯌꯥꯎꯔꯝꯒꯗ꯭ꯔꯥ ꯌꯥꯎꯔꯝꯂꯣꯏꯗ꯭ꯔꯥ ꯍꯥꯏꯕꯗꯨꯗꯤ ꯑꯁꯦꯡꯕ ꯀꯟꯐꯥꯔꯝ ꯑꯣꯏꯕ ꯉꯝꯗ꯭ꯔꯦ꯫ ꯑꯗꯨꯒ SI ꯗꯤꯕꯥꯀꯔꯅꯁꯨ ꯃꯤ ꯑꯃꯠꯇ ꯂꯩꯇꯕ ꯕꯤꯜꯗꯤꯡ ꯑꯃꯗ ꯃꯥ ꯆꯪꯁꯤꯟꯅꯕ ꯁꯦꯝ ꯁꯥꯔꯤ ꯍꯥꯏꯅ ꯐꯣꯡꯗꯣꯛꯂꯤ꯫ ꯃ꯭ꯔꯤꯗꯨꯂꯥꯅ ꯌꯥꯝꯅ ꯊꯨꯅ ꯂꯣꯀꯦꯜ ꯄꯨꯂꯤꯁ ꯁ꯭ꯇꯦꯁꯟꯗ ꯆꯠꯀꯗꯕꯅꯤ, ꯑꯗꯨꯒ ꯃꯐꯝꯁꯤꯡ ꯑꯁꯤꯗ ꯄꯨꯂꯤꯁ ꯌꯥꯎꯔꯒ ꯔꯦꯗ ꯆꯠꯊꯒꯗꯕꯅꯤ꯫ ꯃꯁꯤꯒꯤ ꯂꯣꯀꯦꯁꯟ ꯑꯍꯨꯝ ꯑꯁꯤꯒꯤ ꯃꯅꯨꯡꯗ ꯑꯃꯗꯗꯤ ꯑꯥꯔꯖꯨꯟ ꯁꯣꯏꯗꯅꯃꯛꯀꯤ ꯂꯩꯔꯝꯂꯒꯗꯕꯅꯤ꯫ ꯅꯥꯀꯜ ꯑꯃꯗꯅ ꯑꯥꯔꯖꯨꯟ ꯑꯁꯤ ꯎꯠꯂꯛꯏ꯫ ꯇꯧꯕꯇꯕꯨ ꯃꯇꯥꯡꯁꯤꯗ ꯌꯥꯝꯅ ꯉꯛꯂꯤꯕ ꯋꯥꯐꯝꯗꯤ, ꯉꯁꯥꯏ ꯊꯧꯈ꯭ꯔꯤꯕ ꯒꯥꯔꯤ ꯑꯍꯨꯝ ꯑꯗꯨꯒꯤ ꯃꯅꯨꯡꯗ ꯑꯃꯠꯇꯗ ꯑꯥꯔꯖꯨꯟꯗꯤ ꯌꯥꯎꯔꯝꯗ꯭ꯔꯦ꯫ ꯃꯃꯥꯡꯗ ꯊꯣꯛꯈ꯭ꯔꯕ ꯊꯧꯗꯣꯛ ꯑꯗꯨ ꯍꯟꯒꯠꯇꯨꯅ ꯐꯤꯂꯝ ꯌꯦꯡꯂꯤꯕ ꯑꯩꯈꯣꯏꯗ ꯎꯠꯂꯛꯏ꯫ ꯃꯥꯕꯨ ꯄꯤꯛꯑꯞ ꯇꯧꯅꯅꯕꯒꯤꯗꯃꯛꯇ ꯒꯥꯔꯤ ꯑꯍꯨꯝ ꯑꯗꯨꯅ ꯂꯥꯛꯄ ꯃꯇꯝꯗ, ꯒꯥꯔꯤꯗ ꯇꯣꯡꯕꯒꯤ ꯃꯍꯨꯠꯇ ꯃꯥꯒꯤ ꯃꯃꯥꯏꯗ ꯃꯥꯏꯈꯨꯝ ꯎꯞꯁꯤꯟꯗꯨꯅ ꯅꯥꯀꯜ ꯑꯃꯔꯣꯝꯗ ꯈꯣꯡꯅ ꯄꯨꯊꯣꯔꯛꯄ ꯑꯣꯏꯔꯝꯂꯦ꯫ ꯑꯗꯨꯒ ꯃꯥꯕꯨ ꯄꯨꯈꯤꯕ ꯁꯥꯗꯨꯅ ꯒꯥꯔꯤ ꯑꯍꯨꯝ ꯑꯗꯨ ꯊꯧꯗꯨꯅ ꯆꯠꯍꯟꯈꯤꯕꯅꯤ ꯍꯥꯏꯕꯁꯤ ꯐꯤꯂꯝ ꯌꯦꯡꯂꯤꯕ ꯑꯩꯈꯣꯏꯅꯁꯨ ꯚꯥꯞ ꯇꯥꯔꯦ꯫ ꯑꯗꯨꯒ ꯑꯥꯔꯖꯨꯟꯗꯤ ꯅꯥꯀꯜ ꯑꯃꯔꯣꯝꯗ ꯄꯨꯊꯣꯔꯛꯂꯕ ꯃꯇꯨꯡꯗ ꯒꯥꯔꯤ ꯑꯃꯗ ꯑꯃꯨꯛ ꯀꯥꯈꯠꯇꯨꯅ ꯑꯇꯣꯞꯄ ꯂꯝꯕꯤ ꯑꯃꯗ ꯄꯨꯗꯨꯅ ꯊꯧꯔꯛꯈꯤꯕ ꯑꯣꯏꯔꯝꯂꯦ꯫ ꯑꯁꯨꯝꯅ ꯅꯥꯀꯜ ꯑꯃꯗ ꯃꯥꯕꯨ ꯄꯨꯗꯨꯅ ꯂꯥꯛꯂꯕ ꯃꯇꯨꯡꯗ ꯒꯦꯡ ꯇꯤꯝ ꯑꯁꯤꯒꯤ ꯂꯩꯐꯝ ꯑꯣꯏꯔꯤꯕ ꯃꯐꯝꯁꯤꯗ ꯌꯧꯁꯤꯜꯂꯛꯂꯦ꯫ ꯍꯧꯖꯤꯛ ꯅꯨꯃꯤꯗꯥꯡꯒꯤ ꯄꯨꯡ 9:30 ꯇꯥꯔꯦ꯫ ꯃꯈꯣꯏꯅ ꯆꯪꯁꯤꯜꯂꯛꯂꯤꯕ ꯃꯐꯝꯁꯤ ꯑꯔꯨꯅꯥꯆꯜ ꯄ꯭ꯔꯗꯦꯁꯀꯤ ꯃꯅꯨꯡ ꯍꯟꯖꯤꯟꯅ ꯂꯩꯕ ꯖꯪꯒꯜꯒꯤ ꯃꯐꯝ ꯑꯃꯗ ꯃꯇꯝ ꯑꯃꯒꯤ ꯕ꯭ꯔꯍꯃꯤꯁꯁꯤꯡꯒꯤ ꯃꯥꯡ ꯇꯥꯛꯂꯕ ꯀꯣꯅꯨꯡ ꯑꯣꯏꯔꯝꯕ ꯃꯐꯝ ꯑꯃꯗꯅꯤ꯫ ꯒꯥꯔꯤꯁꯤ ꯈꯥꯝꯗꯨꯅ ꯑꯥꯔꯖꯨꯟꯕꯨ ꯃꯐꯝꯁꯤꯗ ꯊꯝꯂꯝꯂꯕ ꯃꯇꯨꯡꯗ ꯑꯃꯨꯛ ꯍꯟꯅ ꯒꯥꯔꯤꯁꯤ ꯊꯧꯗꯨꯅ ꯊꯣꯛꯈ꯭ꯔꯦ꯫ ꯍꯧꯖꯤꯛ ꯑꯥꯔꯖꯨꯟꯅ ꯃꯥꯒꯤ ꯃꯥꯏꯈꯨꯝ ꯐꯤ ꯑꯁꯤ ꯂꯧꯊꯣꯔꯛꯄ ꯃꯇꯝꯗꯗꯤ ꯃꯥꯒꯤ ꯃꯥꯡꯗ ꯂꯩꯔꯝꯂꯤꯕ ꯁꯛꯇꯝ ꯑꯁꯤꯗ ꯉꯛꯇꯨꯅ ꯌꯦꯡꯗꯨꯅ ꯂꯩꯔꯤ꯫ ꯇꯥꯟꯖꯥꯁꯤꯗ ꯁꯥꯊꯤꯔꯕ ꯍꯨꯏꯁꯤꯡꯅ ꯉꯪꯂꯛꯄꯒꯤ ꯃꯈꯣꯜꯁꯨ ꯇꯥꯏ꯫ ꯑꯗꯨꯒ ꯍꯧꯖꯤꯛ ꯒꯦꯡꯁꯇꯔꯁꯤꯡ ꯑꯁꯤꯒꯤ ꯂꯨꯆꯤꯡꯕ ꯑꯣꯏꯔꯤꯕ ꯅꯨꯄꯥ ꯑꯁꯤ ꯃꯥꯒꯤ ꯃꯥꯡꯗ ꯂꯦꯞꯇꯨꯅ ꯂꯩꯔꯦ꯫ ꯃꯥꯒꯤ ꯃꯃꯤꯡ ꯑꯁꯤ ꯑꯜꯐꯥ ꯀꯧꯏ꯫ ꯑꯥꯔꯖꯨꯟꯅꯁꯨ ꯃꯉꯣꯟꯗ ꯉꯛꯇꯨꯅ ꯌꯦꯡꯂꯒ ꯂꯩ꯫ ꯍꯧꯖꯤꯛ ꯑꯜꯐꯥꯅ ꯆꯪꯁꯤꯜꯂꯛꯇꯨꯅ ꯃꯥꯒꯤ ꯃꯅꯥꯛꯇ ꯂꯦꯞꯂꯔꯦ꯫ ꯇꯥꯟꯖꯥꯁꯤꯗ ꯑꯜꯐꯥꯒꯤ ꯃꯤ ꯑꯃ ꯆꯪꯁꯤꯜꯂꯛꯇꯨꯅ ꯍꯛꯆꯥꯡꯗ ꯆꯦꯛꯁꯨ ꯇꯧꯔꯤ꯫ ꯑꯜꯐꯥꯅ ꯆꯪꯁꯤꯜꯂꯛꯇꯨꯅ ꯍꯥꯏꯔꯛꯏ, "ꯍꯥꯏ ꯑꯦꯖꯦ, ꯑꯩꯒꯤ ꯃꯤꯡ ꯑꯜꯐꯥ ꯀꯧꯏ꯫" ꯃꯌꯥꯝꯗ ꯚꯥꯞ ꯇꯥꯅꯕ ꯍꯥꯏꯖꯔꯝꯒꯦ, ꯒꯦꯡꯁꯇꯔ ꯇꯤꯝ ꯑꯁꯤꯗ ꯖꯣꯏꯟ ꯇꯧꯅꯅꯕꯒꯤꯗꯃꯛꯇ ꯑꯥꯔꯖꯨꯟꯅ ꯁꯦꯝꯈꯤꯕ ꯃꯥꯒꯤ ꯄ꯭ꯔꯣꯐꯥꯏꯜ ꯑꯗꯨꯗ ꯃꯥꯒꯤ ꯃꯤꯡ ꯑꯁꯤ ꯑꯦꯖꯦ ꯍꯥꯏꯗꯨꯅ ꯊꯣꯟꯖꯤꯟꯈꯤ꯫ ꯃꯔꯝ ꯑꯗꯨꯅꯅꯤ ꯑꯜꯐꯥꯅ ꯃꯉꯣꯟꯗ ꯑꯦꯖꯦ ꯍꯥꯏꯅ ꯀꯧꯔꯤꯕꯁꯤ꯫ ꯑꯜꯐꯥꯅ ꯃꯈꯥ ꯇꯥꯔꯤ, "ꯃꯐꯝꯁꯤꯗ ꯅꯪꯕꯨ ꯄꯨꯔꯛꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯈꯤꯕ ꯑꯗꯨꯒꯤꯗꯃꯛꯇ ꯉꯥꯛꯄꯤꯒꯅꯤ꯫ ꯍꯥꯏꯕꯗꯤ ꯃꯥꯏꯈꯨꯝ ꯎꯞꯁꯤꯟꯕ, ꯀꯥꯔ ꯑꯍꯨꯝ ꯊꯥꯔꯛꯂꯒ ꯑꯇꯣꯞꯄ ꯀꯥꯔ ꯑꯃꯗ ꯑꯣꯏꯅ ꯄꯨꯕꯒꯤ ꯊꯕꯛ, ꯃꯗꯨꯁꯤꯡ ꯑꯗꯣ ꯑꯩꯈꯣꯏꯒꯤ ꯑꯣꯏꯕ ꯂꯥꯂꯣꯡ ꯃꯈꯜ ꯑꯃꯅꯤ꯫" ꯇꯥꯟꯖꯥꯁꯤꯗ ꯑꯜꯐꯥꯅ ꯉꯥꯡꯂꯤꯕ ꯂꯣꯜ ꯑꯁꯤ ꯇꯦꯂꯨꯒꯨꯅꯤ꯫ ꯃꯁꯤꯗ ꯑꯥꯔꯖꯨꯟꯅ ꯉꯛꯇꯨꯅ, "ꯑꯗꯣꯝꯅ ꯃꯇꯧ ꯀꯔꯝꯅ ꯇꯦꯂꯨꯒꯨ ꯂꯣꯟ ꯅꯤꯡꯊꯤꯅ ꯉꯥꯡꯕ ꯉꯝꯂꯤꯕꯅꯣ?" ꯑꯜꯐꯥꯅ, "ꯑꯩꯗꯤ ꯃꯁꯤꯡ ꯌꯥꯝꯂꯕ ꯂꯣꯜ ꯀꯌꯥ ꯑꯃ ꯅꯤꯡꯊꯤꯅ ꯉꯥꯡꯕ ꯉꯝꯃꯤ꯫" ꯃꯁꯤꯒꯤ ꯃꯇꯨꯡꯗ ꯑꯥꯔꯖꯨꯟꯕꯨ ꯄꯦꯂꯦꯁ ꯑꯁꯤꯒꯤ ꯃꯅꯨꯡꯗ ꯄꯨꯁꯤꯜꯂꯛꯂꯦ꯫ ꯑꯥꯔꯖꯨꯟꯅ ꯉꯛꯄꯒ ꯂꯣꯏꯅꯅ ꯃꯐꯝ ꯑꯁꯤꯒꯤ ꯑꯀꯣꯏꯕꯁꯤꯕꯨ ꯀꯣꯏꯌꯦꯡ ꯌꯦꯡꯗꯨꯅ ꯆꯠꯂꯤ꯫ ꯑꯜꯐꯥꯅ ꯍꯥꯏꯔꯛꯏ, "ꯃꯐꯝꯁꯦ ꯉꯁꯤꯗꯒꯤ ꯆꯍꯤ 150ꯔꯣꯝꯒꯤ ꯃꯃꯥꯡꯗ ꯕ꯭ꯔꯍꯃꯤꯁꯁꯤꯡꯒꯤ ꯅꯤꯡꯊꯧꯒꯤ ꯀꯣꯅꯨꯡ ꯑꯣꯏꯔꯝꯂꯤꯕꯅꯤ꯫ ꯃꯗꯨꯒꯤ ꯃꯇꯨꯡꯗ ꯑꯔꯨꯅꯥꯆꯜ ꯄ꯭ꯔꯗꯦꯁꯀꯤ ꯒꯣꯚꯔꯟꯃꯦꯟꯠꯅ ꯃꯁꯤꯕꯨ ꯍꯣꯁꯄꯤꯇꯥꯜ ꯑꯃ ꯑꯣꯏꯅꯁꯨ ꯆꯂꯥꯏꯔꯝꯂꯤꯕꯅꯤ꯫ ꯇꯧꯕꯇꯕꯨ ꯃꯗꯨꯒꯤ ꯃꯇꯨꯡꯗ ꯑꯃꯨꯛ ꯆꯍꯤ 40ꯔꯣꯝ ꯑꯁꯤ ꯀꯅꯥꯒꯨꯝꯕ ꯑꯃꯠꯇꯅ ꯁꯤꯖꯤꯟꯅꯕ ꯇꯧꯗꯅ ꯃꯥꯡ ꯇꯥꯛꯂꯕ ꯕꯤꯜꯗꯤꯡ ꯑꯃ ꯑꯣꯏꯅ ꯂꯩꯔꯛꯈꯤꯕꯅꯤ꯫ ꯃꯔꯝ ꯑꯗꯨꯅ ꯑꯩꯈꯣꯏꯒꯤ ꯇꯤꯝꯁꯤꯡꯒꯤ ꯑꯣꯏꯅ ꯆꯍꯤ ꯑꯃꯃꯝꯒꯤ ꯃꯅꯨꯡꯗ ꯑꯃꯨꯛ ꯑꯃꯨꯛꯇꯪꯗꯤ ꯑꯩꯈꯣꯏꯒꯤ ꯄ꯭ꯂꯦꯒ꯭ꯔꯥꯎꯟ ꯍꯥꯏꯕꯗꯨ ꯑꯣꯏꯍꯜꯂꯤꯕꯅꯤ꯫" ꯑꯥꯔꯖꯨꯟꯅ, "ꯄ꯭ꯂꯦꯒ꯭ꯔꯥꯎꯟ ꯑꯁꯤꯗꯤ ꯑꯗꯨꯛꯀꯤ ꯃꯇꯤꯛ ꯐꯖꯈ꯭ꯔꯦ, ꯑꯗꯨꯒ ꯁꯥꯟꯅꯒꯗꯧꯔꯤꯕ ꯒꯦꯝ ꯑꯁꯤꯕꯨ ꯀꯔꯤꯅꯣ?" ꯑꯜꯐꯥꯅ, "ꯒꯦꯝ ꯑꯗꯨ ꯀꯔꯤꯅꯣ ꯍꯥꯏꯕꯁꯤ ꯁꯣꯏꯗꯅꯃꯛꯀꯤ ꯅꯪꯅ ꯈꯪꯂꯒꯅꯤ ꯑꯦꯖꯦ꯫ ꯉꯥꯏꯍꯥꯛꯇꯪꯗꯤ ꯄꯨꯛꯅꯤꯡ ꯂꯩꯇꯥꯅ ꯄꯣꯊꯥꯔꯒ ꯂꯩꯈꯣ꯫ ꯅꯪꯕꯨ ꯂꯧꯅꯅꯕꯒꯤꯗꯃꯛꯇ ꯑꯩ ꯁꯣꯏꯗꯅ ꯆꯪꯂꯛꯈꯤꯅꯤ꯫" ꯃꯁꯤ ꯍꯥꯏꯔꯝꯂꯒ ꯑꯜꯐꯥ ꯑꯁꯤ ꯊꯣꯛꯈ꯭ꯔꯦ꯫ ꯍꯧꯖꯤꯛ ꯑꯥꯔꯖꯨꯟꯅ ꯀꯥ ꯑꯁꯤꯒꯤ ꯊꯣꯡ ꯍꯥꯡꯗꯣꯛꯇꯨꯅ ꯆꯪꯂꯛꯄ ꯃꯇꯝꯗ ꯃꯥꯅ ꯂꯤꯠꯅꯅꯕꯒꯤꯗꯃꯛꯇ ꯑꯉꯧꯕ ꯀꯣꯠ ꯑꯃ ꯂꯩꯔꯤꯕꯁꯤ ꯎꯔꯦ꯫ ꯑꯗꯨꯒ ꯑꯀꯣꯏꯕꯁꯤ ꯀꯣꯏꯌꯦꯡ ꯌꯦꯡꯗꯨꯅꯁꯨ ꯆꯠꯂꯤ꯫ ꯃꯐꯝꯁꯤꯗ ꯔꯦꯗꯤꯑꯣ ꯃꯆꯥ ꯑꯃꯁꯨ ꯂꯩꯔꯝꯂꯤ꯫ ꯑꯗꯨꯒ ꯊꯪꯅꯕꯗ ꯂꯩꯔꯤꯕ ꯀꯥ ꯑꯁꯤ ꯍꯥꯡꯗꯣꯛꯇꯨꯅ ꯌꯦꯡꯂꯨꯕ ꯃꯇꯝꯗ ꯃꯥꯒꯨꯝꯕ ꯑꯇꯣꯞꯄ ꯃꯤ ꯑꯃꯅ ꯂꯤꯠꯅꯅꯕꯒꯤꯗꯃꯛꯇ ꯑꯉꯧꯕ ꯀꯣꯠ ꯑꯃ ꯂꯩꯔꯤꯕꯁꯤꯁꯨ ꯎꯕ ꯐꯪꯉꯤ꯫ ꯒꯥꯔꯤꯒꯤ ꯃꯈꯣꯜ ꯑꯃ ꯇꯥꯏ ꯍꯥꯏꯗꯨꯅ ꯃꯥꯅ ꯊꯣꯡꯅꯥꯎ ꯑꯁꯤꯗ ꯌꯦꯡꯊꯣꯛꯈꯤꯕ ꯃꯇꯝꯗ ꯉꯁꯥꯏ ꯃꯥꯕꯨ ꯄꯨꯔꯛꯈꯤꯕ ꯑꯗꯨꯒ ꯆꯞ ꯃꯥꯟꯅꯅ ꯑꯇꯣꯞꯄ ꯅꯨꯄꯥ ꯑꯃꯁꯨ ꯄꯨꯔꯛꯇꯨꯅ ꯃꯐꯝꯁꯤꯗ ꯊꯝꯂꯔꯦ꯫ ꯅꯥꯀꯜ ꯑꯃꯗꯅ ꯃ꯭ꯔꯤꯗꯨꯂꯥꯒꯤ ꯀꯥꯡꯕꯨ ꯑꯁꯤ ꯎꯠꯂꯛꯏ꯫ ꯅꯨꯃꯤꯗꯥꯡꯒꯤ ꯄꯨꯡ 10 ꯇꯥꯁꯤꯜꯂꯛꯄ ꯃꯇꯝ ꯑꯁꯤꯗ ꯃ꯭ꯔꯤꯗꯨꯂꯥꯒꯤ ꯀꯥꯡꯕꯨꯅ ꯑꯔꯨꯅꯥꯆꯜ ꯄ꯭ꯔꯗꯦꯁꯀꯤ ꯄꯨꯂꯤꯁꯁꯤꯡꯒ ꯄꯨꯟꯗꯨꯅ ꯃꯈꯣꯏꯅ ꯊꯦꯡꯅꯔꯛꯈꯤꯕ ꯂꯣꯀꯦꯁꯟ ꯑꯍꯨꯝꯗꯨꯗ ꯔꯦꯗ ꯆꯠꯊꯅꯕꯒꯤꯗꯃꯛꯇ ꯁꯦꯝ ꯁꯥꯗꯨꯅ ꯂꯩꯔꯤꯕꯅꯤ꯫ ꯃ꯭ꯔꯤꯗꯨꯂꯥꯅ ADGP ꯅꯥꯒꯦꯁ꯭ꯋꯔ ꯔꯥꯎꯗ ꯐꯣꯟ ꯇꯧꯗꯨꯅ ꯍꯥꯏꯔꯤ, "ꯁꯥꯔ, ꯑꯩꯈꯣꯏꯅ ꯂꯣꯀꯦꯁꯟ ꯑꯍꯨꯝ ꯃꯥꯔꯛ ꯇꯧꯁꯤꯜꯂꯦ꯫ ꯑꯩꯈꯣꯏ ꯌꯥꯝ ꯊꯨꯅ ꯆꯪꯁꯤꯟꯗꯨꯅ ꯑꯔꯖꯨꯟ ꯂꯩꯔꯤꯕ ꯑꯁꯦꯡꯕ ꯂꯣꯀꯦꯁꯟ ꯑꯗꯨ ꯀꯗꯥꯏꯗꯅꯣ ꯍꯥꯏꯕꯁꯤ ꯈꯪꯗꯣꯛꯇꯕ ꯌꯥꯔꯣꯏ꯫ ꯅꯠꯇꯕ ꯇꯥꯔꯕꯗꯤ ꯃꯥ ꯁꯣꯏꯗꯅꯃꯛꯀꯤ ꯈꯨꯗꯣꯡꯊꯤꯕꯗ ꯇꯥꯔꯒꯅꯤ꯫ ꯉꯁꯤꯒꯤ ꯑꯍꯤꯡꯁꯤꯅ ꯍꯧꯈꯤꯕ ꯇꯥꯔꯕꯗꯤ ꯑꯩꯈꯣꯏꯅ ꯇꯧꯔꯝꯂꯤꯕ ꯄ꯭ꯂꯥꯟ ꯈꯨꯗꯤꯡꯃꯛ ꯂꯣꯏꯅ ꯀꯥꯏꯕ ꯍꯥꯏꯕꯗꯨ ꯑꯣꯏꯒꯗꯧꯔꯤꯕꯅꯤ꯫" ꯅꯥꯒꯦꯁ꯭ꯋꯔꯅ, "ꯍꯣꯏ, ꯑꯊꯨꯕꯗ ꯊꯕꯛ ꯂꯧꯈꯠꯅꯕꯒꯤꯗꯃꯛꯇ ꯑꯩꯁꯨ ꯍꯣꯠꯅꯒꯦ꯫ ꯅꯪ ꯀꯔꯤꯃꯠꯇ ꯄꯥꯈꯠꯄ ꯇꯧꯈꯤꯅꯨ꯫" ꯑꯗꯨꯕꯨ ꯃ꯭ꯔꯤꯗꯨꯂꯥꯗꯤ ꯄꯥꯈꯠꯄꯒ ꯂꯣꯏꯅꯅ ꯊꯕꯛ ꯑꯁꯤ ꯌꯥꯝꯅ ꯊꯨꯅ ꯄꯥꯡꯊꯣꯛꯅꯕꯒꯤꯗꯃꯛꯇ ꯉꯪꯕ ꯂꯦꯞꯇꯦ꯫ ꯅꯥꯀꯜ ꯑꯃꯔꯣꯝꯗꯅ ꯑꯜꯐꯥꯅ ꯆꯪꯁꯤꯜꯂꯛꯇꯨꯅ "ꯑꯦꯖꯦ" ꯍꯥꯏꯗꯨꯅ ꯀꯧꯔꯔꯦ꯫ ꯍꯧꯖꯤꯛ ꯑꯥꯔꯖꯨꯟ ꯑꯁꯤ ꯑꯉꯧꯕ ꯀꯣꯠ ꯑꯁꯤ ꯂꯤꯠꯇꯨꯅ ꯁꯦꯝ ꯁꯥꯗꯨꯅ ꯊꯣꯛꯂꯛꯂꯦ꯫ ꯑꯜꯐꯥꯅ ꯃꯉꯣꯟꯗ ꯃꯨꯟꯅ ꯌꯦꯡꯂꯒ, "ꯅꯉꯣꯟꯗ ꯌꯥꯝꯅ ꯄꯛꯆꯩ, ꯃꯑꯣꯡ ꯇꯥꯏ" ꯍꯥꯏꯗꯨꯅ ꯊꯥꯒꯠꯂꯤ꯫ ꯑꯥꯔꯖꯨꯟꯅ ꯅꯣꯛꯇꯨꯅ, "ꯑꯩꯒꯤ ꯇꯧꯁꯤꯟꯅꯕ ꯁꯛꯇꯝꯁꯤꯡ ꯑꯁꯤꯅ ꯃꯌꯥꯝꯗ ꯎꯠ ꯆꯥꯏꯔꯝꯂꯒ ꯃꯐꯝꯁꯤ ꯌꯧꯔꯛꯄ ꯉꯝꯂꯤꯕꯅꯤ꯫ ꯑꯗꯨꯕꯨ ꯉꯁꯤꯗꯤ ꯑꯣꯔꯤꯖꯤꯅꯦꯜ ꯑꯗꯨ ꯀꯔꯤꯅꯣ ꯍꯥꯏꯕꯁꯤ ꯃꯌꯥꯝꯗ ꯁꯣꯏꯗꯅ ꯎꯠꯊꯣꯛꯂꯒꯅꯤ꯫" ꯃꯁꯤꯒꯤ ꯃꯇꯨꯡꯗ ꯑꯜꯐꯥꯅ ꯃꯃꯥꯡ ꯆꯤꯡꯗꯨꯅ ꯃꯥꯕꯨ ꯄꯨꯗꯨꯅ ꯂꯥꯛꯂꯤ꯫ ꯑꯇꯣꯞꯄ ꯀꯥꯁꯤꯡꯗꯒꯤ ꯉꯁꯤ ꯈꯛꯇꯗ ꯊꯨꯡꯂꯕ ꯃꯤꯑꯣꯏꯁꯤꯡ ꯃꯊꯪ ꯃꯊꯪ ꯊꯣꯛꯂꯛꯂꯤ꯫ ꯃꯈꯣꯏꯒꯤ ꯃꯔꯛꯇ ꯅꯨꯄꯤ ꯑꯃꯁꯨ ꯌꯥꯎꯔꯤ꯫ ꯃꯥꯅ ꯅꯣꯛꯐꯦꯠ ꯇꯧꯗꯨꯅ ꯑꯥꯔꯖꯨꯟꯗ ꯃꯨꯟꯅ ꯌꯦꯡꯂꯛꯏ꯫ ꯑꯁꯨꯝꯅ ꯃꯊꯪ ꯃꯊꯪ ꯊꯣꯛꯂꯛꯄꯅ ꯅꯧꯅ ꯂꯥꯛꯂꯤꯕ ꯃꯈꯣꯏꯒꯤ ꯇꯤꯝ ꯑꯁꯤ ꯃꯉꯥ ꯁꯨꯈ꯭ꯔꯦ꯫ ꯑꯗꯨꯒ ꯍꯧꯖꯤꯛ ꯃꯈꯣꯏꯅ ꯊꯣꯛꯂꯛꯂꯤꯕꯁꯤ ꯐꯥꯏꯇꯤꯡ ꯔꯤꯡ ꯑꯣꯏꯅ ꯁꯦꯝꯗꯨꯅ ꯊꯝꯂꯤꯕ ꯃꯐꯝ ꯑꯃꯗꯅꯤ꯫ ꯃꯁꯤꯕꯨ ꯑꯦꯔꯦꯅꯥ ꯍꯥꯏꯗꯨꯅꯁꯨ ꯃꯃꯤꯡ ꯊꯣꯜꯂꯤ꯫ ꯃꯐꯝꯁꯤꯗ ꯍꯥꯟꯅꯗꯒꯤ ꯃꯤꯑꯣꯏ ꯑꯅꯤ ꯐꯥꯏꯠ ꯇꯧꯅꯗꯨꯅꯁꯨ ꯂꯩꯔꯝꯂꯤ꯫ ꯑꯗꯨꯒ ꯃꯁꯤꯡ ꯌꯥꯝꯂꯕ ꯃꯤꯑꯣꯏ ꯀꯌꯥ ꯑꯃꯅ ꯐꯥꯏꯠ ꯇꯧꯔꯤꯕꯁꯤꯕꯨ ꯌꯦꯡꯗꯨꯅ ꯂꯩꯔꯤꯕꯅꯤ꯫ ꯃꯐꯝꯁꯤꯗ ꯂꯩꯔꯤꯕ ꯃꯤꯑꯣꯏꯁꯤꯡ ꯑꯁꯦ ꯁꯥꯏꯀꯣ ꯀꯤꯂꯔ ꯉꯥꯛꯇꯅꯤ꯫ ꯍꯥꯏꯕꯒꯤ ꯑꯔꯊꯗꯤ ꯀꯣꯛꯆꯥꯛꯄ ꯃꯤꯍꯥꯠꯄ ꯉꯥꯛꯇꯅꯤ꯫ ꯃꯈꯨꯠꯇ ꯊꯥꯡ ꯁꯣꯔꯤ ꯑꯃꯃꯝ ꯄꯥꯏꯅꯗꯨꯅ ꯃꯤꯑꯣꯏ ꯑꯅꯤꯁꯤ ꯌꯥꯝꯅ ꯁꯥꯊꯤꯅ ꯐꯨꯅꯔꯤ꯫ ꯊꯥꯡꯅ ꯊꯤꯟꯕꯗꯒꯤ ꯑꯃꯗꯤ ꯂꯩꯃꯥꯏꯗ ꯇꯨꯔꯦ꯫ ꯃꯥꯏ ꯄꯥꯛꯂꯤꯕ ꯅꯨꯄꯥꯁꯤꯅ ꯊꯥꯡ ꯊꯥꯡꯒꯠꯇꯨꯅ ꯂꯥꯎꯗꯨꯅ ꯂꯩꯔꯤ꯫ ꯇꯥꯟꯖꯥꯁꯤꯗ ꯂꯩꯃꯥꯏꯗ ꯇꯨꯔꯤꯕ ꯅꯨꯄꯥꯁꯤꯅ ꯎꯞꯁꯤꯟꯅꯗꯨꯅ ꯆꯪꯂꯒ ꯂꯦꯞꯂꯤꯕ ꯅꯨꯄꯥꯁꯤꯒꯤ ꯈꯣꯡꯗ ꯌꯥꯝꯅ ꯆꯤꯛꯂꯤ꯫ ꯃꯁꯤꯕꯨ ꯌꯦꯡꯂꯒ ꯑꯜꯐꯥꯅ ꯃꯥꯒꯤ ꯃꯤꯁꯤꯗ ꯏꯪꯒꯤꯠ ꯑꯃ ꯇꯧꯔꯛꯏ꯫ ꯃꯁꯤꯗꯒꯤ ꯅꯨꯄꯥꯁꯤꯅ ꯆꯪꯁꯤꯜꯂꯛꯇꯨꯅ ꯇꯨꯗꯨꯅ ꯂꯩꯔꯒ ꯌꯥꯅ ꯆꯤꯛꯂꯤꯕ ꯅꯨꯄꯥ ꯑꯁꯤꯕꯨ ꯆꯤꯡꯈꯠꯈ꯭ꯔꯦ꯫ ꯑꯗꯨꯒ ꯃꯃꯥꯏꯗ ꯍꯟꯖꯤꯟ ꯍꯟꯖꯤꯟ ꯊꯤꯟꯖꯤꯟꯕꯗꯒꯤ ꯃꯃꯥꯏꯁꯤ ꯄꯨꯡꯀꯥꯏ ꯀꯥꯏꯔꯦ꯫ ꯃꯥꯏ ꯄꯥꯛꯂꯕ ꯅꯨꯄꯥ ꯑꯁꯤꯗ ꯀꯔꯤꯒꯨꯝꯕ ꯑꯃ ꯇꯧꯅꯅꯕꯒꯤꯗꯃꯛꯇ ꯏꯪꯒꯤꯠ ꯄꯤꯗꯨꯅ ꯍꯥꯏꯔꯤ꯫ ꯃꯁꯤꯗꯒꯤ ꯃꯥꯅ ꯆꯪꯁꯤꯜꯂꯛꯇꯨꯅ ꯄꯤꯂꯔ ꯑꯃꯗ ꯄꯨꯟꯗꯨꯅ ꯂꯩꯔꯤꯕ ꯊꯧꯔꯤꯁꯤꯡ ꯑꯁꯤꯒꯤ ꯃꯔꯛꯇꯒꯤ ꯑꯃ ꯊꯥꯡ ꯄꯥꯏꯗꯨꯅ ꯃꯥꯅ ꯀꯛꯊꯠꯂꯤ꯫ ꯑꯥꯔꯖꯨꯟꯅꯁꯨ ꯉꯛꯇꯨꯅ ꯃꯁꯤꯕꯨ ꯌꯦꯡꯂꯒ ꯂꯩꯔꯤ꯫ ꯍꯧꯖꯤꯛ ꯑꯜꯐꯥꯅ ꯃꯌꯥꯝ ꯑꯁꯤꯗ ꯂꯥꯎꯗꯨꯅ ꯍꯥꯏꯔꯤ, "ꯃꯔꯨꯞꯁꯤꯡ, ꯃꯐꯝꯁꯤꯗ ꯂꯩꯔꯤꯕꯁꯦ ꯑꯩꯈꯣꯏꯒꯤ ꯉꯁꯤ ꯈꯛꯇ ꯂꯥꯛꯄ ꯑꯅꯧꯕ ꯃꯦꯝꯕꯔꯅꯤ꯫" ꯂꯩꯔꯝꯂꯤꯕ ꯃꯌꯥꯝ ꯑꯁꯤꯅ "CTK" ꯍꯥꯏꯗꯨꯅ ꯂꯥꯎꯅꯔꯛꯏ꯫ ꯍꯧꯖꯤꯛ ꯑꯜꯐꯥꯅ ꯑꯦꯖꯦꯕꯨ ꯀꯧꯗꯨꯅ ꯍꯥꯏꯔꯛꯏ, "ꯄꯣꯜꯗ ꯄꯨꯜꯂꯤꯕ ꯊꯧꯔꯤꯁꯤꯡ ꯑꯁꯤꯒꯤ ꯃꯔꯛꯇ ꯑꯃ ꯀꯛꯊꯠꯂꯨ꯫" ꯃꯁꯤꯗꯒꯤ ꯑꯥꯔꯖꯨꯟꯅ ꯆꯪꯁꯤꯜꯂꯛꯇꯨꯅ ꯊꯥꯡ ꯑꯃ ꯄꯥꯏꯔꯒ ꯊꯧꯔꯤꯁꯤꯕꯨ ꯀꯛꯊꯠꯂꯦ꯫ ꯃꯁꯤꯒꯤ ꯃꯇꯨꯡꯗ ꯅ꯭ꯌꯨ ꯃꯦꯝꯕꯔꯁꯤꯡ ꯑꯁꯤꯕꯨ ꯃꯊꯪ ꯃꯊꯪ ꯀꯧꯁꯤꯟꯗꯨꯅ ꯊꯧꯔꯤ ꯑꯃꯃꯝ ꯀꯛꯊꯠꯍꯜꯂꯤ꯫ ꯃꯁꯤ ꯃꯇꯨꯡꯗ ꯑꯜꯐꯥꯅ ꯃꯌꯥꯝ ꯑꯁꯤꯗ ꯂꯥꯎꯗꯨꯅ ꯍꯥꯏꯔꯤ, "CTKꯒꯤ ꯃꯦꯝꯕꯔ ꯑꯣꯏꯔꯤꯕ ꯕ꯭ꯔꯗꯔ ꯑꯦꯟ ꯁꯤꯁꯇꯔ, ꯉꯁꯤ ꯑꯩꯈꯣꯏꯅ ꯃꯐꯝꯁꯤꯗ ꯂꯥꯛꯇꯨꯅ ꯄꯨꯜꯂꯤꯕꯁꯤ ꯀꯔꯤꯒꯤꯅꯣ? ꯃꯐꯝꯁꯤꯗ ꯇꯤꯜꯂꯤꯕ ꯃꯤꯄꯨꯝ ꯈꯨꯗꯤꯡꯃꯛꯀꯤ ꯇꯣꯉꯥꯟ ꯇꯣꯉꯥꯟꯕ ꯔꯤꯖꯟ ꯑꯃꯃꯝ ꯂꯩ꯫ ꯇꯧꯕꯇꯕꯨ ꯑꯩꯅ ꯃꯌꯥꯝꯗ ꯍꯪꯅꯤꯡꯕꯗꯤ ꯑꯩꯈꯣꯏ ꯃꯌꯥꯝꯁꯤꯗ ꯆꯞ ꯃꯥꯟꯅꯕ ꯀꯃꯟ ꯑꯣꯏꯕ ꯋꯥꯐꯝ ꯑꯗꯨ ꯀꯔꯤꯅꯣ ꯍꯥꯏꯕꯁꯤꯅꯤ꯫ ꯇꯁꯦꯡꯅꯃꯛ ꯑꯩꯈꯣꯏ ꯃꯌꯥꯝ ꯑꯁꯤꯅ ꯄꯥꯝꯂꯤꯕꯁꯤꯕꯨ ꯀꯔꯤꯅꯣ?" ꯃꯁꯤꯗ ꯅꯨꯄꯥ ꯑꯃꯅ ꯈꯨꯝꯂꯛꯏ, "ꯐ꯭ꯔꯤꯗꯝ꯫" ꯃꯁꯤꯗ ꯑꯜꯐꯥꯅ, "ꯆꯨꯝꯃꯤ, ꯐ꯭ꯔꯤꯗꯝ꯫" ꯃꯁꯤ ꯍꯥꯏꯔꯗꯨꯅ ꯈꯨꯠ ꯊꯥꯡꯒꯠꯇꯨꯅ ꯑꯃꯨꯛꯀꯁꯨ "ꯐ꯭ꯔꯤꯗꯝ" ꯍꯥꯏꯗꯨꯅ ꯂꯥꯎꯔꯤ꯫ ꯃꯐꯝꯁꯤꯗ ꯂꯩꯔꯤꯕ ꯃꯤꯄꯨꯝ ꯈꯨꯗꯤꯡꯃꯛꯁꯨ "ꯐ꯭ꯔꯤꯗꯝ" ꯍꯥꯏꯗꯨꯅ ꯂꯥꯎꯅꯔꯤ꯫ ꯑꯩꯈꯣꯏꯅ ꯇꯧꯔꯤꯕ ꯊꯕꯛꯁꯤꯡ ꯑꯁꯤꯒꯤ ꯐꯩ ꯅꯠꯇ꯭ꯔꯒ ꯐꯠꯇꯦ ꯍꯥꯏꯕꯗꯨꯒꯤ ꯋꯥꯔꯦꯞ ꯀꯅꯥꯅ ꯂꯧꯕꯤꯒꯅꯤ? ꯃꯗꯣ ꯁꯣꯁꯥꯏꯇꯤꯅ ꯂꯦꯞꯄꯤꯒꯗꯧꯔꯤꯕ꯭ꯔꯥ? ꯑꯗꯨꯕꯨ ꯑꯩꯅ ꯍꯥꯏꯒꯗꯕꯗꯤ, ꯑꯩꯈꯣꯏꯅ ꯈ꯭ꯋꯥꯏꯗꯒꯤ ꯌꯥꯅꯤꯡꯗꯕ, ꯅꯨꯡꯁꯤꯗꯕ ꯍꯥꯏꯔꯒꯗꯤ ꯁꯣꯁꯥꯏꯇꯤ ꯍꯥꯏꯕ ꯋꯥꯐꯝ ꯑꯁꯤꯅꯤ꯫ ꯁꯦꯝꯂꯝꯂꯤꯕ ꯂꯣꯁꯤꯡ, ꯖꯁꯇꯤꯁ ꯑꯃꯗꯤ ꯃꯣꯔꯦꯜꯁ ꯍꯥꯏꯔꯤꯕꯁꯤꯡ ꯑꯁꯤ ꯑꯩꯈꯣꯏꯕꯨ ꯐꯥꯖꯤꯟꯗꯨꯅ ꯊꯝꯅꯕꯒꯤꯗꯃꯛꯇ ꯁꯦꯝꯂꯝꯕ ꯉꯥꯛꯇꯅꯤ꯫ ꯑꯩꯈꯣꯏꯕꯨ ꯀꯟꯇ꯭ꯔꯣꯜ ꯇꯧꯅꯕꯒꯤꯗꯃꯛꯇ ꯂꯥꯡ ꯊꯥꯛꯇꯨꯅ ꯊꯝꯂꯝꯕ ꯉꯥꯛꯇꯅꯤ꯫ ꯑꯩꯈꯣꯏꯕꯨ ꯃꯤꯅꯥꯏ ꯑꯣꯏꯍꯟꯅꯕꯒꯤꯗꯃꯛꯇ ꯁꯦꯝꯂꯝꯕ ꯉꯥꯛꯇꯅꯤ꯫ ꯑꯗꯨꯅ ꯑꯩꯅ ꯅꯈꯣꯏꯗ ꯍꯪꯅꯤꯡꯂꯤꯕꯁꯤ, ꯅꯈꯣꯏꯕꯨ ꯃꯤꯅꯥꯏ ꯑꯣꯏꯅ ꯂꯩꯕꯗꯨ ꯄꯥꯝꯕ꯭ꯔꯥ? ꯃꯁꯤꯗꯒꯤ ꯃꯌꯥꯝ ꯑꯁꯤꯅ ꯄꯥꯝꯗꯦ ꯍꯥꯏꯗꯨꯅ ꯂꯥꯎꯅꯔꯛꯂꯦ꯫ ꯑꯜꯐꯥꯅ ꯃꯈꯥ ꯇꯥꯔꯤ, "ꯃꯔꯝ ꯑꯗꯨꯅꯅꯤ ꯃꯁꯤꯒꯤ ꯃꯐꯝ ꯑꯁꯤꯕꯨ ꯑꯩꯅ ꯁꯦꯝꯒꯠꯂꯤꯕꯁꯤ, ꯍꯥꯏꯕꯗꯤ CTK꯫ Society ꯑꯁꯤꯅꯗꯤ ꯑꯩꯈꯣꯏꯕꯨ ꯃꯔꯗꯔ ꯍꯥꯏꯅ ꯀꯧꯏ, ꯇꯧꯕꯇꯕꯨ ꯑꯩꯈꯣꯏꯒꯤ ꯑꯣꯏꯕ ꯋꯥꯍꯩꯗꯅ ꯃꯁꯤꯕꯨ ꯀꯧꯏ ꯐ꯭ꯔꯤꯗꯝ꯫ ꯃꯈꯣꯏꯅ ꯀꯧꯏ ꯃꯁꯤꯕꯨ ꯀ꯭ꯔꯥꯏꯝ, ꯑꯩꯈꯣꯏꯅ ꯀꯧꯏ ꯃꯁꯤꯕꯨ ꯏꯚꯣꯂꯨꯁꯟ꯫ ꯃꯈꯣꯏꯅꯗꯤ ꯑꯩꯈꯣꯏ ꯑꯁꯤꯕꯨ ꯁꯥꯏꯀꯣ ꯀꯧꯏ, ꯇꯧꯕꯇꯕꯨ ꯑꯩꯅ ꯍꯥꯏꯔꯤ, ꯑꯩꯈꯣꯏ ꯑꯁꯦ ꯁꯣꯂꯨꯁꯟ ꯑꯗꯨꯅꯤ꯫ CTKꯗ ꯔꯨꯜ ꯑꯃꯈꯛꯇꯪ ꯂꯩ, ꯃꯗꯨꯗꯤ ꯐ꯭ꯔꯤꯗꯝ꯫ ꯃꯁꯤꯅꯤ ꯑꯁꯣꯏ ꯑꯉꯥꯝ ꯂꯩꯇ꯭ꯔꯕ ꯈ꯭ꯋꯥꯏꯗꯒꯤ ꯄꯤꯌꯣꯔ ꯑꯣꯏꯕ ꯐꯣꯝ ꯑꯗꯨ꯫" ꯇꯥꯟꯖꯥꯁꯤꯗ ꯉꯁꯥꯏ ꯃꯈꯣꯏꯅ ꯀꯛꯈꯤꯕ ꯄꯣꯜꯗ ꯄꯨꯜꯂꯤꯕ ꯊꯧꯔꯤꯁꯤꯡ ꯑꯁꯤ ꯌꯥꯝꯅ ꯀꯟꯅ ꯆꯤꯡꯕꯒꯤ ꯁꯛꯇꯝ ꯑꯃꯁꯨ ꯑꯥꯔꯖꯨꯟꯅ ꯎꯕ ꯐꯪꯏ꯫ ꯍꯧꯖꯤꯛ ꯑꯜꯐꯥꯅ ꯈꯨꯠ ꯇꯤꯡꯊꯣꯛꯇꯨꯅ "ꯐ꯭ꯔꯤꯗꯝ" ꯍꯥꯏꯗꯨꯅ ꯂꯥꯎꯔꯒ ꯂꯩꯔꯤ꯫ ꯑꯥꯔꯖꯨꯟꯅ ꯊꯧꯔꯤ ꯑꯁꯤꯗ ꯑꯗꯨꯝ ꯌꯦꯡꯂꯛꯄ ꯃꯇꯝꯗꯗꯤ ꯊꯧꯔꯤ ꯑꯁꯤꯒꯤ ꯑꯔꯣꯏꯕ ꯁꯔꯨꯛꯇ ꯅꯨꯄꯤ ꯑꯃ ꯄꯨꯟꯗꯨꯅ ꯊꯝꯂꯝꯂꯦ꯫ ꯃꯁꯤ ꯎꯕꯗ ꯉꯛꯇꯨꯅ ꯑꯥꯔꯖꯨꯟ ꯑꯁꯤ ꯃꯤꯠ ꯈꯪꯂꯥꯎ ꯂꯥꯎꯊꯣꯛꯇꯨꯅ ꯌꯦꯡꯂꯒ ꯂꯩ꯫ ꯑꯗꯨꯕꯨꯗꯤ ꯈꯪꯍꯧꯗꯅ ꯊꯧꯔꯤꯁꯤ ꯇꯠꯇꯨꯅ ꯄꯥꯏꯊꯣꯛꯈ꯭ꯔꯒ ꯅꯨꯄꯤꯁꯤꯒꯤ ꯍꯛꯆꯥꯡ ꯐꯣꯏꯗꯠꯇꯨꯅ ꯄꯨꯔꯒ ꯆꯠꯈ꯭ꯔꯦ꯫ ꯃꯁꯤꯕꯨ ꯌꯦꯡꯂꯒ ꯃꯐꯝꯁꯤꯗ ꯂꯩꯔꯤꯕꯁꯤꯡ ꯑꯁꯤꯗꯤ ꯍꯔꯥꯎꯅꯗꯨꯅ ꯌꯥꯝꯅ ꯀꯟꯅ ꯀꯟꯅ ꯂꯥꯎꯅꯔꯤ꯫ ꯑꯗꯨꯕꯨ ꯑꯥꯔꯖꯨꯟꯗꯤ ꯄꯥꯈꯠꯄ ꯑꯃꯗꯤ ꯅꯨꯡꯉꯥꯏꯇꯕꯒ ꯂꯣꯏꯅꯅ ꯃꯃꯥꯡ ꯊꯥꯅ ꯆꯪꯁꯤꯟꯒꯦ ꯇꯧꯏ꯫ ꯑꯗꯨꯕꯨ ꯃꯥꯒꯤ ꯋꯥꯈꯜꯁꯤ ꯐꯥꯊꯕꯒ ꯂꯣꯏꯅꯅ ꯃꯥ ꯇꯨꯃꯤꯟꯅ ꯂꯦꯞꯇꯨꯅ ꯂꯩ꯫ ꯃꯌꯥꯝꯗ ꯚꯥꯞ ꯇꯥꯅꯕ ꯍꯥꯏꯖꯔꯝꯒꯦ, ꯃꯐꯝꯁꯤꯗ ꯍꯛꯆꯥꯡ ꯐꯣꯏꯗꯠꯇꯨꯅ ꯁꯤꯈ꯭ꯔꯤꯕꯤ ꯅꯨꯄꯤ ꯑꯁꯤ ꯄꯨꯂꯤꯁ ꯑꯣꯐꯤꯁꯥꯔ ꯑꯣꯏꯕꯤ ꯅꯨꯄꯤ ꯑꯃꯅꯤ꯫ ꯃꯍꯥꯛ ꯑꯁꯤ ꯆꯞ ꯆꯥꯕ ꯀꯅꯥꯅꯣ ꯍꯥꯏꯕꯗꯨꯗꯤ ꯐꯤꯂꯝ ꯑꯁꯤꯒꯤ ꯃꯈꯥ ꯇꯥꯊꯔꯛꯄ ꯋꯥꯔꯤꯗ ꯃꯌꯥꯝꯅ ꯁꯣꯏꯗꯅꯃꯛꯀꯤ ꯈꯪꯕꯤꯔꯒꯅꯤ꯫ ꯑꯜꯐꯥꯅ ꯃꯨꯟꯅ ꯌꯦꯡꯗꯨꯅ ꯅꯣꯛꯐꯦꯠ ꯇꯧꯔꯒ ꯍꯥꯏꯔꯤ, "ꯅꯪ ꯍꯧꯖꯤꯛꯇꯤ ꯐ꯭ꯔꯤ ꯑꯣꯏꯔꯕꯅꯤ꯫" ꯑꯗꯨꯒ ꯑꯥꯔꯖꯨꯟꯗꯤ ꯊꯃꯣꯏꯗ ꯄ꯭ꯔꯣꯛ ꯄ꯭ꯔꯣꯛ ꯆꯥꯛꯄꯒ ꯂꯣꯏꯅꯅ ꯇꯧꯐꯝ ꯈꯪꯗꯅ ꯂꯦꯞꯇꯨꯅ ꯂꯩꯔꯤ꯫ ꯑꯜꯐꯥꯅ ꯑꯅꯧꯕ ꯂꯥꯛꯄ ꯇꯤꯝ ꯑꯁꯤꯗ ꯑꯣꯟꯁꯤꯟꯗꯨꯅ ꯍꯥꯏꯔꯛꯏ, "Welcome to CTK꯫ ꯃꯁꯤꯗꯤ ꯍꯧꯕꯗ ꯉꯥꯏꯔꯤꯕꯅꯤ꯫ ꯅꯈꯣꯏ ꯅꯨꯡꯉꯥꯏꯅ ꯉꯥꯏꯍꯥꯛꯇꯪ ꯄꯨꯟꯈꯣ꯫" ꯑꯗꯨꯒ ꯃꯥꯒꯤ ꯃꯤꯁꯤꯗ ꯑꯣꯟꯁꯤꯟꯗꯨꯅ ꯍꯥꯏꯔꯛꯏ, "ꯄꯨꯡ 1ꯒꯤ ꯃꯇꯨꯡꯗ ꯀꯦꯁ ꯅꯝꯕꯔ 6ꯇ ꯂꯩꯕ ꯃꯤꯁꯛ ꯑꯗꯨ ꯄꯨꯊꯣꯔꯛꯀꯗꯕꯅꯤ꯫" ꯃꯁꯤ ꯍꯥꯏꯔꯝꯂꯒ ꯑꯜꯐꯥ ꯑꯁꯤ ꯆꯪꯁꯤꯟꯈ꯭ꯔꯦ꯫ ꯃꯁꯤꯒꯤ ꯃꯇꯨꯡꯗ ꯃꯈꯣꯏꯒꯤ ꯇꯤꯝ ꯃꯦꯝꯕꯔꯁꯤꯡ ꯑꯁꯤ ꯏꯁꯩ ꯊꯥꯒꯠꯇꯨꯅ ꯗꯥꯟꯁ ꯇꯧꯕꯒ ꯂꯣꯏꯅꯅ ꯌꯥꯝꯅ ꯅꯨꯡꯉꯥꯏꯅ ꯄꯥꯔꯇꯤ ꯇꯧꯔꯤ꯫ ꯇꯥꯟꯖꯥꯁꯤꯗ ꯅꯨꯄꯤ ꯃꯦꯝꯕꯔꯁꯤ ꯆꯪꯁꯤꯜꯂꯛꯇꯨꯅ ꯑꯥꯔꯖꯨꯟꯗ ꯍꯥꯏꯔꯛꯏ, "ꯑꯩꯈꯣꯏ ꯑꯅꯤ ꯍꯧꯖꯤꯛꯃꯛ ꯑꯩꯒꯤ ꯀꯥꯗ ꯆꯪꯈ꯭ꯔꯁꯤ꯫" ꯑꯗꯨ ꯃꯥꯅ ꯍꯥꯏꯔꯤꯕ ꯋꯥꯐꯝꯁꯤꯗ ꯑꯥꯔꯖꯨꯟꯅ ꯌꯥꯗ꯭ꯔꯦ꯫ ꯃꯁꯤꯗꯒꯤ ꯅꯨꯄꯤꯁꯤꯅ ꯃꯁꯥꯗ ꯈꯨꯗꯣꯝꯕꯤ ꯊꯤꯟꯗꯨꯅ, "ꯀꯔꯤꯅꯣ? ꯑꯩꯁꯤꯕꯨ ꯅꯪꯅ ꯄꯥꯝꯗꯕꯒꯤ ꯋꯥꯔꯣ? ꯑꯥꯔꯖꯨꯟꯅ, "ꯑꯩꯗꯤ ꯑꯩꯒꯤ ꯇꯤꯝ ꯃꯦꯝꯕꯔ ꯑꯣꯏꯕꯁꯤꯡꯒꯤ ꯃꯅꯨꯡꯗꯗꯤ ꯄꯥꯝꯗꯦ꯫" ꯃꯁꯤꯗꯒꯤ ꯅꯨꯄꯤꯁꯤꯅ ꯅꯣꯛꯐꯦꯠ ꯇꯧꯔꯝꯂꯒ ꯊꯣꯛꯈ꯭ꯔꯦ꯫ ꯍꯧꯖꯤꯛ ꯑꯥꯔꯖꯨꯟꯅ ꯑꯀꯣꯏꯕꯁꯤꯗ ꯑꯗꯨꯝ ꯌꯦꯡꯂꯛꯄ ꯃꯇꯝꯗ ꯃꯈꯥꯔꯣꯝ ꯊꯪꯕ ꯁꯔꯨꯛꯇꯒꯤ ꯒꯦꯡꯁꯇꯔ ꯑꯃ ꯊꯣꯛꯂꯛꯂꯤꯕꯁꯤ ꯎꯔꯦ꯫ ꯃꯁꯤꯗꯒꯤ ꯃꯍꯥꯛꯅꯁꯨ ꯃꯐꯝꯁꯤꯗ ꯂꯝꯕꯤ ꯑꯃ ꯂꯩꯔꯦ ꯍꯥꯏꯕꯁꯤ ꯈꯪꯂꯦ꯫ ꯃꯔꯝ ꯑꯗꯨꯅ ꯃꯐꯝꯁꯤꯗ ꯆꯪꯁꯤꯟꯅꯕꯒꯤꯗꯃꯛꯇ ꯄꯥꯛꯊꯗꯨꯅ ꯌꯥꯝꯅ ꯆꯦꯛꯁꯤꯟꯅ ꯂꯥꯛꯂꯤ꯫ ꯑꯟꯗꯔꯒ꯭ꯔꯥꯎꯟ ꯕꯪꯀꯔ ꯑꯁꯤꯗ ꯆꯪꯁꯤꯜꯂꯛꯄ ꯃꯇꯝꯗ ꯃꯈꯥ ꯊꯪꯕ ꯁꯔꯨꯛ ꯑꯁꯤꯗ ꯑꯃꯨꯛꯀꯁꯨ ꯂꯝꯕꯤ ꯑꯃ ꯂꯩꯔꯝꯂꯦ꯫ ꯃꯅꯨꯡ ꯑꯁꯤꯗ ꯃꯥ ꯀꯨꯝꯊꯔꯛꯂꯤ꯫ ꯑꯗꯨꯒꯗꯤ ꯃꯅꯨꯡ ꯑꯁꯤꯗ ꯀꯦꯖꯁꯤꯡꯒꯤ ꯃꯅꯨꯡꯗ ꯍꯥꯞꯆꯤꯟꯗꯨꯅ ꯃꯤꯑꯣꯏ ꯀꯌꯥ ꯑꯃ ꯐꯥꯖꯤꯟꯗꯨꯅ ꯂꯩꯔꯝꯂꯤꯕꯁꯤ ꯊꯦꯡꯅꯔꯨꯔꯦ꯫ ꯃꯥꯕꯨ ꯎꯕꯗ ꯄꯥꯈꯠꯇꯨꯅ ꯀꯞꯄ ꯃꯤꯁꯨ ꯌꯥꯎꯔꯤ꯫ ꯑꯗꯨꯒ ꯆꯣꯛꯊꯔꯕ ꯅꯨꯄꯤ ꯑꯃꯅ ꯌꯥꯝꯅ ꯋꯥꯅ ꯍꯧꯒꯠꯂꯛꯇꯨꯅ ꯍꯥꯏꯔꯛꯏ, "ꯄꯨꯂꯤꯁ, ꯅꯈꯣꯏꯅ ꯑꯩꯈꯣꯏꯕꯨ ꯍꯥꯠꯄ ꯉꯝꯒꯗꯕ ꯅꯠꯇꯦ, ꯃꯐꯝꯁꯤꯗ ꯁꯣꯏꯗꯅꯃꯛꯀꯤ ꯄꯨꯂꯤꯁ ꯂꯥꯛꯀꯅꯤ꯫" ꯃꯥꯒꯤ ꯃꯇꯧꯁꯤ ꯎꯕꯗ ꯑꯥꯔꯖꯨꯟꯁꯤ ꯌꯥꯝꯅ ꯅꯨꯡꯉꯥꯏꯇꯕ ꯐꯥꯎꯔꯦ꯫ ꯑꯗꯨꯒ ꯅꯥꯀꯜꯗ ꯃꯥꯅ ꯌꯦꯡꯊꯣꯔꯛꯄꯗ ꯁꯔꯪ ꯑꯃꯗꯤ ꯍꯥꯡꯗꯨꯅ ꯂꯩꯔꯤꯕꯁꯤ ꯎꯔꯦ꯫ ꯃꯁꯤ ꯉꯁꯥꯏ ꯃꯃꯥꯡꯗ ꯁꯤꯈ꯭ꯔꯤꯕꯤ ꯅꯨꯄꯤ ꯑꯗꯨꯒꯤ ꯁꯔꯪ ꯑꯣꯏꯔꯝꯒꯅꯤ ꯍꯥꯏꯕꯁꯤ ꯑꯥꯔꯖꯨꯟꯅꯁꯨ ꯚꯥꯞ ꯇꯥꯔꯦ꯫ ꯃꯁꯤꯒꯤ ꯃꯇꯨꯡꯗ ꯑꯥꯔꯖꯨꯟꯅ ꯃꯐꯝ ꯑꯁꯤꯒꯤ ꯃꯔꯝꯗ ꯈꯪꯗꯣꯛꯅꯕꯒꯤꯗꯃꯛꯇ ꯂꯝꯕꯤ ꯈꯨꯗꯤꯡꯃꯛ ꯐꯥꯎ ꯐꯥꯎꯗꯨꯅ ꯆꯪꯁꯤꯜꯂꯛꯂꯤ꯫ ꯃꯥꯅ ꯁꯨꯝ ꯂꯥꯛꯄꯗ ꯐꯥꯏꯇꯤꯡ ꯔꯤꯡ ꯑꯦꯔꯦꯅꯥ ꯑꯃꯁꯨ ꯁꯥꯗꯨꯅ ꯂꯩꯔꯝꯂꯤꯕꯁꯤ ꯎꯔꯦ꯫ ꯃꯊꯛ ꯊꯪꯕ ꯀꯥ ꯑꯁꯣꯝꯗ ꯆꯦꯟꯈꯠꯂꯛꯄ ꯃꯇꯝꯗ ꯁꯦꯀ꯭ꯌꯨꯔꯤꯇꯤ ꯑꯣꯏꯅ ꯊꯝꯂꯤꯕ ꯒꯦꯡꯁꯇꯔ ꯅꯨꯄꯥ ꯑꯃꯅ ꯇꯣꯔꯆ ꯀꯥꯞꯁꯤꯜꯂꯛꯏ꯫ ꯎꯗꯅꯕꯒꯤꯗꯃꯛꯇ ꯃꯥ ꯍꯧꯖꯤꯛ ꯂꯨꯝꯗꯨꯅ ꯂꯩꯔꯤꯕꯅꯤ꯫ ꯑꯗꯨꯒ ꯅꯥꯀꯜ ꯑꯃꯔꯣꯝꯗꯅ ꯁꯥꯏꯀꯣ ꯀꯤꯂꯔ ꯀꯥꯡꯕꯨ ꯑꯁꯤ ꯗ꯭ꯔꯤꯡꯛ ꯊꯛꯇꯨꯅ ꯌꯥꯝꯅ ꯅꯨꯡꯉꯥꯏꯅ ꯄꯨꯟꯗꯨꯅ ꯂꯩꯔꯤꯕꯅꯤ꯫ ꯍꯧꯖꯤꯛ ꯑꯥꯔꯖꯨꯟꯅ ꯀꯥꯁꯤꯡ ꯑꯁꯤ ꯃꯊꯪ ꯃꯊꯪ ꯐꯥꯎꯗꯨꯅ ꯆꯪꯁꯤꯜꯂꯛꯄ ꯃꯇꯝꯗ ꯀꯟꯇ꯭ꯔꯣꯜ ꯔꯨꯝꯅ ꯂꯩꯔꯤꯕ ꯃꯐꯝꯁꯤ ꯊꯦꯡꯅꯔꯨꯔꯦ꯫ ꯀꯝꯄ꯭ꯌꯨꯇꯔ ꯀꯌꯥ ꯑꯃꯁꯨ ꯃꯐꯝꯁꯤꯗ ꯂꯩꯔꯤ꯫ ꯐ꯭ꯔꯤꯖꯀꯤ ꯎꯄꯨ ꯑꯃ ꯍꯥꯡꯗꯣꯛꯇꯨꯅ ꯌꯦꯡꯂꯨꯕ ꯃꯇꯝꯗ ꯃꯤꯑꯣꯏꯕꯒꯤ ꯍꯛꯆꯥꯡ ꯃꯅꯨꯡꯗꯒꯤ ꯂꯧꯊꯣꯔꯛꯄ ꯑꯣꯔꯒꯥꯟ ꯀꯌꯥ ꯑꯃꯁꯨ ꯌꯥꯎꯗꯨꯅ ꯂꯩꯔꯝꯂꯤꯕꯁꯤ ꯊꯦꯡꯅꯔꯦ꯫ ꯇꯥꯟꯖꯥꯁꯤꯗ ꯑꯜꯐꯥ ꯑꯁꯤ ꯀꯥ ꯃꯅꯨꯡꯗ ꯆꯪꯁꯤꯜꯂꯛꯄꯗꯒꯤ ꯑꯥꯔꯖꯨꯟꯅ ꯃꯔꯨꯝ ꯑꯃꯗ ꯂꯣꯠꯇꯨꯅ ꯂꯩꯔꯤ꯫ ꯇꯥꯟꯖꯥꯁꯤꯗ ꯃꯥꯒꯤ ꯁꯦꯇꯦꯂꯥꯏꯠ ꯐꯣꯟ ꯑꯁꯤꯗ ꯀꯣꯜ ꯑꯃ ꯂꯥꯛꯂꯤ꯫ ꯃꯥꯅ ꯍꯥꯏꯔꯤ, "ꯄꯣꯠ ꯈꯨꯗꯤꯡꯃꯛ ꯑꯗꯣ ꯑꯩꯅ ꯍꯧꯖꯤꯛꯃꯛ ꯊꯥꯔꯛꯂꯒꯅꯤ, ꯑꯗꯨꯒ ꯑꯃꯨꯛ ꯍꯟꯅ ꯑꯩꯉꯣꯟꯗ ꯀꯣꯜ ꯇꯧꯔꯛꯂꯅꯨ꯫" ꯃꯥꯅ ꯇꯧꯔꯤꯕ ꯈꯨꯗꯤꯡꯃꯛ ꯑꯁꯤ ꯑꯥꯔꯖꯨꯟꯅꯁꯨ ꯂꯨꯝꯂꯒ ꯌꯦꯡꯂꯤꯕꯅꯤ꯫ ꯑꯗꯨꯒꯗꯤ ꯃꯥꯅ ꯅꯥꯀꯜ ꯑꯃꯔꯣꯝꯗ ꯂꯩꯊꯣꯔꯛꯄꯗ ꯃꯤꯡꯁꯦꯜꯒꯤ ꯋꯥꯡꯃꯗ ꯑꯜꯐꯥꯒꯤ ꯃꯤ ꯑꯣꯏꯔꯤꯕ ꯅꯨꯄꯥ ꯑꯁꯤ ꯃꯉꯣꯟꯗ ꯌꯦꯡꯗꯨꯅ ꯂꯩꯔꯝꯂꯤꯕꯁꯤ ꯎꯔꯦ꯫ ꯍꯧꯖꯤꯛ ꯑꯥꯔꯖꯨꯟ ꯑꯁꯤꯗꯤ ꯄꯥꯈꯠꯄꯗ ꯂꯣꯏꯔꯕꯅꯤ꯫ ꯇꯧꯕꯇꯕꯨ ꯅꯨꯄꯥ ꯑꯁꯤꯅ ꯌꯦꯡꯂꯝꯂꯤꯕ ꯑꯁꯤꯗꯤ ꯃꯤꯡꯁꯦꯜꯗ ꯇꯥꯕ ꯃꯁꯥꯒꯤ ꯃꯃꯤꯗꯣ ꯑꯣꯏꯔꯝꯂꯦ꯫ ꯍꯥꯏꯕꯗꯤ ꯃꯅꯨꯡꯂꯣꯝꯗ ꯑꯥꯔꯖꯨꯟ ꯂꯩꯔꯤ ꯍꯥꯏꯕꯁꯤꯗꯤ ꯃꯥꯅ ꯎꯔꯝꯗ꯭ꯔꯦ꯫ ꯑꯜꯐꯥꯅ ꯀꯥ ꯑꯁꯤꯗꯒꯤ ꯊꯣꯛꯈ꯭ꯔꯕ ꯃꯇꯨꯡꯗ ꯑꯥꯔꯖꯨꯟꯅ ꯆꯦꯟꯊꯣꯔꯛꯇꯨꯅ ꯃꯥꯒꯤ ꯀꯝꯄ꯭ꯌꯨꯇꯔ ꯑꯁꯤꯗ ꯆꯪꯁꯤꯟꯅꯕꯒꯤꯗꯃꯛꯇ ꯍꯣꯠꯅꯔꯤ꯫ ꯑꯗꯨꯕꯨ ꯄꯥꯁꯋꯥꯔꯗ ꯂꯩꯕꯗꯒꯤ ꯆꯪꯁꯤꯟꯕ ꯉꯝꯗ꯭ꯔꯦ꯫ ꯃꯁꯤꯗꯒꯤ ꯁꯦꯇꯦꯂꯥꯏꯠ ꯐꯣꯟ ꯑꯁꯤꯗ ꯀꯣꯜ ꯇꯧꯅꯅꯕꯒꯤꯗꯃꯛꯇ ꯍꯣꯠꯅꯩ, ꯑꯗꯨꯕꯨ ꯃꯁꯤꯁꯨ ꯄꯥꯁꯋꯥꯔꯗ ꯂꯣꯟꯗꯨꯅ ꯊꯝꯕꯗꯒꯤ ꯆꯪꯕ ꯉꯝꯗ꯭ꯔꯦ꯫ ꯃꯁꯤꯗꯒꯤ ꯃꯥꯅ ꯁꯦꯇꯦꯂꯥꯏꯠ ꯐꯣꯟ ꯑꯁꯤꯒꯤ ꯇ꯭ꯔꯥꯟꯁꯃꯤꯇꯔ ꯑꯣꯏꯔꯤꯕ ꯑꯦꯟꯇꯦꯅꯥ ꯑꯁꯤꯕꯨ ꯂꯧꯊꯣꯛꯂꯦ꯫ ꯅꯥꯀꯜ ꯑꯃꯗꯅ ꯁꯥꯏꯀꯣ ꯀꯤꯂꯔ ꯀꯥꯡꯕꯨ ꯑꯁꯤ ꯌꯨ ꯇꯞ ꯇꯥꯅ ꯊꯛꯆꯤꯟꯗꯨꯅ ꯌꯥꯝꯅ ꯅꯨꯡꯉꯥꯏꯊꯣꯛꯅ ꯂꯩꯅꯔꯤꯕꯅꯤ꯫ ꯇꯥꯟꯖꯥꯁꯤꯗ ꯑꯥꯔꯖꯨꯟꯅ ꯃꯄꯥꯟ ꯊꯪꯕ ꯁꯔꯨꯛ ꯑꯁꯤꯗ ꯆꯦꯟꯊꯣꯔꯛꯂꯦ, ꯑꯗꯨꯒ ꯒꯥꯔꯤ ꯃꯅꯨꯡꯗ ꯆꯪꯅꯅꯕꯒꯤꯗꯃꯛꯇ ꯍꯣꯠꯅꯔꯤ꯫ ꯑꯗꯨꯕꯨ ꯂꯣꯛ ꯂꯩꯔꯝꯕꯗꯒꯤ ꯃꯥꯒꯤ ꯈꯣꯡꯎꯞ ꯃꯔꯤ ꯑꯁꯤ ꯁꯤꯖꯤꯟꯅꯗꯨꯅ ꯃꯤꯡꯁꯦꯜꯒꯤ ꯀꯥꯔꯛ ꯑꯁꯤꯗ ꯏꯟꯁꯤꯜꯂꯛꯇꯨꯅ ꯗꯣꯔ ꯂꯣꯛ ꯑꯁꯤ ꯑꯣꯄꯟ ꯇꯧꯕ ꯉꯝꯂꯦ꯫ ꯃꯅꯨꯡ ꯑꯁꯤꯗ ꯆꯪꯁꯤꯜꯂꯛꯂꯒ ꯒꯥꯔꯤꯒꯤ ꯑꯣꯏꯅ ꯌꯥꯎꯔꯤꯕ ꯔꯦꯗꯤꯑꯣ ꯗꯤꯚꯥꯏꯁ ꯑꯁꯨ ꯃꯥꯅ ꯐꯛꯇꯠꯂꯦ꯫ ꯇꯥꯟꯖꯥꯁꯤꯗ ꯅꯥꯀꯜ ꯑꯃꯔꯣꯝꯗ ꯇꯝꯊꯤꯔꯕ ꯍꯨꯏꯁꯤꯡ ꯑꯁꯤ ꯂꯩꯔꯤꯕꯅꯤ꯫ ꯑꯥꯔꯖꯨꯟꯅ ꯅꯨꯡ ꯑꯃ ꯅꯥꯀꯜ ꯑꯃꯔꯣꯝꯗ ꯂꯪꯈꯤꯕꯗꯒꯤ ꯃꯈꯣꯜ ꯇꯥꯔꯤꯕ ꯅꯥꯀꯜ ꯑꯁꯣꯝꯗ ꯍꯨꯏꯁꯤꯡ ꯑꯁꯤ ꯂꯣꯏꯅ ꯆꯦꯟꯅꯈ꯭ꯔꯦ꯫ ꯃꯁꯤꯒꯤ ꯇꯥꯟꯖꯥꯁꯤ ꯈꯨꯗꯣꯡꯆꯥꯕ ꯂꯧꯗꯨꯅ ꯃꯥ ꯃꯅꯨꯡꯂꯣꯝꯗ ꯑꯃꯨꯛ ꯆꯪꯁꯤꯜꯂꯛꯂꯤ꯫ ꯃꯁꯤꯒꯤ ꯃꯇꯨꯡꯗ ꯃꯥꯅ ꯄꯨꯁꯤꯜꯂꯛꯂꯤꯕ ꯗꯤꯚꯥꯏꯁ ꯑꯁꯤꯒꯤ ꯁꯥꯔꯀꯤꯠ ꯑꯁꯤ ꯐꯛꯇꯠꯇꯨꯅ ꯃꯁꯤꯗ ꯁꯦꯇꯦꯂꯥꯏꯠ ꯐꯣꯟꯒꯤ ꯑꯦꯟꯇꯦꯅꯥ ꯑꯁꯤ ꯑꯃꯨꯛ ꯄꯥꯟꯁꯤꯜꯂꯦ, ꯑꯗꯨꯒ ꯁꯤꯒꯅꯦꯜ ꯊꯥꯗꯣꯛꯂꯤꯕꯅꯤ꯫ ꯃꯁꯤꯒꯤ ꯃꯇꯨꯡꯗ ꯃꯥꯒꯤ ꯀꯥꯗ ꯂꯩꯔꯝꯂꯤꯕ ꯔꯦꯗꯤꯑꯣ ꯗꯤꯚꯥꯏꯁ ꯑꯁꯤꯗꯒꯤ ꯁꯤꯒꯅꯦꯜ ꯑꯁꯤꯕꯨ ꯀꯣꯏꯊꯤ ꯊꯤꯗꯨꯅ ꯌꯦꯡꯂꯤ꯫ ꯔꯦꯗꯤꯑꯣ ꯁꯤꯒꯅꯦꯜꯅ ꯑꯌꯦꯠꯄ ꯄꯤꯕꯗꯒꯤ ꯗꯤꯁꯇꯔꯕꯦꯟꯁ ꯊꯣꯛꯇꯨꯅ ꯁꯥꯎꯟ ꯑꯃ ꯄꯨꯊꯣꯛꯏ ꯍꯥꯏꯕꯁꯤ ꯃꯥꯅꯁꯨ ꯈꯪꯂꯦ꯫ ꯅꯥꯀꯜ ꯑꯃꯗꯅ ꯃ꯭ꯔꯤꯗꯨꯂꯥꯒꯤ ꯇꯤꯝꯅ ꯌꯥꯝꯂꯕ ꯂꯣꯀꯦꯜ ꯄꯨꯂꯤꯁꯁꯤꯡ ꯄꯨꯗꯨꯅ ꯔꯦꯗ ꯆꯠꯊꯅꯕꯒꯤꯗꯃꯛꯇ ꯆꯪꯁꯤꯜꯂꯛꯂꯤꯕꯅꯤ꯫ ꯍꯧꯖꯤꯛ ꯃꯈꯣꯏꯅ ꯆꯤꯡꯅꯔꯤꯕ ꯂꯣꯀꯦꯁꯟ ꯅꯝꯕꯔ 1ꯁꯤꯗ ꯆꯪꯁꯤꯜꯂꯛꯂꯦ꯫ ꯃꯇꯝꯅ ꯅꯨꯃꯤꯗꯥꯡꯒꯤ ꯄꯨꯡ 11:30 ꯇꯥꯔꯕꯅꯤ꯫ SI ꯗꯤꯕꯥꯀꯔꯅ ꯂꯨꯆꯤꯡꯕ ꯇꯤꯝ ꯑꯁꯤꯅ ꯂꯣꯀꯦꯁꯟ ꯅꯝꯕꯔ 2ꯁꯤꯗ ꯆꯪꯁꯤꯜꯂꯛꯇꯨꯅ ꯊꯤ ꯍꯨꯝꯕꯒꯤ ꯊꯕꯛ ꯆꯠꯊꯔꯤ꯫ ꯑꯗꯨꯒ ASP ꯕꯔꯁꯥꯅ ꯂꯨꯆꯤꯡꯕ ꯇꯤꯝ ꯑꯁꯤꯅ ꯂꯣꯀꯦꯁꯟ ꯅꯝꯕꯔ 3ꯗ ꯆꯪꯁꯤꯜꯂꯛꯂꯤ꯫ ꯇꯧꯕꯇꯕꯨ ꯃꯐꯝꯁꯤꯡ ꯑꯁꯤꯗ ꯃꯈꯣꯏꯅ ꯀꯣꯏꯊꯤ ꯊꯤꯔꯕꯁꯨ ꯀꯅꯥꯃꯠꯇ ꯐꯪꯕ ꯉꯝꯗ꯭ꯔꯦ꯫ ꯍꯧꯖꯤꯛ SI ꯗꯤꯕꯥꯀꯔꯅ ꯃꯤ ꯂꯩꯅꯗꯕ ꯕꯤꯜꯗꯤꯡ ꯑꯁꯤꯒꯤ ꯃꯅꯨꯡꯗ ꯑꯁꯨꯝ ꯆꯪꯁꯤꯜꯂꯛꯄ ꯃꯇꯝꯗ ꯒꯦꯡꯁꯇꯔ ꯅꯨꯄꯥ ꯑꯃꯅ ꯃꯉꯣꯟꯗ ꯑꯦꯇꯦꯛ ꯇꯧꯁꯤꯜꯂꯛꯇꯨꯅ ꯃꯥꯕꯨ ꯐꯨꯈ꯭ꯔꯦ꯫ ꯃꯁꯤꯒꯤ ꯃꯇꯨꯡꯗ ꯃꯥꯒ ꯆꯪꯃꯤꯟꯅꯈꯤꯕ ꯄꯨꯂꯤꯁ ꯇꯤꯝꯒꯤ SI ꯑꯣꯏꯅ ꯄꯨꯔꯤꯕ ꯑꯔꯨꯅꯥꯆꯜ ꯄ꯭ꯔꯗꯦꯁꯀꯤ ꯄꯨꯂꯤꯁ ꯅꯨꯄꯥ ꯑꯁꯤꯅ ꯕꯔꯁꯥꯗ ꯀꯣꯜ ꯇꯧꯔꯛꯂꯦ, ꯑꯗꯨꯒ ꯍꯥꯏꯔꯛꯏ, "ꯕꯤꯜꯗꯤꯡ ꯑꯁꯤꯒꯤ ꯃꯅꯨꯡꯗ ꯀꯅꯥꯁꯨ ꯂꯩꯔꯝꯗ꯭ꯔꯦ, ꯑꯗꯨꯒ ꯅꯈꯣꯏꯒꯤ SI Dibakar ꯑꯗꯨꯁꯨ ꯊꯤꯕ ꯐꯪꯈꯤꯗ꯭ꯔꯦ꯫" ꯑꯁꯨꯝꯅ ꯍꯥꯏꯔꯛꯄꯁꯤꯗ ꯕꯔꯁꯥ ꯑꯁꯤ ꯉꯛꯄꯗ ꯂꯣꯏꯈ꯭ꯔꯦ꯫ ꯑꯗꯨꯒꯗꯤ ꯕꯔꯁꯥꯒꯤ ꯇꯤꯝ ꯑꯁꯤꯗꯁꯨ ꯃꯊꯣꯡ ꯃꯔꯝ ꯈꯪꯗꯅ ꯅꯣꯡꯃꯩ ꯀꯥꯞꯁꯤꯜꯂꯛꯂꯦ꯫ ꯃꯈꯣꯏꯅꯁꯨ ꯍꯟꯗꯨꯅ ꯅꯣꯡꯃꯩ ꯀꯥꯞꯁꯤꯜꯂꯤ꯫ ꯑꯁꯨꯝꯅ ꯀꯥꯞꯂꯛꯄ ꯅꯣꯡꯃꯩ ꯃꯔꯨꯅ ꯄꯥꯟꯗꯨꯅ ꯄꯨꯂꯤꯁ ꯅꯨꯄꯤ ꯑꯃꯗꯤ ꯁꯣꯛꯂꯦ꯫ ꯕꯔꯁꯥꯅ ꯃ꯭ꯔꯤꯗꯨꯂꯥꯗ ꯀꯣꯜ ꯇꯧꯗꯨꯅ ꯍꯥꯏꯔꯤ, "ꯑꯩꯈꯣꯏꯅ ꯆꯪꯂꯨꯔꯤꯕ ꯃꯐꯝꯁꯤꯗ ꯑꯔꯖꯨꯟꯁꯨ ꯂꯩꯔꯝꯗ꯭ꯔꯦ, ꯑꯗꯨꯒ ꯃꯊꯣꯡ ꯃꯔꯝ ꯈꯪꯍꯧꯗꯅ ꯑꯩꯈꯣꯏꯗꯁꯨ ꯅꯣꯡꯃꯩ ꯀꯥꯞꯁꯤꯟꯗꯨꯅ ꯑꯦꯇꯦꯛ ꯇꯧꯁꯤꯜꯂꯛꯂꯦ꯫ ꯌꯥꯝ ꯊꯨꯅ ꯑꯩꯈꯣꯏ ꯃꯐꯝꯁꯤꯗꯒꯤ ꯊꯣꯛꯇꯕ ꯌꯥꯔꯔꯣꯏ꯫" ꯍꯧꯖꯤꯛ ꯇꯥꯟꯖꯥꯁꯤꯗ ꯃ꯭ꯔꯤꯗꯨꯂꯥꯅ ꯂꯩꯔꯤꯕꯁꯤ ꯅꯥꯏꯇꯣꯝ ꯑꯣꯏꯅꯅꯤ, ꯑꯗꯨꯒ ꯃꯥꯒꯤ ꯇꯨꯡꯂꯣꯝꯗ ꯀꯔꯤꯒꯨꯝꯕ ꯃꯈꯣꯜ ꯑꯃ ꯇꯥꯔꯛꯂꯦ꯫ ꯑꯗꯨꯒꯗꯤ ꯃꯥꯅ ꯂꯩꯗꯨꯅ ꯌꯦꯡꯊꯣꯛꯈꯤꯕꯗ ꯃꯥꯒꯤ ꯑꯀꯣꯏꯕꯁꯤꯗ ꯒꯦꯡ ꯃꯦꯝꯕꯔ ꯑꯍꯨꯝ ꯊꯣꯛꯂꯛꯂꯦ꯫ ꯃ꯭ꯔꯤꯗꯨꯂꯥ ꯅꯥꯏꯇꯣꯝ ꯑꯣꯏꯅ ꯃꯈꯣꯏ ꯑꯍꯨꯝꯁꯤꯒ ꯐꯥꯏꯠ ꯇꯧꯅꯔꯤ꯫ ꯃꯍꯥꯛꯁꯤ ꯐꯖꯅ ꯇ꯭ꯔꯦꯅꯤꯡ ꯐꯪꯗꯨꯅ ꯐꯥꯏꯇꯤꯡ ꯁ꯭ꯀꯤꯜ ꯍꯩꯔꯕꯤ ꯅꯨꯄꯤ ꯑꯃꯅꯤ꯫ ꯃꯔꯝ ꯑꯗꯨꯅ ꯒꯦꯡꯁꯇꯔ ꯑꯍꯨꯝꯁꯨ ꯃꯥꯅ ꯌꯥꯝ ꯁꯥꯊꯤꯅ ꯐꯨꯈꯤꯔꯝꯃꯤ꯫ ꯒꯦꯡ ꯅꯨꯄꯥ ꯑꯃꯒ ꯄꯥꯟꯅꯔꯤꯉꯩ ꯆꯦꯟꯁꯤꯜꯂꯛꯇꯨꯅ ꯃꯥꯒꯤ ꯆꯔꯝꯗ ꯅꯨꯄꯥ ꯑꯃꯅ ꯆꯞꯈ꯭ꯔꯦ꯫ ꯃꯁꯤꯗꯒꯤ ꯃꯥꯒꯤ ꯌꯦꯞꯇꯨꯅ ꯌꯥꯎꯔꯤꯕ ꯅꯣꯡꯃꯩꯁꯤ ꯄꯨꯊꯣꯔꯛꯇꯨꯅ ꯃꯈꯣꯡꯅ ꯀꯣꯛ ꯆꯤꯡꯂꯕ ꯃꯇꯨꯡꯗ ꯃꯃꯥꯡꯗ ꯆꯦꯟꯁꯤꯜꯂꯛꯂꯤꯕ ꯒꯦꯡꯁꯇꯔ ꯅꯨꯄꯥ ꯑꯃꯒꯤ ꯃꯈꯣꯡꯗ ꯀꯥꯞꯂꯦ꯫ ꯑꯗꯨꯒ ꯃꯥꯒꯤ ꯃꯈꯥ ꯊꯪꯕꯗ ꯂꯩꯔꯤꯕ ꯅꯨꯄꯥ ꯑꯁꯤꯒꯤ ꯃꯈꯣꯡꯗꯁꯨ ꯀꯥꯞꯂꯦ꯫ ꯑꯗꯨꯕꯨ ꯍꯧꯖꯤꯛꯁꯨ ꯅꯨꯄꯥ ꯑꯃꯗꯤ ꯃꯥꯒꯤ ꯆꯔꯝꯗ ꯆꯞꯇꯨꯅ ꯂꯩꯔꯤꯕꯅꯤ꯫ ꯃꯈꯣꯡꯗ ꯅꯣꯡꯃꯩ ꯀꯥꯞꯈꯤꯕ ꯑꯅꯤꯁꯤꯗꯤ ꯁꯦꯛ ꯁꯦꯛꯇꯨꯅ ꯃꯐꯝꯁꯤꯗꯒꯤ ꯆꯦꯟꯈ꯭ꯔꯦ꯫ ꯃ꯭ꯔꯤꯗꯨꯂꯥꯅ ꯌꯥꯝꯅ ꯋꯥꯅ ꯍꯣꯠꯅꯗꯨꯅ ꯅꯨꯄꯥ ꯑꯁꯤꯗꯒꯤ ꯅꯥꯟꯊꯣꯛꯅꯕ ꯍꯣꯠꯅꯔꯤ꯫ ꯇꯧꯕꯇꯕꯨ ꯇꯥꯟꯖꯥꯁꯤꯗ ꯅꯣꯡꯃꯩ ꯀꯥꯞꯈꯤꯕꯒꯤ ꯃꯈꯣꯜ ꯇꯥꯔꯦ꯫ ꯑꯗꯨꯒꯗꯤ ꯅꯨꯄꯥ ꯑꯁꯤꯒꯤ ꯃꯀꯣꯛꯇ ꯅꯣꯡꯃꯩꯅ ꯄꯥꯟꯗꯨꯅ ꯁꯤꯔꯝꯂꯦ꯫ ꯇꯥꯟꯖꯥꯁꯤꯗ ꯄꯨꯂꯤꯁ ꯀꯥꯡꯕꯨ ꯑꯃꯁꯨ ꯃꯐꯝꯁꯤꯗ ꯆꯪꯁꯤꯜꯂꯛꯂꯤꯕꯅꯤ꯫ ꯒꯦꯡ ꯅꯨꯄꯥ ꯑꯁꯤꯕꯨ ꯅꯣꯡꯃꯩꯅ ꯀꯥꯞꯇꯨꯅ ꯍꯥꯠꯂꯤꯕꯁꯤ ꯃ꯭ꯔꯤꯗꯨꯂꯥꯅ ꯅꯠꯇꯦ, ꯃꯐꯝꯁꯤꯗ ꯆꯪꯁꯤꯜꯂꯛꯂꯤꯕ ꯄꯨꯂꯤꯁ ꯑꯣꯐꯤꯁꯥꯔꯁꯤꯅ ꯀꯥꯞꯄ ꯑꯣꯏꯔꯝꯂꯦ꯫ ꯃ꯭ꯔꯤꯗꯨꯂꯥꯅ ꯁꯥꯎꯗꯨꯅ ꯍꯥꯏꯔꯛꯏ, "ꯑꯔꯖꯨꯟꯒꯤ ꯂꯩꯐꯝ ꯈꯪꯒꯗꯕ ꯅꯨꯄꯥ ꯑꯁꯤꯕꯨ ꯅꯣꯡꯃꯩꯅ ꯀꯥꯞꯇꯨꯅ ꯍꯥꯠꯂꯤꯕꯁꯤꯕꯨ ꯀꯔꯤꯒꯤꯅꯣ? ꯅꯪꯕꯨ ꯉꯥꯎꯔꯕ꯭ꯔꯥ?" ꯑꯗꯨꯒ ꯃꯈꯥ ꯇꯥꯔꯛꯏ, "ꯅꯨꯄꯥ ꯑꯅꯤ ꯑꯃꯗꯤ ꯁꯣꯝꯗ ꯆꯦꯟꯈ꯭ꯔꯤꯕꯅꯤ, ꯃꯈꯣꯏꯕꯨ ꯌꯥꯝꯅ ꯊꯨꯅ ꯇꯥꯟꯅꯧ꯫" ꯃꯁꯤꯗꯒꯤ ꯄꯨꯂꯤꯁ ꯀꯥꯡꯕꯨꯁꯤꯡ ꯑꯁꯤ ꯇꯥꯟꯅꯅꯕꯒꯤꯗꯃꯛꯇ ꯆꯦꯟꯈ꯭ꯔꯦ꯫ ꯅꯥꯀꯜ ꯑꯃꯗꯅ ꯑꯔꯖꯨꯟꯅ ꯃꯥꯒꯤ ꯊꯕꯛꯁꯤꯡ ꯂꯣꯏꯔꯕ ꯃꯇꯨꯡꯗ ꯊꯣꯛꯂꯛꯄ ꯃꯇꯝꯗ ꯁꯔꯪꯗ ꯐꯥꯖꯤꯟꯗꯨꯅ ꯊꯝꯂꯝꯕ ꯅꯨꯄꯥ ꯑꯃ ꯆꯤꯡꯗꯨꯅ ꯄꯨꯊꯣꯔꯛꯂꯤꯕꯁꯤ ꯎꯔꯦ꯫ ꯃꯁꯤꯒꯤ ꯃꯇꯨꯡꯗ ꯅꯨꯄꯥ ꯑꯁꯤꯕꯨ ꯕꯣꯛꯁꯤꯡ ꯔꯤꯡꯅ ꯂꯩꯔꯤꯕ ꯃꯐꯝꯁꯤꯗ ꯄꯨꯔꯛꯇꯨꯅ ꯆꯥꯎꯔꯕ ꯍꯣꯔꯥꯏ ꯑꯃꯗ ꯈꯥꯏꯗꯠꯇꯨꯅ ꯍꯥꯠꯇꯣꯛꯅꯕꯒꯤꯗꯃꯛꯇ ꯄꯨꯟꯁꯤꯟꯗꯨꯅ ꯊꯝꯂꯤꯕꯅꯤ꯫ ꯍꯧꯖꯤꯛ ꯃꯇꯝ ꯑꯁꯤ ꯅꯣꯡꯌꯥꯏ ꯃꯇꯨꯡ ꯄꯨꯡ 12ꯒ ꯃꯤꯅꯤꯠ 1 ꯆꯠꯂꯦ꯫ ꯅꯨꯄꯥ ꯑꯁꯤꯕꯨ ꯍꯥꯠꯇꯣꯛꯄꯁꯤ ꯌꯦꯡꯅꯅꯕꯒꯤꯗꯃꯛꯇ ꯃꯌꯥꯝ ꯄꯨꯝꯅꯃꯛ ꯍꯔꯥꯎꯅꯕꯒ ꯂꯣꯏꯅꯅ ꯃꯐꯝꯁꯤꯗ ꯄꯨꯟꯗꯨꯅ ꯂꯩꯅꯈ꯭ꯔꯦ꯫ ꯑꯔꯖꯨꯟꯁꯨ ꯃꯌꯥꯝ ꯃꯔꯛꯁꯤꯗ ꯌꯥꯎꯗꯨꯅ ꯂꯩꯔꯕꯅꯤ꯫ ꯎꯕꯥꯛ ꯃꯊꯛꯇ ꯄꯨꯟꯗꯨꯅ ꯂꯩꯔꯤꯕ ꯅꯨꯄꯥ ꯑꯁꯤꯕꯨ ꯍꯥꯠꯅꯕꯒꯤꯗꯃꯛꯇ ꯆꯥꯎꯔꯕ ꯁꯔꯀꯨꯂꯔ ꯍꯣꯔꯥꯏ ꯑꯁꯤꯒꯤ ꯁ꯭ꯋꯤꯆ ꯑꯁꯤꯕꯨ ꯅ꯭ꯌꯨ ꯃꯦꯝꯕꯔ ꯑꯃꯗ ꯁꯤꯟꯅꯔꯤ꯫ ꯃꯥꯅ ꯅꯨꯄꯥ ꯑꯁꯤꯕꯨ ꯍꯥꯠꯅꯕꯒꯤꯗꯃꯛꯇ ꯁ꯭ꯋꯤꯆ ꯑꯁꯤꯗ ꯅꯝꯃꯤ, ꯑꯗꯨꯕꯨ ꯍꯣꯔꯥꯏ ꯃꯌꯥ ꯑꯁꯤꯅ ꯍꯛꯆꯥꯡ ꯃꯄꯥꯗ ꯇꯥꯗ꯭ꯔꯦ꯫ ꯃꯁꯤꯗꯒꯤ ꯑꯜꯐꯥꯅ ꯁ꯭ꯋꯤꯆ ꯑꯁꯤꯕꯨ ꯃꯊꯪ ꯃꯊꯪ ꯃꯤ ꯁꯤꯟꯗꯨꯅ ꯄꯤꯔꯤꯕꯅꯤ꯫ ꯑꯁꯨꯝꯅ ꯃꯊꯪ ꯃꯊꯪ ꯁꯤꯜꯂꯛꯄꯅ ꯅ꯭ꯌꯨ ꯃꯦꯝꯕꯔ ꯑꯃꯗ ꯑꯃꯨꯛ ꯇꯥꯔꯦ꯫ ꯃꯥꯅ ꯁ꯭ꯋꯤꯆ ꯑꯁꯤ ꯅꯝꯕ ꯃꯇꯝꯗꯗꯤ ꯄꯨꯟꯗꯨꯅ ꯊꯝꯂꯤꯕ ꯅꯨꯄꯥ ꯑꯁꯤꯒꯤ ꯃꯈꯨꯠ ꯑꯁꯤ ꯍꯣꯔꯥꯏꯅ ꯀꯛꯊꯠꯂꯦ꯫ ꯃꯁꯤ ꯎꯕꯗ ꯃꯌꯥꯝ ꯑꯁꯤ ꯍꯔꯥꯎꯗꯨꯅ ꯂꯥꯎꯅꯔꯤꯕꯅꯤ꯫ ꯇꯥꯟꯖꯥꯁꯤꯗ ꯎꯠꯂꯛꯂꯤꯕꯁꯤ ꯃꯃꯥꯡꯗ ꯑꯔꯖꯨꯟꯅ ꯇꯧꯔꯝꯕ ꯊꯕꯛ ꯑꯃ ꯎꯠꯂꯛꯂꯦ꯫ ꯍꯥꯏꯕꯗꯤ ꯃꯈꯣꯏꯒꯤ ꯀꯤꯆꯟ ꯔꯨꯝ ꯑꯁꯤꯗ ꯑꯔꯖꯨꯟꯅ ꯆꯪꯁꯤꯟꯗꯨꯅ ꯒ꯭ꯌꯥꯁ ꯁꯤꯂꯤꯟꯗꯔꯁꯤꯡ ꯑꯁꯤꯗ ꯃꯩ ꯍꯧꯗꯨꯅ ꯄꯣꯛꯈꯥꯏꯅꯕꯒꯤꯗꯃꯛꯇ ꯃꯥꯅ ꯀꯔꯤꯒꯨꯝꯕ ꯑꯃ ꯁꯦꯝꯗꯨꯅ ꯊꯝꯂꯝꯂꯕꯅꯤ꯫ ꯃꯁꯤꯅ ꯄꯣꯛꯈꯥꯏꯔꯛꯄꯒꯤ ꯃꯇꯝ ꯑꯁꯤ ꯃꯥꯅ ꯈꯨꯠ ꯊꯦꯛꯇꯨꯅ ꯄꯥꯔꯤ꯫ ꯑꯗꯨꯒꯗꯤ ꯍꯧꯖꯤꯛ ꯈꯪꯍꯧꯗꯅ ꯄꯣꯛꯈꯥꯏꯔꯛꯄꯗꯒꯤ ꯃꯐꯝ ꯑꯁꯤ ꯊꯛ ꯊꯛ ꯅꯤꯛꯂꯦ꯫ ꯃꯌꯥꯝ ꯑꯁꯤꯅ ꯄꯥꯈꯠꯅꯕꯒ ꯂꯣꯏꯅꯅ ꯄꯣꯛꯈꯥꯏꯔꯛꯂꯤꯕꯁꯤ ꯀꯗꯥꯏꯗꯅꯣ ꯍꯥꯏꯗꯨꯅ ꯌꯦꯡꯅꯅꯕꯒꯤꯗꯃꯛꯇ ꯆꯦꯟꯊꯣꯛꯅꯈꯤ꯫ ꯑꯜꯐꯥꯒꯤ ꯇꯤꯝ ꯑꯁꯤꯅ ꯆꯦꯟꯁꯤꯜꯂꯛꯄ ꯃꯇꯝꯗꯗꯤ ꯂꯩꯔꯤꯕ ꯀꯤꯆꯟ ꯔꯨꯝꯒꯤ ꯁꯔꯨꯛꯁꯤ ꯁꯥꯊꯤꯅ ꯃꯩ ꯆꯥꯛꯇꯨꯅ ꯂꯩꯔꯝꯂꯦ꯫ ꯃꯁꯤ ꯎꯕꯗ ꯑꯜꯐꯥ ꯑꯁꯤꯗꯤ ꯉꯛꯄꯒ ꯂꯣꯏꯅꯅ ꯃꯤꯠ ꯂꯥꯎꯊꯣꯛꯇꯨꯅ ꯌꯦꯡꯂꯒ ꯂꯩ꯫ ꯃꯌꯥꯝ ꯑꯁꯤꯗ ꯑꯣꯟꯁꯤꯜꯂꯛꯇꯨꯅ ꯃꯥꯅ ꯍꯥꯏꯔꯤ, "ꯅꯁꯥ ꯅꯁꯥꯒꯤ ꯀꯥꯗ ꯍꯧꯖꯤꯛꯃꯛ ꯊꯨꯅ ꯆꯪꯅꯈ꯭ꯔꯣ꯫" ꯃꯁꯤ ꯍꯥꯏꯔꯗꯨꯅ ꯃꯌꯥꯝ ꯑꯁꯤꯕꯨ ꯂꯣꯏꯅ ꯆꯪꯍꯟꯈ꯭ꯔꯦ꯫ ꯅꯥꯀꯜ ꯑꯃꯔꯣꯝꯗꯅ ꯃ꯭ꯔꯤꯗꯨꯂꯥꯒ ADGP ꯅꯥꯒꯦꯁꯣꯔ ꯔꯥꯎꯒ ꯐꯣꯟꯗ ꯋꯥꯔꯤ ꯁꯥꯟꯅꯔꯤꯕꯁꯤꯗ ꯎꯠꯂꯛꯏ꯫ ꯃ꯭ꯔꯤꯗꯨꯂꯥꯅ ꯍꯥꯏꯔꯤ, "ꯑꯩꯈꯣꯏꯅ ꯃꯥꯔꯛ ꯇꯧꯗꯨꯅ ꯊꯝꯕ ꯂꯣꯀꯦꯁꯟ ꯑꯍꯨꯝ ꯑꯗꯨꯗ ꯊꯤꯔꯨꯕ ꯃꯇꯝꯗ ꯑꯔꯖꯨꯟꯗꯤ ꯊꯤꯕ ꯐꯪꯗ꯭ꯔꯦ꯫ ꯑꯗꯨꯒ SI ꯗꯤꯕꯥꯀꯔꯁꯨ ꯃꯈꯣꯏꯅ ꯐꯥꯗꯨꯅ ꯄꯨꯔꯒ ꯆꯠꯈ꯭ꯔꯦ꯫" ꯋꯥꯐꯝꯁꯤ ꯇꯥꯕꯗ ꯅꯥꯒꯦꯁꯣꯔ ꯔꯥꯎ ꯑꯁꯤꯁꯨ ꯄꯥꯈꯠꯄꯗ ꯇꯧꯐꯝ ꯈꯪꯗꯕ ꯍꯥꯏꯕꯗꯨ ꯑꯣꯏꯔꯦ꯫ ꯃ꯭ꯔꯤꯗꯨꯂꯥꯅ ꯃꯈꯥ ꯇꯥꯔꯤ, "ꯂꯣꯀꯦꯜ ꯄꯨꯂꯤꯁꯁꯤꯡ ꯑꯁꯤꯒ ꯄꯨꯜꯂꯒ ꯌꯥꯝꯅ ꯆꯥꯎꯕ ꯁꯔꯆ ꯑꯣꯄꯔꯦꯁꯟ ꯑꯃ ꯄꯥꯡꯊꯣꯛꯅꯕꯒꯤꯗꯃꯛꯇ ꯁꯦꯝ ꯁꯥꯗꯨꯅ ꯂꯩꯔꯦ ꯁꯥꯔ꯫" ꯃꯁꯤꯗꯒꯤ ꯅꯥꯒꯦꯁꯣꯔꯅ ꯁꯥꯎꯅ ꯍꯥꯏꯔꯛꯏ, "ꯄꯨꯂꯤꯁ ꯁ꯭ꯇꯦꯁꯟ ꯑꯗꯨꯗꯒꯤ ꯈꯣꯡꯀꯥꯞ ꯑꯃ ꯐꯥꯎꯕ ꯅꯈꯣꯏꯅ ꯊꯣꯛꯄ ꯌꯥꯔꯣꯏ꯫ ꯑꯩꯅ ꯃꯈꯥ ꯇꯥꯕ ꯏꯟꯁꯇ꯭ꯔꯛꯁꯟ ꯄꯤꯔꯛꯇ꯭ꯔꯤꯕ ꯃꯈꯩꯗꯤ ꯅꯈꯣꯏꯅ ꯃꯈꯥ ꯇꯥꯕ ꯊꯕꯛ ꯑꯃꯠꯇ ꯄꯥꯏꯈꯠꯄ ꯌꯥꯔꯣꯏ꯫" ꯃꯁꯤ ꯍꯥꯏꯔꯝꯂꯒ ꯐꯣꯟ ꯑꯁꯤ ꯊꯝꯈ꯭ꯔꯦ꯫ ꯃꯥꯒꯤ ꯋꯥꯐꯝꯁꯤ ꯇꯥꯔꯒ ꯃ꯭ꯔꯤꯗꯨꯂꯥ ꯑꯁꯤꯗꯤ ꯁꯥꯎꯅꯤꯡꯕꯗ ꯂꯣꯏꯔꯕꯅꯤ꯫ ꯕꯔꯁꯥꯗ ꯍꯥꯏꯔꯤ, "ꯑꯩꯈꯣꯏꯒꯤ ꯇꯤꯝ ꯃꯦꯝꯕꯔꯁꯤꯡꯅ ꯑꯋꯥꯕ ꯇꯥꯔꯒ ꯁꯥꯔꯅ ꯍꯥꯏꯔꯛꯂꯤꯕ ꯋꯥꯐꯝꯁꯤꯕꯨ ꯀꯔꯤꯅꯣ? ꯁꯔꯆ ꯑꯣꯄꯔꯦꯁꯟ ꯆꯠꯊꯅꯕꯒꯤꯗꯃꯛꯇ ꯁꯥꯔꯅ ꯑꯌꯥꯕꯁꯨ ꯄꯤꯕꯤꯔꯛꯇ꯭ꯔꯦ꯫ ꯑꯗꯨꯅꯗꯤ ꯑꯩꯈꯣꯏ ꯍꯧꯖꯤꯛ ꯀꯔꯤ ꯇꯧꯒꯅꯤ ꯕꯔꯁꯥ?" ꯑꯗꯨ ꯃꯥꯅ ꯃꯈꯥ ꯇꯥꯅ ꯍꯥꯏꯔꯤ, "ꯑꯩꯒꯤ ꯋꯥꯈꯜꯗꯗꯤ ꯖꯪꯒꯜ ꯑꯁꯤꯒꯤ ꯃꯐꯝ ꯑꯃꯗ ꯁꯣꯏꯗꯅꯃꯛꯀꯤ ꯃꯈꯣꯏꯒꯤ ꯇꯤꯝ ꯑꯗꯨ ꯃꯤꯇꯤꯡ ꯇꯧꯗꯨꯅ ꯂꯩꯔꯝꯒꯅꯤ꯫ ꯑꯗꯨꯅ ꯃꯊꯛ ꯊꯣꯡꯕꯒꯤ ꯑꯌꯥꯕ ꯌꯥꯎꯗ꯭ꯔꯕꯁꯨ ꯑꯟꯑꯣꯐꯤꯁꯤꯌꯦꯜ ꯑꯣꯏꯕ ꯃꯑꯣꯡꯗ ꯑꯩꯈꯣꯏꯒꯤ ꯁꯔꯆ ꯑꯣꯄꯔꯦꯁꯟ ꯑꯃ ꯆꯠꯊꯕꯗꯤ ꯀꯝꯗꯧꯕ?" ꯕꯔꯁꯥꯅ ꯈꯨꯝꯂꯛꯏ, "ꯃꯃꯥꯡꯗꯁꯨ ꯑꯩꯈꯣꯏꯅ ꯇꯧꯈꯤꯕ ꯑꯁꯣꯏꯕ ꯑꯃꯗꯒꯤ SI ꯗꯤꯕꯥꯀꯔꯕꯨꯁꯨ ꯑꯩꯈꯣꯏꯅ ꯃꯥꯡꯖꯔꯕꯅꯤ꯫ ꯑꯗꯨꯅ ꯀꯔꯤꯒꯨꯝꯕ ꯑꯩꯈꯣꯏꯅ ꯀꯨꯁꯤ ꯔꯥꯁꯤꯗ ꯃꯈꯥ ꯇꯥꯅ ꯊꯕꯛ ꯇꯧꯔꯨꯕ ꯇꯥꯔꯕꯗꯤ ꯃꯁꯤ ꯑꯩꯈꯣꯏꯒꯤ ꯍꯦꯟꯅ ꯍꯦꯟꯅ ꯑꯁꯣꯏꯕ ꯍꯥꯏꯕꯗꯨ ꯁꯣꯏꯗꯅꯃꯛꯀꯤ ꯑꯣꯏꯒꯅꯤ꯫" ꯃꯁꯤꯗꯒꯤ ꯃ꯭ꯔꯤꯗꯨꯂꯥꯅ, "ꯐꯔꯦ, ꯅꯈꯣꯏ ꯄꯨꯟꯅ ꯂꯩꯍꯧꯒꯦ ꯍꯥꯏꯔꯕꯁꯨ ꯂꯩꯍꯧꯔꯣ꯫ ꯑꯩꯗꯤ ꯅꯥꯏꯇꯣꯝ ꯑꯣꯏꯅ ꯃꯈꯣꯏꯕꯨ ꯊꯤꯕ ꯆꯪꯗꯕ ꯌꯥꯔꯣꯏ꯫" ꯃꯁꯤ ꯍꯥꯏꯔꯝꯂꯒ ꯃꯍꯥꯛ ꯆꯠꯈꯤ꯫ ꯇꯧꯐꯝ ꯈꯪꯗꯅ ꯂꯩꯔꯝꯕꯗꯒꯤ ꯕꯔꯁꯥꯁꯨ ꯃꯥꯒꯤ ꯇꯨꯡ ꯏꯟꯅꯗꯨꯅ ꯆꯠꯈ꯭ꯔꯦ꯫ ꯅꯥꯀꯜ ꯑꯃꯗꯅ ꯁꯥꯏꯀꯣ ꯀꯤꯂꯔꯁꯤꯡꯅ ꯂꯩꯔꯤꯕ ꯃꯐꯝꯁꯤꯗ ꯑꯃꯨꯛ ꯎꯠꯂꯛꯂꯦ꯫ ꯃꯇꯝꯅ ꯅꯣꯡꯌꯥꯏ ꯃꯇꯨꯡ ꯄꯨꯡ 1ꯒ ꯃꯤꯅꯤꯠ 31 ꯆꯠꯂꯦ꯫ ꯑꯜꯐꯥꯅ ꯂꯥꯎꯗꯨꯅ ꯍꯥꯏꯔꯤ, "ꯃꯐꯝ ꯑꯁꯤꯗ CCTV camera ꯊꯦꯠꯇ꯭ꯔꯤꯕꯁꯤ ꯃꯔꯝ ꯃꯌꯥꯝꯅ ꯈꯪꯂꯕ꯭ꯔꯥ? ꯃꯔꯝꯗꯤ ꯃꯁꯤ ꯑꯩꯈꯣꯏꯒꯤ ꯔꯨꯜ ꯑꯃꯅꯤ꯫ ꯂꯣꯌꯦꯜꯇꯤ, ꯕ꯭ꯔꯗꯔꯍꯨꯗ ꯑꯃꯗꯤ ꯇ꯭ꯔꯁ ꯍꯥꯏꯔꯤꯕ ꯋꯥꯐꯝꯁꯤꯡ ꯑꯁꯤꯗ ꯌꯨꯝꯐꯝ ꯑꯣꯏꯔꯒ ꯃꯐꯝ ꯑꯁꯤꯗ CCTV camera ꯊꯦꯠꯇꯕꯅꯤ꯫ ꯍꯥꯏꯕꯗꯤ ꯑꯩꯈꯣꯏ ꯃꯁꯦꯜ ꯑꯃꯅ ꯑꯃꯒꯤ ꯃꯐꯝꯗ ꯑꯗꯨꯛꯀꯤ ꯃꯇꯤꯛ ꯊꯥꯖꯅꯩ ꯍꯥꯏꯕꯅꯤ꯫ ꯇꯧꯕꯇꯕꯨ ꯄꯨꯟꯁꯤꯁꯤꯗ ꯑꯍꯥꯟꯕ ꯑꯣꯏꯅ ꯍꯥꯏꯔꯤꯕ ꯋꯥꯐꯝ ꯑꯁꯦ ꯐꯦꯜ ꯑꯣꯏꯔꯦ꯫ ꯄꯤꯀꯞ ꯀꯥꯔ ꯑꯃꯗꯒꯤ ꯔꯦꯗꯤꯑꯣ ꯗꯤꯚꯥꯏꯁ ꯃꯥꯡꯈ꯭ꯔꯦ꯫ ꯑꯩꯒꯤ ꯁꯦꯇꯦꯂꯥꯏꯠ ꯐꯣꯟꯗꯒꯤ ꯑꯦꯟꯇꯦꯅꯥ ꯂꯧꯊꯣꯛꯂꯝꯂꯦ꯫ ꯑꯗꯨꯒ ꯍꯧꯖꯤꯛꯅ ꯀꯤꯆꯟ ꯔꯨꯝꯗ ꯕ꯭ꯂꯥꯁ ꯊꯣꯛꯍꯜꯂꯝꯂꯦ꯫ ꯑꯅꯧꯕ ꯇꯤꯝ ꯃꯦꯝꯕꯔ ꯑꯣꯛꯅꯅꯕꯒꯤꯗꯃꯛꯇ ꯊꯥꯈꯤꯕ ꯄꯤꯀꯞ ꯀꯥꯔꯒꯤ ꯂꯣꯀꯦꯁꯟ ꯑꯍꯨꯝꯗ ꯄꯨꯂꯤꯁꯀꯤ ꯑꯦꯇꯦꯛ ꯆꯠꯊꯔꯛꯂꯦ꯫ ꯃꯁꯤꯅ ꯇꯥꯛꯄꯗꯤ ꯑꯩꯈꯣꯏꯒꯤ ꯇꯤꯝ ꯃꯦꯝꯕꯔꯁꯤꯡꯒꯤ ꯃꯔꯛꯇ ꯄꯨꯂꯤꯁꯀꯤ ꯃꯤꯑꯣꯏ ꯌꯥꯎꯔꯦ ꯍꯥꯏꯕꯁꯤꯅꯤ꯫" ꯃꯁꯤꯗꯒꯤ ꯑꯜꯐꯥꯅ ꯃꯈꯣꯏꯒꯤ ꯃꯦꯝꯕꯔꯁꯤꯡꯁꯤꯗ ꯃꯨꯟꯅ ꯃꯨꯟꯅ ꯌꯦꯡꯕ ꯍꯧꯔꯛꯂꯦ꯫ ꯑꯗꯨꯒ ꯍꯥꯏꯔꯛꯏ, "ꯅꯧꯅ ꯂꯥꯛꯄ ꯃꯦꯝꯕꯔꯁꯤꯡ ꯔꯤꯡ ꯑꯁꯤꯒꯤ ꯃꯊꯛꯇ ꯂꯣꯏꯅ ꯀꯥꯈꯠꯂꯛꯎ꯫" ꯃꯁꯤꯗꯒꯤ ꯅꯧꯅ ꯂꯥꯛꯂꯤꯕ ꯃꯦꯝꯕꯔ ꯃꯉꯥ ꯑꯁꯤ ꯔꯤꯡ ꯃꯊꯛꯇ ꯀꯥꯈꯠꯇꯨꯅ ꯂꯦꯞꯂꯔꯦ꯫ ꯃꯈꯣꯏꯕꯨ ꯌꯦꯡꯂꯒ ꯑꯜꯐꯥꯅ ꯍꯥꯏꯔꯛꯏ, "ꯃꯈꯣꯏꯁꯤꯡ ꯑꯁꯤꯒꯤ ꯃꯅꯨꯡꯗ ꯑꯃꯗꯤ ꯄꯨꯂꯤꯁꯀꯤ ꯃꯤꯅꯤ, ꯑꯗꯨꯒ ꯃꯔꯤꯅ CTK ꯃꯦꯝꯕꯔꯅꯤ꯫ CTK ꯃꯦꯝꯕꯔꯁꯤꯡꯅꯗꯤ ꯃꯁꯥꯒꯤ ꯄꯦꯁꯟꯒꯤꯗꯃꯛꯇ ꯃꯤ ꯍꯥꯠꯂꯤ, ꯑꯗꯨꯕꯨ ꯄꯨꯂꯤꯁꯁꯤꯡꯗꯤ ꯃꯁꯥ ꯍꯤꯡꯖꯅꯕꯒꯤꯗꯃꯛꯇ ꯃꯤ ꯍꯥꯠꯂꯤ꯫ ꯑꯗꯨꯅ ꯉꯁꯤꯗꯤ ꯄꯨꯂꯤꯁꯀꯤ ꯃꯤꯁꯛ ꯑꯗꯨ ꯁꯤꯕ ꯍꯥꯏꯕꯁꯤꯃꯗꯤ ꯁꯣꯏꯗ꯭ꯔꯕꯅꯤ꯫ ꯑꯗꯨꯒ ꯃꯔꯛ ꯑꯁꯤꯗꯒꯤ ꯍꯤꯡꯕ ꯉꯝꯖꯔꯤꯕ ꯃꯍꯥꯛ ꯑꯗꯣ ꯑꯩꯒꯤ ꯈ꯭ꯋꯥꯏꯗꯒꯤ ꯃꯄꯥꯡꯒꯜ ꯀꯜꯂꯕ CTK member ꯑꯗꯨ ꯑꯣꯏꯒꯗꯧꯔꯤꯕꯅꯤ꯫ ꯅꯈꯣꯏꯒꯤ ꯃꯔꯛꯇꯒꯤ ꯁꯨꯞꯅꯒꯤ ꯑꯃꯈꯛꯇꯅꯤ ꯍꯤꯡꯒꯗꯧꯔꯤꯕꯁꯤ꯫ ꯌꯥꯔꯦ, ꯅꯈꯣꯏ ꯍꯧꯖꯤꯛ ꯐꯥꯏꯠ ꯇꯧꯅꯔꯣ꯫" ꯃꯁꯤꯗꯒꯤ ꯑꯀꯣꯏꯕꯗ ꯂꯩꯔꯤꯕ ꯃꯌꯥꯝ ꯑꯁꯤꯅ "ꯐ꯭ꯔꯤꯗꯝ, ꯐ꯭ꯔꯤꯗꯝ, ꯐ꯭ꯔꯤꯗꯝ" ꯍꯥꯏꯗꯨꯅ ꯌꯥꯝꯅ ꯀꯟꯅ ꯀꯟꯅ ꯂꯥꯎꯅꯔꯤ꯫ ꯃꯈꯣꯏꯅ ꯈꯨꯠꯂꯥꯏ ꯑꯣꯏꯅ ꯄꯥꯏꯅꯅꯕꯒꯤꯗꯃꯛꯇ ꯊꯥꯡ ꯀꯌꯥ ꯑꯃꯁꯨ ꯊꯝꯂꯦ꯫ ꯃꯥꯒꯤ ꯃꯥꯒꯤ ꯊꯥꯡ ꯑꯃꯃꯝ ꯂꯧꯈꯠꯅꯈ꯭ꯔꯦ꯫ ꯑꯗꯨꯕꯨ ꯑꯥꯔꯖꯨꯟꯗꯤ ꯈꯨꯠꯂꯥꯏ ꯑꯃꯠꯇ ꯄꯥꯏꯗꯦ꯫ ꯃꯌꯥꯝ ꯑꯁꯤꯒ ꯐꯥꯏꯠ ꯇꯧꯅꯅꯕꯒꯤꯗꯃꯛꯇ ꯁꯦꯝ ꯁꯥꯔꯤ꯫ ꯅꯥꯀꯜ ꯑꯃꯗꯅ ꯃ꯭ꯔꯤꯗꯨꯂꯥꯒ ꯕꯔꯁꯥꯒꯁꯨ ꯎꯠꯂꯛꯏ꯫ ꯃ꯭ꯔꯤꯗꯨꯂꯥ ꯃꯇꯣꯝꯇ ꯊꯥꯗꯣꯛꯈꯤꯕꯗꯨ ꯅꯨꯡꯉꯥꯏꯇꯕꯗꯒꯤ ꯕꯔꯁꯥꯁꯨ ꯃꯥꯒ ꯂꯣꯏꯅꯅ ꯂꯥꯛꯂꯕꯅꯤ꯫ ꯃ꯭ꯔꯤꯗꯨꯂꯥꯅ ꯍꯥꯏꯔꯛꯏ, "ꯁꯥꯏꯀꯣ ꯀꯤꯂꯔꯁꯤꯡ ꯑꯗꯨꯒꯤ ꯃꯔꯛꯇ ꯑꯥꯔꯖꯨꯟꯅ ꯃꯇꯧ ꯀꯔꯝꯅ ꯂꯩꯔꯝꯒꯗꯕꯅꯣ ꯈꯟꯕꯗ ꯑꯩ ꯌꯥꯝꯅ ꯋꯥꯏ꯫" ꯃꯁꯤꯗ ꯕꯔꯁꯥꯅ ꯅꯣꯛꯇꯨꯅ, "ꯑꯥꯔꯖꯨꯟꯗ ꯀꯔꯤꯁꯨ ꯈꯨꯗꯣꯡꯊꯤꯕ ꯑꯃꯠꯇ ꯇꯥꯔꯣꯏ, ꯃꯔꯝꯗꯤ ꯃꯐꯝ ꯑꯗꯨꯗ ꯂꯩꯔꯤꯕ ꯁꯥꯏꯀꯣ ꯀꯤꯂꯔꯁꯤꯡ ꯑꯗꯨꯒꯤ ꯃꯍꯥꯛꯅ ꯃꯄꯥꯅꯤ, ꯍꯥꯏꯕꯗꯤ ꯃꯌꯥꯝ ꯑꯗꯨꯗꯒꯤ ꯈ꯭ꯋꯥꯏꯗꯒꯤ ꯍꯦꯟꯅ ꯁꯥꯊꯤꯔꯤꯕꯁꯤ ꯃꯥꯅꯤ꯫" ꯑꯗꯨꯒ ꯁꯣꯝꯗꯅ ꯅ꯭ꯌꯨ ꯃꯦꯝꯕꯔ ꯑꯣꯏꯔꯤꯕ ꯁꯥꯏꯀꯣ ꯀꯤꯂꯔꯁꯤꯡ ꯑꯁꯤ ꯌꯥꯝꯅ ꯇꯝꯊꯤꯅ ꯐꯥꯏꯠ ꯇꯧꯅꯈ꯭ꯔꯦ꯫ ꯃꯈꯣꯏꯒꯤ ꯃꯔꯛꯇ ꯌꯥꯎꯔꯤꯕ ꯅꯨꯄꯤ ꯑꯁꯤꯗꯤ ꯑꯗꯨꯛꯀꯤ ꯃꯇꯤꯛ ꯁꯥꯊꯤꯕꯤ ꯅꯨꯄꯤ ꯑꯃ ꯑꯣꯏꯔꯝꯂꯦ꯫ ꯃꯥꯒ ꯊꯦꯡꯒꯥꯏꯅꯔꯨꯕꯁꯤꯡ ꯑꯁꯤ ꯊꯥꯡ ꯁꯣꯔꯤ ꯃꯆꯥ ꯑꯃꯅ ꯊꯤꯟ ꯊꯤꯟꯗꯨꯅ ꯍꯥꯠꯄ ꯍꯧꯔꯛꯂꯦ꯫ ꯑꯗꯨꯒ ꯑꯥꯔꯖꯨꯟꯅꯁꯨ ꯃꯥꯒꯤ ꯂꯝꯕꯥ ꯑꯣꯏꯔꯤꯕꯁꯤꯡ ꯑꯁꯤꯕꯨ ꯍꯥꯠꯂꯤ꯫ ꯐꯥꯏꯠ ꯑꯁꯤꯕꯨ ꯌꯦꯡꯗꯨꯅ ꯂꯩꯔꯤꯕꯁꯤꯡꯒꯤ ꯃꯔꯛꯇꯒꯤ ꯅꯨꯄꯥ ꯑꯃꯗꯒꯤ ꯃꯥꯅ ꯆꯨꯔꯨꯞ ꯑꯃ ꯂꯧꯗꯨꯅꯁꯨ ꯊꯛꯂꯤ꯫ ꯍꯥꯏꯕꯗꯤ ꯃꯥꯒꯤ ꯐꯤꯕꯝ ꯑꯁꯤ ꯌꯥꯝꯅ ꯇꯝꯊꯤꯕ ꯒꯦꯡꯁꯇꯔ ꯑꯃ ꯑꯣꯏꯕꯒꯤ ꯃꯇꯧ ꯑꯗꯨ ꯎꯠꯄꯅꯤ꯫ ꯃꯁꯤꯕꯨ ꯑꯜꯐꯥꯅꯁꯨ ꯃꯨꯟꯅ ꯌꯦꯡꯂꯤꯕꯅꯤ꯫ ꯅꯨꯄꯤ ꯑꯁꯤꯅꯁꯨ ꯃꯥꯒꯤ ꯊꯥꯡ ꯁꯣꯔꯤ ꯃꯆꯥ ꯑꯁꯤ ꯁꯤꯖꯤꯟꯅꯗꯨꯅ ꯐꯤꯕꯝ ꯊꯤꯅ ꯊꯤꯅ ꯍꯥꯠꯇꯣꯛꯏ꯫ ꯑꯁꯨꯝꯅ ꯃꯊꯪ ꯃꯊꯪ ꯁꯤꯔꯛꯄꯅ ꯍꯧꯖꯤꯛꯇꯤ ꯅꯨꯄꯤꯁꯤꯒ ꯑꯥꯔꯖꯨꯟꯒ ꯃꯈꯣꯏ ꯑꯅꯤ ꯈꯛꯇ ꯉꯥꯏꯍꯧꯔꯦ꯫ ꯑꯇꯩ ꯑꯁꯤꯕ ꯍꯛꯆꯥꯡꯁꯤꯡ ꯑꯁꯤ ꯔꯤꯡ ꯑꯁꯤꯗꯒꯤ ꯂꯣꯏꯅ ꯆꯤꯡꯊꯣꯛꯇꯨꯅ ꯃꯄꯥꯟꯗ ꯄꯨꯊꯣꯛꯈ꯭ꯔꯦ꯫ ꯑꯔꯖꯨꯟꯅ ꯅꯨꯄꯤꯁꯤꯗ ꯃꯨꯟꯅ ꯌꯦꯡꯂꯒ ꯉꯁꯥꯏ ꯃꯥꯅ ꯍꯥꯏꯈꯤꯕ ꯋꯥꯍꯩ ꯑꯗꯨꯒ ꯆꯞ ꯃꯥꯟꯅꯅ ꯃꯁꯥꯗ ꯈꯨꯗꯣꯝꯕꯤ ꯊꯤꯟꯗꯨꯅ, "ꯅꯪ ꯑꯩꯕꯨ ꯄꯥꯝꯗꯕꯔꯥꯅꯦ?" ꯃꯁꯤꯒꯤ ꯃꯇꯨꯡꯗ ꯃꯈꯣꯏ ꯑꯅꯤꯁꯤ ꯌꯥꯝꯅ ꯁꯥꯊꯤꯅ ꯐꯥꯏꯠ ꯇꯧꯅꯈ꯭ꯔꯦ꯫ ꯑꯔꯖꯨꯟꯅ ꯅꯨꯄꯤꯁꯤꯗ ꯍꯦꯟꯖꯤꯟꯕ ꯉꯝꯗꯦ꯫ ꯅꯨꯄꯤꯁꯤꯅ ꯑꯔꯖꯨꯟꯒꯤ ꯃꯥꯏꯗ ꯀꯥꯎꯕꯗꯒꯤ ꯔꯤꯡꯒꯤ ꯃꯄꯥꯟꯗ ꯇꯥꯒꯦ ꯇꯧꯏ꯫ ꯑꯗꯨꯒ ꯑꯃꯨꯛꯀꯁꯨ ꯊꯥꯡ ꯁꯣꯔꯤ ꯃꯆꯥꯁꯤꯅ ꯍꯥꯏꯔꯛꯄ ꯃꯇꯝꯗ ꯑꯔꯖꯨꯟꯒꯤ ꯃꯥꯏꯗ ꯁꯣꯛꯂꯦ꯫ ꯃꯁꯤꯗꯒꯤ ꯁꯥꯎꯔꯕ ꯑꯔꯖꯨꯟꯅ ꯅꯨꯄꯤꯁꯤꯒꯤ ꯃꯕꯨꯛ ꯑꯃꯗꯤ ꯃꯃꯥꯏꯗ ꯌꯥꯝꯅ ꯀꯟꯅ ꯀꯟꯅ ꯊꯤꯜꯂꯝꯃꯤ꯫ ꯅꯨꯄꯤꯁꯤꯅ ꯊꯥꯡꯅ ꯊꯤꯜꯂꯛꯄ ꯃꯇꯝꯗ ꯃꯥꯒꯤ ꯈꯨꯠ ꯐꯥꯈ꯭ꯔꯦ꯫ ꯅꯨꯄꯤꯁꯤꯒꯤ ꯃꯁꯝ ꯄꯥꯏꯗꯨꯅ ꯆꯤꯡꯕ ꯃꯇꯝꯗ ꯊꯥꯡꯅ ꯊꯤꯜꯂꯛꯏ, ꯑꯗꯨꯕꯨ ꯑꯔꯖꯨꯟꯅ ꯃꯥꯒꯤ ꯈꯨꯠ ꯑꯁꯤ ꯐꯥꯏ꯫ ꯂꯩꯃꯥꯏꯗ ꯍꯥꯏꯍꯠꯇꯨꯅ ꯇꯨꯍꯜꯂꯕ ꯃꯇꯨꯡꯗ ꯁꯝ ꯑꯁꯤꯗ ꯄꯥꯏꯗꯨꯅ ꯀꯣꯏꯆꯤꯡ ꯆꯤꯡꯂꯤ꯫ ꯑꯗꯨꯕꯨ ꯅꯨꯄꯤꯁꯤꯅ ꯃꯥꯒꯤ ꯈꯣꯡꯗ ꯂꯧꯔꯛꯄꯗꯒꯤ ꯃꯥꯁꯨ ꯃꯈꯥꯗ ꯇꯥꯔꯦ꯫ ꯅꯨꯄꯤꯁꯤꯅ ꯆꯣꯡꯈꯠꯂꯛꯇꯨꯅ ꯃꯥꯒꯤ ꯃꯊꯛꯇ ꯐꯝꯂꯒ ꯊꯥꯡꯅ ꯊꯤꯟꯗꯨꯅ ꯍꯥꯠꯅꯕꯒꯤꯗꯃꯛꯇ ꯁꯦꯝ ꯁꯥꯔꯛꯏ꯫ ꯑꯗꯨꯕꯨ ꯑꯔꯖꯨꯟꯅ ꯃꯥꯒꯤ ꯈꯨꯠ ꯑꯁꯤꯗ ꯐꯥꯗꯨꯅ ꯂꯩꯔꯤꯕꯅꯤ꯫ ꯇꯥꯟꯖꯥꯁꯤꯗ ꯅꯨꯄꯤꯁꯤꯅ ꯍꯥꯏꯔꯛꯏ, "ꯅꯪ ꯑꯩꯉꯣꯟꯗꯒꯤ ꯅꯥꯟꯊꯣꯛꯇꯨꯅ ꯍꯤꯡꯕ ꯉꯝꯒꯗꯕ ꯅꯠꯇꯦ꯫" ꯑꯗꯨꯕꯨ ꯑꯔꯖꯨꯟꯅ ꯃꯥꯒꯤ ꯈꯨꯠ ꯑꯁꯤ ꯂꯩꯊꯦꯛꯂꯒ ꯅꯨꯄꯤꯁꯤꯒꯤ ꯆꯔꯝꯗ ꯊꯥꯡꯅ ꯊꯤꯟꯈ꯭ꯔꯦ꯫ ꯑꯗꯨꯒ ꯑꯔꯖꯨꯟꯅ ꯍꯥꯏꯔꯤ, "ꯅꯪꯅ ꯍꯥꯏꯔꯤꯕ ꯋꯥꯐꯝ ꯑꯗꯨꯗꯤ ꯑꯩꯉꯣꯟꯗ ꯅꯍꯥꯟꯗꯒꯤ ꯇꯥꯗꯨꯅꯇ ꯂꯥꯛꯂꯕ ꯋꯥꯐꯝꯅꯤ꯫" ꯃꯁꯤ ꯍꯥꯏꯔꯝꯂꯒ ꯅꯨꯄꯤꯁꯤꯒꯤ ꯍꯛꯆꯥꯡꯁꯤ ꯅꯥꯀꯜ ꯑꯃꯗ ꯏꯟꯊꯣꯛꯈꯤ꯫ ꯍꯧꯖꯤꯛꯇꯤ ꯅꯨꯄꯤꯁꯤꯁꯨ ꯁꯤꯔꯦ꯫ ꯃꯈꯣꯏ ꯃꯉꯥꯒꯤ ꯃꯅꯨꯡꯗ ꯑꯔꯖꯨꯟ ꯈꯛꯇꯅꯤ ꯍꯤꯡꯕ ꯉꯝꯍꯧꯔꯤꯕꯁꯤ꯫ ꯍꯧꯖꯤꯛꯁꯨ ꯃꯌꯥꯝ ꯑꯁꯤꯅ "ꯐ꯭ꯔꯤꯗꯝ, ꯐ꯭ꯔꯤꯗꯝ" ꯍꯥꯏꯗꯨꯅ ꯂꯥꯎꯕ ꯂꯦꯞꯇꯦ꯫ ꯑꯔꯖꯨꯟꯅ ꯀꯟꯅ ꯂꯥꯎꯔꯛꯄꯗꯒꯤ ꯃꯌꯥꯝ ꯑꯁꯤ ꯈꯪꯄ꯭ꯔꯦꯛ ꯈꯪꯗꯨꯅ ꯆꯞ ꯂꯦꯞꯄꯤ꯫ ꯑꯜꯐꯥꯅ ꯃꯉꯣꯟꯗ ꯃꯨꯟꯅ ꯌꯦꯡꯗꯨꯅ ꯂꯩꯔꯝꯂꯒ ꯃꯥꯒꯤ ꯃꯅꯥꯛꯇ ꯆꯪꯁꯤꯜꯂꯛꯏ, ꯑꯗꯨꯒ ꯍꯥꯏꯔꯛꯏ, "ꯐꯖꯅ ꯇ꯭ꯔꯦꯟ ꯇꯧꯔꯕ ꯄꯨꯂꯤꯁ ꯄꯥꯔꯁꯣꯅꯦꯜ ꯑꯃ ꯅꯠꯇ꯭ꯔꯒꯗꯤ CTKꯒꯤ ꯃꯦꯝꯕꯔ ꯃꯔꯤꯕꯨ ꯃꯇꯣꯝꯇꯅ ꯍꯥꯠꯄ ꯍꯥꯏꯕꯁꯤꯗꯤ ꯑꯣꯏꯊꯣꯛꯇꯕꯅꯤ꯫ ꯃꯈꯜ ꯃꯊꯦꯜ ꯀꯌꯥꯒꯤ ꯇꯦꯛꯅꯤꯛꯁꯤꯡ ꯑꯃꯗꯤ ꯃꯦꯊꯗ ꯀꯌꯥ ꯅꯪꯅ ꯁꯤꯖꯤꯟꯅꯈꯤꯕꯗꯨ ꯑꯩꯅ ꯎꯔꯦ꯫" ꯑꯔꯖꯨꯟꯅ ꯈꯨꯝꯂꯛꯏ, "ꯑꯩꯁꯨꯕꯨ ꯄꯨꯂꯤꯁꯅꯤ ꯍꯥꯏꯗꯨꯅ ꯆꯤꯡꯅꯔꯤꯕ꯭ꯔꯥ? ꯅꯪꯅ ꯍꯦꯛ ꯆꯤꯡꯅꯕ ꯄꯣꯛꯂꯤꯕ ꯃꯈꯩ ꯃꯁꯤ ꯒꯦꯝ ꯑꯁꯤ ꯃꯈꯥ ꯇꯥꯅ ꯑꯗꯨꯝ ꯆꯠꯊꯔꯕꯁꯨ ꯌꯥꯒꯅꯤ꯫ ꯑꯗꯨꯅ ꯄꯨꯊꯣꯔꯛꯎ, ꯑꯇꯣꯞꯄ ꯀꯅꯥ ꯀꯅꯥ ꯐꯥꯏꯠ ꯇꯧꯅꯒꯗꯕꯅꯣ?" ꯃꯁꯤꯗꯒꯤ ꯑꯜꯐꯥꯅ ꯃꯤ ꯑꯃ ꯄꯨꯊꯣꯔꯛꯅꯕꯒꯤꯗꯃꯛꯇ ꯀꯧꯈ꯭ꯔꯦ꯫ ꯑꯗꯨꯒꯗꯤ ꯃꯐꯝꯁꯤꯗ ꯄꯨꯊꯣꯔꯛꯂꯤꯕꯁꯤ SI Dibakar ꯍꯥꯏꯔꯤꯕ ꯅꯨꯄꯥ ꯑꯁꯤ ꯑꯣꯏꯔꯝꯂꯦ꯫ ꯑꯔꯖꯨꯟꯅ ꯃꯉꯣꯟꯗ ꯃꯨꯟꯅ ꯌꯦꯡꯗꯨꯅ ꯂꯩ꯫ ꯗꯤꯕꯥꯀꯔꯕꯨ ꯑꯔꯖꯨꯟꯒꯤ ꯃꯅꯥꯛꯇ ꯂꯦꯞꯍꯟꯗꯨꯅ ꯊꯝꯂꯒ ꯑꯜꯐꯥꯅ ꯍꯪꯂꯤ, "ꯅꯪ ꯃꯥꯕꯨ ꯃꯁꯛ ꯈꯪꯕ꯭ꯔꯥ?" ꯑꯔꯖꯨꯟꯅ "ꯍꯣꯏ, ꯈꯪꯉꯤ" ꯍꯥꯏꯅꯅꯕꯒꯤꯗꯃꯛꯇ ꯏꯪꯒꯤꯠ ꯄꯤꯔꯤ꯫ ꯃꯁꯤꯗꯒꯤ ꯗꯤꯕꯥꯀꯔꯅ ꯈꯨꯝꯂꯛꯏ, "ꯍꯣꯏ, ꯃꯍꯥꯛ ꯑꯁꯤ ꯑꯩꯒꯤ ꯕꯣꯁꯅꯤ, ꯑꯗꯨꯒ ꯃꯍꯥꯛ ꯑꯁꯤ ꯄꯨꯂꯤꯁ ꯑꯣꯐꯤꯁꯥꯔ ꯑꯃ ꯑꯣꯏꯔꯤꯕꯅꯤ꯫" ꯑꯗꯨꯕꯨ ꯍꯧꯖꯤꯛꯁꯨ ꯑꯔꯖꯨꯟꯒꯤ ꯃꯥꯏꯊꯣꯡꯗ ꯀꯔꯤꯃꯠꯇ ꯊꯛꯀꯠꯄ ꯇꯧꯗꯅ ꯂꯩꯕꯁꯤ ꯎꯕꯗ ꯑꯜꯐꯥꯅ ꯍꯥꯏꯔꯛꯏ, "ꯍꯣꯏ, ꯅꯪꯅ ꯍꯥꯏꯔꯤꯕ ꯋꯥꯐꯝꯁꯤ ꯆꯨꯝꯂꯝꯕꯁꯨ ꯌꯥꯏ, ꯅꯠꯇ꯭ꯔꯒ ꯂꯥꯜꯂꯝꯕꯁꯨ ꯌꯥꯔꯤꯕꯅꯤ꯫ ꯅꯪꯅ ꯈꯟꯖꯔꯤꯕꯁꯤ ꯅꯪ ꯑꯁꯤ ꯑꯗꯨꯛꯀꯤ ꯃꯇꯤꯛ ꯁꯤꯡꯉꯤ ꯑꯁꯤꯔꯥ?" ꯑꯗꯨꯒ ꯑꯔꯖꯨꯟꯒꯤ ꯃꯅꯥꯛꯇ ꯆꯪꯁꯤꯜꯂꯛꯇꯨꯅ ꯍꯥꯏꯔꯛꯏ, "ꯅꯪꯅ ꯃꯃꯥꯡꯗ ꯃꯤꯑꯣꯏ ꯃꯔꯤ ꯍꯥꯠꯈꯤꯕꯁꯦ ꯑꯗꯨꯛꯀꯤ ꯃꯇꯤꯛ ꯃꯑꯣꯡ ꯇꯥꯅ ꯍꯥꯠꯂꯤ꯫ ꯑꯗꯨꯅ ꯍꯧꯖꯤꯛ ꯃꯁꯤꯃꯇꯪꯒ ꯍꯥꯠꯂꯨ꯫ ꯑꯗꯨ ꯑꯣꯏꯔꯒꯗꯤ ꯅꯪ ꯑꯁꯦ ꯄꯨꯂꯤꯁ ꯅꯠꯇꯦ ꯍꯥꯏꯗꯨꯅ ꯑꯩꯅ ꯊꯥꯖꯒꯗꯧꯔꯤꯕꯅꯤ꯫ ꯃꯥꯕꯨ ꯍꯧꯖꯤꯛ ꯈꯨꯗꯛ ꯑꯁꯤꯗ ꯍꯥꯠꯇꯣꯛꯎ꯫" ꯈꯨꯠꯂꯥꯏ ꯑꯣꯏꯅ ꯁꯤꯖꯤꯟꯅꯅꯕꯒꯤꯗꯃꯛꯇ ꯊꯥꯡ ꯁꯣꯔꯤ ꯑꯃꯈꯛꯇꯪ ꯄꯤꯁꯤꯜꯂꯛꯂꯦ꯫ ꯑꯗꯨꯒ ꯌꯦꯡꯂꯤꯕ ꯃꯌꯥꯝ ꯑꯁꯤꯅ "ꯀꯤꯜ ꯍꯤꯝ, ꯀꯤꯜ ꯍꯤꯝ" ꯍꯥꯏꯗꯨꯅ ꯂꯥꯎꯁꯤꯟꯅꯔꯤꯕꯅꯤ꯫ ꯊꯥꯡ ꯁꯣꯔꯤ ꯑꯁꯤ ꯂꯧꯈꯠꯂꯨ ꯍꯥꯏꯗꯨꯅ ꯑꯔꯖꯨꯟꯅ ꯗꯤꯕꯥꯀꯔꯗ ꯏꯪꯒꯤꯠ ꯄꯤꯔꯤ꯫ ꯃꯁꯤꯗꯒꯤ ꯗꯤꯕꯥꯀꯔꯅ ꯊꯥꯡ ꯁꯣꯔꯤ ꯑꯁꯤ ꯂꯧꯈꯠꯇꯨꯅ ꯑꯦꯇꯦꯛ ꯇꯧꯁꯤꯜꯂꯛꯏ꯫ ꯑꯗꯨꯕꯨ ꯑꯔꯖꯨꯟꯅ ꯃꯥꯕꯨ ꯐꯨꯔꯕ ꯃꯇꯨꯡꯗ ꯆꯔꯝꯗ ꯆꯞꯇꯨꯅ ꯊꯝꯃꯤ꯫ ꯇꯥꯟꯖꯥꯁꯤꯗ ꯗꯤꯕꯥꯀꯔꯅ ꯈꯣꯟꯖꯦꯜ ꯇꯞꯊꯅ ꯍꯥꯏꯔꯛꯏ, "ꯁꯥꯔ, ꯑꯩꯕꯨ ꯌꯥꯔꯒꯗꯤ ꯍꯥꯠꯇꯣꯛꯄꯤꯌꯨ, ꯅꯠꯇꯕ ꯇꯥꯔꯒꯗꯤ ꯑꯩꯈꯣꯏ ꯑꯅꯤꯕꯨ ꯃꯈꯣꯏꯅ ꯍꯥꯠꯈꯤꯕ ꯇꯥꯔꯦ꯫ ꯑꯔꯖꯨꯟꯅꯁꯨ ꯃꯥꯕꯨ ꯐꯨꯅ ꯐꯨꯅ ꯍꯥꯏꯔꯛꯏ, "ꯅꯪꯒꯤ ꯅꯆꯥꯅꯨꯄꯤꯒꯤ ꯁ꯭ꯀꯨꯜꯒꯤ ꯑꯦꯅꯨꯋꯦꯜ ꯗꯦ ꯐꯪꯁꯟ ꯆꯠꯂꯔꯣꯏꯗ꯭ꯔꯥ? ꯅꯪ ꯃꯗꯨ ꯆꯠꯇꯕ ꯌꯥꯗꯕꯅꯤ꯫ ꯃꯔꯝ ꯑꯗꯨꯅ ꯅꯤꯡꯍꯟꯅꯕ ꯇꯧꯗꯅ ꯑꯩꯒ ꯐꯥꯏꯠ ꯇꯧꯅꯔꯒ ꯂꯩꯌꯨ꯫" ꯃꯁꯤ ꯍꯥꯏꯔꯗꯨꯅ ꯃꯈꯣꯏ ꯑꯅꯤꯁꯤ ꯂꯦꯞꯇꯅ ꯐꯨꯅꯩ꯫ ꯇꯥꯟꯖꯥꯁꯤꯗ ꯃꯌꯥꯝ ꯑꯁꯤꯅꯗꯤ ꯃꯥꯕꯨ ꯍꯥꯠꯇꯣꯛꯎ, ꯍꯥꯠꯇꯣꯛꯎ ꯍꯥꯏꯗꯨꯅ ꯂꯥꯎꯕ ꯂꯦꯞꯇꯦ꯫ ꯍꯧꯖꯤꯛ ꯃꯈꯣꯏ ꯑꯅꯤꯅ ꯊꯥꯡꯁꯤ ꯌꯥꯝꯅ ꯀꯟꯅ ꯃꯨꯛꯅꯗꯨꯅ ꯂꯩꯔꯤ꯫ ꯇꯥꯟꯖꯥꯁꯤꯗ ꯑꯜꯐꯥꯒꯤ ꯃꯤꯑꯣꯏꯁꯤ ꯆꯪꯁꯤꯜꯂꯛꯇꯨꯅ ꯃꯉꯣꯟꯗ ꯀꯔꯤꯒꯨꯝꯕ ꯑꯃ ꯁꯤꯟꯅꯔꯔꯦ꯫ ꯃꯁꯤꯗꯒꯤ ꯑꯜꯐꯥꯅ ꯑꯦꯖꯦꯕꯨ ꯀꯧꯔꯒ ꯐꯨꯅꯔꯤꯕꯁꯤ ꯂꯦꯞꯅꯅꯕꯒꯤꯗꯃꯛꯇ ꯂꯥꯎꯔꯛꯄꯗꯒꯤ ꯃꯈꯣꯏ ꯑꯅꯤꯅ ꯐꯨꯅꯔꯝꯂꯤꯕꯁꯤ ꯇꯣꯛꯂꯦ꯫ ꯃꯅꯥꯛꯇ ꯇꯥꯗꯨꯅ ꯂꯩꯔꯤꯕ ꯑꯁꯤꯕꯁꯤꯗ ꯈꯨꯠ ꯊꯤꯟꯗꯨꯅ ꯑꯜꯐꯥꯅ ꯄꯨꯂꯤꯁꯀꯤ ꯃꯤꯑꯣꯏ ꯑꯗꯣ ꯃꯍꯥꯛ ꯑꯣꯏꯔꯝꯂꯦ꯫ ꯃꯥꯒꯤ ꯀꯥꯗꯒꯤ ꯔꯦꯗꯤꯑꯣꯒꯤ ꯁꯥꯔꯀꯤꯠ ꯑꯁꯤ ꯐꯪꯂꯦ꯫ ꯑꯁꯨꯝꯅ ꯍꯥꯏꯕꯒ ꯃꯃꯥꯡꯒꯤ ꯊꯧꯗꯣꯛ ꯑꯃ ꯍꯟꯒꯠꯇꯨꯅ ꯎꯠꯂꯛꯏ꯫ ꯃꯁꯤꯒꯤ ꯔꯦꯗꯤꯑꯣ ꯁꯥꯔꯀꯤꯠ ꯑꯁꯤꯕꯨ ꯑꯥꯔꯖꯨꯟꯅ ꯑꯇꯣꯞꯄ ꯁꯥꯏꯀꯣ ꯀꯤꯂꯔ ꯑꯃꯒꯤ ꯀꯥꯗ ꯆꯪꯁꯤꯟꯗꯨꯅ ꯊꯝꯂꯝꯕꯅꯤ꯫ ꯑꯜꯐꯥꯅ ꯍꯥꯏꯔꯛꯏ, "ꯑꯦꯖꯦ, ꯍꯧꯖꯤꯛꯇꯤ ꯅꯪ ꯏꯪꯊꯔꯣ, ꯁꯥꯎꯔꯅꯨ꯫" ꯑꯗꯨꯒ ꯃꯥꯒꯤ ꯃꯤ ꯑꯣꯏꯔꯤꯕ ꯍꯥꯎꯟ ꯍꯥꯏꯔꯤꯕ ꯅꯨꯄꯥ ꯑꯁꯤꯗ SI ꯗꯤꯕꯥꯀꯔꯕꯨ ꯂꯣꯏꯁꯤꯟꯅꯕꯒꯤꯗꯃꯛꯇ ꯑꯣꯔꯗꯔ ꯄꯤꯔꯤ꯫ ꯇꯥꯟꯖꯥꯁꯤꯗ ꯑꯥꯔꯖꯨꯟ ꯑꯁꯤ ꯈꯪꯁꯥꯎ ꯁꯥꯎꯔꯛꯂꯦ, ꯑꯗꯨꯒ ꯂꯥꯎꯗꯨꯅ ꯍꯥꯏꯔꯛꯏ, "ꯅꯪꯅ ꯇꯧꯔꯤꯕꯁꯤꯕꯨ ꯀꯔꯤꯅꯣ? ꯀꯔꯤꯁꯨ ꯅꯠꯇꯕꯗ ꯑꯩꯈꯣꯏꯒꯤ CTKꯒꯤ ꯃꯦꯝꯕꯔ ꯃꯔꯤ ꯁꯤꯍꯜꯂꯕꯅꯤ꯫ ꯑꯩꯈꯣꯏ ꯃꯁꯦꯜ ꯍꯥꯠꯇꯣꯛꯅꯍꯜꯂꯤꯕ ꯀꯔꯤꯒꯤꯅꯣ? CTK, ꯕ꯭ꯔꯗꯔꯍꯨꯗ, ꯂꯣꯌꯦꯜꯇꯤ, ꯃꯁꯤꯒꯤ ꯋꯥꯐꯝꯁꯤꯡ ꯑꯁꯤꯒꯤꯗꯃꯛꯇ ꯅꯪꯉꯣꯟꯗ ꯊꯥꯖꯕ ꯊꯝꯗꯨꯅ ꯂꯥꯛꯄ ꯅꯠꯇ꯭ꯔꯥ? ꯃꯦꯝꯕꯔ ꯑꯣꯏꯅ ꯖꯣꯏꯟ ꯇꯧꯅꯅꯕꯒꯤꯗꯃꯛꯇ ꯃꯤ ꯑꯅꯤ ꯑꯅꯤ ꯍꯥꯠꯇꯨꯅ ꯑꯩꯈꯣꯏꯒꯤ ꯃꯥꯏꯊꯣꯡ ꯎꯠꯇꯨꯅ ꯚꯤꯗꯤꯑꯣ ꯑꯞꯂꯣꯗ ꯇꯧꯗꯨꯅ ꯅꯪꯒꯤ ꯅꯅꯥꯛꯇ ꯂꯥꯛꯂꯤꯕ ꯅꯠꯇ꯭ꯔꯥ? ꯁꯤꯔꯒ ꯇꯥꯗꯨꯅ ꯂꯩꯔꯤꯕ ꯄꯨꯂꯤꯁꯀꯤ ꯃꯤ ꯑꯗꯨꯅ ꯅꯝꯊꯥꯛ ꯇꯧꯗꯨꯅ ꯃꯥꯒꯤ ꯑꯣꯏꯕ ꯄ꯭ꯔꯣꯐꯥꯏꯜ ꯑꯃ ꯀ꯭ꯔꯤꯌꯦꯠ ꯇꯧꯗꯨꯅ ꯃꯤ ꯍꯥꯠꯄꯒꯤ ꯚꯤꯗꯤꯑꯣ ꯑꯅꯤ ꯊꯥꯒꯠꯂꯛꯂꯦ ꯍꯥꯏꯗꯨꯅ ꯃꯊꯣꯡ ꯃꯔꯝ ꯈꯪꯗꯅ ꯑꯦꯄ꯭ꯔꯨꯚꯦꯜ ꯄꯤꯁꯤꯟꯗꯨꯅ ꯑꯩꯈꯣꯏꯒꯤ ꯏꯔꯛꯇ ꯃꯇꯧ ꯀꯔꯝꯅ ꯅꯪꯅ ꯖꯣꯏꯟ ꯇꯧꯍꯜꯂꯝꯂꯤꯕꯅꯣ? ꯑꯗꯨꯒ ꯍꯧꯖꯤꯛꯅ ꯑꯇꯣꯞꯄ ꯄꯨꯂꯤꯁꯀꯤ ꯃꯤ ꯑꯃꯁꯨ ꯐꯥꯔꯦ ꯍꯥꯏꯗꯨꯅ ꯍꯥꯠꯇꯣꯛꯅꯕꯒꯤꯗꯃꯛꯇ ꯍꯥꯏꯔꯛꯂꯤ꯫ ꯃꯐꯝꯁꯤꯗ ꯇꯤꯜꯂꯤꯕ ꯃꯌꯥꯝ ꯃꯔꯛꯁꯤꯗ ꯍꯧꯖꯤꯛꯁꯨ ꯄꯨꯂꯤꯁꯀꯤ ꯃꯤ ꯌꯥꯎꯔꯝꯂꯣꯏ ꯍꯥꯏꯕꯒꯤ ꯒꯦꯔꯦꯟꯇꯤ ꯄꯤꯕ ꯉꯝꯕ꯭ꯔꯥ?" ꯑꯁꯨꯝꯅ ꯍꯥꯏꯔꯛꯄꯁꯤꯗ ꯑꯜꯐꯥꯗꯁꯨ ꯏꯀꯥꯏꯕ ꯑꯃꯗꯤ ꯐꯥꯎꯔꯦ꯫ ꯑꯥꯔꯖꯨꯟꯅ ꯃꯥꯒꯤ ꯃꯅꯥꯛꯇ ꯅꯛꯁꯤꯟꯗꯨꯅ ꯍꯥꯏꯔꯛꯏ, "ꯃꯁꯤꯒꯤ ꯄꯨꯂꯤꯁ ꯅꯨꯄꯥꯁꯤ ꯏꯂꯥꯏ ꯂꯥꯏꯅ ꯍꯥꯠꯇꯣꯛꯄ ꯌꯥꯗ꯭ꯔꯤ꯫ ꯃꯥꯅ ꯁꯤꯗ꯭ꯔꯤꯉꯩ ꯃꯃꯥꯡꯗ ꯀꯔꯤ ꯀꯔꯤ ꯑꯔꯣꯟꯕꯁꯤꯡ ꯈꯪꯕꯅꯣ ꯍꯥꯏꯕꯗꯣ ꯍꯪꯗꯣꯛꯅꯕ ꯍꯣꯠꯅꯍꯧꯒꯗꯕꯅꯤ꯫ ꯑꯩꯉꯣꯟꯗ ꯄꯨꯡ 1ꯒꯤ ꯃꯇꯝ ꯄꯤꯌꯨ꯫ ꯑꯔꯣꯟꯕ ꯈꯨꯗꯤꯡꯃꯛ ꯑꯗꯣ ꯃꯍꯥꯄꯥꯄꯤꯁꯤꯗꯒꯤ ꯑꯩꯅ ꯂꯣꯏꯅ ꯐꯣꯡꯗꯣꯛꯍꯟꯒꯦ꯫" ꯃꯁꯤ ꯍꯥꯏꯔꯝꯂꯒ ꯑꯥꯔꯖꯨꯟꯅ ꯗꯤꯕꯥꯀꯔꯒꯤ ꯃꯅꯥꯛꯇ ꯆꯪꯁꯤꯜꯂꯛꯇꯨꯅ ꯃꯥꯒꯤ ꯈꯨꯠꯁꯥ ꯑꯁꯤ ꯂꯩꯊꯦꯛꯂꯦ꯫ ꯑꯗꯨꯒ ꯁꯒꯨꯟ ꯃꯔꯨꯒꯤ ꯖꯣꯏꯅꯤꯡ ꯑꯁꯤꯁꯨ ꯂꯩꯊꯦꯛꯂꯦ꯫ ꯆꯩꯅꯥꯈꯣꯜ ꯈꯥꯡꯗꯨꯅ ꯗꯤꯕꯥꯀꯔ ꯑꯁꯤ ꯌꯥꯝꯅ ꯀꯟꯅ ꯀꯟꯅ ꯂꯥꯎꯔꯤ꯫ ꯃꯁꯤ ꯎꯔꯒ ꯃꯐꯝꯁꯤꯗ ꯇꯤꯜꯂꯤꯕ ꯃꯌꯥꯝꯁꯤ ꯂꯣꯏꯅ ꯍꯔꯥꯎꯅꯔꯤꯕꯅꯤ꯫ ꯑꯜꯐꯥꯅꯁꯨ ꯅꯣꯛꯐꯦꯠ ꯇꯧꯔꯒ ꯌꯦꯡꯂꯤ꯫ ꯑꯗꯨꯕꯨ ꯃꯌꯥꯝꯅ ꯈꯪꯒꯗꯕꯗꯤ, ꯑꯥꯔꯖꯨꯟ ꯍꯥꯏꯔꯤꯕ ꯃꯤꯁꯛ ꯑꯁꯤꯗꯤ ꯁꯔꯨꯒꯤ ꯁ꯭ꯇ꯭ꯔꯛꯆꯔꯒꯤ ꯃꯔꯝꯗ ꯁꯤꯠ ꯅꯥꯟꯅ ꯈꯪꯕ ꯃꯤꯁꯛ ꯑꯃꯅꯤ꯫ ꯃꯃꯥꯡꯗꯁꯨ ꯃꯔꯥꯜ ꯂꯩꯔꯕ ꯃꯤ ꯀꯌꯥ ꯃꯥꯅ ꯑꯁꯨꯝꯅ ꯂꯩꯊꯦꯛꯈꯤꯕꯅꯤ꯫ ꯑꯗꯨꯕꯨ ꯃꯁꯤ ꯆꯩꯅꯥꯈꯣꯜ ꯐꯥꯎꯍꯟꯅꯕꯒꯤꯗꯃꯛꯇ ꯇꯧꯕꯅꯤ꯫ ꯀꯣꯟꯅꯊꯪꯗ ꯍꯥꯟꯅꯒꯤ ꯐꯤꯕꯝꯗ ꯑꯃꯨꯛ ꯍꯟꯖꯤꯟꯗꯨꯅ ꯊꯝꯕꯁꯨ ꯃꯥꯅ ꯉꯝꯃꯤ꯫ ꯑꯇꯣꯞꯄ ꯈꯨꯠꯅ ꯃꯁꯤꯕꯨꯁꯨ ꯂꯩꯊꯦꯛꯄꯗꯒꯤ ꯗꯤꯋꯥꯀꯔ ꯑꯁꯤ ꯌꯥꯝꯅ ꯀꯟꯅ ꯂꯥꯎꯔꯝꯂꯕ ꯃꯇꯨꯡꯗ ꯒ꯭ꯌꯥꯟ ꯃꯥꯡꯗꯨꯅ ꯋꯥꯟꯊꯗꯨꯅ ꯇꯥꯈ꯭ꯔꯦ꯫ ꯑꯜꯐꯥꯅ ꯍꯥꯏꯔꯛꯏ, "ꯅꯪꯅ ꯇꯧꯔꯤꯕ ꯊꯧꯑꯣꯡ ꯑꯁꯤ ꯑꯩꯒꯤ ꯊꯃꯣꯏ ꯄꯦꯟꯕ ꯍꯥꯏꯕꯗꯨ ꯑꯣꯏꯔꯦ꯫ ꯃꯔꯝ ꯑꯗꯨꯅ ꯅꯪꯅ ꯍꯥꯏꯈꯤꯕ ꯄꯨꯡ 1ꯒꯤ ꯃꯇꯝ ꯍꯥꯏꯕꯗꯨ ꯅꯪꯉꯣꯟꯗ ꯄꯤꯔꯕꯅꯤ꯫" ꯃꯁꯤꯒꯤ ꯃꯇꯨꯡꯗ ꯃꯌꯥꯝ ꯑꯁꯤꯗ ꯃꯥꯅ ꯂꯥꯎꯗꯨꯅ ꯍꯥꯏꯔꯤ, "CTKꯒꯤ ꯃꯦꯝꯕꯔꯁꯤꯡꯅ ꯄꯨꯛꯅꯤꯡ ꯍꯟꯊꯕꯤꯒꯅꯨ, ꯑꯔꯣꯏꯕ ꯐꯥꯏꯅꯦꯜ ꯑꯦꯛ ꯑꯗꯨ ꯄꯥꯡꯊꯣꯛꯅꯕꯒꯤꯗꯃꯛꯇ ꯁꯦꯝ ꯁꯥꯕꯤꯔꯣ꯫ ꯃꯔꯝ ꯑꯗꯨꯅ ꯃꯌꯥꯝ ꯄꯨꯟꯅ ꯃꯐꯝꯁꯤꯗꯒꯤ ꯌꯥꯝꯅ ꯊꯨꯅ ꯊꯣꯛꯄꯤꯈ꯭ꯔꯣ꯫" ꯃꯊꯪꯒꯤ ꯁꯤꯟꯗꯅ ꯑꯔꯨꯅꯥꯆꯜ ꯄ꯭ꯔꯗꯦꯁꯀꯤ ꯁꯨꯛꯂꯕ ꯖꯪꯒꯜꯁꯤꯗ ꯎꯠꯂꯛꯏ꯫ ꯃꯇꯝꯅ ꯅꯣꯡꯉꯥꯜꯂꯝꯗꯥꯏꯒꯤ ꯄꯨꯡ 2ꯒ ꯃꯤꯅꯤꯠ 17 ꯆꯠꯂꯦ꯫ ꯑꯥꯔꯖꯨꯟꯕꯨ ꯊꯤꯕ ꯐꯪꯂꯛꯇꯕꯁꯤꯗ ꯃ꯭ꯔꯤꯗꯨꯂꯥ ꯑꯁꯤ ꯋꯥꯈꯜ ꯅꯨꯡꯉꯥꯏꯇꯅ ꯂꯩꯔꯤ꯫ ꯑꯥꯔꯖꯨꯟꯒ ꯃꯈꯣꯏ ꯑꯅꯤꯅ ꯀꯣꯏꯕ ꯆꯠꯈꯤꯕ ꯃꯇꯝꯗ ꯃꯥꯅ ꯂꯩꯔꯒ ꯈꯨꯗꯣꯜꯄꯣꯠ ꯑꯣꯏꯅ ꯄꯤꯔꯝꯕ ꯀꯨꯔꯥꯛ ꯑꯁꯤꯕꯨ ꯃꯨꯟꯅ ꯌꯦꯡꯗꯨꯅ ꯂꯩꯔꯤ꯫ ꯃꯥꯒꯤ ꯃꯇꯧꯁꯤꯗ ASP ꯕꯔꯁꯥꯁꯨ ꯌꯥꯝ ꯅꯨꯡꯉꯥꯏꯇꯕ ꯄꯣꯛꯂꯦ꯫ ꯅꯥꯀꯜ ꯑꯃꯗꯅ ꯁꯥꯏꯀꯣ ꯀꯤꯂꯔꯁꯤꯡꯅ ꯃꯤꯆꯝ ꯐꯥꯖꯤꯟꯗꯨꯅ ꯊꯝꯂꯤꯕ ꯀꯥ ꯑꯁꯤꯗ ꯎꯠꯂꯛꯏ꯫ ꯃꯇꯝꯅ ꯄꯨꯡ 2ꯒ ꯃꯤꯅꯤꯠ 24 ꯆꯠꯂꯦ꯫ ꯗꯤꯕꯥꯀꯔꯒꯤ ꯂꯩꯊꯦꯛꯈꯤꯕ ꯈꯨꯠꯁꯤꯡ ꯑꯁꯤꯕꯨ ꯑꯥꯔꯖꯨꯟ ꯑꯃꯨꯛ ꯆꯨꯝꯊꯣꯛꯄꯤꯔꯤ꯫ ꯑꯥꯔꯖꯨꯟꯅ ꯍꯥꯏꯔꯤ, "ꯃꯈꯥ ꯇꯥꯕꯗ ꯀꯔꯤ ꯑꯣꯏꯔꯛꯀꯗꯕꯅꯣ ꯍꯥꯏꯕꯗꯨꯗꯤ ꯑꯩꯁꯨ ꯍꯥꯏꯕ ꯉꯝꯗꯦ꯫ ꯇꯧꯕꯇꯕꯨ ꯃꯐꯝ ꯑꯁꯤꯗꯒꯤ ꯃꯤꯆꯝ ꯑꯃꯠꯇ ꯊꯋꯥꯏ ꯃꯥꯡꯕꯗꯨꯗꯤ ꯑꯩꯅ ꯄꯥꯝꯗꯦ꯫ ꯐꯥꯖꯤꯟꯗꯨꯅ ꯊꯝꯂꯤꯕꯁꯤꯡ ꯑꯁꯤꯕꯨ ꯅꯥꯟꯊꯣꯛꯍꯟꯅꯕꯒꯤꯗꯃꯛꯇ ꯑꯩꯒꯤ ꯀꯣꯛꯇ ꯑꯥꯏꯗꯤꯌꯥ ꯑꯃ ꯂꯩ꯫ ꯑꯗꯨꯒ ꯃꯌꯥꯝ ꯑꯁꯤꯕꯨ ꯅꯪꯅ ꯂꯨꯆꯤꯡꯗꯨꯅ ꯄꯨꯊꯣꯔꯛꯀꯗꯕꯅꯤ꯫ ꯑꯗꯨꯒ ꯖꯪꯒꯜ ꯇꯥꯕ ꯂꯝꯕꯤꯔꯣꯝꯗ ꯆꯦꯟꯈꯤꯅꯕꯒꯤꯗꯃꯛꯇ ꯁꯦꯝ ꯁꯥꯎ꯫" ꯗꯤꯕꯥꯀꯔꯅ ꯈꯨꯝꯂꯛꯏ, "ꯁꯥꯔ, ꯃꯐꯝꯁꯤꯗ ꯂꯩꯔꯤꯕ ꯁꯥꯏꯀꯣ ꯀꯤꯂꯔꯁꯤꯡ ꯑꯁꯤ 150ꯔꯣꯝꯗꯒꯤ ꯍꯦꯜꯂꯤ꯫ ꯃꯇꯧ ꯀꯔꯝꯅ ꯁꯥꯔ ꯅꯇꯣꯝꯇꯒ ꯃꯌꯥꯝꯁꯤꯒ ꯊꯦꯡꯅꯒꯗꯧꯔꯤꯕꯅꯣ?" ꯑꯥꯔꯖꯨꯟꯅ, "ꯑꯣꯏꯅꯤꯡꯕ ꯃꯁꯤꯡ ꯑꯣꯏꯖꯁꯅꯨ, ꯃꯗꯨꯒꯤꯗꯃꯛꯇ ꯅꯪ ꯀꯔꯤꯁꯨ ꯋꯥꯔꯨꯅꯨ꯫ ꯅꯪꯒꯤ ꯍꯥꯏꯕꯁꯦ ꯀꯣꯔꯤꯗꯣꯔꯒꯤ ꯃꯥꯏꯀꯩ ꯇꯝꯅ ꯃꯤꯆꯝꯁꯤꯡ ꯑꯁꯤꯕꯨ ꯄꯨꯗꯨꯅ ꯆꯦꯟꯒꯗꯕꯅꯤ꯫ ꯃꯗꯨꯒꯤ ꯃꯇꯨꯡꯗ ꯕꯣꯛꯁꯤꯡ ꯔꯤꯡꯒꯤ ꯃꯐꯝ, ꯑꯗꯨꯒ ꯂꯥꯁꯇ ꯁꯨꯃꯥꯡꯒꯤ ꯁꯔꯨꯛꯇ ꯂꯩꯔꯤꯕ ꯑꯦꯔꯦꯅꯥ ꯑꯗꯨ ꯌꯧꯔꯕ ꯃꯇꯨꯡꯗ ꯁꯣꯏꯗꯅꯃꯛꯀꯤ ꯖꯪꯒꯜꯒꯤ ꯂꯝꯕꯤꯗ ꯇꯥꯒꯗꯕꯅꯤ꯫" ꯗꯤꯕꯥꯀꯔꯅ, "ꯁꯥꯔ, ꯃꯗꯨꯕꯨ ꯑꯣꯏꯊꯣꯛꯀꯗ꯭ꯔꯥꯅꯦ?" ꯑꯥꯔꯖꯨꯟꯅ, "ꯗꯤꯕꯥꯀꯔ, ꯉꯁꯤ ꯐꯥꯎꯕꯗ ꯑꯩ ꯌꯨꯅꯤꯐꯣꯔꯝ ꯑꯃꯨꯛꯇ ꯁꯦꯠꯂꯛꯇꯦ꯫ ꯑꯗꯨꯕꯨ ꯉꯁꯤꯗꯤ ꯄꯨꯂꯤꯁꯀꯤ ꯌꯨꯅꯤꯐꯣꯔꯝꯗ ꯂꯩ ꯍꯥꯏꯗꯨꯅ ꯑꯩꯒꯤ ꯊꯃꯣꯏꯗ ꯐꯥꯎꯏ꯫ ꯅꯪ ꯑꯃꯗꯤ ꯃꯐꯝꯁꯤꯗ ꯐꯥꯖꯤꯟꯗꯨꯅ ꯊꯝꯂꯤꯕ ꯃꯤꯆꯝꯁꯤꯡ ꯑꯁꯤꯕꯨ ꯊꯥꯗꯣꯛꯄ ꯍꯥꯏꯕꯁꯦ ꯑꯩꯒꯤ ꯔꯦꯁꯄꯣꯟꯁꯤꯕꯤꯂꯤꯇꯤꯅꯤ, ꯑꯩꯒꯤ ꯗ꯭ꯌꯨꯇꯤꯅꯤ꯫ ꯖꯪꯒꯜ ꯇꯥꯔꯕ ꯃꯇꯨꯡꯗ ꯁꯦꯐ ꯑꯣꯏꯒꯗꯕ ꯃꯐꯝꯗ ꯄꯨꯕ ꯍꯥꯏꯕꯗꯨꯅ ꯅꯪꯒꯤ ꯗ꯭ꯌꯨꯇꯤꯅꯤ꯫" ꯗꯤꯕꯥꯀꯔꯅ, "ꯁꯥꯔ, ꯑꯗꯣꯝꯒꯤꯅ ꯀꯝꯗꯧꯕ?" ꯑꯥꯔꯖꯨꯟꯅ, "ꯑꯩꯗꯤ ꯃꯐꯝꯁꯤꯗ ꯃꯌꯥꯝ ꯑꯁꯤꯒ ꯊꯦꯡꯒꯥꯏꯅꯔꯒ ꯂꯩꯍꯧꯒꯅꯤ꯫ ꯑꯔꯣꯏꯕꯗ ꯀꯔꯤ ꯃꯍꯩ ꯐꯣꯜ ꯂꯥꯛꯄꯅꯣ ꯍꯥꯏꯕꯗꯨꯗꯤ ꯌꯦꯡꯕ ꯇꯥꯕꯅꯤ꯫" ꯃꯁꯤꯒꯤ ꯃꯇꯨꯡꯗ ꯁꯔꯪꯗ ꯐꯥꯖꯤꯟꯗꯨꯅ ꯂꯩꯔꯤꯕꯁꯤꯡ ꯑꯁꯤ ꯃꯅꯥꯛꯇ ꯆꯪꯁꯤꯜꯂꯛꯇꯨꯅ ꯍꯥꯏꯔꯤ, "ꯅꯈꯣꯏꯒꯤ ꯅꯊ꯭ꯋꯥꯏ ꯍꯤꯡꯖꯅꯕꯒꯤꯗꯃꯛꯇ ꯌꯥꯝꯅ ꯀꯟꯅ ꯀꯟꯅ ꯆꯦꯟꯒꯗꯕꯅꯤ꯫" ꯃꯁꯤ ꯍꯥꯏꯔꯝꯂꯒ ꯃꯄꯥꯟꯂꯣꯝꯗ ꯊꯣꯛꯂꯛꯄ ꯃꯇꯝꯗ ꯁꯔꯪꯗ ꯂꯩꯔꯤꯕ ꯅꯨꯄꯥ ꯑꯃꯅ ꯃꯥꯒꯤ ꯃꯈꯣꯡ ꯁꯣꯛꯇꯨꯅ ꯈꯨꯔꯨꯝꯂꯛꯂꯦ꯫ ꯃꯁꯤꯒꯤ ꯊꯧꯑꯣꯡ ꯑꯁꯤꯗ ꯑꯥꯔꯖꯨꯟꯒꯤ ꯊꯃꯣꯏꯁꯨ ꯁꯥꯊꯤꯅ ꯀꯥꯏꯔꯕꯅꯤ꯫ ꯅꯥꯀꯜ ꯑꯃꯗꯅ ꯃ꯭ꯔꯤꯗꯨꯂꯥꯒ ꯕꯔꯁꯥꯒ ꯂꯥꯛꯂꯤꯕꯁꯤ ꯎꯠꯂꯛꯏ꯫ ꯃ꯭ꯔꯤꯗꯨꯂꯥꯅ ꯍꯥꯏꯔꯤ, "ꯖꯪꯒꯜꯒꯤ ꯃꯅꯨꯡ ꯑꯁꯤꯗ ꯐꯦꯟꯁꯤꯡ ꯈꯥꯕ ꯑꯦꯔꯤꯌꯥ, ꯑꯥꯏꯁꯣꯂꯦꯇꯦꯗ ꯁ꯭ꯇ꯭ꯔꯛꯆꯔ ꯑꯃꯗꯤ ꯕꯤꯒ ꯀꯝꯄꯥꯎꯟ ꯋꯥꯜꯅꯆꯤꯡꯕ ꯊꯦꯡꯅꯕ ꯇꯥꯔꯒꯗꯤ ꯑꯩꯉꯣꯟꯗ ꯌꯥꯝꯅ ꯊꯨꯅ ꯄꯥꯎ ꯄꯤꯔꯛꯎ꯫" ꯑꯁꯨꯝꯅ ꯍꯥꯏꯅꯔꯕ ꯃꯇꯨꯡꯗ ꯂꯝꯕꯤ ꯑꯅꯤ ꯐꯥꯡꯂꯤꯕꯁꯤꯗ ꯃꯈꯣꯏ ꯑꯅꯤꯅ ꯒꯥꯔꯤ ꯑꯃꯃꯝ ꯊꯧꯗꯨꯅ ꯆꯠꯈ꯭ꯔꯦ꯫ ꯃꯁꯤꯒꯤ ꯃꯇꯨꯡꯗ ꯄꯨꯂꯤꯁ ꯄꯥꯔꯁꯣꯅꯦꯜ ꯑꯃꯃꯝꯒ ꯂꯣꯏꯅꯅ ꯖꯪꯒꯜꯒꯤ ꯃꯅꯨꯡ ꯑꯁꯤꯗ ꯆꯪꯁꯤꯜꯂꯛꯂꯤꯕꯅꯤ꯫ ꯃꯈꯣꯏꯅ ꯁꯨꯝ ꯂꯥꯛꯄ ꯃꯇꯝꯗ ꯖꯪꯒꯜ ꯃꯅꯨꯡꯗ ꯏꯁꯤꯡ ꯄꯥꯏꯞ ꯄꯨꯗꯨꯅ ꯆꯠꯂꯤꯕꯁꯤ ꯈꯣꯡꯒꯨꯜ ꯂꯤꯗꯨꯅ ꯂꯥꯛꯂꯤ꯫ ꯕꯔꯁꯥꯅ ꯀꯣꯜ ꯇꯧꯗꯨꯅ ꯍꯥꯏꯔꯛꯏ, "ꯁꯣꯔꯣꯛꯇꯒꯤ ꯃꯤꯇꯔ 150ꯔꯣꯝꯗꯤ ꯑꯩꯈꯣꯏ ꯃꯅꯨꯡꯗ ꯆꯪꯁꯤꯜꯂꯛꯂꯦ, ꯑꯗꯨꯕꯨ ꯍꯧꯖꯤꯛ ꯐꯥꯎꯕꯗ ꯀꯔꯤꯃꯠꯇ ꯊꯤꯕ ꯐꯪꯗ꯭ꯔꯤ꯫ ꯃꯔꯝ ꯑꯗꯨꯅ ꯑꯩ ꯖꯪꯒꯜꯒꯤ ꯃꯅꯨꯡ ꯍꯟꯖꯤꯟ ꯑꯃꯨꯛꯀꯁꯨ ꯆꯪꯁꯤꯜꯂꯤ꯫" ꯍꯧꯖꯤꯛ ꯃ꯭ꯔꯤꯗꯨꯂꯥꯅ ꯏꯁꯤꯡ ꯄꯥꯏꯞ ꯄꯨꯔꯤꯕꯁꯤꯒꯤ ꯈꯣꯡꯒꯨꯜ ꯂꯤꯗꯨꯅ ꯑꯗꯨꯝ ꯂꯥꯛꯄ ꯃꯇꯝꯗꯗꯤ ꯄꯥꯏꯞ ꯑꯁꯤꯒꯤ ꯑꯔꯣꯏꯕ ꯃꯆꯤꯜ ꯑꯁꯤ ꯊꯦꯡꯅꯔꯨꯔꯦ꯫ ꯃꯁꯤꯗꯒꯤ ꯅꯤꯡꯕ ꯀꯥꯏꯕꯒ ꯂꯣꯏꯅꯅ ꯃꯥ ꯑꯃꯨꯛ ꯍꯟꯈꯤꯅꯕꯒꯤꯗꯃꯛꯇ ꯃꯃꯥꯏ ꯂꯩꯔꯛꯄ ꯃꯇꯝꯗꯗꯤ ꯀꯔꯤꯒꯨꯝꯕ ꯃꯈꯣꯜ ꯑꯃ ꯃꯥꯅ ꯇꯥꯔꯦ꯫ ꯅꯥꯀꯜ ꯑꯃꯗꯅ ꯁꯥꯏꯀꯣ ꯀꯤꯂꯔꯁꯤꯡꯅ ꯂꯩꯔꯤꯕ ꯃꯐꯝꯁꯤꯗ ꯑꯃꯨꯛ ꯎꯠꯂꯛꯂꯦ꯫ ꯁꯔꯪꯗ ꯐꯥꯖꯤꯟꯗꯨꯅ ꯊꯝꯂꯝꯕꯁꯤꯡ ꯂꯣꯏꯅ ꯄꯨꯊꯣꯔꯛꯇꯨꯅ ꯐꯝꯍꯟꯗꯨꯅ ꯊꯝꯂꯤ꯫ ꯑꯥꯔꯖꯨꯟꯅ ꯑꯜꯐꯥꯗ ꯍꯥꯏꯔꯤ, "ꯑꯩꯅ ꯋꯥꯍꯪ ꯄꯥꯎꯍꯪ ꯆꯠꯊꯕꯗꯒꯤ ꯈꯪꯂꯦ, ꯃꯥꯒꯤ ꯃꯃꯤꯡ ꯑꯁꯤ SI ꯗꯤꯕꯥꯀꯔꯅꯤ" ꯍꯥꯏ꯫ ꯀꯔꯅꯥꯇꯀꯥꯒꯤ HIT, ꯍꯥꯏꯕꯗꯤ ꯍꯤꯠ ꯍꯥꯏꯅ ꯈꯪꯅꯔꯤꯕ ꯄꯨꯂꯤꯁ ꯇꯤꯝ ꯑꯗꯨꯒꯤ ꯃꯦꯝꯕꯔ ꯑꯃ ꯑꯣꯏꯔꯝꯂꯦ꯫ ꯋꯥꯐꯝꯁꯤꯗ ꯑꯜꯐꯥꯅ ꯉꯛꯇꯨꯅ, "ꯀꯔꯤꯅꯣ HIT ꯍꯥꯏꯔꯤꯕꯁꯤꯕꯨ?" ꯑꯥꯔꯖꯨꯟꯅ ꯈꯨꯝꯂꯛꯏ, "ꯁꯥꯏꯀꯣ ꯀꯤꯂꯔꯁꯤꯡꯒꯤ ꯃꯅꯨꯡꯗ ꯈ꯭ꯋꯥꯏꯗꯒꯤ ꯁꯥꯊꯤꯕ ꯑꯣꯏꯅ ꯑꯩꯈꯣꯏꯒꯤ CDKꯒꯤ ꯃꯦꯝꯕꯔ ꯂꯩꯔꯤꯕ ꯑꯁꯤꯒꯨꯝ ꯄꯨꯂꯤꯁ ꯗꯤꯄꯥꯔꯠꯃꯦꯟꯠꯀꯤ ꯃꯔꯛꯇꯁꯨ ꯀꯣꯛꯆꯥꯛꯄ ꯌꯥꯝꯅ ꯁꯥꯊꯤꯕ ꯄꯨꯂꯤꯁ ꯍꯥꯏꯔꯒꯗꯤ HIT, hit ꯍꯥꯏꯅ ꯈꯪꯅꯔꯤꯕ ꯄꯨꯂꯤꯁ ꯗꯤꯄꯥꯔꯠꯃꯦꯟꯠ ꯑꯁꯤꯅꯤ꯫ HIT ꯍꯥꯏꯕꯒꯤ ꯑꯔꯊꯗꯤ ꯍꯣꯃꯤꯁꯥꯏꯗ ꯏꯟꯇꯔꯚꯦꯟꯁꯟ ꯇꯤꯝ ꯍꯥꯏꯕꯅꯤ꯫ ꯁꯥꯊꯤꯕ ꯃꯤꯍꯥꯠ ꯃꯤꯄꯨꯟꯅꯆꯤꯡꯕ ꯀꯦꯁꯁꯤꯡ ꯄꯥꯏꯅꯅꯕꯒꯤꯗꯃꯛꯇ ꯂꯩꯔꯤꯕ ꯄꯨꯂꯤꯁ ꯇꯤꯝ ꯑꯗꯨꯅꯤ꯫ ꯃꯈꯣꯏꯅ ꯉꯁꯤꯗꯒꯤ ꯆꯍꯤ 3 ꯂꯣꯝꯗꯒꯤ CDKꯒꯤ ꯃꯦꯝꯕꯔꯁꯤꯡꯒꯤ ꯃꯔꯝꯗ ꯊꯤꯒꯠꯇꯨꯅ ꯂꯥꯛꯄ ꯑꯣꯏꯔꯝꯂꯦ꯫ ꯃꯐꯝꯁꯤꯗ ꯂꯩꯔꯤꯕ ꯑꯩꯈꯣꯏꯒꯤ ꯃꯦꯝꯕꯔ ꯈꯨꯗꯤꯡꯃꯛ ꯑꯁꯦ ꯀꯔꯤꯒꯨꯝꯕ ꯆꯤꯡꯅꯅꯤꯡꯉꯥꯏ ꯑꯃꯠꯇ ꯌꯥꯎꯗ꯭ꯔꯦ, ꯍꯥꯏꯕꯗꯤ ꯄꯨꯂꯤꯁꯀꯤ ꯑꯔꯣꯟꯕ ꯃꯤ ꯑꯃꯠꯇ ꯌꯥꯎꯗ꯭ꯔꯦ ꯍꯥꯏꯕꯁꯤ ꯑꯩꯅ ꯃꯉꯣꯟꯗꯒꯤ ꯈꯪꯂꯦ꯫ ꯃꯔꯝ ꯑꯗꯨꯅ ꯅꯪꯁꯨ ꯀꯔꯤꯃꯠꯇ ꯄꯥꯈꯠꯂꯨꯔꯅꯨ, ꯋꯥꯈꯜ ꯄꯣꯊꯥꯔꯣ꯫" ꯋꯥꯐꯝꯁꯤ ꯇꯥꯔꯒ ꯑꯜꯐꯥ ꯑꯁꯤ ꯅꯣꯛꯆꯔꯤ꯫ ꯅꯥꯀꯜ ꯑꯃꯗꯅ ꯃ꯭ꯔꯤꯗꯨꯂꯥꯒꯤ ꯇꯤꯝꯅ ꯂꯩꯔꯤꯕ ꯖꯪꯒꯜꯁꯤꯗ ꯎꯠꯂꯛꯏ꯫ ꯇꯥꯟꯖꯥꯁꯤꯗ ꯕꯔꯁꯥꯅ ꯀꯣꯜ ꯇꯧꯁꯤꯜꯂꯛꯇꯨꯅ, "ꯖꯪꯒꯜꯒꯤ ꯃꯅꯨꯡꯁꯤꯗ ꯑꯩꯈꯣꯏꯅ ꯊꯤꯕ ꯌꯥꯕ ꯊꯤꯔꯦ, ꯀꯔꯤꯃꯠꯇ ꯐꯪꯗ꯭ꯔꯦ, ꯑꯗꯨꯅ ꯑꯩꯈꯣꯏ ꯍꯧꯖꯤꯛ ꯍꯟꯅꯕ ꯇꯧꯔꯁꯤ꯫" ꯑꯗꯨꯕꯨ ꯃ꯭ꯔꯤꯗꯨꯂꯥꯅ ꯈꯨꯝꯂꯛꯏ, "ꯉꯥꯏꯈꯣ ꯕꯔꯁꯥ, ꯅꯪ ꯋꯥ ꯃꯆꯦꯠ ꯑꯃꯠꯇ ꯉꯥꯡꯒꯅꯨ, ꯑꯩꯉꯣꯟꯗ ꯑꯉꯛꯄ ꯊꯧꯗꯣꯛ ꯑꯃ ꯊꯣꯛꯂꯦ꯫" ꯑꯁꯨꯝꯅ ꯍꯥꯏꯕꯒ ꯃꯈꯣꯏꯒꯤ ꯅꯦꯠꯋꯥꯔꯛꯇ ꯑꯇꯣꯞꯄ ꯅꯦꯠꯋꯥꯔꯛ ꯑꯃꯅ ꯑꯄꯟꯕ ꯄꯤꯕꯗꯒꯤ ꯗꯤꯁꯇꯔꯕꯦꯟꯁ ꯁꯥꯎꯟ ꯊꯣꯛꯂꯤꯕꯁꯤꯕꯨ ꯃꯥꯅ ꯃꯨꯟꯅ ꯇꯥꯗꯨꯅ ꯂꯩꯔꯤ꯫ ꯍꯧꯖꯤꯛꯇꯤ ꯑꯃꯅ ꯑꯃꯒꯤ ꯃꯅꯥꯛꯇ ꯂꯥꯛꯇꯨꯅ ꯃꯈꯣꯏ ꯑꯅꯤꯒꯤ ꯂꯩꯐꯝ ꯑꯁꯤ ꯄꯨꯟꯁꯤꯟꯅꯔꯦ꯫ ꯁꯥꯎꯟ ꯑꯁꯤ ꯀꯔꯝꯕ ꯋꯥꯀꯤ ꯇꯣꯀꯤꯗꯒꯤ ꯂꯥꯛꯄꯅꯣ ꯍꯪꯂꯤ꯫ ꯃꯁꯤ ꯃꯇꯨꯡꯗ ꯋꯥꯀꯤ ꯇꯣꯀꯤ ꯈꯨꯗꯤꯡꯃꯛ 155 ꯐ꯭ꯔꯤꯀ꯭ꯋꯦꯟꯁꯤꯗ ꯊꯝꯅꯅꯕꯒꯤꯗꯃꯛꯇ ꯍꯥꯏꯕꯗꯒꯤ ꯃꯈꯣꯏ ꯄꯨꯟꯅ ꯁꯦꯝꯗꯣꯛꯅꯔꯦ꯫ ꯃꯁꯤꯗꯒꯤ ꯍꯧꯖꯤꯛꯇꯤ ꯋꯥꯀꯤ ꯇꯣꯀꯤ ꯈꯨꯗꯤꯡꯃꯛꯇ ꯃꯁꯤꯒꯤ ꯗꯤꯁꯇꯔꯕꯦꯟꯁ ꯊꯣꯛꯂꯤꯕ ꯁꯥꯎꯟ ꯑꯁꯤ ꯂꯣꯏꯅ ꯇꯥꯔꯦ꯫ ꯃ꯭ꯔꯤꯗꯨꯂꯥꯅ ꯍꯥꯏꯔꯤ, "ꯃꯁꯤ ꯔꯦꯗꯤꯑꯣ ꯋꯦꯕ ꯑꯃꯅꯤ꯫ ꯑꯥꯔꯖꯨꯟ ꯑꯁꯦ ꯔꯦꯗꯤꯑꯣ ꯀꯝꯃꯨꯅꯤꯀꯦꯁꯟꯗ ꯑꯦꯛꯁꯄꯥꯔꯠ ꯑꯣꯏꯕ ꯃꯤꯁꯛ ꯑꯃꯅꯤ꯫ ꯃꯔꯝ ꯑꯗꯨꯅ ꯑꯩꯈꯣꯏꯒ ꯄꯥꯎ ꯐꯥꯎꯅꯅꯕꯒꯤꯗꯃꯛꯇ ꯃꯥꯅ ꯍꯣꯠꯅꯔꯛꯄ ꯁꯣꯏꯗꯅ ꯑꯣꯏꯔꯝꯒꯅꯤ꯫ ꯃꯁꯤꯒꯤ ꯁꯤꯒꯅꯦꯜ ꯑꯁꯤꯒꯤ ꯍꯧꯔꯛꯐꯝ ꯑꯣꯏꯔꯤꯕ ꯁꯣꯔꯁ ꯑꯗꯨ ꯑꯩꯈꯣꯏꯒ ꯅꯛꯅꯅ ꯑꯀꯣꯏꯕ ꯁ꯭ꯋꯥꯏꯁꯤꯗꯒꯤ ꯁꯣꯏꯗꯅ ꯑꯣꯏꯔꯝꯒꯅꯤ꯫" ꯃꯁꯤ ꯍꯥꯏꯔꯗꯨꯅ ꯀꯣꯏꯂꯩ ꯂꯩꯗꯨꯅ ꯊꯤꯕ ꯍꯧꯔꯛꯂꯦ꯫ ꯋꯥꯀꯤ ꯇꯣꯀꯤ ꯑꯁꯤꯕꯨ ꯈꯨꯠꯅ ꯊꯥꯡꯒꯠꯇꯨꯅ ꯁ꯭ꯇꯦꯇꯤꯛ ꯁꯥꯎꯟ ꯃꯈꯣꯜ ꯍꯧꯅ ꯊꯣꯛꯄ ꯖꯒꯥ ꯑꯁꯤ ꯊꯤꯔꯛꯄ ꯃꯇꯝꯗ ꯃꯈꯣꯏꯅ ꯐꯪꯂꯦ꯫ ꯃꯁꯤꯗꯒꯤ ꯃꯥꯏꯀꯩ ꯑꯁꯣꯝꯗ ꯃꯈꯣꯏ ꯃꯌꯥꯝ ꯂꯣꯏꯅ ꯆꯪꯁꯤꯟꯅꯈ꯭ꯔꯦ꯫ ꯅꯥꯀꯜ ꯑꯃꯗꯅ ꯁꯥꯏꯀꯣ ꯀꯤꯂꯔꯁꯤꯡꯒ ꯂꯩꯔꯤꯕ ꯃꯐꯝꯁꯤꯗ ꯑꯃꯨꯛ ꯎꯠꯂꯛꯂꯦ꯫ ꯃꯇꯝ ꯑꯁꯤ ꯅꯣꯡꯉꯥꯜꯂꯝꯗꯥꯏꯒꯤ ꯄꯨꯡ 3ꯒ ꯃꯤꯅꯤꯠ 1 ꯆꯠꯄ ꯃꯇꯝꯅꯤ꯫ ꯑꯜꯐꯥꯅ ꯂꯥꯎꯗꯨꯅ ꯍꯥꯏꯔꯤ, "ꯑꯔꯣꯏꯕ ꯐꯥꯏꯅꯦꯜ ꯑꯦꯛ ꯑꯗꯨ ꯄꯥꯡꯊꯣꯛꯅꯕ ꯃꯇꯝ ꯑꯗꯨ ꯌꯧꯔꯦ, ꯂꯦꯗꯤꯁ ꯑꯦꯟ ꯖꯦꯟꯇꯜꯃꯦꯟ꯫" ꯑꯁꯨꯝꯅ ꯍꯥꯏꯔꯛꯄꯗ ꯃꯌꯥꯝ ꯑꯁꯤ ꯍꯔꯥꯎꯗꯨꯅ ꯌꯥꯝꯅ ꯀꯟꯅ ꯀꯟꯅ ꯂꯥꯎꯅꯔꯤ꯫ "ꯍꯟꯗꯛꯀꯤ ꯆꯍꯤꯁꯤꯒꯤ ꯑꯣꯏꯅ ꯅꯈꯣꯏꯗ ꯅꯨꯡꯉꯥꯏꯕ ꯃꯍꯥꯎ ꯄꯤꯕ ꯉꯝꯒꯗꯕ ꯊꯕꯛ ꯑꯃ ꯄꯥꯡꯊꯣꯛꯍꯟꯒꯅꯤ ꯍꯥꯏꯗꯨꯅ ꯑꯩꯅ ꯋꯥꯁꯛꯈꯤꯕꯅꯤ꯫ ꯍꯥꯏꯔꯤꯕ ꯋꯥꯐꯝ ꯑꯗꯣ ꯍꯧꯖꯤꯛꯃꯛ ꯃꯌꯥꯝꯗ ꯑꯩꯅ ꯁꯣꯏꯗꯅ ꯄꯤꯔꯒꯅꯤ꯫ ꯃꯤꯄꯨꯝ ꯈꯨꯗꯤꯡꯃꯛꯀꯤ ꯃꯥꯒꯤ ꯃꯥꯒꯤ ꯂꯤꯃꯤꯠ ꯑꯃꯃꯝ ꯂꯣꯏꯅ ꯂꯩꯅꯔꯤꯕ ꯉꯥꯛꯇꯅꯤ꯫ ꯃꯗꯨꯒꯤ ꯂꯤꯃꯤꯠ ꯑꯗꯨꯕꯨ ꯂꯥꯟꯗꯨꯅ ꯆꯠꯄ ꯍꯥꯏꯕꯁꯤ ꯀꯅꯥꯅꯁꯨ ꯉꯝꯅꯗꯦ꯫ ꯑꯗꯨꯕꯨ ꯉꯁꯤꯒꯤ ꯑꯍꯤꯡ ꯑꯁꯤꯗꯤ ꯃꯗꯨꯒꯤ ꯂꯤꯃꯤꯠ ꯑꯗꯨ ꯂꯥꯟꯊꯣꯛꯇꯨꯅ ꯆꯠꯍꯟꯒꯗꯧꯔꯤꯕꯅꯤ꯫ ꯃꯗꯨꯒꯤ ꯕꯥꯎꯟꯗꯔꯤ ꯑꯗꯨ ꯉꯁꯤꯗꯤ ꯑꯩꯈꯣꯏꯅ ꯊꯨꯒꯥꯏꯗꯨꯅ ꯆꯠꯂꯒꯅꯤ꯫ ꯃꯌꯥꯝ ꯑꯁꯤꯗ ꯍꯔꯥꯎꯅꯗꯨꯅ ꯌꯥꯝꯅ ꯀꯟꯅ ꯀꯟꯅ ꯂꯥꯎꯅꯔꯤ꯫ ꯑꯗꯨꯕꯨ ꯇꯥꯟꯖꯥꯁꯤꯗ ꯑꯥꯔꯖꯨꯟꯗꯤ ꯅꯤꯡ ꯍꯟꯗꯨꯅ ꯇꯞꯅ ꯇꯞꯅ ꯃꯐꯝ ꯑꯁꯤꯗꯒꯤ ꯊꯣꯛꯄ ꯂꯦꯞꯇꯦ꯫ ꯑꯜꯐꯥꯅ ꯃꯥꯒꯤ ꯃꯤ ꯑꯣꯏꯔꯤꯕ ꯍꯥꯎꯟ ꯍꯥꯏꯔꯤꯕ ꯅꯨꯄꯥ ꯑꯁꯤꯕꯨ ꯀꯧꯗꯨꯅ ꯀꯔꯤꯒꯨꯝꯕ ꯑꯃꯕꯨ ꯄꯨꯊꯣꯔꯛꯅꯕꯒꯤꯗꯃꯛꯇ ꯂꯥꯎꯔꯤ꯫ ꯃꯁꯤꯗꯒꯤ ꯍꯥꯎꯟ ꯍꯥꯏꯔꯤꯕ ꯅꯨꯄꯥ ꯑꯁꯤꯅ ꯀꯔꯤꯒꯨꯝꯕ ꯑꯃ ꯏꯟꯗꯨꯅ ꯄꯨꯊꯣꯔꯛꯂꯦ꯫ ꯃꯐꯝ ꯑꯁꯤꯗꯒꯤ ꯂꯣꯟꯅ ꯆꯠꯀꯦ ꯇꯧꯔꯝꯂꯕ ꯑꯥꯔꯖꯨꯟ ꯑꯁꯤ ꯆꯞ ꯂꯦꯞꯇꯨꯅ ꯉꯛꯇꯨꯅ ꯌꯦꯡꯂꯒ ꯂꯩ꯫ ꯍꯧꯖꯤꯛ ꯑꯜꯐꯥꯅ ꯀꯨꯞꯂꯝꯂꯤꯕ ꯐꯤ ꯑꯁꯤ ꯂꯪꯊꯣꯛꯈ꯭ꯔꯦ, ꯑꯗꯨꯒ ꯃꯅꯨꯡ ꯑꯁꯤꯗꯒꯤ ꯄꯨꯊꯣꯔꯛꯂꯤꯕꯁꯤ ꯄꯤꯛꯂꯤꯕ ꯑꯉꯥꯡ ꯑꯃ ꯑꯣꯏꯔꯝꯂꯦ꯫ ꯃꯁꯤ ꯎꯕꯗ ꯑꯥꯔꯖꯨꯟ ꯑꯁꯤ ꯉꯛꯇꯨꯅ ꯌꯦꯡꯂꯒ ꯂꯩ꯫ ꯃꯐꯝꯁꯤꯗ ꯂꯩꯔꯤꯕ ꯃꯌꯥꯝꯁꯤ ꯃꯤꯠ ꯂꯥꯎꯊꯣꯛꯅꯗꯨꯅ ꯆꯞ ꯆꯞ ꯂꯦꯞꯅꯗꯨꯅ ꯌꯦꯡꯅꯔꯤꯕꯅꯤ꯫ ꯇꯧꯐꯝ ꯈꯪꯗ꯭ꯔꯕ ꯑꯥꯔꯖꯨꯟ ꯑꯁꯤ ꯍꯧꯖꯤꯛ ꯀꯔꯤ ꯇꯧꯁꯤꯒꯦ ꯍꯥꯏꯗꯨꯅ ꯈꯟꯗꯨꯅ ꯂꯩ꯫ ꯃꯥꯒꯤ ꯃꯀꯣꯛ ꯑꯁꯤꯁꯨ ꯉꯥꯎꯕ ꯍꯧꯔꯛꯂꯦ꯫ ꯑꯜꯐꯥꯅ ꯃꯌꯥꯝ ꯑꯁꯤꯗ ꯂꯥꯎꯗꯨꯅ ꯍꯥꯏꯔꯤ, ꯃꯁꯤꯒꯤ ꯄꯤꯛꯂꯤꯕ ꯑꯉꯥꯡ ꯑꯁꯤꯗꯤ ꯀꯔꯤꯒꯨꯝꯕ ꯔꯨꯜꯁ ꯑꯃꯠꯇꯅ ꯄꯨꯟꯗ꯭ꯔꯤꯕꯅꯤ꯫ ꯑꯗꯨꯕꯨ ꯉꯁꯤꯗꯤ ꯄꯤꯛꯂꯤꯕ ꯑꯉꯥꯡ ꯑꯁꯤꯒꯤ ꯃꯔꯥꯏꯕꯛ ꯑꯩꯈꯣꯏꯅ ꯂꯦꯞꯀꯗꯧꯔꯤꯕꯅꯤ꯫ ꯑꯁꯨꯝꯅ ꯇꯧꯕ ꯇꯥꯔꯒꯗꯤ ꯑꯩꯈꯣꯏꯁꯤ ꯀꯔꯤꯅꯤ ꯍꯥꯏꯅ ꯂꯧꯒꯅꯤ? ꯃꯗꯨꯗꯤ ꯑꯇꯩ ꯀꯔꯤꯁꯨ ꯅꯠꯇꯦ, ꯒꯣꯗ ꯅꯠꯇ꯭ꯔꯒꯅ ꯏꯚꯤꯜꯂꯥ, ꯍꯥꯏꯕꯗꯤ ꯏꯁꯣꯔ ꯅꯠꯇ꯭ꯔꯒ ꯂꯥꯏ ꯐꯠꯇꯕ ꯑꯣꯏꯒꯗꯧꯔꯤꯕꯔꯥ ꯍꯥꯏꯕꯗꯨ ꯐꯣꯡꯗꯣꯛꯄꯅꯤ꯫ ꯉꯁꯤꯒꯤ ꯅꯨꯃꯤꯗꯥꯡ ꯑꯁꯤꯗ ꯑꯩꯅ ꯂꯥꯎꯗꯨꯅ ꯃꯌꯥꯝꯁꯤꯗ ꯍꯪꯂꯤꯕꯁꯤꯅꯤ, ꯃꯤꯑꯣꯏꯕ ꯑꯃ ꯑꯣꯏꯕꯒꯤ ꯀꯦꯔꯦꯛꯇꯔ ꯑꯗꯨꯗ ꯁꯤꯡꯅꯕ ꯉꯝꯒꯗꯕ ꯀꯅꯥꯅꯣ? ꯃꯗꯣ ꯑꯩꯈꯣꯏꯒꯤ CTKꯒꯤ ꯃꯦꯝꯕꯔ ꯈꯛꯇꯅ ꯁꯤꯡꯅꯕ ꯉꯝꯒꯗꯕꯅꯤ꯫ ꯃꯔꯝ ꯑꯗꯨꯅ ꯑꯩꯈꯣꯏꯒꯤ CTKꯒꯤ ꯃꯦꯝꯕꯔꯁꯤꯡꯅ ꯑꯉꯥꯡ ꯑꯁꯤꯕꯨ ꯍꯥꯠꯅꯕꯒꯤꯗꯃꯛꯇ ꯁꯦꯝ ꯁꯥꯔꯕꯔꯥ? ꯑꯁꯨꯝꯅ ꯍꯥꯏꯔꯛꯄꯗ ꯃꯌꯥꯝ ꯑꯁꯤꯅ ꯍꯔꯥꯎꯕꯒ ꯂꯣꯏꯅꯅ ꯌꯥꯝꯅ ꯀꯟꯅ ꯀꯟꯅ ꯂꯥꯎꯅꯔꯤ꯫ ꯑꯗꯨꯕꯨ ꯇꯥꯟꯖꯥ ꯑꯁꯤꯗ ꯑꯥꯔꯖꯨꯟꯗꯤ ꯃꯀꯣꯛ ꯉꯥꯎꯗꯨꯅ ꯍꯛꯆꯥꯡ ꯍꯥꯏꯕ ꯍꯧꯔꯛꯂꯦ꯫ ꯑꯜꯐꯥꯅ ꯑꯉꯥꯡꯒꯤ ꯃꯀꯣꯛꯇ ꯌꯥꯎꯔꯤꯕ ꯔꯤꯕꯣꯟ ꯑꯁꯤ ꯂꯧꯊꯣꯛꯇꯨꯅ ꯍꯥꯏꯗꯨꯅ ꯂꯩꯔꯝꯂꯒ ꯃꯌꯥꯝ ꯃꯔꯛꯁꯤꯗ ꯂꯪꯁꯤꯜꯂꯛꯂꯦ꯫ ꯑꯗꯨꯒꯗꯤ ꯅꯨꯄꯥ ꯑꯃꯅ ꯃꯁꯤꯒꯤ ꯔꯤꯕꯣꯟ ꯑꯁꯤ ꯑꯣꯛꯄ ꯉꯝꯈꯤꯔꯝꯃꯤ꯫ ꯃꯁꯤꯅ ꯇꯥꯛꯄꯗꯤ ꯑꯉꯥꯡ ꯑꯁꯤꯕꯨ ꯍꯥꯠꯅꯕꯒꯤ ꯆꯥꯟꯁ ꯑꯁꯤ ꯃꯥꯅ ꯐꯪꯂꯦ ꯍꯥꯏꯕꯅꯤ꯫ ꯃꯌꯥꯝ ꯃꯔꯛ ꯑꯁꯤꯗꯒꯤ ꯃꯥ ꯍꯧꯖꯤꯛ ꯊꯣꯛꯂꯛꯇꯨꯅ ꯑꯉꯥꯡꯒꯤ ꯃꯅꯥꯛꯇ ꯆꯪꯁꯤꯜꯂꯛꯂꯦ꯫ ꯂꯩꯔꯤꯕ ꯃꯌꯥꯝ ꯑꯁꯤ ꯍꯔꯥꯎꯕꯒ ꯂꯣꯏꯅꯅ ꯌꯥꯝꯅ ꯀꯟꯅ ꯀꯟꯅ ꯂꯥꯎꯅꯔꯤꯕꯅꯤ꯫ ꯑꯜꯐꯥꯅ ꯑꯉꯥꯡ ꯑꯁꯤꯕꯨ ꯅꯨꯄꯥ ꯑꯁꯤꯗ ꯁꯤꯟꯅꯈ꯭ꯔꯦ꯫ ꯇꯥꯟꯖꯥꯁꯤꯗ SI ꯗꯤꯕꯥꯀꯔꯗꯤ ꯑꯉꯥꯡ ꯑꯁꯤ ꯍꯥꯠꯄꯤꯈꯤꯕ ꯇꯥꯔꯦ ꯍꯥꯏꯗꯨꯅ ꯌꯥꯝꯅ ꯄꯥꯈꯠꯄ ꯐꯥꯎꯔꯦ꯫ ꯑꯜꯐꯥꯅ ꯊꯥꯡꯖꯧ ꯑꯃ ꯂꯧꯈꯠꯈ꯭ꯔꯦ꯫ ꯃꯁꯤ ꯎꯕꯗ ꯑꯃꯨꯛꯀꯁꯨ ꯃꯌꯥꯝ ꯑꯁꯤ ꯀꯟꯅ ꯀꯟꯅ ꯂꯥꯎꯅꯔꯤ꯫ ꯑꯉꯥꯡ ꯑꯁꯤ ꯍꯥꯠꯅꯅꯕꯒꯤꯗꯃꯛꯇ ꯅꯨꯄꯥ ꯑꯁꯤꯗ ꯊꯥꯡꯖꯧꯁꯤ ꯁꯤꯟꯅꯔꯦ꯫ ꯀꯔꯤꯁꯨ ꯈꯪꯖꯗ꯭ꯔꯕ ꯑꯉꯥꯡ ꯑꯁꯤꯕꯨ ꯍꯤꯞꯍꯟꯗꯨꯅ ꯊꯝꯂꯒ ꯊꯥꯡꯖꯧ ꯑꯁꯤꯅ ꯌꯥꯟꯊꯗꯨꯅ ꯍꯥꯠꯅꯕꯒꯤꯗꯃꯛꯇ ꯁꯦꯝ ꯁꯥꯈ꯭ꯔꯦ꯫ ꯑꯗꯨꯒ ꯇꯥꯟꯖꯥꯁꯤꯗ ꯑꯥꯔꯖꯨꯟ ꯀꯩꯗꯧꯔꯤ ꯍꯥꯏꯕꯁꯤ ꯐꯤꯂꯝ ꯌꯦꯡꯂꯤꯕ ꯑꯩꯈꯣꯏꯗ ꯎꯍꯟꯕ ꯂꯩꯇꯦ꯫ ꯃꯃꯥꯡꯗ ꯊꯣꯛꯈ꯭ꯔꯕ ꯊꯧꯗꯣꯛ ꯑꯃ ꯍꯟꯒꯠꯇꯨꯅ ꯎꯠꯂꯛꯏ꯫ ꯐꯤꯂꯝ ꯑꯁꯤꯒꯤ ꯑꯍꯧꯕ ꯁꯤꯟꯗ ꯌꯥꯎꯈꯤꯕ ꯑꯗꯨꯅꯤ꯫ ꯅꯨꯄꯤ ꯑꯃꯅ ꯀꯞꯂꯒ ꯍꯥꯏꯈꯤꯕꯅꯤ, "ꯑꯩꯒꯤ ꯏꯆꯥꯅꯨꯄꯤ ꯑꯗꯣ ꯁꯨꯞꯅꯒꯤ ꯊꯥ 9 ꯈꯛꯇ ꯉꯥꯏꯔꯤꯕꯅꯤ꯫ ꯃꯥꯕꯨ ꯐꯥꯗꯨꯅ ꯄꯨꯔꯒ ꯀꯔꯤꯕꯨ ꯇꯧꯒꯦ ꯍꯥꯏꯔꯤꯕꯅꯣ?" ꯃꯁꯤꯅ ꯇꯥꯛꯄꯗꯤ ꯃꯐꯝꯁꯤꯗ ꯂꯩꯔꯤꯕ ꯑꯉꯥꯡ ꯑꯁꯤ ꯐꯤꯂꯝ ꯑꯁꯤꯒꯤ ꯑꯍꯧꯕ ꯁꯤꯟꯗ ꯌꯥꯎꯈꯤꯕ ꯅꯨꯄꯤ ꯑꯁꯤꯒꯤ ꯃꯆꯥꯅꯤ ꯍꯥꯏꯕꯁꯤ ꯐꯤꯂꯝ ꯌꯦꯡꯂꯤꯕ ꯑꯩꯈꯣꯏꯅꯁꯨ ꯚꯥꯞ ꯇꯥꯔꯦ꯫ ꯅꯨꯄꯥꯁꯤꯅ ꯑꯉꯥꯡ ꯑꯁꯤꯕꯨ ꯌꯦꯡꯂꯒ ꯑꯉꯥꯎꯕꯒꯤ ꯃꯇꯧꯒꯨꯝ ꯏꯄꯥ ꯄꯥꯈꯠꯄ ꯃꯑꯣꯡꯗ ꯅꯣꯛꯂꯤ꯫ ꯇꯥꯟꯖꯥꯁꯤꯗ ꯅꯥꯀꯜ ꯑꯃꯔꯣꯝꯗꯅ ꯃ꯭ꯔꯤꯗꯨꯂꯥꯒꯤ ꯀꯥꯡꯕꯨ ꯑꯁꯤ ꯁ꯭ꯇꯦꯇꯤꯛ ꯗꯤꯁꯇꯔꯕꯦꯟꯁ ꯁꯥꯎꯟ ꯑꯁꯤꯒꯤ ꯈꯣꯡꯒꯨꯜ ꯂꯤꯗꯨꯅ ꯑꯗꯨꯝ ꯑꯗꯨꯝ ꯆꯪꯁꯤꯜꯂꯛꯂꯤꯕꯅꯤ꯫ ꯑꯗꯨꯒ ꯅꯥꯀꯜ ꯑꯃꯗꯅ ꯁꯥꯏꯀꯣ ꯀꯤꯂꯔ ꯃꯌꯥꯝ ꯑꯁꯤꯅ ꯑꯉꯥꯡ ꯑꯁꯤꯕꯨ ꯍꯥꯠꯍꯟꯅꯕꯒꯤꯗꯃꯛꯇ ꯃꯁꯤꯡ ꯊꯤꯕ ꯍꯧꯈ꯭ꯔꯦ꯫ 5ꯇꯒꯤ ꯍꯧꯔꯒ ꯃꯊꯪ ꯃꯊꯪ ꯃꯁꯤꯡ ꯊꯤꯕ ꯍꯧꯔꯛꯂꯦ꯫ ꯑꯗꯨꯒ ꯑꯉꯥꯡ ꯃꯃꯥꯅ ꯍꯥꯏꯈꯤꯕ ꯋꯥꯐꯝ ꯑꯁꯤꯃꯨꯛ ꯎꯠꯂꯛꯂꯦ꯫ ꯃꯥꯅ ꯀꯞꯇꯨꯅ ꯍꯥꯏꯔꯤ, "ꯑꯩꯒꯤ ꯄꯤꯛꯂꯤꯕ ꯏꯆꯥꯗꯣ ꯑꯩꯉꯣꯟꯗ ꯁꯤꯟꯅꯕꯤꯌꯨ, ꯃꯥꯕꯨ ꯑꯃꯨꯛꯇꯗꯤ ꯀꯟꯕꯤꯌꯨ꯫" ꯑꯗꯨꯒꯗꯤ ꯍꯧꯖꯤꯛ ꯁ꯭ꯇꯦꯁꯟ ꯑꯁꯤ ꯃꯅꯨꯡꯗ ꯎꯠꯂꯛꯄ ꯃꯇꯝꯗ ꯅꯥꯀꯜꯗ ꯂꯦꯞꯇꯨꯅ ꯂꯩꯔꯝꯂꯤꯕꯁꯤ SP Arjun ꯁꯔꯀꯥꯔꯁꯤ ꯑꯣꯏꯔꯝꯂꯦ꯫ ꯍꯥꯏꯕꯗꯤ ꯃꯃꯥꯡꯗ ꯅꯨꯄꯤꯁꯤꯅ ꯀꯞꯇꯨꯅ ꯋꯥꯔꯤ ꯁꯥꯔꯤꯕꯁꯤ ꯑꯔꯖꯨꯟꯒꯤ ꯃꯃꯥꯡꯃꯛꯇꯗ ꯍꯥꯏꯈꯤꯕꯅꯤ ꯍꯥꯏꯕꯁꯤ ꯐꯤꯂꯝ ꯌꯦꯡꯂꯤꯕ ꯑꯩꯈꯣꯏꯗ ꯎꯠꯊꯣꯛꯄꯅꯤ꯫ ꯑꯗꯨꯒ ꯃꯥꯅ ꯄꯥꯎꯈꯨꯝ ꯄꯤꯔꯛꯏ, "ꯀꯔꯤꯃꯠꯇ ꯋꯥꯔꯨꯅꯨ, ꯑꯉꯥꯡ ꯑꯗꯨꯕꯨ ꯑꯩꯅ ꯄꯨꯔꯛꯀꯅꯤ꯫" ꯑꯁꯨꯝꯅ ꯍꯥꯏꯕꯒ ꯁꯣꯝꯒꯤ ꯁꯛꯇꯝ ꯑꯁꯤ ꯎꯠꯂꯛꯄ ꯃꯇꯝꯗ ꯈꯪꯍꯧꯗꯅ ꯑꯉꯥꯡ ꯍꯥꯠꯅꯅꯕ ꯍꯣꯠꯅꯔꯤꯕ ꯅꯨꯄꯥ ꯑꯁꯤꯒꯤ ꯆꯔꯝ ꯑꯁꯤ ꯊꯥꯡꯅ ꯀꯛꯈ꯭ꯔꯦ꯫ ꯃꯉꯣꯟꯗꯒꯤ ꯄꯥꯏꯊꯣꯔꯛꯄ ꯏꯅ SI ꯗꯤꯕꯥꯀꯔꯗꯁꯨ ꯆꯣꯡꯉꯤ꯫ ꯃꯐꯝꯁꯤꯗ ꯂꯩꯔꯤꯕ ꯃꯌꯥꯝ ꯑꯁꯤ ꯉꯛꯄꯒ ꯂꯣꯏꯅꯅ ꯇꯨꯃꯤꯟꯅ ꯂꯦꯞꯇꯨꯅ ꯂꯩꯅꯩ꯫ SI ꯗꯤꯕꯥꯀꯔꯅ ꯃꯤꯠ ꯎꯏꯁꯤꯟꯗꯨꯅ ꯂꯩꯔꯒ ꯍꯥꯏꯔꯛꯏ, "ꯑꯔꯖꯨꯟ ꯁꯔꯀꯥꯔ꯫" ꯃꯁꯤꯒꯤ ꯃꯇꯨꯡꯗ ꯃꯤꯠ ꯄꯥꯡꯊꯣꯛꯇꯨꯅ ꯌꯦꯡꯂꯛꯄ ꯃꯇꯝꯗꯗꯤ ꯑꯉꯥꯡ ꯍꯥꯠꯅꯕ ꯍꯣꯠꯅꯔꯤꯕ ꯅꯨꯄꯥꯗꯨꯕꯨ ꯉꯛ ꯀꯛꯂꯤꯕꯁꯤ ꯑꯇꯩ ꯀꯅꯥꯁꯨ ꯅꯠꯂꯝꯗ꯭ꯔꯦ, SP Arjun ꯁꯔꯀꯥꯔ ꯑꯁꯤ ꯑꯣꯏꯔꯝꯂꯦ꯫ ꯗꯤꯕꯥꯀꯔꯒꯤ ꯃꯃꯤꯠꯇ ꯑꯔꯖꯨꯟ ꯑꯁꯤ ꯄꯨꯂꯤꯁꯀꯤ ꯌꯨꯅꯤꯐꯣꯔꯝ ꯁꯦꯠꯄꯒꯤ ꯁꯛꯇꯝꯗ ꯑꯣꯏꯅ ꯎꯔꯦ꯫ ꯏ ꯇꯩꯔꯕ ꯊꯥꯡ ꯑꯁꯤ ꯄꯥꯏꯗꯨꯅ ꯃꯥꯅ ꯗꯤꯕꯥꯀꯔꯕꯨ ꯌꯥꯝꯅ ꯀꯟꯅ ꯀꯧꯔꯛꯏ꯫ ꯃꯁꯤꯗꯒꯤ ꯗꯤꯕꯥꯀꯔ ꯑꯁꯤ ꯐꯨꯛ ꯍꯧꯒꯠꯇꯨꯅ "ꯌꯦꯁ ꯁꯥꯔ" ꯍꯥꯏꯗꯨꯅ ꯁꯦꯂꯨꯠ ꯀꯠꯂꯤ꯫ ꯃꯤꯆꯝꯁꯤꯡ ꯑꯁꯨ ꯄꯨꯗꯨꯅ ꯆꯠꯈꯤꯅꯕꯒꯤꯗꯃꯛꯇ ꯏꯪꯒꯤꯠ ꯄꯤꯔꯤ꯫ ꯃꯁꯤꯗꯒꯤ ꯗꯤꯕꯥꯀꯔꯅ ꯐꯥꯖꯤꯟꯗꯨꯅ ꯊꯝꯂꯝꯕ ꯃꯤꯆꯝꯁꯤꯡ ꯑꯁꯤꯕꯨ ꯑꯔꯖꯨꯟꯒꯤ ꯃꯅꯥꯛꯇ ꯂꯣꯏꯅ ꯄꯨꯈꯠꯇꯨꯅ ꯆꯦꯟꯈꯠꯂꯛꯂꯦ꯫ ꯇꯧꯔꯤꯕ ꯃꯑꯣꯡꯁꯤꯗ ꯑꯜꯐꯥꯁꯤ ꯉꯛꯇꯨꯅ ꯇꯨꯃꯤꯟꯅ ꯂꯦꯞꯂꯒ ꯌꯦꯡꯂꯒ ꯂꯩ꯫ ꯍꯧꯖꯤꯛ ꯑꯔꯖꯨꯟꯅ ꯄꯤꯛꯂꯤꯕ ꯑꯉꯥꯡ ꯑꯁꯤꯕꯨ ꯀꯦꯁ ꯃꯅꯨꯡꯗ ꯍꯥꯞꯆꯤꯜꯂꯨ ꯍꯥꯏꯔꯛꯄꯗꯒꯤ ꯗꯤꯕꯥꯀꯔꯅ ꯑꯉꯥꯡ ꯑꯁꯤꯕꯨ ꯀꯦꯁ ꯃꯅꯨꯡꯗ ꯍꯥꯞꯆꯤꯜꯂꯦ꯫ ꯃꯁꯤꯒꯤ ꯃꯇꯨꯡꯗ ꯑꯔꯖꯨꯟꯅ ꯏ ꯇꯩꯔꯤꯕ ꯊꯥꯡ ꯑꯁꯤꯕꯨ ꯃꯥꯒꯤ ꯄꯥꯝꯕꯣꯝꯒꯤ ꯁꯔꯨꯛꯇ ꯆꯤꯡꯗꯨꯅ ꯏ ꯇꯩꯊꯣꯛꯂꯤ꯫ ꯅꯥꯀꯜ ꯑꯃꯗꯅ ꯃ꯭ꯔꯤꯗꯨꯂꯥꯒꯤ ꯀꯥꯡꯕꯨꯅ ꯑꯁꯨꯝ ꯑꯁꯨꯝ ꯗꯤꯁꯇꯔꯕꯦꯟꯁ ꯁꯥꯎꯟ ꯊꯣꯛꯂꯤꯕꯁꯤꯒꯤ ꯈꯣꯡꯒꯨꯜ ꯂꯤꯗꯨꯅ ꯂꯥꯛꯄ ꯃꯇꯝꯗ ꯂꯪꯖꯥ ꯎꯆꯦꯛ ꯑꯃꯗ ꯇ꯭ꯔꯥꯟꯁꯃꯤꯇꯔ ꯊꯦꯠꯇꯨꯅ ꯂꯩꯔꯝꯂꯤꯕꯁꯤ ꯎꯔꯦ꯫ ꯃꯌꯥꯝꯗ ꯈꯪꯍꯟꯖꯔꯝꯒꯦ, ꯃꯁꯤꯒꯤ ꯂꯪꯖꯥ ꯑꯁꯤꯅꯤ ꯃꯃꯥꯡꯗ ꯑꯔꯖꯨꯟꯅ ꯍꯦꯛ ꯍꯦꯛ ꯁꯥꯗꯨꯝ ꯄꯤꯖꯕ ꯑꯗꯨ꯫ ꯑꯔꯖꯨꯟꯅ ꯇ꯭ꯔꯥꯟꯁꯃꯤꯇꯔ ꯑꯁꯤ ꯃꯉꯣꯟꯗ ꯊꯦꯠꯆꯤꯟꯈꯤꯕꯅꯦ ꯍꯥꯏꯕꯁꯤ ꯈꯪꯅꯅꯕꯒꯤꯗꯃꯛꯇ ꯃꯃꯥꯡꯗ ꯊꯣꯛꯈ꯭ꯔꯕ ꯊꯧꯗꯣꯛ ꯑꯗꯨ ꯍꯟꯒꯠꯇꯨꯅ ꯑꯩꯈꯣꯏꯗ ꯎꯠꯂꯛꯏ꯫ ꯍꯧꯖꯤꯛ ꯂꯪꯖꯥ ꯑꯁꯤꯅ ꯄꯥꯏꯔꯤꯕ ꯃꯥꯏꯀꯩ ꯌꯦꯡ ꯌꯦꯡꯗꯨꯅ ꯃ꯭ꯔꯤꯗꯨꯂꯥꯒꯤ ꯀꯥꯡꯕꯨ ꯑꯁꯤꯅꯁꯨ ꯃꯇꯨꯡ ꯏꯟꯅꯗꯨꯅ ꯆꯦꯜꯂꯛꯂꯤꯕꯅꯤ꯫ ꯑꯗꯨꯒ ꯅꯥꯀꯜ ꯑꯃꯗꯅ ꯑꯔꯖꯨꯟꯅ ꯃꯌꯥꯝ ꯑꯁꯤꯒ ꯐꯥꯏꯠ ꯇꯧꯅꯅꯕꯒꯤꯗꯃꯛꯇ ꯊꯥꯡ ꯑꯁꯤ ꯆꯦꯛꯁꯤꯟꯅ ꯄꯥꯏꯗꯨꯅ ꯂꯩꯈ꯭ꯔꯦ꯫ ꯁꯥꯏꯀꯣ ꯀꯤꯂꯔꯁꯤꯡ ꯈꯔ ꯆꯦꯟꯁꯤꯜꯂꯛꯇꯨꯅ ꯑꯔꯖꯨꯟꯗ ꯑꯦꯇꯦꯛ ꯇꯧꯅꯅꯕꯒꯤꯗꯃꯛꯇ ꯊꯥꯡ ꯄꯥꯏꯈꯠꯅꯈ꯭ꯔꯦ꯫ ꯆꯦꯟꯁꯤꯜꯂꯛꯂꯤꯕꯁꯤꯡ ꯑꯁꯤꯕꯨ ꯑꯔꯖꯨꯟꯅ ꯃꯤꯅꯨꯡꯁꯤ ꯃꯆꯦꯠ ꯑꯃꯠꯇ ꯌꯥꯎꯗꯅ ꯊꯥꯡꯅ ꯀꯛ ꯀꯛꯇꯨꯅ ꯍꯥꯠꯂꯤ꯫ ꯄꯨꯜꯂꯤꯕ ꯊꯧꯔꯤ ꯑꯃ ꯃꯥꯅ ꯀꯛꯊꯠꯄꯗꯒꯤ ꯃꯊꯛ ꯊꯪꯕ ꯁꯔꯨꯛ ꯑꯁꯤ ꯅꯤꯡꯈꯥꯏꯗꯨꯅ ꯂꯣꯏꯅ ꯇꯥꯔꯛꯂꯦ꯫ ꯃꯁꯤ ꯃꯇꯨꯡꯗ ꯑꯔꯖꯨꯟꯅ ꯃꯐꯝꯁꯤ ꯊꯥꯗꯣꯛꯇꯨꯅ ꯌꯥꯝꯅ ꯀꯟꯅ ꯆꯦꯟꯈꯤ꯫ ꯉꯛꯄꯗ ꯂꯣꯏꯔꯕ ꯑꯜꯐꯥ ꯑꯁꯤ ꯍꯧꯖꯤꯛꯁꯨ ꯆꯞ ꯂꯦꯞꯇꯨꯅ ꯌꯦꯡꯂꯒ ꯂꯩꯔꯤꯕꯅꯤ꯫ ꯍꯧꯖꯤꯛ ꯑꯔꯖꯨꯟꯅ ꯃꯃꯥꯡ ꯊꯥꯗꯨꯅ ꯂꯝꯕꯤ ꯆꯤꯡꯗꯨꯅ ꯆꯦꯟꯊꯣꯔꯛꯂꯦ꯫ ꯐꯛꯂꯥꯡꯗ ꯊꯦꯠꯇꯨꯅ ꯂꯩꯔꯝꯕ ꯊꯥꯡ ꯑꯀꯣꯟꯕ ꯑꯅꯤ ꯃꯥꯅ ꯄꯥꯏꯁꯤꯟꯈ꯭ꯔꯦ꯫ ꯑꯉꯥꯡ ꯌꯥꯎꯕ ꯀꯦꯁ ꯑꯁꯤꯕꯨ ꯃꯈꯣꯏꯅ ꯏꯟꯗꯨꯅ ꯄꯨꯊꯣꯔꯛꯂꯤ꯫ ꯇꯥꯟꯖꯥꯁꯤꯗ ꯃꯤꯑꯣꯏ ꯑꯅꯤ ꯆꯦꯟꯁꯤꯜꯂꯛꯇꯨꯅ ꯑꯦꯇꯦꯛ ꯇꯧꯁꯤꯜꯂꯛꯂꯦ꯫ ꯑꯗꯨꯕꯨ ꯑꯔꯖꯨꯟꯅ ꯃꯤꯍꯥꯠ ꯊꯤꯅ ꯊꯤꯅ ꯍꯥꯠꯄ ꯉꯥꯛꯇꯅꯤ꯫ ꯃꯇꯧ ꯑꯁꯨꯝꯅ ꯃꯤꯁꯤꯡꯁꯦ ꯍꯥꯠ ꯍꯥꯠꯇꯨꯅ ꯃꯈꯣꯏ ꯀꯣꯔꯤꯗꯣꯔꯒꯤ ꯃꯥꯏꯀꯩ ꯇꯝꯅ ꯆꯦꯟꯊꯣꯔꯛꯂꯤꯕꯅꯤ꯫ ꯁꯥꯎꯅꯤꯡꯕꯗ ꯂꯣꯏꯔꯕ ꯑꯜꯐꯥꯅ ꯍꯥꯏꯔꯤ, ꯃꯈꯣꯏꯕꯨ ꯅꯥꯟꯊꯣꯛꯇꯨꯅ ꯃꯐꯝꯁꯤꯗꯒꯤ ꯆꯦꯜꯍꯟꯈꯤꯕ ꯌꯥꯔꯣꯏ꯫ ꯑꯃꯠꯇ ꯈꯥꯛꯇꯅ ꯇꯝꯊꯤꯅ ꯍꯥꯠꯀꯗꯕꯅꯤ꯫ ꯑꯥꯔꯖꯨꯟꯒꯤ ꯇꯤꯝꯅ ꯆꯦꯟꯊꯣꯔꯛꯄꯗ ꯑꯦꯇꯦꯛ ꯇꯧꯁꯤꯜꯂꯛꯄ ꯈꯨꯗꯤꯡꯃꯛ ꯑꯥꯔꯖꯨꯟꯅ ꯇꯝꯊꯤ ꯇꯝꯊꯤꯅ ꯍꯥꯠꯄ ꯁꯨꯡꯂꯦꯞ ꯂꯦꯞꯇꯦ꯫ ꯆꯦꯟꯊꯣꯔꯛꯇꯨꯅ ꯑꯉꯥꯡ ꯍꯥꯞꯂꯤꯕ ꯀꯦꯁꯇꯨ ꯄꯥꯏꯔꯤꯕ ꯅꯨꯄꯥ ꯑꯃꯒꯤ ꯃꯈꯨꯠꯁꯨ ꯃꯥꯅ ꯀꯛꯊꯠꯂꯦ꯫ ꯃꯤ ꯑꯅꯤꯃꯛꯄꯨ ꯐꯥꯎꯗꯣꯛꯍꯟꯗꯨꯅ ꯊꯥꯡꯅ ꯊꯤꯟꯗꯨꯅꯁꯨ ꯍꯥꯠꯇꯣꯛꯂꯦ꯫ ꯇꯥꯅ ꯊꯤꯟꯗꯨꯅꯁꯨ ꯅꯨꯄꯥ ꯑꯃ ꯍꯥꯠꯇꯣꯛꯂꯦ꯫ ꯃꯁꯤ ꯃꯇꯨꯡꯗ ꯇꯥ ꯑꯁꯤ ꯂꯪꯂꯛꯄ ꯃꯇꯝꯗ ꯅꯨꯄꯥ ꯑꯃꯗ ꯂꯦꯡꯗꯨꯅ ꯐꯛꯂꯥꯡꯗ ꯌꯥꯟꯗꯨꯅ ꯊꯝꯂꯦ꯫ ꯃꯈꯣꯏꯗ ꯑꯦꯇꯦꯛ ꯇꯧꯅꯅꯕꯒꯤꯗꯃꯛꯇ ꯂꯨꯝꯗꯨꯅ ꯂꯩꯔꯤꯕ ꯅꯨꯄꯥ ꯑꯃꯒꯤ ꯈꯣꯡ ꯃꯥꯅ ꯀꯛꯊꯠꯂꯦ꯫ ꯑꯗꯨꯒ ꯁꯤꯡꯖꯪ ꯃꯆꯥ ꯑꯁꯤꯅ ꯌꯥꯟꯁꯤꯟꯗꯨꯅꯁꯨ ꯍꯥꯠꯇꯣꯛꯂꯦ꯫ ꯆꯦꯟꯁꯤꯜꯂꯛꯂꯤꯕ ꯅꯨꯄꯥ ꯑꯃꯕꯨ ꯃꯆꯤꯟꯗ ꯁꯤꯡꯖꯪ ꯌꯥꯟꯗꯨꯅꯁꯨ ꯍꯥꯠꯇꯣꯛꯂꯦ꯫ ꯑꯗꯨꯕꯨ ꯍꯧꯖꯤꯛꯁꯨ ꯃꯁꯤꯡ ꯌꯥꯝꯂꯕ ꯁꯥꯏꯀꯣ ꯀꯤꯂꯔ ꯀꯌꯥ ꯑꯃ ꯃꯈꯣꯏꯗ ꯑꯦꯇꯦꯛ ꯇꯧꯅꯅꯕꯒꯤꯗꯃꯛꯇ ꯆꯦꯟꯁꯤꯜꯂꯛꯂꯤ꯫ ꯃꯤꯌꯥꯝ ꯑꯁꯤꯅ ꯆꯦꯟꯁꯤꯜꯂꯛꯄ ꯎꯕꯗꯒꯤ ꯑꯥꯔꯖꯨꯟꯅ ꯐꯥꯌꯔ ꯑꯦꯛꯁꯇꯤꯡꯒ꯭ꯋꯤꯖꯔꯒꯤ ꯒ꯭ꯌꯥꯁ ꯑꯁꯤ ꯀꯥꯝꯊꯣꯛꯇꯨꯅ ꯃꯝꯍꯜꯂꯦ꯫ ꯃꯁꯤꯒꯤ ꯑꯃꯝꯕꯒꯤ ꯈꯨꯗꯣꯡꯆꯥꯕ ꯂꯧꯗꯨꯅ ꯆꯥꯎꯔꯕ ꯊꯥꯡꯁꯥꯡ ꯑꯃ ꯄꯥꯏꯗꯨꯅ ꯃꯌꯥꯝ ꯑꯁꯤꯕꯨ ꯇꯝꯊꯤ ꯇꯝꯊꯤꯅ ꯍꯥꯠꯂꯤ꯫ ꯅꯥꯀꯜ ꯑꯃꯗꯅ ꯃꯤꯔꯨꯗꯨꯂꯥꯒꯤ ꯀꯥꯡꯕꯨꯅ ꯂꯪꯖꯥ ꯎꯆꯦꯛ ꯑꯁꯤꯒꯤ ꯇꯨꯡ ꯏꯟꯅꯗꯨꯅ ꯒꯥꯔꯤ ꯊꯧꯗꯨꯅ ꯑꯗꯨꯝ ꯂꯥꯛꯂꯤꯕꯅꯤ꯫ ꯍꯧꯖꯤꯛ ꯑꯜꯐꯥꯅ ꯑꯥꯔꯖꯨꯟꯒꯤ ꯀꯥꯡꯕꯨ ꯑꯁꯤꯕꯨ ꯍꯥꯠꯇꯣꯛꯅꯕꯒꯤꯗꯃꯛꯇ ꯄꯥꯋꯔꯐꯨꯜ ꯑꯣꯏꯔꯕ ꯈꯨꯠꯂꯥꯏ ꯀꯌꯥ ꯑꯃ ꯄꯨꯊꯣꯔꯛꯂꯦ꯫ ꯃꯤꯑꯣꯏꯁꯤꯡꯁꯤꯅ ꯃꯥꯒꯤ ꯃꯥꯒꯤ ꯈꯨꯠꯂꯥꯏꯁꯤꯡ ꯄꯥꯏꯗꯨꯅ ꯆꯦꯟꯊꯣꯛꯅꯈꯤ꯫ ꯍꯧꯖꯤꯛ ꯑꯥꯔꯖꯨꯟꯒꯤ ꯀꯥꯡꯕꯨꯁꯤꯡꯅ ꯆꯦꯟꯊꯣꯔꯛꯄ ꯃꯇꯝꯗ ꯃꯈꯣꯏꯒꯤ ꯃꯃꯥꯡꯇꯗ ꯅꯨꯄꯥ ꯑꯃꯅ ꯔꯣꯀꯦꯠ ꯂꯣꯟꯆꯔ ꯀꯥꯞꯁꯤꯜꯂꯛꯂꯦ꯫ ꯑꯗꯨꯕꯨ ꯍꯥꯊꯨ ꯍꯥꯊꯨ ꯀꯥꯞꯂꯛꯄ ꯑꯣꯏꯕꯅ ꯃꯈꯣꯏꯗ ꯄꯥꯜꯍꯧꯗ꯭ꯔꯦ꯫ ꯑꯥꯔꯖꯨꯟꯅ ꯁꯤꯡꯖꯪ ꯃꯆꯥ ꯑꯃ ꯂꯪꯈꯤꯕ ꯃꯇꯝꯗ ꯅꯨꯄꯥ ꯑꯁꯤꯒꯤ ꯃꯔꯥꯏꯕꯛꯇ ꯌꯥꯟꯗꯨꯅ ꯁꯤꯔꯦ꯫ ꯅꯥꯀꯜ ꯑꯃꯗꯅ ꯂꯪꯖꯥ ꯎꯆꯦꯛ ꯑꯁꯤꯒꯤ ꯈꯣꯡꯒꯨꯜ ꯂꯤꯗꯨꯅ ꯂꯥꯛꯄꯅ ꯃ꯭ꯔꯤꯗꯨꯂꯥꯒꯤ ꯀꯥꯡꯕꯨ ꯑꯁꯤꯁꯨ ꯑꯥꯔꯖꯨꯟꯅ ꯂꯩꯔꯤꯕ ꯃꯐꯝꯁꯤꯗ ꯌꯧꯁꯤꯜꯂꯛꯂꯦ꯫ ꯒꯥꯔꯤꯗꯒꯤ ꯀꯨꯝꯊꯔꯒ ꯂꯣꯟꯗꯨꯅ ꯂꯩꯔꯤꯕ ꯒꯦꯠꯁꯤꯕꯨ ꯍꯥꯡꯗꯣꯛꯅꯕꯒꯤꯗꯃꯛꯇ ꯍꯣꯠꯅꯔꯤ꯫ ꯑꯗꯨꯒ ꯁꯣꯝꯗ ꯎꯠꯂꯛꯄ ꯃꯇꯝꯗ ꯑꯥꯔꯖꯨꯟ ꯀꯥꯡꯕꯨ ꯑꯁꯤ ꯍꯤꯡꯅꯅꯕꯒꯤꯗꯃꯛꯇ ꯌꯥꯝꯅ ꯀꯟꯅ ꯆꯦꯜꯂꯛꯂꯤꯕꯅꯤ꯫ ꯍꯧꯖꯤꯛ ꯃꯇꯝ ꯑꯁꯤ ꯅꯣꯡꯉꯥꯜꯂꯝꯗꯥꯏꯒꯤ ꯄꯨꯡ 4ꯒ ꯃꯤꯅꯤꯠ 1 ꯆꯠꯂꯦ꯫ ꯁꯥꯏꯀꯣ ꯀꯤꯂꯔꯁꯤꯡ ꯆꯪꯂꯛꯇꯅꯕꯒꯤꯗꯃꯛꯇ ꯊꯣꯡꯁꯤ ꯌꯥꯝꯅ ꯀꯟꯅ ꯉꯥꯛꯇꯨꯅ ꯂꯩ꯫ ꯑꯗꯨꯒ ꯅꯥꯀꯜ ꯑꯃꯔꯣꯝꯗꯒꯤ ꯃꯤꯑꯣꯏꯁꯤꯡꯁꯤꯅ ꯌꯥꯝꯅ ꯀꯟꯅ ꯏꯜꯂꯛꯂꯤꯕꯅꯤ꯫ ꯊꯣꯡ ꯑꯁꯤꯕꯨ ꯐꯒꯥꯏꯗꯨꯅ ꯆꯪꯂꯛꯂꯤꯕꯁꯤꯡ ꯑꯁꯤꯕꯨ ꯑꯥꯔꯖꯨꯟꯅ ꯍꯥꯠꯄ ꯂꯦꯞꯇꯦ꯫ ꯑꯗꯨꯕꯨ ꯇꯥꯟꯖꯥꯁꯤꯗ ꯃꯥꯒꯤ ꯅꯪꯒꯜꯂꯣꯝꯗꯒꯤ ꯊꯥꯡꯅ ꯊꯤꯟꯈ꯭ꯔꯦ꯫ ꯇꯧꯕꯇꯕꯨ ꯑꯥꯔꯖꯨꯟꯒꯤ ꯍꯛꯆꯥꯡꯁꯤꯗ ꯆꯣꯛꯊꯕ ꯂꯩꯇꯦ꯫ ꯊꯥꯡ ꯊꯤꯜꯂꯛꯂꯤꯕ ꯅꯨꯄꯥ ꯑꯁꯤ ꯃꯥꯅ ꯃꯤꯍꯥꯠ ꯊꯤꯅ ꯍꯥꯠꯇꯣꯛꯏ꯫ ꯆꯦꯟꯁꯤꯜꯂꯛꯂꯤꯕ ꯅꯨꯄꯥ ꯑꯃꯕꯨꯁꯨ ꯉꯛ ꯊꯨꯗꯦꯛꯇꯨꯅ ꯍꯥꯠꯇꯣꯛꯂꯦ꯫ ꯍꯧꯖꯤꯛ ꯁꯥꯏꯀꯣ ꯀꯤꯂꯔ ꯑꯃ ꯆꯦꯟꯁꯤꯜꯂꯛꯇꯨꯅ ꯀꯦꯁ ꯃꯅꯨꯡꯗ ꯌꯥꯎꯔꯤꯕ ꯑꯉꯥꯡꯁꯤꯗ ꯊꯥꯡꯅ ꯊꯤꯜꯂꯤ꯫ ꯑꯗꯨꯕꯨ ꯑꯥꯔꯖꯨꯟꯅ ꯃꯥꯒꯤ ꯃꯈꯨꯠꯃꯛꯅ ꯊꯥꯡ ꯑꯁꯤ ꯐꯥꯏ꯫ ꯃꯁꯤꯒꯤ ꯃꯇꯨꯡꯗ ꯅꯨꯄꯥ ꯑꯁꯤꯕꯨ ꯆꯔꯝꯗ ꯂꯦꯟꯊꯠꯇꯨꯅ ꯍꯥꯠꯇꯣꯛꯂꯦ꯫ ꯇꯝꯊꯤꯔꯕ ꯃꯤꯍꯥꯠ ꯑꯁꯤ ꯎꯕꯗ ꯃꯐꯝꯁꯤꯗ ꯂꯩꯔꯤꯕꯁꯤꯡꯁꯤ ꯄꯥꯈꯠꯅꯕ ꯐꯤꯕꯝꯗ ꯌꯦꯡꯅꯗꯨꯅ ꯂꯩ꯫ ꯃꯥꯅ ꯊꯥꯡꯁꯥꯡ ꯑꯃꯗꯤ ꯁꯤꯜ ꯄꯥꯏꯗꯨꯅ ꯂꯦꯞꯇꯨꯅ ꯂꯩꯕꯁꯤ ꯎꯕꯗ ꯇꯨꯡꯗ ꯑꯌꯦꯛꯄ ꯂꯥꯏ ꯑꯣꯏꯅ ꯊꯦꯠꯂꯤꯕ ꯅꯤꯡꯊꯧ ꯑꯁꯤꯒꯤ ꯁꯛꯇꯝ ꯆꯞ ꯃꯥꯟꯅꯕ ꯍꯥꯏꯕꯗꯨ ꯑꯣꯏꯔꯦ꯫ ꯃꯁꯤ ꯎꯕꯗ ꯃꯌꯥꯝ ꯑꯁꯤ ꯍꯦꯟꯅ ꯍꯦꯟꯅ ꯉꯛꯇꯨꯅ ꯌꯦꯡꯅꯔꯤꯕꯅꯤ꯫ ꯅꯥꯀꯜ ꯑꯃꯔꯣꯝꯗꯅ ꯃ꯭ꯔꯤꯗꯨꯂꯥꯒꯤ ꯀꯥꯡꯕꯨꯅ ꯒꯦꯠ ꯑꯁꯤ ꯍꯥꯡꯗꯣꯛꯇꯨꯅ ꯆꯪꯁꯤꯜꯂꯛꯂꯦ꯫ ꯑꯗꯨꯕꯨ ꯀꯣꯟꯁꯇꯦꯕꯜ ꯑꯃꯒꯤ ꯃꯈꯣꯡꯗ ꯂꯥꯡꯅ ꯆꯞꯄꯗꯒꯤ ꯃꯥ ꯍꯧꯖꯤꯛ ꯂꯥꯎꯗꯨꯅ ꯂꯩꯔꯤ꯫ ꯇꯥꯟꯖꯥꯁꯤꯗ ꯃ꯭ꯔꯤꯗꯨꯂꯥꯅ ꯌꯦꯡꯊꯣꯔꯛꯄ ꯃꯇꯝꯗ ꯇꯝꯊꯤꯔꯕ ꯍꯨꯏꯁꯤꯡꯒ ꯂꯩꯔꯤꯕꯁꯤ ꯎꯔꯦ꯫ ꯃꯁꯤꯗꯒꯤ ꯂꯥꯡꯕ ꯇꯧꯗꯨꯅ ꯇꯨꯃꯤꯟ ꯂꯩꯅꯅꯕꯒꯤꯗꯃꯛꯇ ꯐꯣꯡꯗꯣꯛꯂꯤ꯫ ꯑꯗꯨꯒ ꯁꯣꯝꯗꯅ ꯑꯥꯔꯖꯨꯟꯅ ꯃꯤꯑꯣꯏꯁꯤꯡ ꯑꯁꯤꯒ ꯐꯥꯏꯠ ꯇꯧꯅꯔꯛꯄ ꯃꯇꯝꯗ ꯃꯥꯒꯤ ꯅꯪꯒꯜꯗ ꯊꯥꯡꯅ ꯀꯌꯥꯔꯛ ꯌꯥꯟꯕꯒ ꯂꯣꯏꯅꯅ ꯂꯦꯡꯖꯨꯝꯗꯁꯨ ꯊꯥꯡꯅ ꯊꯤꯟꯈ꯭ꯔꯦ꯫ ꯑꯁꯨꯝꯅ ꯇꯧꯕꯁꯤꯗ ꯃꯥꯒꯤ ꯍꯛꯆꯥꯡꯗ ꯆꯣꯛꯊꯕ ꯐꯥꯎꯔꯛꯂꯦ꯫ ꯃꯁꯤ ꯈꯨꯗꯣꯡꯆꯥꯕ ꯂꯧꯗꯨꯅ ꯄꯨꯛꯇꯁꯨ ꯊꯥꯡꯅ ꯊꯤꯜꯂꯦ꯫ ꯑꯗꯨꯕꯨ ꯍꯟꯕ ꯂꯩꯇꯅ ꯑꯥꯔꯖꯨꯟꯅ ꯃꯤꯑꯣꯏꯁꯤꯡꯁꯤꯒ ꯐꯥꯏꯠ ꯇꯧꯅꯕ ꯂꯦꯞꯇꯦ꯫ ꯃꯁꯥꯗ ꯑꯁꯣꯛꯄꯟ ꯀꯌꯥ ꯑꯃ ꯌꯥꯎꯔꯕꯅꯤꯅ ꯆꯩꯅꯥꯈꯣꯜ ꯈꯥꯡꯕꯒ ꯂꯣꯏꯅꯅ ꯅꯥꯍꯦꯔꯤ꯫ ꯑꯗꯨꯒ ꯃꯥꯅ ꯍꯥꯏꯔꯤ, "ꯃꯤ ꯍꯥꯠꯄ ꯀꯣꯛꯆꯥꯛꯄꯁꯤꯡ, ꯅꯈꯣꯏꯕꯨꯗꯤ ꯑꯩꯅ ꯂꯦꯝꯃ ꯊꯥꯔꯣꯏ꯫" ꯃꯁꯤ ꯍꯥꯏꯔꯝꯂꯒ ꯆꯦꯟꯁꯤꯜꯂꯛꯇꯨꯅ ꯃꯤꯑꯣꯏꯁꯤꯡꯁꯤꯕꯨ ꯌꯥꯝꯅ ꯇꯝꯊꯤꯅ ꯐꯨꯔꯤ꯫ ꯑꯗꯨꯒ SI Dibakar ꯑꯁꯤꯁꯨ ꯁꯥꯏꯀꯣ ꯀꯤꯂꯔꯁꯤꯡ ꯑꯁꯤꯒ ꯌꯥꯝ ꯀꯟꯅ ꯐꯥꯏꯠ ꯇꯧꯅꯔꯤ꯫ ꯍꯧꯖꯤꯛ ꯑꯥꯔꯖꯨꯟ ꯑꯁꯤ ꯂꯦꯞꯄ ꯉꯝꯗꯕꯗꯒꯤ ꯂꯩꯃꯥꯏꯗ ꯇꯨꯔꯛꯇꯨꯅ ꯈꯨ ꯀꯨꯜꯂꯒ ꯂꯩ꯫ ꯂꯩꯃꯥꯏꯗ ꯇꯥꯔꯝꯕ ꯊꯥꯡ ꯑꯃ ꯂꯧꯈꯠꯇꯨꯅ ꯃꯥ ꯇꯞꯅ ꯇꯞꯅ ꯍꯧꯒꯠꯂꯛꯂꯤ꯫ ꯃꯁꯥꯗ ꯑꯋꯥꯕ ꯈꯥꯡꯕꯒ ꯂꯣꯏꯅꯅ ꯆꯪꯁꯤꯜꯂꯛꯂꯤꯕ ꯁꯥꯏꯀꯣ ꯀꯤꯂꯔꯁꯤꯡ ꯑꯁꯤꯕꯨ ꯊꯥꯡꯅ ꯊꯤꯟꯗꯨꯅ ꯍꯥꯠꯄ ꯑꯃꯗꯤ ꯀꯛꯄ ꯂꯦꯞꯇꯦ꯫ ꯅꯨꯄꯥ ꯑꯃꯕꯨ ꯊꯥꯡꯅ ꯊꯤꯜꯂꯕ ꯃꯇꯨꯡꯗ ꯌꯥꯝꯅ ꯀꯟꯅ ꯂꯥꯎꯕꯒ ꯂꯣꯏꯅꯅ ꯊꯥꯡ ꯑꯁꯤ ꯆꯤꯡꯈꯠꯇꯨꯅ ꯃꯌꯥꯏꯗ ꯈꯥꯏꯗꯠꯂꯦ꯫ ꯃꯥꯒꯤ ꯃꯇꯧꯁꯤ ꯎꯕꯗ ꯃꯌꯥꯝ ꯑꯁꯤꯗꯤ ꯀꯤꯕꯗ ꯊꯛ ꯊꯛ ꯅꯤꯛꯅꯔꯕꯅꯤ꯫ ꯑꯥꯔꯖꯨꯟꯒꯤ ꯃꯁꯥ ꯄꯨꯝꯕ ꯏꯅ ꯄꯨꯡꯉꯥꯡ ꯉꯥꯡꯕ ꯍꯥꯏꯕꯗꯨ ꯑꯣꯏꯔꯦ꯫ ꯇꯥꯟꯖꯥꯁꯤꯗ ꯑꯥꯔꯖꯨꯟꯅ ꯌꯨ ꯕꯣꯇꯜ ꯑꯃ ꯈꯨꯟꯒꯠꯈ꯭ꯔꯦ, ꯑꯗꯨꯒ ꯃꯥꯒꯤ ꯑꯁꯣꯛꯄ ꯃꯐꯝꯁꯤꯡꯁꯤꯗ ꯍꯩꯖꯤꯜꯂꯤ꯫ ꯆꯩꯅꯥꯈꯣꯜ ꯈꯪꯗꯅ ꯃꯊꯛꯁꯨ ꯊꯛꯆꯤꯜꯂꯤ꯫ ꯑꯁꯣꯛꯄꯁꯤꯡꯁꯤꯅ ꯊꯨꯞꯄꯗꯒꯤ ꯃꯍꯥꯛ ꯊꯛ ꯊꯛ ꯅꯤꯛꯇꯨꯅꯁꯨ ꯈꯥꯡꯂꯤ꯫ ꯃꯁꯤꯒꯤ ꯃꯇꯨꯡꯗ ꯌꯥꯝꯅ ꯀꯟꯅꯁꯨ ꯂꯥꯎꯔꯤ꯫ ꯃꯥꯅ ꯂꯥꯎꯔꯛꯄꯒꯤ ꯈꯣꯟꯖꯦꯜ ꯑꯁꯤꯕꯨ ꯃꯄꯥꯟꯗ ꯂꯩꯔꯤꯕ ꯃ꯭ꯔꯤꯗꯨꯂꯥꯅꯁꯨ ꯇꯥꯔꯦ꯫ ꯍꯧꯖꯤꯛ ꯃ꯭ꯔꯤꯗꯨꯂꯥꯅ ꯕꯦꯛꯑꯞꯀꯤꯗꯃꯛꯇ ꯂꯣꯀꯦꯜ ꯄꯨꯂꯤꯁ ꯀꯧꯔꯤ꯫ ꯇꯥꯟꯖꯥꯁꯤꯗ ꯄꯨꯂꯤꯁ ꯑꯣꯐꯤꯁꯥꯔꯁꯤꯅ ꯍꯥꯏꯔꯛꯏ, "ꯃꯦꯗꯥꯝ, ꯑꯗꯣꯝꯒꯤ ꯃꯇꯦꯡ ꯄꯥꯡꯅꯕꯒꯤꯗꯃꯛꯇ ꯄꯨꯂꯤꯁꯁꯤꯡ ꯂꯥꯛꯂꯕꯅꯤ꯫ ꯇꯧꯕꯇꯕꯨ ꯂꯥꯛꯂꯤꯕꯁꯦ ꯑꯔꯨꯅꯥꯆꯜ ꯄ꯭ꯔꯗꯦꯁꯀꯤ ꯄꯨꯂꯤꯁꯇꯤ ꯅꯠꯇꯦ꯫" ꯑꯁꯨꯝꯅ ꯍꯥꯏꯔꯛꯄꯗ ꯃ꯭ꯔꯤꯗꯨꯂꯥ ꯑꯃꯗꯤ ꯕꯔꯁꯥ ꯑꯁꯤ ꯉꯛꯄꯗ ꯂꯣꯏꯔꯦ꯫ ꯑꯗꯨꯒ ꯁꯣꯝꯗꯅ ꯃꯥꯒꯤ ꯃꯁꯤꯡ ꯌꯥꯝꯂꯕ ꯃꯤꯁꯤꯡꯅ ꯁꯤꯕꯁꯤ ꯎꯕꯗ ꯑꯜꯐꯥꯁꯤꯗꯤ ꯁꯥꯎꯅꯤꯡꯕꯗ ꯂꯣꯏꯔꯦ꯫ ꯁꯛꯇꯤ ꯂꯩꯔꯕ ꯅꯣꯡꯃꯩ ꯄꯥꯏꯔꯕꯁꯤꯡꯁꯤꯅ ꯑꯥꯔꯖꯨꯟꯒꯤ ꯇꯤꯝꯒꯤ ꯃꯊꯛꯇ ꯅꯣꯡꯃꯩ ꯀꯥꯞꯁꯤꯜꯂꯛꯂꯤ꯫ ꯍꯧꯖꯤꯛ ꯑꯥꯔꯖꯨꯟꯅ ꯅꯨꯄꯥ ꯑꯃꯕꯨ ꯃꯁꯥꯃꯛꯅ ꯄꯥꯏꯔꯤꯕ ꯅꯣꯡꯃꯩꯁꯤꯅ ꯀꯥꯞꯁꯤꯟꯗꯨꯅ ꯍꯥꯠꯇꯣꯛꯂꯦ꯫ ꯑꯗꯨꯒ ꯃꯥꯒꯤ ꯅꯣꯡꯃꯩ ꯑꯁꯤ ꯁꯤꯖꯤꯟꯅꯗꯨꯅ ꯁꯥꯏꯀꯣ ꯀꯤꯂꯔꯁꯤꯡꯁꯤꯗ ꯀꯥꯞꯁꯤꯜꯂꯛꯂꯤ꯫ ꯃꯇꯧ ꯑꯁꯨꯝꯅ ꯃꯤꯑꯣꯏ ꯀꯌꯥ ꯑꯃ ꯍꯥꯠꯂꯕ ꯃꯇꯨꯡꯗ ꯑꯉꯥꯡ ꯃꯆꯥ ꯑꯁꯤꯒ ꯂꯣꯏꯅꯅ ꯃꯈꯣꯏꯒꯤ ꯇꯤꯝꯁꯤꯡ ꯑꯁꯤ ꯑꯁꯨꯝ ꯑꯁꯨꯝ ꯄꯨꯊꯣꯔꯛꯂꯤꯕꯅꯤ꯫ ꯁ꯭ꯇꯦꯌꯔ ꯃꯊꯛ ꯑꯁꯤꯗ ꯇꯞꯅ ꯇꯞꯅ ꯀꯥꯔꯛꯄ ꯃꯇꯝ ꯑꯁꯤꯗ ꯑꯥꯔꯖꯨꯟꯅ ꯃꯤ ꯂꯨꯝꯗꯨꯅ ꯂꯩꯔꯦ ꯍꯥꯏꯕꯒꯤ ꯏꯪꯒꯤꯠ ꯐꯪꯂꯦ꯫ ꯃꯁꯤꯗꯒꯤ ꯃꯥꯒꯤ ꯃꯤꯑꯣꯏꯁꯤꯡ ꯑꯁꯤꯗ ꯇꯞꯊꯅꯕꯒꯤꯗꯃꯛꯇ ꯏꯪꯒꯤꯠ ꯄꯤꯔꯤ꯫ ꯑꯗꯨꯒ ꯂꯨꯝꯗꯨꯅ ꯂꯩꯔꯤꯕ ꯃꯤꯑꯣꯏꯁꯤꯡꯁꯨ ꯃꯥ ꯅꯣꯡꯃꯩꯅ ꯀꯥꯞꯇꯨꯅ ꯍꯥꯠꯇꯣꯛꯂꯦ꯫ ꯃꯤꯑꯣꯏ ꯑꯅꯤꯅ ꯅꯣꯡꯃꯩ ꯀꯥꯞꯁꯤꯜꯂꯛꯏ, ꯑꯗꯨꯕꯨ ꯑꯥꯔꯖꯨꯟꯅ ꯃꯈꯣꯏꯒꯤ ꯁꯥꯏꯀꯣ ꯀꯤꯂꯔ ꯑꯃꯕꯨ ꯈꯟꯗꯨꯅ ꯊꯝꯂꯒ ꯃꯤꯑꯣꯏ ꯑꯅꯤ ꯑꯁꯤꯁꯨ ꯅꯣꯡꯃꯩꯅ ꯀꯥꯞꯇꯨꯅ ꯍꯥꯠꯇꯣꯛꯂꯦ꯫ ꯑꯁꯨꯝꯅ ꯃꯊꯪ ꯃꯊꯪ ꯃꯤ ꯍꯥꯠꯂꯛꯄꯁꯤꯗ ꯃꯥꯒꯤ ꯅꯣꯡꯃꯩ ꯃꯔꯨ ꯂꯣꯏꯔꯦ꯫ ꯇꯥꯟꯖꯥꯁꯤꯗ ꯅꯨꯄꯥ ꯑꯃꯅ ꯊꯥꯡ ꯁꯠꯇꯨꯅ ꯃꯥꯒꯤ ꯃꯥꯏꯀꯩ ꯇꯝꯅ ꯆꯦꯟꯁꯤꯜꯂꯛꯂꯤ꯫ ꯃꯁꯤꯗꯒꯤ ꯑꯥꯔꯖꯨꯟꯅ ꯆꯣꯡꯁꯤꯟꯗꯨꯅ ꯊꯥꯕꯗ ꯅꯨꯄꯥ ꯑꯁꯤ ꯂꯩꯃꯥꯏꯗ ꯐꯨꯖꯤꯟꯗꯨꯅ ꯇꯥꯏ꯫ ꯍꯧꯖꯤꯛ ꯑꯥꯔꯖꯨꯟꯒꯤ ꯍꯛꯆꯥꯡꯁꯤ ꯌꯥꯝ ꯆꯣꯛꯊꯕ ꯍꯥꯏꯕꯗꯨ ꯑꯣꯏꯔꯦ꯫ ꯃꯥꯅ ꯈꯣꯟꯖꯦꯜ ꯐꯥꯏꯗꯨꯅ ꯗꯤꯕꯥꯀꯔꯕꯨ ꯀꯧꯗꯨꯅ ꯍꯥꯏꯔꯛꯏ, "ꯃꯗꯨꯒꯤ ꯊꯣꯡ ꯑꯗꯨ ꯂꯥꯟꯊꯣꯛꯇꯨꯅ ꯆꯠꯈ꯭ꯔꯒ ꯖꯪꯒꯜꯒꯤ ꯂꯝꯕꯤ ꯁꯣꯏꯗꯅ ꯇꯥꯒꯅꯤ꯫" ꯑꯗꯨꯕꯨ ꯇꯥꯟꯖꯥꯁꯤꯗ ꯃꯤꯑꯣꯏ ꯀꯌꯥ ꯑꯃ ꯆꯦꯟꯁꯤꯜꯂꯛꯇꯨꯅ ꯃꯉꯣꯟꯗ ꯊꯥꯡꯅ ꯌꯥꯟꯁꯤꯜꯂꯛꯄꯗꯒꯤ ꯁꯣꯛꯂꯦ꯫ ꯗꯤꯕꯥꯀꯔꯅ ꯊꯣꯡꯁꯤ ꯅꯝꯈꯥꯏꯅꯕꯒꯤꯗꯃꯛꯇ ꯌꯥꯝꯅ ꯀꯟꯅ ꯍꯣꯠꯅꯩ, ꯑꯗꯨꯕꯨ ꯉꯝꯗ꯭ꯔꯦ꯫ ꯃꯃꯩꯊꯪꯗꯗꯤ ꯊꯣꯡꯁꯤ ꯍꯥꯡꯗꯣꯛꯇꯨꯅ ꯃꯈꯣꯏ ꯆꯦꯜꯂꯤ꯫ ꯑꯗꯨꯕꯨ ꯃꯥꯅ ꯌꯦꯡꯊꯣꯔꯛꯄ ꯃꯇꯝꯗꯗꯤ ꯃꯌꯥꯝ ꯆꯪꯗꯨꯅ ꯑꯥꯔꯖꯨꯟꯗ ꯊꯥꯡꯅ ꯌꯥꯟꯗꯨꯅ ꯂꯩꯔꯝꯂꯤꯕꯁꯤ ꯎꯔꯦ꯫ ꯑꯥꯔꯖꯨꯟꯅ ꯃꯉꯣꯟꯗ ꯍꯥꯏꯔꯛꯏ, "ꯑꯥꯔꯖꯨꯟ ꯁꯔꯀꯥꯔ ꯑꯩꯁꯦ ꯀꯩꯗꯧꯅꯨꯡꯗ ꯃꯥꯏꯊꯤꯔꯣꯏ ꯍꯥꯏꯗꯨꯅ ꯅꯪꯅ ꯈꯔ ꯇꯝꯕꯤꯌꯨ꯫" ꯑꯁꯨꯝꯅ ꯍꯥꯏꯔꯤꯉꯩ ꯑꯜꯐꯥ ꯆꯪꯁꯤꯜꯂꯛꯇꯨꯅ ꯃꯥꯒꯤ ꯂꯦꯡꯖꯨꯝꯗ ꯊꯥꯡꯅ ꯊꯤꯟꯈ꯭ꯔꯦ꯫ ꯑꯥꯔꯖꯨꯟꯅ ꯌꯥꯝꯅ ꯀꯟꯅ "ꯊꯣꯡ ꯑꯗꯨ ꯊꯤꯡꯖꯤꯜꯂꯨ" ꯍꯥꯏꯅ ꯂꯥꯎꯔꯛꯄꯗꯒꯤ ꯎꯄꯥꯏ ꯂꯩꯇ꯭ꯔꯕ ꯗꯤꯕꯥꯀꯔꯅ ꯊꯣꯡ ꯑꯁꯤ ꯊꯤꯡꯖꯤꯟꯈ꯭ꯔꯦ꯫ ꯑꯜꯐꯥꯅ ꯅꯣꯛꯇꯨꯅ ꯍꯥꯏꯔꯤ, "ꯑꯣ, ꯅꯪ ꯑꯣꯏꯔꯦ ꯑꯥꯔꯖꯨꯟ ꯁꯔꯀꯥꯔ ꯍꯥꯏꯔꯤꯕꯁꯦ꯫" ꯍꯧꯖꯤꯛꯇꯤ ꯑꯔꯖꯨꯟ ꯑꯁꯤ ꯂꯦꯞꯄ ꯉꯝꯗꯅ ꯈꯨ ꯀꯨꯟꯗꯨꯅ ꯂꯩꯔꯤ꯫ ꯃꯐꯝꯁꯤꯗ ꯃꯁꯤꯡ ꯌꯥꯝꯂꯕ ꯁꯥꯏꯀꯣ ꯀꯤꯂꯔ ꯀꯌꯥ ꯑꯃ ꯊꯣꯛꯂꯛꯇꯨꯅ ꯂꯦꯞꯂꯔꯦ꯫ ꯑꯜꯐꯥꯅ ꯍꯥꯏꯔꯤ, "ꯆꯦꯟꯈꯤꯕ ꯎꯆꯤꯁꯤꯡ ꯑꯁꯤ ꯀꯔꯤꯁꯨ ꯀꯥꯟꯅꯔꯣꯏ꯫ ꯃꯈꯣꯏꯕꯨ ꯐꯥꯔꯒ ꯁꯣꯏꯗꯅꯃꯛꯀꯤ ꯑꯩꯈꯣꯏꯅ ꯂꯣꯏꯅ ꯍꯥꯠꯇꯣꯛꯂꯒꯗꯕ ꯉꯥꯛꯇꯅꯤ꯫" ꯑꯗꯨꯒ ꯍꯧꯖꯤꯛ ꯑꯜꯐꯥꯅ ꯉꯁꯥꯏ ꯃꯃꯥꯡꯗ ꯑꯔꯖꯨꯟꯅ ꯄꯥꯏꯔꯝꯕ ꯊꯥꯡꯖꯧ ꯑꯁꯤ ꯄꯨꯊꯣꯔꯛꯂꯦ꯫ ꯑꯗꯨꯒ ꯍꯥꯏꯔꯤ, "ꯃꯁꯤ ꯅꯠꯇ꯭ꯔꯥ ꯅꯪꯅ ꯑꯩꯈꯣꯏꯒꯤ ꯃꯤ ꯍꯥꯠꯄꯗ ꯁꯤꯖꯤꯟꯅꯈꯤꯕꯗꯣ?" ꯃꯁꯤꯒꯤ ꯊꯥꯡ ꯑꯁꯤꯕꯨ ꯍꯥꯎꯟ ꯍꯥꯏꯔꯤꯕ ꯅꯨꯄꯥ ꯑꯁꯤꯗ ꯁꯤꯟꯅꯔꯦ꯫ ꯑꯗꯨꯒ ꯑꯔꯖꯨꯟꯒꯤ ꯃꯉꯛ ꯀꯛꯅꯅꯕꯒꯤꯗꯃꯛꯇ ꯁꯦꯝ ꯁꯥꯗꯨꯅ ꯂꯩꯔꯤꯕꯅꯤ꯫ ꯍꯧꯖꯤꯛ ꯑꯔꯖꯨꯟꯒꯤ ꯃꯥꯏꯊꯣꯡ ꯑꯁꯤ ꯅꯣꯛꯐꯦꯠ ꯇꯧꯗꯨꯅ ꯑꯗꯨꯝ ꯂꯩ꯫ ꯑꯗꯨꯒ ꯇꯥꯟꯖꯥꯁꯤꯗ ꯁ꯭ꯇꯦꯇꯤꯛ ꯗꯤꯁꯇꯔꯕꯦꯟꯁꯀꯤ ꯁꯤꯒꯅꯦꯜ ꯁꯥꯎꯟ ꯑꯁꯤ ꯃꯥꯅꯁꯨ ꯇꯥꯔꯦ꯫ ꯍꯥꯏꯕꯗꯤ ꯃꯐꯝꯁꯤꯗ ꯄꯨꯂꯤꯁꯀꯤ ꯇꯤꯝꯁꯤꯡ ꯌꯧꯁꯤꯜꯂꯛꯂꯦ ꯍꯥꯏꯕꯁꯤ ꯃꯥꯅ ꯈꯪꯂꯦ꯫ ꯃꯔꯝ ꯑꯗꯨꯅ ꯅꯣꯛꯐꯦꯠ ꯇꯧꯕꯒ ꯂꯣꯏꯅꯅ ꯃꯥꯒꯤ ꯃꯀꯣꯏ ꯑꯁꯤ ꯅꯥꯟꯗꯨꯅ ꯂꯩ꯫ ꯑꯔꯖꯨꯟꯒꯤ ꯉꯛ ꯑꯁꯤ ꯀꯛꯂꯒꯦ ꯍꯥꯏꯗꯨꯅ ꯍꯦꯛ ꯇꯧꯔꯛꯄ ꯇꯥꯟꯖꯥꯁꯤꯗ ꯈꯪꯍꯧꯗꯅ ꯊꯣꯡꯁꯤ ꯐꯛꯀꯥꯏꯔꯛꯇꯨꯅ ꯍꯤꯠꯀꯤ ꯃꯦꯝꯕꯔ ꯇꯤꯝ ꯑꯃ ꯃꯅꯨꯡꯁꯤꯗ ꯆꯪꯁꯤꯜꯂꯛꯂꯦ꯫ ꯄꯥꯋꯔꯐꯨꯜ ꯑꯣꯏꯔꯕ ꯅꯣꯡꯃꯩ ꯑꯃ ꯄꯥꯏꯗꯨꯅ ꯃꯌꯥꯝꯁꯤꯗ ꯀꯥꯞꯁꯤꯜꯂꯛꯂꯦ꯫ ꯑꯔꯖꯨꯟꯅ ꯌꯥꯝꯅ ꯊꯨꯅ ꯊꯥꯡ ꯑꯁꯤ ꯂꯧꯗꯨꯅ ꯃꯥꯕꯨ ꯍꯥꯠꯀꯦ ꯇꯧꯔꯝꯂꯤꯕ ꯍꯥꯎꯟ ꯍꯥꯏꯔꯤꯕ ꯅꯨꯄꯥ ꯑꯁꯤ ꯃꯈꯣꯡꯁꯤ ꯀꯛꯊꯠꯄꯒ ꯂꯣꯏꯅꯅ ꯃꯃꯥꯏꯗ ꯊꯥꯡ ꯌꯥꯟꯁꯤꯟꯗꯨꯅ ꯍꯥꯠꯇꯣꯛꯂꯦ꯫ ꯃꯁꯤ ꯎꯕꯗ ꯑꯜꯐꯥꯁꯤꯗꯤ ꯄꯥꯈꯠꯄꯗ ꯂꯣꯏꯔꯦ꯫ ꯃꯌꯥꯝꯗ ꯚꯥꯞ ꯇꯥꯅꯕ ꯍꯥꯏꯖꯔꯝꯒꯦ, ꯃꯐꯝꯁꯤꯗ ꯆꯪꯁꯤꯜꯂꯛꯂꯤꯕ ꯍꯤꯠꯀꯤ ꯄꯨꯂꯤꯁ ꯑꯣꯐꯤꯁꯥꯔ ꯑꯣꯏꯔꯤꯕ ꯅꯨꯄꯥ ꯑꯁꯤ ꯃꯃꯥꯡꯒꯤ ꯍꯤꯠ ꯄꯥꯔꯠ 2ꯗ ꯍꯤꯔꯣ ꯑꯣꯏꯅ ꯀꯨꯝꯈ꯭ꯔꯕ ꯑꯗꯤꯕꯤ ꯁꯦꯁ ꯍꯥꯏꯔꯤꯕ ꯑꯦꯛꯇꯔ ꯑꯗꯨꯅꯤ꯫ ꯍꯤꯠ ꯐꯤꯂꯝ ꯁꯦꯔꯤꯁ ꯑꯁꯤꯒꯤ ꯑꯣꯏꯅ ꯃꯥꯒꯤ ꯃꯃꯤꯡ ꯑꯁꯤ SP Krishna ꯍꯥꯏꯅ ꯀꯧꯏ꯫ ꯆꯪꯁꯤꯜꯂꯛꯂꯤꯕ ꯃꯤꯑꯣꯏꯁꯤꯡ ꯑꯁꯤ ꯃꯥꯅ ꯅꯣꯡꯃꯩ ꯀꯥꯞ ꯀꯥꯞꯇꯨꯅ ꯍꯥꯠꯇꯣꯛꯏ꯫ ꯀ꯭ꯔꯤꯁꯅꯅ ꯍꯥꯏꯔꯛꯏ, "ꯃꯐꯝꯁꯤꯗ ꯂꯩꯔꯤꯕꯁꯤꯡ ꯑꯁꯤꯗꯤ ꯑꯩ ꯂꯣꯏꯅ ꯊꯦꯡꯒꯥꯏꯅꯔꯒꯦ꯫ ꯃꯈꯣꯏꯁꯤꯡ ꯑꯁꯤꯒꯤ ꯃꯔꯛꯇ ꯃꯤꯁꯤꯡ ꯀꯌꯥ ꯍꯤꯡꯍꯟꯕ ꯄꯥꯝꯃꯤ?" ꯃꯁꯤꯗ ꯑꯔꯖꯨꯟꯅ "ꯖꯤꯔꯣ" ꯍꯥꯏꯅ ꯈꯨꯝꯂꯛꯏ꯫ ꯃꯁꯤꯗꯒꯤꯗꯤ ꯀ꯭ꯔꯤꯁꯅꯅ ꯂꯦꯞꯄ ꯂꯩꯇꯅ ꯃꯌꯥꯝ ꯑꯁꯤꯗ ꯅꯣꯡꯃꯩ ꯀꯥꯞꯁꯤꯟ ꯀꯥꯞꯁꯤꯟꯗꯨꯅ ꯍꯥꯠꯇꯣꯛꯂꯦ꯫ ꯇꯥꯟꯖꯥꯁꯤꯗ ꯑꯜꯐꯥ ꯍꯥꯏꯔꯤꯕ ꯅꯨꯄꯥ ꯑꯁꯤ ꯃꯐꯝꯁꯤ ꯊꯥꯗꯣꯛꯇꯨꯅ ꯌꯥꯝꯅ ꯀꯟꯅ ꯆꯦꯟꯈꯤ꯫ ꯆꯣꯛꯊꯔꯨꯔꯕ ꯑꯔꯖꯨꯟ ꯑꯁꯦ ꯍꯧꯖꯤꯛꯇꯤ ꯊꯃꯣꯏꯗ ꯊꯧꯅꯥ ꯂꯥꯛꯄꯗꯒꯤ ꯃꯁꯥꯗ ꯄꯥꯡꯒꯜ ꯐꯖꯅ ꯀꯟꯈꯠꯂꯛꯈ꯭ꯔꯦ꯫ ꯃꯤꯁꯤꯡ ꯑꯁꯤꯕꯨ ꯆꯣꯡꯁꯤꯟ ꯆꯣꯡꯁꯤꯟꯗꯨꯅ ꯃꯥꯅ ꯊꯤꯟꯕ ꯂꯦꯞꯇꯦ꯫ ꯃ꯭ꯔꯤꯗꯨꯂꯥꯁꯨ ꯃꯐꯝꯁꯤꯗ ꯆꯪꯁꯤꯜꯂꯛꯇꯨꯅ ꯅꯣꯡꯃꯩ ꯀꯥꯞꯇꯨꯅ ꯃꯤꯁꯤꯡ ꯑꯁꯤꯕꯨ ꯍꯥꯠꯂꯤ꯫ ꯑꯔꯖꯨꯟ ꯑꯃꯗꯤ ꯃ꯭ꯔꯤꯗꯨꯂꯥ ꯊꯦꯡꯅꯖꯕꯁꯤꯗ ꯃꯈꯣꯏ ꯑꯅꯤꯒꯤ ꯊꯃꯣꯏꯗ ꯍꯔꯥꯎꯕꯗꯅ ꯄꯤꯛ ꯊꯟꯈ꯭ꯔꯦ꯫ ASP ꯕꯔꯁꯥꯁꯨ ꯆꯪꯁꯤꯜꯂꯛꯇꯨꯅ ꯃꯤꯑꯣꯏ ꯀꯌꯥ ꯑꯃ ꯀꯥꯞ ꯀꯥꯞꯇꯨꯅ ꯍꯥꯠꯇꯣꯛꯂꯤ꯫ ꯍꯧꯖꯤꯛ ꯃꯐꯝꯁꯤꯗ ꯍꯤꯠꯀꯤ ꯑꯇꯣꯞꯄ ꯄꯨꯂꯤꯁ ꯑꯣꯐꯤꯁꯥꯔ ꯑꯃꯁꯨ ꯎꯕ ꯐꯪꯂꯦ꯫ ꯃꯍꯥꯛ ꯑꯁꯤ ꯍꯤꯠ ꯐꯤꯂꯝ ꯁꯦꯔꯤꯁ ꯑꯁꯤꯒꯤ ꯃꯃꯥꯡꯒꯤ ꯄꯥꯔꯠꯁꯤꯡꯗ ꯌꯥꯎꯈ꯭ꯔꯕ ꯁ꯭ꯔꯤꯅꯥꯊ ꯃꯪꯒꯥꯟꯇꯤ ꯍꯥꯏꯔꯤꯕ ꯑꯦꯛꯇꯔ ꯑꯗꯨꯅꯤ꯫ ꯐꯤꯂꯝ ꯁꯦꯔꯤꯁ ꯑꯁꯤꯒꯤ ꯑꯣꯏꯅ ꯃꯥꯒꯤ ꯃꯃꯤꯡ ꯑꯁꯤ SP Abhilash ꯀꯧꯏ꯫ ꯃꯥꯅ ꯆꯪꯁꯤꯜꯂꯛꯇꯨꯅ ꯑꯔꯖꯨꯟꯅ ꯍꯦꯛ ꯍꯦꯛ ꯄꯥꯏꯕ ꯆꯩꯊꯨꯞ ꯑꯁꯤ ꯂꯪꯁꯤꯜꯂꯛꯂꯦ꯫ ꯃꯁꯤ ꯄꯥꯏꯔꯗꯨꯅ ꯑꯔꯖꯨꯟꯅ ꯁꯥꯏꯀꯣ ꯀꯤꯂꯔꯁꯤꯡ ꯑꯁꯤꯕꯨ ꯌꯥꯝꯅ ꯇꯝꯊꯤ ꯇꯝꯊꯤꯅ ꯐꯨꯔꯤ꯫ ꯍꯧꯖꯤꯛꯇꯤ ꯃꯃꯤꯡ ꯂꯩꯔꯕ, ꯐꯖꯅ ꯇ꯭ꯔꯦꯟ ꯇꯧꯗꯨꯅ ꯍꯩꯁꯤꯡꯂꯕ ꯍꯤꯠꯀꯤ ꯄꯨꯂꯤꯁ ꯑꯣꯐꯤꯁꯥꯔ ꯃꯌꯥꯝ ꯑꯁꯤ ꯂꯥꯛꯇꯨꯅ ꯁꯥꯏꯀꯣ ꯀꯤꯂꯔ ꯃꯌꯥꯝ ꯑꯁꯤꯕꯨ ꯇꯞ ꯇꯥꯅ ꯊꯤꯜꯂꯤꯕꯅꯤ꯫ SP ꯑꯕꯤꯂꯥꯁꯅ ꯀ꯭ꯔꯤꯁꯅꯗ ꯍꯪꯂꯤ, "ꯅꯪ ꯅꯇꯣꯝꯇ ꯂꯥꯛꯄ꯭ꯔꯥ?" ꯃꯁꯤꯗ ꯀ꯭ꯔꯤꯁꯅꯅ, "ꯑꯩꯅꯕꯨ ꯀꯔꯤꯒꯨꯝꯕ ꯀꯥꯟꯗ ꯅꯥꯏꯇꯣꯝ ꯑꯣꯏꯅ ꯂꯥꯛꯄ ꯌꯥꯎꯈ꯭ꯔꯕꯔꯥꯅꯦ?" ꯃꯁꯤ ꯍꯥꯏꯔꯝꯂꯒ ꯃꯥꯅ ꯍꯨꯏꯁꯜ ꯀꯟꯅ ꯈꯣꯡꯈꯤ꯫ ꯑꯗꯨꯒꯗꯤ ꯃꯥꯒꯤ ꯆꯥꯎꯔꯕ ꯖꯔꯃꯟ ꯁꯦꯐꯔ ꯍꯨꯏ ꯑꯁꯤ ꯃꯐꯝꯁꯤꯗ ꯆꯦꯟꯁꯤꯜꯂꯛꯂꯦ꯫ ꯑꯗꯨꯒ ꯁꯥꯏꯀꯣ ꯀꯤꯂꯔꯁꯤꯡ ꯑꯁꯤꯗ ꯆꯣꯡꯁꯤꯟ ꯆꯣꯡꯁꯤꯟꯗꯨꯅ ꯍꯥꯏꯗꯨꯅ ꯆꯤꯛꯈꯥꯏꯔꯤ꯫ ꯅꯥꯀꯜ ꯑꯃꯗꯅ ꯑꯜꯐꯥꯅ ꯃꯥꯒꯤ ꯀꯟꯇ꯭ꯔꯣꯜ ꯔꯨꯝ ꯑꯁꯤꯗ ꯆꯦꯟꯁꯤꯜꯂꯛꯇꯨꯅ ꯂꯩꯔꯤꯕ ꯃꯥꯒꯤ ꯄꯣꯠꯂꯝꯁꯤꯡ ꯑꯁꯤꯕꯨ ꯂꯣꯏꯅ ꯊꯨꯒꯥꯏꯔꯤ꯫ ꯍꯥꯏꯕꯗꯤ ꯄꯨꯂꯤꯁꯁꯤꯡꯅ ꯏꯚꯤꯗꯦꯟꯁ ꯐꯪꯗꯅꯕꯒꯤꯗꯃꯛꯇ ꯇꯧꯔꯤꯕꯅꯤ꯫ ꯁꯥꯏꯀꯣ ꯀꯤꯂꯔ ꯑꯃꯅ ꯔꯣꯀꯦꯠ ꯂꯣꯟꯆꯔ ꯀꯥꯞꯅꯅꯕꯒꯤꯗꯃꯛꯇ ꯆꯦꯟꯊꯣꯔꯛꯏ꯫ ꯑꯔꯖꯨꯟꯅ ꯊꯧꯔꯤ ꯑꯃ ꯀꯛꯊꯠꯂꯕ ꯃꯇꯨꯡꯗ ꯃꯊꯛꯇ ꯆꯣꯡꯈꯠꯂꯛꯏ꯫ ꯅꯨꯄꯥ ꯑꯁꯤꯅ ꯔꯣꯀꯦꯠ ꯂꯣꯟꯆꯔ ꯑꯁꯤ ꯀꯥꯞꯁꯤꯜꯂꯛꯏ, ꯑꯗꯨꯕꯨ ꯄꯥꯜꯍꯧꯗ꯭ꯔꯦ꯫ ꯑꯜꯐꯥꯅ ꯅꯥꯀꯜ ꯑꯃꯗ ꯊꯣꯛꯂꯛꯂꯤꯉꯩ ꯑꯔꯖꯨꯟꯅ ꯆꯣꯡꯁꯤꯜꯂꯛꯇꯨꯅ ꯃꯉꯣꯟꯗ ꯊꯣꯝꯕꯗ ꯃꯈꯣꯏ ꯑꯅꯤ ꯂꯩꯃꯥꯏꯗ ꯐꯨꯖꯤꯟꯗꯨꯅ ꯇꯥꯔꯦ꯫ ꯑꯔꯖꯨꯟꯒꯤ ꯃꯁꯥꯗ ꯁꯣꯛꯂꯤꯕ ꯆꯩꯅꯥꯈꯣꯜ ꯃꯌꯥꯝꯁꯤ ꯈꯥꯡꯕ ꯑꯣꯏꯅ ꯇꯧꯐꯝ ꯈꯪꯗꯕꯗꯒꯤ ꯃꯥꯡꯗ ꯂꯩꯔꯤꯕ ꯁꯔꯪ ꯑꯁꯤꯗ ꯈꯨꯠꯅꯁꯨ ꯌꯥꯝꯅ ꯀꯟꯅ ꯀꯟꯅ ꯁꯨꯔꯤ꯫ ꯃꯁꯤꯒꯤ ꯃꯇꯨꯡꯗ ꯑꯜꯐꯥꯒ ꯐꯨꯅꯅꯕꯒꯤꯗꯃꯛꯇ ꯃꯥ ꯁꯦꯝ ꯁꯥꯈ꯭ꯔꯦ꯫ ꯑꯜꯐꯥꯅꯁꯨ ꯃꯥꯒ ꯐꯥꯏꯠ ꯇꯧꯅꯅꯕꯒꯤꯗꯃꯛꯇ ꯁꯦꯝ ꯁꯥꯗꯨꯅ ꯂꯩꯔꯤꯕꯅꯤ꯫ ꯑꯔꯖꯨꯟꯅ ꯃꯥꯒꯤ ꯐꯨꯔꯤꯠ ꯑꯁꯤ ꯂꯧꯊꯣꯛꯈ꯭ꯔꯦ꯫ ꯃꯥꯒꯤ ꯍꯛꯆꯥꯡ ꯄꯨꯝꯕ ꯏꯅ ꯄꯨꯡꯉꯥꯡ ꯉꯥꯡꯕ ꯍꯥꯏꯕꯗꯨ ꯑꯣꯏꯔꯦ꯫ ꯍꯧꯖꯤꯛ ꯃꯈꯣꯏꯅꯤ ꯌꯥꯝꯅ ꯇꯝꯊꯤꯅ ꯐꯥꯏꯠ ꯇꯧꯅꯈ꯭ꯔꯦ꯫ ꯃꯈꯣꯏ ꯑꯅꯤꯁꯦ ꯑꯃꯅ ꯑꯃꯗ ꯍꯦꯟꯖꯤꯟꯕ ꯉꯝꯅꯗꯦ꯫ ꯑꯗꯨꯕꯨ ꯃꯃꯩꯊꯪꯗꯗꯤ ꯑꯜꯐꯥꯅ ꯑꯔꯖꯨꯟꯕꯨ ꯌꯥꯝꯅ ꯇꯝꯊꯤꯅ ꯐꯨꯊꯈ꯭ꯔꯦ꯫ ꯊꯥꯡꯒꯠꯇꯨꯅ ꯂꯪꯕꯗ ꯑꯔꯖꯨꯟ ꯑꯁꯤ ꯂꯩꯃꯥꯏꯗ ꯐꯨꯖꯤꯜꯂꯦ꯫ ꯑꯗꯨꯕꯨ ꯆꯩꯅꯥꯈꯣꯜ ꯈꯥꯡꯕꯒ ꯂꯣꯏꯅꯅ ꯃꯥ ꯍꯧꯖꯤꯛ ꯇꯞꯅ ꯇꯞꯅ ꯍꯧꯒꯠꯂꯛꯂꯤ꯫ ꯃꯁꯤꯒꯤ ꯃꯇꯨꯡꯗ ꯌꯥꯝꯅ ꯀꯟꯅ ꯆꯦꯟꯁꯤꯜꯂꯛꯇꯨꯅ ꯑꯜꯐꯥꯕꯨ ꯊꯣꯝꯗꯨꯅ ꯄꯨꯈ꯭ꯔꯒ ꯒꯥꯔꯤ ꯃꯊꯛꯇ ꯌꯩꯁꯤꯟꯗꯨꯅ ꯇꯥꯔꯦ꯫ ꯑꯗꯨꯒ ꯍꯧꯖꯤꯛ ꯁꯤꯟ ꯑꯁꯤ ꯃꯝꯁꯤꯟꯈꯤ꯫ ꯁꯤꯟ ꯑꯁꯤꯅ ꯉꯥꯟꯊꯣꯔꯛꯇꯨꯅ ꯑꯔꯖꯨꯟꯅ ꯒ꯭ꯌꯥꯟ ꯇꯥꯔꯛꯄ ꯃꯤꯀꯨꯞꯇꯗꯤ ꯃꯥꯒꯤ ꯃꯅꯥꯛꯇ ꯑꯜꯐꯥ ꯂꯩꯔꯝꯗ꯭ꯔꯦ꯫ ꯃꯥꯅ ꯃꯊꯛ ꯑꯁꯤꯗꯒꯤ ꯀꯨꯝꯊꯔꯛꯇꯨꯅ ꯇꯞꯅ ꯇꯞꯅ ꯌꯦꯡꯂꯛꯂꯤ꯫ ꯇꯥꯟꯖꯥꯁꯤꯗ ꯃꯥꯒꯤ ꯚꯤꯖꯟ ꯑꯁꯤꯁꯨ ꯃꯁꯦꯝ ꯃꯔꯥꯡ ꯑꯣꯏꯅ ꯎꯔꯦ꯫ ꯍꯧꯖꯤꯛ ꯃꯥꯒꯤ ꯃꯅꯥꯛꯇ ꯃ꯭ꯔꯤꯗꯨꯂꯥ ꯆꯦꯟꯁꯤꯜꯂꯛꯇꯨꯅ ꯃꯇꯦꯡ ꯄꯥꯡꯅꯅꯕꯒꯤꯗꯃꯛ ꯍꯣꯠꯅꯔꯤ꯫ ꯑꯗꯨꯕꯨ ꯑꯔꯖꯨꯟꯅꯗꯤ ꯑꯜꯐꯥꯗꯨ ꯀꯗꯥꯏꯗ ꯂꯩꯈ꯭ꯔꯦ ꯍꯥꯏꯗꯨꯅ ꯍꯪꯕ ꯂꯦꯞꯇꯦ꯫ ꯑꯗꯨꯒꯗꯤ ꯇꯥꯟꯖꯥꯁꯤꯗ ꯇꯨꯡꯂꯣꯝꯗꯒꯤ ꯑꯜꯐꯥꯅ ꯃ꯭ꯔꯤꯗꯨꯂꯥꯒꯤ ꯉꯛꯁꯝꯗ ꯆꯞꯇꯨꯅ ꯊꯥꯡ ꯅꯝꯗꯨꯅ ꯂꯩꯈ꯭ꯔꯦ꯫ ꯌꯥꯝꯅ ꯎꯁꯤꯠꯇꯕ ꯃꯑꯣꯡ ꯑꯃꯗ ꯑꯜꯐꯥꯅ ꯅꯣꯛ ꯅꯣꯛꯇꯨꯅ ꯂꯩꯔꯤ꯫ ꯍꯧꯖꯤꯛ ꯑꯔꯖꯨꯟꯅ ꯃ꯭ꯔꯤꯗꯨꯂꯥꯕꯨ ꯃꯨꯟꯅ ꯌꯦꯡꯂꯒ ꯍꯥꯏꯔꯛꯏ, "ꯉꯁꯤ ꯑꯁꯦ ꯌꯥꯝꯅ ꯌꯥꯏꯐꯔꯕ ꯅꯨꯃꯤꯠ ꯑꯃꯅꯤ, ꯍꯥꯏꯕꯗꯤ ꯄ꯭ꯔꯄꯣꯁ ꯇꯧꯕꯒꯤ ꯅꯨꯃꯤꯠꯅꯤ꯫" ꯑꯁꯨꯝꯅ ꯍꯥꯏꯔꯛꯄꯁꯤꯗ ꯃ꯭ꯔꯤꯗꯨꯂꯥꯅꯁꯨ ꯃꯉꯣꯟꯗ ꯏꯪꯒꯤꯠ ꯑꯃ ꯄꯤꯔꯦ ꯍꯥꯏꯕꯁꯤ ꯈꯪꯕꯗꯒꯤ ꯃꯥꯒꯤ ꯍꯛꯆꯥꯡ ꯑꯁꯤ ꯃꯈꯥꯔꯣꯝꯗ ꯈꯪꯆꯠ ꯆꯠꯊꯈꯤ꯫ ꯇꯥꯟꯖꯥꯁꯤꯗ SP ꯀ꯭ꯔꯤꯁꯅꯅ ꯃꯉꯣꯟꯗ ꯅꯣꯡꯃꯩ ꯂꯪꯁꯤꯜꯂꯛꯂꯤꯕꯁꯤꯕꯨ ꯑꯣꯛꯂꯒ ꯑꯜꯐꯥꯒꯤ ꯁꯒꯟꯗ ꯅꯣꯡꯃꯩꯅ ꯀꯥꯞꯈ꯭ꯔꯦ꯫ ꯍꯧꯖꯤꯛꯇꯤ ꯃꯐꯝꯁꯤꯗ ꯄꯨꯂꯤꯁ ꯀꯌꯥ ꯑꯃ ꯊꯣꯝꯖꯤꯜꯂꯛꯇꯨꯅ ꯑꯜꯐꯥꯗ ꯅꯣꯡꯃꯩ ꯅꯝꯗꯨꯅ ꯂꯩ꯫ ꯑꯔꯖꯨꯟ ꯍꯥꯏꯔꯛꯏ, "ꯅꯈꯣꯏꯅ ꯍꯦꯛ ꯍꯦꯛ ꯂꯥꯎꯈꯤꯕꯗꯥꯏ, ꯐ꯭ꯔꯤꯗꯝ, ꯐ꯭ꯔꯤꯗꯝ, ꯐ꯭ꯔꯤꯗꯝ ꯍꯥꯏꯗꯨꯅ꯫ ꯑꯗꯨꯕꯨ ꯃꯗꯨꯒꯤ ꯋꯥꯍꯩ ꯑꯗꯨ ꯅꯠꯇꯦ꯫ ꯂꯥꯎꯒꯗꯕꯗꯤ ꯖꯁꯇꯤꯁ, ꯖꯁꯇꯤꯁ, ꯖꯁꯇꯤꯁ꯫" ꯃꯐꯝꯁꯤꯗ ꯂꯩꯔꯤꯕ ꯄꯨꯂꯤꯁꯁꯤꯡ ꯑꯁꯤꯅꯁꯨ ꯖꯁꯇꯤꯁ, ꯖꯁꯇꯤꯁ ꯍꯥꯏꯗꯨꯅ ꯂꯥꯎꯅꯔꯤ꯫ ꯑꯜꯐꯥꯅ ꯈꯨꯝꯂꯛꯏ, "ꯁꯤꯔꯝꯗꯥꯏꯒꯤ ꯃꯇꯝꯗ ꯃꯤꯗꯨꯒꯤ ꯃꯥꯏꯊꯣꯡꯗ ꯑꯀꯤꯕ ꯅꯠꯇ꯭ꯔꯒ ꯆꯩꯅꯥꯈꯣꯜ ꯐꯥꯎꯕ ꯎꯒꯗꯕꯅꯤ꯫ ꯅꯠꯇꯕ ꯇꯥꯔꯒꯗꯤ ꯍꯥꯠꯂꯤꯕ ꯃꯤꯗꯨꯒꯤ ꯊꯃꯣꯏꯗ ꯑꯄꯦꯟꯕ ꯍꯥꯏꯕꯗꯨ ꯀꯩꯗꯧꯅꯨꯡꯗ ꯐꯪꯕ ꯉꯝꯂꯣꯏ꯫ ꯃꯔꯝ ꯑꯗꯨꯅ ꯑꯩꯒꯤ ꯃꯥꯏꯊꯣꯡꯁꯤꯗ ꯌꯦꯡꯉꯨ, ꯑꯀꯤꯕ, ꯄꯥꯈꯠꯄ, ꯑꯋꯥꯕ ꯑꯃꯗꯤ ꯆꯩꯅꯥꯈꯣꯜꯅꯆꯤꯡꯕ ꯑꯃꯠꯇ ꯎꯔꯝꯂꯣꯏ꯫ ꯅꯪꯕꯨ ꯀꯩꯗꯧꯅꯨꯡꯗ ꯑꯄꯦꯟꯕ ꯍꯥꯏꯕꯗꯨ ꯐꯪꯍꯜꯂꯣꯏ꯫" ꯇꯥꯟꯖꯥꯁꯤꯗ ꯑꯔꯖꯨꯟ ꯍꯥꯏꯔꯛꯏ, "ꯖꯣꯏꯄꯨꯔꯗ ꯅꯪꯒꯤ ꯅꯅꯥꯎꯅꯨꯄꯥ ꯍꯥꯠꯈꯤꯕꯗꯣ ꯑꯇꯩ ꯀꯅꯥꯁꯨ ꯅꯠꯇꯦ꯫" ꯃꯁꯤ ꯍꯥꯏꯔꯗꯨꯅ ꯍꯧꯈ꯭ꯔꯕ ꯊꯧꯗꯣꯛ ꯑꯃ ꯑꯩꯈꯣꯏꯗ ꯍꯟꯒꯠꯇꯨꯅ ꯎꯠꯂꯛꯏ꯫ ꯃꯃꯥꯡꯗ ꯑꯔꯖꯨꯟꯅ ꯐꯥꯏꯠ ꯇꯧꯅꯔꯒ ꯍꯥꯠꯈꯤꯕ ꯅꯨꯄꯥ ꯑꯗꯨ ꯑꯜꯐꯥꯒꯤ ꯃꯅꯥꯎꯅꯨꯄꯥꯅꯤ ꯍꯥꯏꯕꯁꯤ ꯃꯈꯣꯏ ꯑꯅꯤꯒꯤ ꯀꯥꯞꯃꯤꯟꯅꯕ ꯐꯣꯇꯣ ꯑꯁꯤꯗꯒꯤ ꯑꯔꯖꯨꯟꯅ ꯈꯪꯈꯤꯕꯅꯤ꯫ ꯃꯁꯤꯒꯤ ꯁꯛꯇꯝ ꯑꯁꯤ ꯎꯠꯂꯕ ꯃꯇꯨꯡꯗ ꯑꯔꯖꯨꯟ ꯍꯥꯏꯔꯛꯏ, "ꯅꯪꯒꯤ ꯅꯅꯥꯎꯅꯨꯄꯥꯗꯨ ꯍꯥꯠꯈꯤꯕꯗꯣ ꯑꯩꯅꯅꯤ꯫" ꯃꯁꯤ ꯋꯥꯐꯝꯁꯤ ꯇꯥꯔꯨꯕꯗꯒꯤ ꯑꯜꯐꯥꯒꯤ ꯃꯥꯏꯊꯣꯡꯗ ꯄꯥꯈꯠꯄ ꯑꯃꯗꯤ ꯑꯀꯤꯕ ꯐꯥꯎꯔꯦ꯫ ꯑꯔꯖꯨꯟ ꯍꯥꯏꯔꯛꯏ, "ꯍꯧꯖꯤꯛꯇꯤ ꯑꯩꯒꯤ ꯊꯃꯣꯏꯗ ꯑꯄꯦꯟꯕ ꯑꯣꯏꯔꯦ꯫ ꯃꯁꯤ ꯍꯥꯏꯔꯝꯂꯒ ꯑꯜꯐꯥꯕꯨ ꯃꯥꯅ ꯅꯣꯡꯃꯩꯅ ꯀꯥꯞꯇꯨꯅ ꯍꯥꯠꯇꯣꯛꯂꯦ꯫ ꯑꯁꯨꯝꯅ ꯎꯠꯄꯒ ꯂꯣꯏꯅꯅ ꯍꯧꯖꯤꯛ ꯐꯤꯂꯝ ꯑꯁꯤ ꯄ꯭ꯔꯦꯖꯦꯟꯠ ꯇꯥꯏꯝꯗ ꯑꯃꯨꯛ ꯂꯥꯛꯂꯦ꯫ ꯍꯥꯏꯕꯗꯤ ꯐꯤꯂꯝ ꯑꯁꯤꯒꯤ ꯑꯍꯧꯕ ꯁꯤꯟꯗ ꯑꯥꯔꯖꯨꯟꯅ ꯖꯦꯜꯗ ꯆꯪꯂꯛꯇꯨꯅ ꯖꯦꯜꯗ ꯂꯩꯔꯝꯕ ꯅꯨꯄꯥ ꯑꯃꯗ ꯋꯥꯔꯤ ꯂꯤꯗꯨꯅ ꯇꯥꯍꯜꯂꯤꯕꯅꯤ꯫ ꯍꯧꯖꯤꯛ ꯅꯨꯄꯥꯁꯤꯅ ꯍꯪꯂꯛꯏ, "ꯃꯈꯥ ꯇꯥꯕ ꯋꯥꯔꯤꯗꯤ ꯀꯝꯗꯧꯈ꯭ꯔꯦ?" ꯃꯁꯤꯗꯒꯤ ꯑꯥꯔꯖꯨꯟꯅ ꯑꯃꯨꯛ ꯍꯟꯅ ꯋꯥꯔꯤ ꯑꯁꯤ ꯃꯈꯥ ꯇꯥꯅ ꯑꯃꯨꯛ ꯂꯤꯔꯛꯂꯦ꯫ ꯎꯠꯂꯛꯂꯤꯕ ꯃꯇꯝ ꯑꯁꯤ ꯊꯧꯗꯣꯛ ꯊꯣꯛꯈ꯭ꯔꯕ ꯃꯇꯨꯡ ꯅꯨꯃꯤꯠ 4ꯅꯤ ꯂꯩꯔꯒ ꯑꯔꯨꯅꯥꯆꯜ ꯄ꯭ꯔꯗꯦꯁꯇ ꯎꯠꯂꯛꯄꯅꯤ꯫ ꯃ꯭ꯔꯤꯗꯨꯂꯥꯅ ꯍꯥꯏꯔꯤ, "ꯐꯔꯦ, ꯍꯧꯖꯤꯛꯇꯤ ꯄꯨꯝꯅꯃꯛ ꯂꯣꯏꯁꯤꯟꯕ ꯍꯥꯏꯕꯗꯨ ꯑꯣꯏꯔꯦ꯫ ꯑꯗꯨꯕꯨ ꯁꯤꯈ꯭ꯔꯕ ꯃꯤꯑꯣꯏꯁꯤꯡ ꯑꯗꯨꯒꯤ ꯍꯛꯆꯥꯡ ꯃꯅꯨꯡꯗꯒꯤ ꯂꯧꯊꯣꯛꯂꯤꯕ ꯑꯣꯔꯒꯥꯟꯁꯤꯡ ꯑꯁꯤꯅ ꯀꯝꯗꯧꯕ?" ꯇꯥꯟꯖꯥꯁꯤꯗ ꯃꯈꯣꯏꯒꯤ ꯃꯃꯥꯡꯗ ꯇꯤꯚꯤꯒꯤ ꯄꯥꯎ ꯑꯃ ꯂꯥꯛꯂꯤ꯫ ꯃꯁꯤꯗ ꯍꯥꯏꯔꯤꯕꯁꯤ, ꯉꯁꯤꯗꯒꯤ ꯅꯨꯃꯤꯠ 4ꯅꯤꯒꯤ ꯃꯃꯥꯡꯗ ꯄꯨꯂꯤꯁꯀꯤ ꯀꯥꯡꯕꯨꯅ ꯕꯔꯃꯥ ꯄꯦꯂꯦꯁ ꯍꯥꯏꯔꯤꯕ ꯃꯐꯝꯁꯤꯗ ꯔꯦꯗ ꯆꯠꯊꯔꯨꯕ ꯃꯇꯝꯗ ꯌꯥꯝꯅ ꯃꯔꯨꯑꯣꯏꯕ ꯑꯔꯣꯟꯕ ꯋꯥꯐꯝ ꯑꯃ ꯈꯪꯕ ꯉꯝꯂꯦ꯫ ꯃꯗꯨꯗꯤ ꯃꯤꯑꯣꯏ ꯀꯌꯥꯕꯨ ꯃꯤꯅꯨꯡꯁꯤ ꯂꯩꯇꯅ ꯇꯝꯊꯤꯅ ꯍꯥꯠꯇꯣꯛꯄꯤꯔꯕ ꯃꯇꯨꯡꯗ ꯃꯈꯣꯏꯒꯤ ꯍꯛꯆꯥꯡ ꯃꯅꯨꯡꯗꯒꯤ ꯑꯣꯔꯒꯥꯟꯁꯤꯡ ꯂꯧꯊꯣꯛꯇꯨꯅ ꯁ꯭ꯋꯤꯗꯤꯁ ꯂꯩꯕꯥꯛꯀꯤ ꯍꯣꯔꯃꯣꯖꯦꯅꯤꯛꯁ ꯀꯧꯕ ꯀꯝꯄꯅꯤ ꯑꯃꯗ ꯑꯃꯨꯛ ꯊꯥꯈꯤꯕ ꯑꯣꯏꯔꯝꯂꯦ꯫ ꯃꯁꯤꯗ ꯃ꯭ꯔꯤꯗꯨꯂꯥꯅ, "ꯃꯁꯤꯒꯤ ꯍꯣꯔꯃꯣꯖꯦꯅꯤꯛꯁ ꯍꯥꯏꯔꯤꯕ ꯀꯝꯄꯅꯤꯁꯦ ꯑꯩꯅ ꯃꯃꯥꯡꯗ ꯇꯥꯈꯤꯕꯒꯨꯝ ꯇꯧꯔꯦ꯫" ꯑꯥꯔꯖꯨꯟꯅ ꯅ꯭ꯌꯨꯁꯄꯦꯄꯔ ꯑꯃ ꯄꯨꯊꯣꯛꯇꯨꯅ, "ꯃꯁꯤ ꯁ꯭ꯋꯤꯗꯤꯁ ꯐꯥꯔꯃꯥ ꯀꯝꯄꯅꯤ ꯑꯃꯅꯤ꯫" ꯃꯁꯤꯗ ꯃ꯭ꯔꯤꯗꯨꯂꯥꯅ, "ꯃꯁꯤꯒꯤ ꯍꯣꯔꯃꯣꯖꯦꯅꯤꯛ ꯐꯥꯔꯃꯥ ꯀꯝꯄꯅꯤꯁꯤꯅ ꯏꯟꯗꯤꯌꯥꯗ ꯃꯅꯤ ꯂꯣꯟꯗ꯭ꯔꯤꯡ ꯇꯧꯕꯒꯤ ꯀꯦꯁ ꯑꯃꯁꯨ ꯂꯩꯈꯤꯕꯗꯥꯏꯅꯦ꯫ ꯃꯗꯨꯒꯤ ꯑꯣꯔꯒꯅꯥꯏꯖꯦꯁꯟ ꯑꯗꯨꯒꯤ ꯃꯃꯤꯡ ꯑꯗꯨ ꯀꯔꯤ ꯍꯥꯏꯕ?" ꯀ꯭ꯔꯤꯁꯅꯅ, "ꯀꯤꯟ ꯇꯨ ꯀꯦꯌꯔ, ꯁꯝꯖꯤꯜꯂꯒ KTC ꯍꯥꯏꯕꯅꯤ꯫ ꯃꯁꯤꯕꯨ ꯆꯂꯥꯏꯔꯤꯕꯁꯤ ꯇꯦꯛ ꯖꯤꯅꯤꯌꯁ ꯑꯣꯏꯕ ꯁꯥꯃꯨꯑꯦꯜ ꯖꯣꯁꯦꯐ ꯀꯧꯕ ꯅꯨꯄꯥ ꯑꯃꯅꯅꯤ꯫ ꯑꯗꯨꯒ ꯉꯛꯂꯤꯕ ꯋꯥꯐꯝ ꯑꯃꯅ, CTK ꯍꯥꯏꯕꯁꯤꯁꯨ ꯃꯁꯤꯒꯤ ꯁꯥꯃꯨꯑꯦꯜ ꯖꯣꯁꯦꯐ ꯍꯥꯏꯔꯤꯕ ꯅꯨꯄꯥ ꯑꯁꯤꯒ ꯀꯣꯂꯥꯕꯣꯔꯦꯠ ꯇꯧꯅꯗꯨꯅ ꯊꯕꯛ ꯄꯥꯡꯊꯣꯛꯂꯤꯕ ꯇꯤꯝ ꯑꯃꯅꯤ꯫" ꯑꯥꯔꯖꯨꯟꯅ ꯃꯈꯥ ꯇꯥꯔꯛꯏ, "CTKꯒꯤ ꯃꯦꯝꯕꯔꯁꯤꯡꯅ ꯍꯥꯠꯂꯤꯕ ꯃꯤꯑꯣꯏꯁꯤꯡ ꯑꯁꯦ ꯃꯁꯥꯗ ꯑꯀꯤ ꯇꯨꯖꯨꯡꯕ ꯊꯨꯀꯠꯄ ꯇꯥꯟꯖꯥ ꯑꯗꯨ ꯍꯥꯠꯄ ꯑꯣꯏꯕꯅꯤꯅ ꯃꯈꯣꯏꯒꯤ ꯏꯟꯗꯣꯀ꯭ꯔꯥꯏꯟ ꯑꯣꯔꯒꯥꯟꯁꯤꯡꯗꯨ ꯑꯦꯛꯇꯤꯚꯦꯠ ꯑꯣꯏꯔꯛꯏ꯫ ꯑꯗꯨꯝꯅ ꯑꯦꯛꯇꯤꯚꯦꯠ ꯇꯧꯔꯕ ꯑꯣꯔꯒꯥꯟꯁꯤꯡ ꯑꯗꯨꯕꯨ ꯂꯧꯊꯣꯛꯂꯒ ꯍꯣꯔꯃꯣꯖꯦꯅꯤꯛꯁ ꯍꯥꯏꯔꯤꯕ ꯀꯝꯄꯅꯤꯁꯤꯗ ꯊꯥꯕꯅꯤ꯫ ꯚꯤꯛꯇꯤꯝ ꯑꯣꯏꯔꯕ ꯃꯤꯑꯣꯏꯁꯤꯡꯗꯨꯅ ꯌꯥꯝꯅ ꯄꯥꯈꯠꯄ ꯃꯇꯝꯗ ꯂꯧꯊꯣꯛꯈꯤꯕ ꯑꯣꯔꯒꯥꯟ ꯑꯣꯏꯕꯅꯤꯅ ꯀꯣꯔꯇꯤꯁꯣꯜ ꯑꯃꯗꯤ ꯑꯦꯗ꯭ꯔꯤꯅꯦꯂꯤꯟꯅꯆꯤꯡꯕ ꯍꯣꯔꯃꯣꯟꯁꯤꯡ ꯃꯔꯥꯡ ꯀꯥꯏꯅ ꯌꯥꯎꯏ꯫ ꯃꯗꯨꯕꯨ ꯐꯥꯔꯃꯥ ꯀꯝꯄꯅꯤꯁꯤꯡꯁꯤꯅ ꯑꯦꯛꯁꯇ꯭ꯔꯦꯛ ꯇꯧꯗꯨꯅ ꯆꯤꯡꯊꯣꯛꯇꯨꯅ ꯂꯧꯊꯣꯛꯂꯤꯕꯅꯤ꯫ ꯃꯗꯨꯒꯤ ꯃꯇꯨꯡꯗ ꯃꯁꯤꯒꯤ ꯍꯣꯔꯃꯣꯟꯁꯤꯡ ꯑꯁꯤꯅ ꯀꯣꯛꯇꯦꯜ ꯑꯃꯃꯨꯛ ꯁꯦꯝꯕꯅꯤ꯫ ꯑꯗꯨꯒ ꯄ꯭ꯔꯤꯊꯤꯕꯤꯒꯤ ꯁꯦꯟꯖꯥꯎ ꯄꯥꯏꯕꯁꯤꯡ ꯑꯁꯤꯒꯤ ꯇꯣꯉꯥꯟꯕ ꯁꯦꯛꯁꯀ ꯃꯔꯤ ꯂꯩꯅꯕ ꯗ꯭ꯔꯒ ꯑꯃ ꯑꯦꯛꯁꯄꯦꯔꯤꯃꯦꯟ ꯇꯧꯅꯅꯕꯒꯤꯗꯃꯛꯇ ꯍꯣꯠꯅꯔꯤꯕꯅꯤ꯫" ꯀ꯭ꯔꯤꯁꯅꯅ ꯃꯈꯥ ꯇꯥꯔꯛꯏ, "ꯃꯔꯝ ꯑꯁꯤꯅꯅꯤ ꯑꯩꯈꯣꯏꯅ ꯑꯉꯛꯄ ꯄꯥꯎ ꯀꯌꯥ ꯑꯃ ꯇꯥꯔꯤꯕꯗꯨ, ꯍꯥꯏꯕꯗꯤ ꯆꯍꯤ 80 ꯁꯨꯔꯕ ꯍꯣꯂꯤꯋꯨꯗꯀꯤ ꯑꯦꯛꯇꯔꯅ ꯍꯟꯗꯛꯇ ꯅꯧꯅ ꯃꯆꯥ ꯌꯥꯎꯔꯦ꯫ ꯆꯍꯤ 70 ꯁꯨꯔꯕ ꯕꯤꯖꯤꯅꯦꯁꯃꯦꯟꯁꯤꯡ ꯁꯦꯛꯁ ꯄꯥꯔꯇꯤꯗꯒꯤ ꯄꯨꯂꯤꯁꯅ ꯐꯥꯈꯤꯕꯒꯤ ꯋꯥꯐꯝ꯫ ꯄ꯭ꯔꯤꯊꯤꯕꯤꯒꯤ ꯐꯥꯎꯔꯕ ꯁꯦꯟꯖꯥꯎ ꯄꯥꯏꯕ ꯕꯤꯂꯤꯌꯅꯤꯌꯔꯁꯤꯡꯅ ꯃꯁꯤꯒꯤ ꯍꯤꯗꯥꯛꯁꯤꯡ ꯑꯁꯤꯕꯨ ꯂꯩꯅꯅꯕꯒꯤꯗꯃꯛꯇ ꯂꯨꯄꯥ ꯀ꯭ꯔꯣꯔ ꯀ꯭ꯔꯣꯔ ꯀꯌꯥꯒꯤ ꯁꯦꯟꯐꯝꯁꯤꯡ ꯀꯥꯏꯊꯣꯛꯂꯤꯕꯅꯤ꯫ ꯃꯄꯥꯟ ꯂꯩꯕꯥꯛꯁꯤꯡꯗ ꯄꯥꯡꯊꯣꯛꯂꯤꯕ ꯆꯥꯎꯔꯕ ꯄꯥꯔꯇꯤꯁꯤꯡꯗ ꯃꯁꯤꯒꯤ ꯍꯤꯗꯥꯛꯁꯤꯡ ꯑꯁꯤꯕꯨ ꯃꯔꯥꯡ ꯀꯥꯏꯅ ꯃꯃꯜ ꯇꯥꯡꯅ ꯇꯥꯡꯅ ꯌꯣꯜꯂꯤꯕꯅꯤ꯫ ꯃꯇꯧ ꯑꯁꯨꯝꯅ ꯇꯥꯛꯂꯤꯕ ꯂꯨꯄꯥ ꯀ꯭ꯔꯣꯔ ꯀ꯭ꯔꯣꯔ ꯀꯌꯥꯒꯤ ꯁꯦꯟꯐꯝ ꯑꯁꯤꯕꯨ ꯁꯥꯃꯨꯑꯦꯜ ꯖꯣꯁꯦꯐ ꯍꯥꯏꯔꯤꯕ ꯅꯨꯄꯥ ꯑꯁꯤꯅ ꯏꯟꯗꯤꯌꯥꯗ ꯑꯃꯨꯛ ꯄꯨꯁꯤꯜꯂꯛꯇꯨꯅ ꯆꯦꯔꯤꯇꯤ ꯇꯧꯕꯒꯤ ꯃꯤꯡꯗ ꯕ꯭ꯂꯦꯛ ꯃꯅꯤꯗ ꯑꯃꯨꯛ ꯑꯣꯟꯊꯣꯛꯂꯤꯕꯅꯤ꯫ ꯃꯁꯤꯒꯤ ꯃꯅꯤ ꯂꯣꯟꯗ꯭ꯔꯤꯡ ꯀꯦꯁ ꯑꯁꯤꯕꯨ ꯊꯤꯒꯠꯅꯕꯒꯤꯗꯃꯛꯇ ꯍꯣꯠꯅꯈꯤꯕ ꯑꯩꯈꯣꯏꯒꯤ ꯄꯨꯂꯤꯁ ꯑꯣꯐꯤꯁꯥꯔ ꯑꯃꯗꯤ ꯊꯥ 3ꯗꯒꯤ ꯀꯗꯥꯏꯗ ꯂꯩꯈꯤꯕꯅꯣ ꯍꯥꯏꯕ ꯈꯪꯗꯅ ꯂꯥꯛꯈꯤꯕꯅꯤ꯫" ꯑꯔꯖꯨꯟ ꯃꯈꯥ ꯇꯥꯔꯛꯏ, "ꯍꯥꯏꯔꯤꯕ ꯃꯗꯨꯒꯤ ꯄꯨꯂꯤꯁ ꯑꯣꯐꯤꯁꯥꯔ ꯑꯗꯨꯃꯈꯛꯇꯪꯗꯤ ꯑꯩꯈꯣꯏꯒꯤ ꯃꯤꯁꯟ ꯑꯁꯤꯗ ꯃꯥꯒꯤ ꯊꯋꯥꯏ ꯀꯟꯕ ꯉꯝꯍꯧꯗ꯭ꯔꯦ꯫ ꯃꯍꯥꯛ ꯑꯗꯨꯗꯤ ꯑꯇꯩ ꯀꯅꯥꯁꯨ ꯅꯠꯇꯦ, ACP ꯙꯟꯌ꯫" ꯑꯁꯨꯝꯅ ꯍꯥꯏꯕꯒ ꯉꯁꯥꯏ ꯃꯃꯥꯡꯗ ꯊꯧꯔꯤꯅ ꯃꯁꯥ ꯐꯣꯏꯗꯠꯍꯟꯗꯨꯅ ꯍꯥꯠꯈꯤꯕ ꯅꯨꯄꯤ ꯑꯗꯨ ꯎꯠꯂꯛꯂꯦ꯫ ꯍꯥꯏꯕꯗꯤ ACP ꯙꯟꯌ ꯍꯥꯏꯔꯤꯕꯤ ꯄꯨꯂꯤꯁ ꯑꯣꯐꯤꯁꯥꯔ ꯑꯁꯤ ꯃꯁꯤꯒꯤ ꯅꯨꯄꯤ ꯑꯁꯤ ꯑꯣꯏꯔꯝꯂꯦ ꯍꯥꯏꯕꯁꯤ ꯐꯤꯂꯝ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯑꯔꯖꯨꯟ ꯃꯈꯥ ꯇꯥꯔꯤ, "ꯑꯩꯅ CTKꯒꯤ ꯃꯔꯝꯗ ꯌꯥꯝꯅ ꯀꯟꯅ ꯅꯩꯅꯔꯛꯄ ꯃꯇꯝ ꯑꯗꯨꯗ KTC ꯍꯥꯏꯔꯤꯕ ꯑꯣꯔꯒꯅꯥꯏꯖꯦꯁꯟ ꯑꯁꯤꯒꯤ ꯃꯔꯝꯗꯁꯨ ꯑꯩꯅ ꯈꯪꯂꯛꯄꯅꯤ꯫" ꯀ꯭ꯔꯤꯁꯅꯅ, "ACP ꯙꯟꯌꯥꯅ ꯈꯜꯂꯤꯕꯅ KTC ꯍꯥꯏꯔꯤꯕ ꯑꯣꯔꯒꯅꯥꯏꯖꯦꯁꯟ ꯑꯁꯤ ꯈꯛꯇꯪ ꯃꯔꯥꯜ ꯂꯩꯕ ꯇꯤꯝꯅꯤ ꯍꯥꯏꯅ ꯈꯜꯂꯨꯕꯅꯤ꯫ ꯇꯧꯕꯇꯕꯨ ꯀꯣꯟꯅꯊꯪꯗꯗꯤ ꯃꯥꯅꯁꯨ CTK ꯀꯧꯕ ꯇꯤꯝ ꯑꯃꯁꯨ ꯂꯩꯔꯤ ꯍꯥꯏꯕꯁꯤ ꯈꯪꯂꯛꯈꯤꯕꯅꯤ꯫ ꯑꯗꯨꯕꯨ ꯃꯇꯝ ꯑꯗꯨꯗꯗꯤ ꯃꯍꯥꯛꯄꯨ ꯍꯥꯠꯇꯣꯛꯄꯤꯈ꯭ꯔꯦ꯫" ꯑꯔꯖꯨꯟꯅ ꯈꯨꯝꯂꯛꯏ, "ꯃꯥꯕꯨ ꯍꯥꯠꯇꯣꯛꯈꯤꯕ ꯅꯠꯇꯦ, ꯃꯁꯥꯃꯛꯅ ꯃꯌꯥꯝꯒꯤꯗꯃꯛꯇ ꯊꯋꯥꯏ ꯊꯥꯗꯣꯛꯈꯤꯕꯅꯤ꯫" ꯃꯁꯤ ꯍꯥꯏꯕꯒ ꯂꯣꯏꯅꯅ ꯃꯃꯥꯡꯒꯤ ꯊꯧꯗꯣꯛ ꯍꯟꯒꯠꯇꯨꯅ ꯎꯠꯂꯛꯏ꯫ ꯑꯔꯖꯨꯟꯅ ꯃꯈꯥ ꯇꯥꯔꯤ, "ꯙꯟꯌꯥꯕꯨ ꯐꯥꯖꯤꯟꯗꯨꯅ ꯊꯝꯂꯤꯕꯁꯤ ꯀꯦꯁ ꯅꯝꯕꯔ 8ꯇꯅꯤ, ꯑꯗꯨꯒ ꯄꯤꯛꯂꯤꯕ ꯑꯉꯥꯡ ꯑꯁꯤꯕꯨ ꯐꯥꯖꯤꯟꯗꯨꯅ ꯊꯝꯂꯤꯕꯁꯤꯅ ꯀꯦꯁ ꯅꯝꯕꯔ 3ꯗꯅꯤ꯫ ꯑꯜꯐꯥꯅ ꯑꯍꯥꯟꯕ ꯑꯣꯏꯅ ꯍꯥꯠꯅꯅꯕꯒꯤꯗꯃꯛꯇ ꯀꯦꯁ ꯅꯝꯕꯔ 3ꯗ ꯂꯩꯔꯤꯕ ꯚꯤꯛꯇꯤꯝ ꯑꯗꯨ ꯄꯨꯊꯣꯔꯛꯎ ꯍꯥꯏꯅ ꯂꯥꯎꯊꯣꯔꯛꯄ ꯃꯇꯝꯗ, ꯑꯉꯥꯡ ꯑꯁꯤꯕꯨ ꯃꯈꯣꯏꯅ ꯁꯣꯏꯗꯅꯃꯛꯀꯤ ꯍꯥꯠꯄꯤꯈ꯭ꯔꯒꯅꯤ ꯍꯥꯏꯕꯁꯤ ꯙꯟꯌꯥꯅ ꯈꯪꯈꯤꯕꯅꯤ꯫ ꯃꯁꯤꯗꯒꯤ ꯃꯥꯒꯤ ꯀꯦꯁ ꯅꯝꯕꯔ 8 ꯍꯥꯏꯅ ꯊꯥꯔꯤꯕꯁꯤꯕꯨ ꯃꯨꯊꯠꯂꯒ 3 ꯑꯣꯟꯊꯣꯛꯈꯤꯕꯅꯤ꯫ ꯃꯇꯧ ꯑꯁꯨꯝꯅ ꯃꯥꯕꯨ ꯑꯍꯥꯟꯕ ꯑꯣꯏꯅ ꯍꯥꯠꯍꯟꯅꯕꯒꯤꯗꯃꯛꯇ ꯊꯧꯑꯣꯡ ꯑꯁꯤ ꯄꯥꯡꯊꯣꯛꯈꯤꯕꯅꯤ꯫" SP ꯀ꯭ꯔꯤꯁꯅꯅ ꯈꯣꯟꯖꯦꯜ ꯇꯞꯊꯅ ꯍꯥꯏꯔꯛꯏ, "ꯃꯍꯥꯛ ꯑꯁꯦ ꯇꯁꯦꯡꯅ ꯊꯧꯅꯥ ꯐꯕꯤ ꯅꯨꯄꯤ ꯑꯃꯅꯤ꯫ ꯃꯥꯕꯨꯗꯤ ꯁ꯭ꯇꯥꯔ ꯑꯃ ꯑꯣꯏꯅ ꯏꯔꯥꯠ ꯊꯧꯅꯤ ꯄꯥꯡꯊꯣꯛꯅꯐꯝ ꯊꯣꯛꯏ꯫" ꯑꯔꯖꯨꯟꯅ, "ꯃꯗꯣ ꯁꯣꯏꯗꯅꯃꯛꯀꯤ ꯄꯥꯡꯊꯣꯛꯂꯒꯅꯤ꯫ ꯃꯥꯒꯤ ꯊꯋꯥꯏ ꯊꯥꯗꯣꯛꯈ꯭ꯔꯤꯕ ꯑꯗꯨꯕꯨ ꯂꯦꯝꯅ ꯃꯥꯡꯍꯟꯕ ꯌꯥꯗꯦ꯫ ꯄꯥꯡꯊꯣꯛꯈ꯭ꯔꯤꯕ ꯏꯟꯚꯦꯁꯇꯤꯒꯦꯁꯟ ꯑꯁꯤꯒꯤ ꯀ꯭ꯔꯦꯗꯤꯠꯇꯤ ꯑꯩꯈꯣꯏꯅ ꯐꯪꯐꯝ ꯊꯣꯛꯇꯦ꯫ ꯃꯄꯨꯡ ꯐꯥꯅ ꯙꯟꯌꯥꯗ ꯑꯣꯏꯅ ꯄꯤꯊꯣꯛꯀꯗꯕꯅꯤ꯫ ꯆꯪꯁꯤꯟꯈ꯭ꯔꯤꯕ ꯃꯤꯁꯟ ꯑꯁꯤꯒꯤ ꯃꯇꯥꯡꯗ ꯑꯩꯈꯣꯏꯒꯤ ꯑꯣꯏꯕ ꯊꯧꯗꯥꯡ ꯑꯁꯤꯕꯨ ꯁꯪꯁꯥꯔ ꯑꯁꯤꯒꯤ ꯃꯤꯑꯣꯏ ꯑꯃꯠꯇꯗ ꯈꯪꯍꯟꯕ ꯄꯥꯝꯗꯦ꯫ ꯃꯁꯤꯒꯤ ꯃꯤꯁꯟ ꯑꯁꯤꯕꯨ ꯂꯨꯆꯤꯡꯈ꯭ꯔꯤꯕ ꯑꯃꯗꯤ ꯐꯥꯖꯤꯟꯗꯨꯅ ꯑꯋꯥꯕ ꯇꯥꯔꯕꯁꯤꯡꯒꯤ ꯊꯋꯥꯏ ꯀꯟꯈꯤꯕꯁꯦ ꯑꯇꯩ ꯀꯅꯥꯅꯁꯨ ꯅꯠꯇꯦ, ACP ꯙꯟꯌꯥꯅꯅꯤ ꯍꯥꯏꯗꯨꯅ ꯃꯉꯣꯟꯗ ꯃꯤꯡꯊꯣꯜ ꯑꯁꯤ ꯄꯤꯒꯗꯕꯅꯤ꯫" ꯑꯁꯨꯝꯅ ꯍꯥꯏꯕꯒ ꯍꯧꯖꯤꯛ ꯎꯠꯂꯛꯂꯤꯕꯁꯤ ꯐꯤꯂꯝ ꯑꯁꯤꯒꯤ ꯑꯍꯧꯕ ꯁꯤꯟꯗ ꯎꯠꯈꯤꯕ ACP ꯙꯟꯌꯥ ꯀꯧꯕꯤ ꯄꯨꯂꯤꯁ ꯑꯣꯐꯤꯁꯥꯔ ꯑꯃꯗ ꯕ꯭ꯔꯦꯕꯔꯤ ꯑꯦꯋꯥꯔꯗ ꯄꯤꯕꯒꯤ ꯊꯧꯔꯝ ꯑꯁꯤ ꯎꯠꯂꯛꯏ꯫ ꯍꯥꯏꯕꯗꯤ ꯉꯁꯥꯏ ꯃꯃꯥꯡꯗ ꯊꯧꯔꯤꯅ ꯍꯛꯆꯥꯡ ꯐꯣꯏꯗꯠꯇꯨꯅ ꯍꯥꯠꯈꯤꯕ ꯅꯨꯄꯤ ꯑꯗꯨ ꯐꯤꯂꯝ ꯑꯁꯤꯒꯤ ꯑꯍꯧꯕ ꯁꯤꯟꯗ ꯎꯠꯈꯤꯕ ꯕ꯭ꯔꯦꯕꯔꯤ ꯑꯦꯋꯥꯔꯗ ꯄꯤꯈꯤꯕ ꯄꯨꯂꯤꯁ ꯑꯣꯐꯤꯁꯥꯔ ꯑꯗꯨꯅꯤ ꯍꯥꯏꯕꯁꯤ ꯐꯤꯂꯝ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯄꯨꯂꯤꯁ ꯄꯥꯔꯁꯣꯅꯦꯜ ꯀꯌꯥ ꯑꯃꯅ ꯏꯀꯥꯏ ꯈꯨꯝꯅꯕ ꯎꯠꯄꯒ ꯂꯣꯏꯅꯅ ꯁꯦꯂꯨꯠ ꯀꯠꯂꯤ ꯑꯃꯗꯤ ꯂꯩꯈꯤꯗ꯭ꯔꯕꯤ ACP ꯙꯟꯌꯥꯒꯤ ꯃꯃꯥꯗ ꯑꯦꯋꯥꯔꯗ ꯑꯁꯤꯕꯨ ꯈꯨꯠꯁꯤꯟꯅꯔꯦ꯫ ꯙꯟꯌꯥꯒꯤ ꯃꯃꯥ ꯑꯁꯤ ꯃꯃꯤꯠꯇꯒꯤ ꯃꯄꯤ ꯇꯥꯗꯨꯅ ꯀꯞꯂꯤ꯫ ꯑꯗꯨꯒ ꯍꯧꯖꯤꯛ ꯎꯠꯂꯛꯂꯤꯕꯁꯤ CTKꯒꯤ ꯃꯦꯝꯕꯔꯁꯤꯡꯅ ꯐꯥꯖꯤꯟꯗꯨꯅ ꯊꯝꯂꯨꯔꯕꯁꯤꯡ ꯑꯁꯤ ꯃꯌꯨꯝꯗ ꯍꯜꯂꯛꯄꯁꯤꯗ ꯑꯗꯨꯛꯀꯤ ꯃꯇꯤꯛ ꯍꯔꯥꯎꯅꯔꯤ꯫ ꯄꯤꯛꯂꯤꯕ ꯑꯉꯥꯡ ꯑꯁꯤꯒꯤ ꯃꯃꯥꯅꯁꯨ ꯃꯥꯒꯤ ꯃꯆꯥ ꯐꯪꯖꯕꯗ ꯑꯗꯨꯛꯀꯤ ꯃꯇꯤꯛ ꯍꯔꯥꯎꯖꯔꯤ꯫ ꯍꯧꯖꯤꯛ ꯃ꯭ꯔꯤꯗꯨꯂꯥꯅ ꯍꯥꯏꯔꯛꯏ, ꯃꯁꯤꯒꯤ ꯃꯌꯥꯝꯒꯤ ꯂꯤꯗꯔ ꯑꯣꯏꯔꯤꯕ ꯁꯥꯃꯨꯑꯦꯜ ꯖꯣꯁꯦꯐ ꯍꯥꯏꯔꯤꯕ ꯅꯨꯄꯥ ꯑꯁꯤ ꯆꯍꯤ ꯑꯃꯔꯣꯝꯗꯒꯤ ꯖꯦꯜꯗ ꯂꯩꯔꯤ ꯍꯥꯏꯗꯨꯅ ꯑꯩꯅ ꯇꯥꯏ꯫ ꯃꯁꯤꯅ ꯇꯥꯛꯄꯗꯤ ꯇꯧꯔꯤꯕ ꯈꯨꯗꯤꯡꯃꯛ ꯑꯁꯤꯗꯒꯤ ꯂꯣꯠꯇꯨꯅ ꯅꯥꯊꯩꯗꯨꯅ ꯂꯩꯔꯤ ꯍꯥꯏꯕꯅꯤ꯫ ꯃꯁꯤꯗ ꯉꯛꯅꯤꯡꯉꯥꯏ ꯑꯣꯏꯔꯤꯕ ꯋꯥꯐꯝ ꯑꯃꯅ, ꯉꯁꯤ ꯐꯥꯎꯕꯗ ꯃꯥꯅ ꯇꯥꯟꯁꯤꯟꯈꯤꯕ ꯌꯥꯝꯂꯕ ꯂꯟ ꯊꯨꯝꯁꯤꯡ ꯑꯗꯨꯅ ꯖꯦꯜ ꯃꯅꯨꯡꯗ ꯂꯩꯔꯕꯁꯨ ꯃꯥꯗꯤ ꯅꯨꯡꯉꯥꯏꯕ ꯄꯨꯟꯁꯤ ꯃꯍꯤꯡ ꯑꯃꯗ ꯑꯗꯨꯝ ꯂꯦꯟꯒꯅꯤ꯫ ꯇꯥꯟꯖꯥꯁꯤꯗ ꯑꯥꯔꯖꯨꯟ ꯑꯃꯗꯤ ꯀ꯭ꯔꯤꯁꯅ ꯑꯁꯤ ꯌꯦꯡꯅꯗꯨꯅ ꯀꯟꯅ ꯀꯟꯅ ꯅꯣꯛꯈꯠꯂꯛꯏ꯫ ꯃꯈꯣꯏ ꯑꯅꯤꯅ ꯅꯣꯛꯂꯤꯕꯁꯤ ꯎꯔꯒ ꯃ꯭ꯔꯤꯗꯨꯂꯥꯗꯤ ꯌꯥꯝꯅ ꯉꯛꯄ ꯐꯥꯎꯔꯦ꯫ ꯃꯁꯤ ꯃꯇꯨꯡꯗ ꯎꯠꯂꯛꯂꯤꯕꯁꯤ ꯀꯣꯔꯠ ꯔꯨꯝ ꯑꯃꯗꯅꯤ꯫ SP Arjun ꯁꯔꯀꯥꯔ ꯑꯁꯤꯕꯨ ꯃꯔꯥꯜ ꯂꯩꯔꯦ ꯍꯥꯏꯗꯨꯅ ꯖꯦꯜꯗ ꯊꯝꯅꯅꯕꯒꯤꯗꯃꯛꯇ ꯂꯥꯎꯊꯣꯛꯂꯦ꯫ ꯇꯧꯕꯇꯕꯨ ꯇꯥꯟꯖꯥꯁꯤꯗ ꯉꯛꯂꯤꯕ ꯋꯥꯐꯝꯗꯤ, ꯃꯥꯕꯨ ꯐꯥꯗꯨꯅ ꯄꯨꯔꯒ ꯖꯦꯜꯗ ꯊꯝꯒꯗꯧꯔꯤꯕꯁꯤ SP Krishna ꯑꯁꯤ ꯑꯣꯏꯔꯝꯂꯦ꯫ ꯃꯈꯣꯏ ꯑꯅꯤ ꯏꯪꯒꯤꯠ ꯇꯧꯅꯗꯨꯅꯁꯨ ꯌꯦꯡꯅꯩ꯫ ꯃꯇꯧ ꯁꯨꯝꯅ ꯎꯠꯄꯒ ꯂꯣꯏꯅꯅ ꯋꯥꯔꯤꯁꯤ ꯑꯃꯨꯛ ꯄ꯭ꯔꯖꯦꯟ ꯇꯥꯏꯝꯗ ꯂꯥꯛꯂꯦ꯫ ꯍꯥꯏꯕꯗꯤ ꯑꯥꯔꯖꯨꯟꯅ ꯖꯦꯜ ꯃꯅꯨꯡꯗ ꯂꯩꯔꯤꯕ ꯅꯨꯄꯥ ꯑꯁꯤꯗ ꯋꯥꯔꯤ ꯂꯤꯕꯒꯤ ꯁꯛꯇꯝ ꯑꯁꯤꯅꯤ꯫ ꯇꯥꯟꯖꯥꯁꯤꯗ ꯃꯐꯝꯁꯤꯗ ꯂꯩꯔꯤꯕ ꯅꯨꯄꯥ ꯑꯁꯤ ꯃꯥꯒꯤ ꯃꯁꯥꯗ ꯄꯥꯈꯠꯄ ꯑꯃ ꯐꯥꯎꯔꯛꯏ꯫ ꯑꯗꯨꯒ ꯍꯧꯖꯤꯛ ꯃꯈꯣꯏꯒꯤ ꯃꯅꯥꯛꯇ ꯂꯩꯔꯤꯕ ꯇꯤꯚꯤ ꯑꯁꯤꯗ ꯄꯥꯎ ꯑꯃꯁꯨ ꯂꯥꯛꯂꯤ꯫ ꯔꯤꯄꯣꯔꯇꯔ ꯑꯁꯤꯅ ꯑꯥꯔꯖꯨꯟꯒꯤ ꯃꯄꯥꯗ ꯍꯪꯂꯤ, "ꯑꯗꯣꯝꯒꯤ ꯏꯆꯥꯅꯨꯄꯥꯅ ꯖꯦꯜꯗ ꯂꯩꯔꯤꯕꯁꯤꯒꯤ ꯃꯔꯝꯗ ꯋꯥꯐꯝ ꯈꯔꯗꯪ ꯐꯣꯡꯗꯣꯛꯄꯤꯌꯨ꯫" ꯃꯁꯤꯗ ꯃꯄꯥꯅ ꯅꯣꯛꯇꯨꯅ, "ꯀꯔꯤ ꯍꯥꯏꯕ? ꯑꯩꯒꯤ ꯏꯆꯥꯅꯨꯄꯥꯕꯨ ꯖꯦꯜꯗ ꯂꯩꯔꯤ ꯍꯥꯏꯕ? ꯑꯥꯔꯖꯨꯟ ꯁꯔꯀꯥꯔꯅ ꯖꯦꯜꯗ ꯂꯩ ꯍꯥꯏꯕ ꯋꯥꯐꯝ ꯑꯁꯤꯗꯤ ꯑꯣꯏꯊꯣꯛꯇꯕꯅꯤ꯫" ꯃꯁꯤ ꯍꯥꯏꯔꯗꯨꯅ ꯀꯟꯅ ꯀꯟꯅ ꯅꯣꯛꯂꯤ꯫ ꯑꯗꯨꯒꯗꯤ ꯈꯪꯍꯧꯗꯅ ꯑꯥꯔꯖꯨꯟꯅ ꯅꯨꯄꯥꯁꯤꯒꯤ ꯆꯔꯝꯗ ꯊꯥꯡ ꯁꯣꯔꯤꯁꯤꯅ ꯌꯥꯟꯕꯗꯒꯤ ꯃꯍꯥꯛ ꯃꯐꯝ ꯑꯁꯤꯗ ꯁꯤꯔꯦ꯫ ꯃꯌꯥꯝꯗ ꯚꯥꯞ ꯇꯥꯅꯕ ꯍꯥꯏꯖꯔꯝꯒꯦ, ꯆꯠꯊꯔꯛꯂꯤꯕ ꯀ꯭ꯔꯥꯏꯝ ꯑꯁꯤꯒꯤ ꯈ꯭ꯋꯥꯏꯗꯒꯤ ꯂꯨꯆꯤꯡꯕ ꯑꯣꯏꯔꯤꯕ ꯃꯤꯁꯛ ꯁꯥꯃꯨꯑꯦꯜ ꯖꯣꯁꯦꯐ ꯍꯥꯏꯔꯤꯕ ꯅꯨꯄꯥ ꯑꯗꯨꯅꯤ ꯃꯐꯝꯁꯤꯗ ꯂꯩꯔꯤꯕ ꯑꯁꯤ꯫ ꯇꯥꯟꯖꯥꯁꯤꯗ ꯇꯤꯚꯤꯒꯤ ꯄꯥꯎ ꯄꯥꯔꯤꯕꯤ ꯅꯨꯄꯤ ꯑꯃꯒꯤ ꯈꯣꯟꯖꯦꯜꯅ ꯍꯥꯏꯔꯤ, "ꯉꯁꯤꯗꯒꯤ ꯆꯍꯤ ꯑꯃꯔꯣꯝꯒꯤ ꯃꯃꯥꯡꯗꯒꯤ CTK ꯍꯥꯏꯅ ꯃꯤꯡꯊꯣꯟꯕ ꯗꯥꯔꯛ ꯋꯦꯕꯇ ꯆꯂꯥꯏꯕ ꯋꯦꯕꯁꯥꯏꯠ ꯑꯃ ꯊꯤꯒꯠꯇꯨꯅ ꯂꯥꯛꯄꯅ ꯑꯔꯨꯅꯥꯆꯜ ꯄ꯭ꯔꯗꯦꯁꯇ ꯂꯩꯕ ꯃꯈꯣꯏꯒꯤ ꯂꯩꯐꯝ ꯑꯃꯗ ꯆꯪꯁꯤꯟꯗꯨꯅ ꯁꯥꯏꯀꯣ ꯀꯤꯂꯔ 150ꯕꯨ ꯄꯨꯟꯅ ꯍꯥꯠꯄ ꯉꯝꯕꯒ ꯂꯣꯏꯅꯅ ꯃꯐꯝ ꯑꯗꯨꯗ ꯐꯥꯖꯤꯟꯗꯨꯅ ꯊꯝꯂꯝꯕ ꯃꯤꯑꯣꯏ ꯀꯌꯥ ꯑꯃꯒꯤ ꯊꯋꯥꯏꯕꯨꯁꯨ ꯀꯟꯕꯤꯔꯝꯂꯒ ACP ꯙꯟꯌꯥ ꯍꯥꯏꯔꯤꯕꯁꯤꯅ ꯃꯁꯥꯃꯛꯀꯤ ꯊꯋꯥꯏ ꯊꯥꯗꯣꯛꯈꯤꯕꯅꯤ꯫ ꯃꯥꯒꯤ ꯊꯧꯅꯥ ꯐꯔꯕ ꯊꯕꯛ ꯑꯁꯤꯕꯨ ꯏꯀꯥꯏ ꯈꯨꯝꯅꯕ ꯎꯠꯄꯒ ꯂꯣꯏꯅꯅ ꯂꯩꯕꯥꯛ ꯑꯁꯤꯒꯤ ꯄꯨꯂꯤꯁ ꯗꯤꯄꯥꯔꯠꯃꯦꯟꯠ ꯈꯨꯗꯤꯡꯃꯛꯅ ꯏꯀꯥꯏ ꯈꯨꯝꯅꯕ ꯎꯠꯄꯒ ꯂꯣꯏꯅꯅ ꯃꯉꯣꯟꯗ ꯑꯦꯋꯥꯔꯗꯁꯤꯡ ꯂꯥꯟꯊꯣꯛꯈ꯭ꯔꯦ꯫ ꯙꯟꯌꯥꯒꯨꯝꯕꯤ ꯊꯧꯅꯥ ꯐꯔꯕꯤ ꯄꯨꯂꯤꯁ ꯑꯣꯐꯤꯁꯥꯔ ꯑꯃꯅ ꯑꯩꯈꯣꯏꯒꯤ ꯂꯩꯕꯥꯛꯇ ꯂꯩꯕ ꯍꯥꯏꯕꯁꯦ ꯑꯩꯈꯣꯏꯒꯤꯗꯃꯛꯇꯗꯤ ꯆꯥꯎꯊꯣꯛꯆꯅꯤꯡꯉꯥꯏꯅꯤ꯫ ꯑꯃꯨꯛꯇꯗ ꯕ꯭ꯔꯦꯕꯔꯤ ꯑꯦꯋꯥꯔꯗ ꯑꯅꯤ ꯐꯪꯕ ꯉꯝꯂꯤꯕ ACP ꯙꯟꯌꯥꯒꯤꯗꯃꯛꯇ ꯂꯩꯕꯥꯛ ꯑꯁꯤꯒꯤ ꯁ꯭ꯇꯦꯠ ꯑꯅꯤꯗ ꯌꯥꯝꯅ ꯆꯥꯎꯅ ꯊꯧꯔꯝꯁꯤꯡ ꯄꯥꯡꯊꯣꯛꯂꯤ꯫" ꯃꯁꯤꯒꯤ ꯃꯇꯨꯡꯗ ꯎꯠꯂꯛꯂꯤꯕꯁꯤ ꯇꯤꯚꯤꯗ ꯗꯤꯁꯀꯁꯟ ꯄ꯭ꯔꯣꯒ꯭ꯔꯥꯝ ꯑꯃ ꯄꯥꯡꯊꯣꯛꯂꯤꯕ ꯑꯁꯤꯗꯅꯤ꯫ ꯅꯨꯄꯥ ꯑꯃꯅ ꯍꯥꯏꯔꯤ, "ꯑꯩꯈꯣꯏꯒꯤ ꯂꯩꯕꯥꯛꯁꯤꯗ ꯆꯠꯅꯔꯤꯕꯁꯤꯕꯨ ꯀꯔꯤꯅꯣ? ꯄꯨꯂꯤꯁ ꯑꯣꯐꯤꯁꯥꯔ ꯑꯃꯕꯨ ꯃꯔꯥꯜ ꯂꯩꯔꯦ ꯍꯥꯏꯗꯨꯅ ꯗꯟꯗꯤ ꯄꯤꯔꯒꯅꯤ ꯂꯥꯎꯊꯣꯛꯂꯕ ꯃꯇꯨꯡꯗ ꯃꯥꯒꯤ ꯃꯃꯥꯟꯅꯕ ꯑꯣꯏꯕ ꯄꯨꯂꯤꯁ ꯑꯣꯐꯤꯁꯥꯔꯁꯤꯡꯒ ꯂꯧꯇꯨꯅꯔꯒ ꯃꯁꯥꯃꯛꯅ ꯄꯥꯝꯖꯕ ꯖꯦꯜꯗ ꯑꯣꯏꯅ ꯊꯥꯖꯤꯜꯂꯦ꯫ ꯑꯗꯨꯒ ꯍꯧꯖꯤꯛꯇꯤ ꯌꯦꯡꯉꯨ, ꯖꯦꯜ ꯃꯅꯨꯡꯁꯤꯗ ꯃꯤ ꯑꯃꯁꯨ ꯍꯥꯠꯇꯣꯛꯂꯦ꯫ ꯃꯁꯤꯒꯤ ꯃꯔꯝꯗ ꯀꯦꯁ ꯊꯥꯡꯒꯠꯂꯨꯔꯒꯅ ꯃꯇꯤꯛ ꯆꯥꯕ ꯏꯚꯤꯗꯦꯟꯁ ꯐꯪꯗꯦ ꯍꯥꯏꯗꯨꯅ ꯃꯤꯍꯥꯠꯄꯨ ꯄꯨꯂꯤꯁ ꯑꯣꯐꯤꯁꯥꯔ ꯑꯗꯨꯕꯨ ꯑꯃꯨꯛꯀꯁꯨ ꯊꯥꯗꯣꯛꯈ꯭ꯔꯦ꯫ ꯂꯩꯕꯥꯛꯁꯤꯗ ꯔꯨꯜꯁ ꯍꯥꯏꯕ ꯊꯧꯑꯣꯡ ꯑꯃꯠꯇ ꯆꯠꯅꯗ꯭ꯔꯕ꯭ꯔꯥ ꯇꯧꯔꯤꯁꯤꯕꯨ?" ꯊꯣꯛꯂꯤꯕ ꯊꯧꯗꯣꯛ ꯑꯁꯤꯒꯤ ꯃꯇꯥꯡꯗ ꯑꯔꯖꯨꯟ ꯁꯔꯀꯥꯔꯒꯤ ꯃꯊꯛꯇ ꯑꯩꯈꯣꯏꯅ ꯏꯟꯚꯦꯁꯇꯤꯒꯦꯁꯟ ꯇꯧꯍꯧꯗꯕ ꯇꯥꯔꯕꯗꯤ, ꯃꯇꯨꯡ ꯇꯥꯔꯛꯄꯗꯁꯨ ꯃꯥꯒꯨꯝꯕ ꯀꯣꯛ ꯆꯥꯛꯄ ꯄꯨꯂꯤꯁ ꯑꯣꯐꯤꯁꯥꯔ ꯀꯌꯥ ꯑꯃꯅ ꯑꯩꯈꯣꯏꯒꯤ ꯀꯣꯛꯊꯛ ꯑꯁꯤꯗ ꯁꯣꯏꯗꯅꯃꯛꯀꯤ ꯅꯦꯠꯊꯔꯛꯀꯅꯤ ꯍꯥꯏꯕ ꯋꯥꯐꯝꯁꯦ ꯆꯨꯝꯂꯕ ꯋꯥꯐꯝꯅꯤ꯫ ꯃꯊꯪꯒꯤ ꯁꯤꯟꯗꯅ ꯐꯤꯂꯝ ꯑꯁꯤꯒꯤ ꯄꯣꯁ ꯀ꯭ꯔꯦꯗꯤꯠ ꯁꯤꯟ ꯑꯃ ꯎꯠꯂꯛꯏ꯫ ꯅꯨꯃꯤꯗꯥꯡꯒꯤ ꯃꯇꯝ ꯑꯁꯤꯗ ꯂꯩꯉꯣꯏ ꯆꯤꯡꯗꯨꯅ ꯂꯥꯛꯄ ꯇ꯭ꯔꯛ ꯑꯃ ꯎꯠꯂꯛꯏ꯫ ꯇꯥꯟꯖꯥꯁꯤꯗ ꯄꯨꯂꯤꯁ ꯇꯤꯝ ꯑꯃꯅ ꯂꯝꯕꯤꯗ ꯂꯥꯛꯂꯤꯕ ꯒꯥꯔꯤꯁꯤꯡ ꯑꯁꯤꯕꯨ ꯆꯦꯛ ꯇꯧꯗꯨꯅ ꯂꯩꯔꯤꯕꯅꯤ꯫ ꯃꯐꯝꯁꯤꯗ ꯌꯥꯝꯅ ꯁꯥꯊꯤꯕ ꯄꯨꯂꯤꯁ ꯑꯣꯐꯤꯁꯥꯔ ꯑꯃ ꯂꯩꯔꯤꯕꯁꯤꯁꯨ ꯎꯠꯂꯛꯏ꯫ ꯍꯧꯖꯤꯛ ꯐꯥꯎꯕꯗꯗꯤ ꯃꯥꯒꯤ ꯃꯥꯏꯊꯣꯡꯁꯦ ꯑꯩꯈꯣꯏꯗ ꯎꯠꯇꯦ꯫ ꯂꯩꯉꯣꯏ ꯆꯤꯡꯂꯛꯂꯤꯕ ꯇ꯭ꯔꯛꯇ ꯇꯣꯡꯂꯤꯕ ꯃꯤꯑꯣꯏ ꯑꯅꯤꯁꯤ ꯄꯨꯂꯤꯁ ꯑꯣꯐꯤꯁꯥꯔ ꯑꯁꯤꯕꯨ ꯎꯕꯗ ꯌꯥꯝꯅ ꯄꯥꯈꯠꯄ ꯐꯥꯎꯔꯦ꯫ SI ꯅꯨꯄꯥ ꯑꯃ ꯆꯪꯁꯤꯜꯂꯛꯇꯨꯅ ꯗ꯭ꯔꯥꯏꯚꯔ ꯑꯁꯤꯗ ꯍꯥꯏꯔꯤ, "ꯁꯥꯔꯒꯤ ꯃꯅꯥꯛꯇ ꯋꯥꯔꯤ ꯁꯥꯟꯅꯅꯕꯒꯤꯗꯃꯛꯇ ꯆꯪꯁꯤꯜꯂꯨ꯫" ꯗ꯭ꯔꯥꯏꯚꯔ ꯑꯁꯤꯅ ꯍꯪꯂꯤ, "ꯁꯥꯔꯒꯤ ꯃꯤꯡ ꯀꯔꯤ ꯀꯧꯕꯅꯣ?" SI ꯑꯁꯤꯅ ꯈꯨꯝꯂꯛꯏ, "ACP ꯚꯤꯔꯥꯄꯟ꯫" ꯑꯁꯨꯝꯅ ꯇ꯭ꯔꯛ ꯊꯧꯔꯛꯂꯤꯕ ꯃꯤꯑꯣꯏ ꯑꯅꯤꯁꯤ ꯆꯪꯁꯤꯜꯂꯛꯂꯤ꯫ ꯃꯈꯣꯏ ꯑꯅꯤꯁꯤꯅ ꯍꯤꯟꯗꯤ ꯉꯥꯡꯕꯅꯤ, ꯑꯗꯨꯒ ꯑꯇꯩ ꯂꯩꯔꯤꯕꯁꯤꯡ ꯑꯁꯤꯅ ꯇꯦꯂꯨꯒꯨ ꯃꯔꯣꯟ ꯉꯥꯡꯕꯅꯤ꯫ ꯅꯨꯄꯥ ꯑꯃꯅ ꯍꯥꯏꯔꯤ, "ꯃꯅꯨꯡꯗ ꯌꯥꯎꯔꯤꯕ ꯑꯁꯤꯕ ꯍꯛꯆꯥꯡꯁꯤ ꯃꯈꯣꯏꯅ ꯐꯪꯈꯤꯕ ꯇꯥꯔꯕꯗꯤ ꯑꯩꯈꯣꯏ ꯁꯣꯏꯗꯅ ꯖꯦꯜ ꯌꯧꯒꯅꯤ꯫" ꯃꯁꯤꯗ ꯗ꯭ꯔꯥꯏꯚꯔ ꯑꯁꯤꯅ, "ꯇꯟ 6ꯀꯤ ꯂꯩꯉꯣꯏꯅ ꯅꯟꯁꯤꯟꯗꯨꯅ ꯍꯥꯞꯂꯤꯕꯅꯤ, ꯃꯌꯥꯝ ꯑꯁꯤꯕꯨ ꯈꯣꯠꯇꯣꯛꯇꯨꯅ ꯌꯦꯡꯅꯅꯕꯒꯤ ꯃꯈꯣꯏꯗ ꯃꯇꯝ ꯂꯩꯔꯣꯏ꯫" ꯃꯁꯤꯗ ꯅꯨꯄꯥ ꯑꯃꯁꯤꯅ ꯄꯥꯈꯠꯅ, "ꯈꯔ ꯇꯞꯅ ꯍꯥꯏꯕꯤꯌꯨ, ꯃꯈꯣꯏꯅ ꯇꯥꯈꯤꯅꯤ꯫" ꯑꯗꯨꯕꯨ ꯗ꯭ꯔꯥꯏꯚꯔ ꯑꯁꯤꯅ ꯊꯧꯁꯥꯗꯅ ꯈꯨꯝꯂꯛꯏ, "ꯃꯈꯣꯏꯗꯤ ꯇꯥꯃꯤꯜ ꯃꯆꯥ ꯉꯥꯛꯇꯅꯤ, ꯑꯩꯈꯣꯏꯅ ꯉꯥꯡꯂꯤꯕ ꯍꯤꯟꯗꯤꯁꯤ ꯃꯈꯣꯏꯅ ꯈꯪꯒꯗꯕ ꯅꯠꯇꯦ꯫" ꯇꯥꯟꯖꯥꯁꯤꯗ ꯄꯨꯂꯤꯁ ꯑꯣꯐꯤꯁꯥꯔꯁꯤꯅ ꯍꯤꯟꯗꯤꯗ ꯈꯨꯝꯂꯛꯏ, "ꯂꯩꯕꯥꯛ ꯑꯃ ꯍꯥꯏꯕꯒꯤ ꯑꯥꯔꯊ ꯑꯁꯦ ꯂꯩꯕꯥꯛ ꯂꯩꯍꯥꯎ ꯑꯗꯨ ꯅꯠꯇꯦ, ꯃꯔꯨꯑꯣꯏꯅ ꯂꯩꯕꯥꯛ ꯑꯗꯨꯗ ꯂꯩꯔꯤꯕ ꯄ꯭ꯔꯖꯥꯁꯤꯡ ꯑꯗꯨꯕꯨ ꯈꯪꯅꯩ꯫ ꯃꯁꯤ ꯋꯥꯐꯝ ꯑꯁꯦ ꯑꯐꯥꯎꯕ ꯃꯤꯁꯛ ꯑꯃꯅ ꯍꯥꯏꯕꯤꯔꯝꯕꯅꯤ꯫" ꯑꯁꯨꯝꯅ ꯍꯥꯏꯔꯛꯄꯁꯤꯗ ꯗ꯭ꯔꯥꯏꯚꯔ ꯅꯨꯄꯥ ꯑꯁꯤꯗꯤ ꯉꯛꯄꯒ ꯂꯣꯏꯅꯅ ꯄꯥꯈꯠꯄꯗ ꯂꯣꯏꯈ꯭ꯔꯦ꯫ ꯍꯧꯖꯤꯛ ꯄꯨꯂꯤꯁ ꯑꯣꯐꯤꯁꯥꯔ ꯑꯁꯤ ꯌꯥꯝꯅ ꯁ꯭ꯇꯥꯏꯂꯤꯁ ꯑꯣꯏꯅ ꯃꯈꯣꯏꯒꯤ ꯃꯅꯥꯛꯇ ꯆꯪꯁꯤꯜꯂꯛꯂꯤ꯫ ꯑꯗꯨꯒꯗꯤ ꯍꯧꯖꯤꯛ ꯄꯨꯂꯤꯁ ꯑꯣꯐꯤꯁꯥꯔ ꯑꯁꯤꯒꯤ ꯁꯛꯇꯝ ꯑꯁꯤ ꯎꯠꯂꯛꯄ ꯃꯇꯝꯗ ꯃꯃꯤꯡ ꯂꯩꯔꯕ ꯁꯥꯎꯊ ꯏꯟꯗꯤꯌꯥꯟ ꯑꯦꯛꯇꯔ ꯀꯥꯔꯊꯤ ꯍꯥꯏꯔꯤꯕ ꯅꯨꯄꯥ ꯑꯁꯤ ꯑꯣꯏꯔꯝꯂꯦ꯫ ꯐꯤꯂꯝ ꯑꯁꯤꯗ ꯃꯥꯅ ꯂꯧꯔꯤꯕ ꯀꯦꯔꯦꯛꯇꯔ ꯑꯁꯤ ACP ꯚꯤꯔꯥꯄꯟ ꯀꯧꯕ ꯄꯨꯂꯤꯁ ꯑꯣꯐꯤꯁꯥꯔ ꯑꯃꯅꯤ꯫ ꯃꯥꯅ ꯅꯣꯛꯇꯨꯅ ꯍꯥꯏꯔꯛꯏ, "ꯅꯈꯣꯏꯒꯤ ꯂꯣꯟ ꯑꯗꯨ ꯑꯩꯅ ꯉꯥꯡꯕ ꯉꯝꯂꯣꯏ ꯍꯥꯏꯅ ꯈꯟꯕ꯭ꯔꯥ? ꯑꯩ ꯑꯁꯦ ꯏꯟꯗꯤꯌꯥꯒꯤ ꯂꯣꯟ ꯑꯌꯥꯝꯕ ꯈꯪꯕ ꯑꯃꯗꯤ ꯉꯥꯡꯕ ꯉꯝꯕ ꯃꯤꯁꯛꯅꯤ꯫" ꯃꯁꯤ ꯍꯥꯏꯔꯝꯂꯒ ꯗ꯭ꯔꯥꯏꯚꯔ ꯅꯨꯄꯥ ꯑꯁꯤ ꯈꯖꯥꯏꯗ ꯌꯥꯝꯅ ꯀꯟꯅ ꯊꯥꯈ꯭ꯔꯦ꯫ ꯑꯗꯨꯒ ꯂꯥꯎꯗꯨꯅ ꯄꯨꯂꯤꯁꯁꯤꯡ ꯑꯁꯤꯗ ꯍꯥꯏꯔꯤ, "ꯇ꯭ꯔꯛꯇ ꯌꯥꯎꯔꯤꯕ ꯃꯥꯜꯁꯤꯡ ꯑꯗꯨ ꯂꯣꯏꯅ ꯃꯈꯥꯗ ꯍꯩꯊꯔꯣ꯫" ꯑꯁꯨꯝꯅ ꯍꯥꯏꯕꯒ ꯍꯧꯖꯤꯛ ꯎꯠꯂꯛꯂꯤꯕꯁꯤ ꯗ ꯐꯣꯔꯊ ꯀꯦꯁ, ꯍꯥꯏꯕꯗꯤ ꯐꯤꯂꯝ ꯑꯁꯤꯒꯤ ꯃꯔꯤꯁꯨꯕ ꯁꯔꯨꯛꯁꯨ ꯃꯈꯥ ꯇꯥꯅ ꯊꯣꯛꯂꯛꯈꯤꯒꯅꯤ ꯍꯥꯏꯕꯗꯨ ꯐꯤꯂꯝ ꯌꯦꯡꯂꯤꯕ ꯑꯩꯈꯣꯏꯗ ꯎꯠꯊꯣꯛꯄꯅꯤ꯫ ꯃꯇꯧ ꯑꯁꯨꯝꯅ ꯎꯠꯄꯒ ꯂꯣꯏꯅꯅ ꯐꯖꯔꯕ ꯐꯤꯂꯝ ꯑꯁꯤ ꯃꯇꯥꯡꯁꯤꯗ ꯂꯣꯏꯁꯤꯜꯂꯦ꯫ ꯉꯁꯤꯒꯤ ꯑꯩꯒꯤ ꯑꯦꯛꯁꯄ꯭ꯂꯦꯅꯦꯁꯟꯁꯤ ꯀꯝꯗꯧꯕꯒꯦ ꯍꯥꯏꯕꯗꯨ ꯀꯃꯦꯟꯠ ꯕꯣꯛꯁꯇ ꯊꯝꯕꯤꯔꯝꯃꯨ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯆꯤꯊꯍꯧꯕ ꯌꯥꯎꯕ ꯃꯇꯝꯗ ꯃꯌꯥꯝꯅ ꯉꯥꯛꯄꯤꯌꯨ ꯍꯥꯏꯕ ꯋꯥꯐꯝꯁꯨ ꯊꯝꯖꯔꯤ꯫ ꯚꯤꯗꯤꯑꯣꯕꯨ ꯂꯥꯏꯛ ꯇꯧꯕ ꯑꯃꯗꯤ ꯁꯦꯌꯔ ꯇꯧꯕꯁꯨ ꯀꯥꯎꯕꯤꯒꯅꯨ꯫ ꯃꯇꯧ ꯑꯁꯨꯝꯅ ꯏꯟꯇꯔꯅꯦꯁꯅꯦꯜ ꯃꯨꯚꯤꯁꯤꯡꯒꯤ ꯃꯅꯤꯄꯨꯔꯤꯗ ꯑꯦꯛꯁꯄ꯭ꯂꯦꯅꯦꯁꯟ ꯇꯥꯕꯤꯅꯕꯒꯤꯗꯃꯛꯇ ꯑꯩꯒꯤ ꯃꯨꯚꯤ ꯁ꯭ꯇꯣꯔꯤ ꯃꯅꯤꯄꯨꯔ ꯍꯥꯏꯕ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯃꯁꯤꯒ ꯂꯣꯏꯅꯅ ꯉꯁꯤꯒꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯁꯟꯖꯤꯠ ꯁꯔꯃꯅ ꯃꯌꯥꯝꯕꯨ ꯑꯃꯨꯛ ꯍꯟꯅ ꯈꯨꯔꯨꯝꯖꯔꯤ꯫